ꯒꯨꯗ ꯏꯚꯤꯅꯤꯡ, ꯃꯌꯥꯝꯕꯨ ꯇꯔꯥꯝꯅ ꯑꯣꯛꯆꯔꯤ꯫ ꯉꯁꯤ ꯅꯣꯔꯠ ꯏꯁ ꯗꯥꯏꯂꯣꯒꯇ ꯃꯌꯥꯝꯒꯤꯗꯃꯛꯇ ꯄꯨꯗꯨꯅ ꯂꯥꯛꯆꯔꯤꯕ ꯇꯣꯄꯤꯛ, ꯅꯕꯦꯝꯕꯔ 15ꯒꯤ ꯃꯇꯨꯡꯗ ꯃꯅꯤꯄꯨꯔꯗ ꯄꯣꯄꯨꯂꯔ ꯒꯣꯔꯃꯦꯟ ꯑꯃ ꯂꯩꯍꯜꯂꯒꯅꯤ ꯍꯥꯏꯅ ꯑꯟꯗ꯭ꯔꯣ ꯀꯦꯟꯗ꯭ꯔꯒꯤ MLA ꯁ꯭ꯌꯥꯝꯀꯨꯃꯥꯔꯅ ꯐꯣꯡꯗꯣꯛꯈꯤꯕ ꯋꯥꯐꯝ ꯑꯗꯨꯅꯤ ꯃꯌꯥꯝ ꯉꯁꯤꯒꯤꯗꯃꯛꯇ ꯄꯨꯗꯨꯅ ꯂꯥꯛꯆꯔꯤꯕ ꯇꯣꯄꯤꯛꯁꯦ꯫ ꯉꯁꯤ ꯍꯧꯈꯤꯕ ꯊꯥ ꯑꯁꯤꯒꯤ, ꯆꯠꯂꯤꯕ ꯊꯥ ꯑꯁꯤꯒꯤ ꯃꯃꯥꯡꯗ ꯑꯩꯈꯣꯏꯒꯤ ꯃꯅꯤꯄꯨꯔꯒꯤ BJPꯒꯤ MLAꯁꯤꯡ ꯗꯦꯜꯂꯤꯗ ꯄꯥꯏꯁꯤꯟꯗꯨꯅ ꯃꯅꯤꯄꯨꯔꯗ ꯍꯧꯖꯤꯛ ꯍꯧꯖꯤꯛ ꯂꯩꯔꯤꯕ PR ꯑꯁꯤ ꯂꯣꯏꯁꯤꯟꯗꯨꯅ ꯑꯊꯨꯕ ꯃꯇꯝꯗ ꯄꯣꯄꯨꯂꯔ ꯒꯣꯔꯃꯦꯟ ꯑꯃ ꯁꯦꯝꯅꯅꯕꯒꯤ ꯃꯇꯥꯡꯗ ꯄ꯭ꯔꯦꯁꯔ ꯄꯤꯔꯨꯔꯕ, ꯑꯗꯨꯒ ꯃꯅꯤꯄꯨꯔꯒꯤ ꯍꯧꯖꯤꯛ ꯍꯧꯖꯤꯛ ꯂꯩꯔꯤꯕ ꯏꯁꯨꯁꯤꯒꯤ ꯃꯇꯥꯡꯗ ꯈꯟꯅꯕ ꯋꯥꯐꯝ ꯀꯌꯥ ꯂꯩꯈ꯭ꯔꯕ ꯃꯇꯨꯡꯗ ꯊꯣꯛꯂꯛꯈꯤꯕ MLAꯁꯤꯡꯅ ꯁꯨꯡꯁꯣꯏ ꯁꯣꯏꯗꯅ ꯅꯕꯦꯝꯕꯔ 20ꯒꯤ ꯃꯇꯨꯡꯗ ꯃꯅꯤꯄꯨꯔꯗ ꯁꯨꯡꯁꯣꯏ ꯁꯣꯏꯗꯅ ꯄꯣꯄꯨꯂꯔ ꯒꯣꯔꯃꯦꯟ ꯑꯃ ꯂꯩꯒꯅꯤ ꯍꯥꯏꯈꯤꯕꯅꯤ꯫ ꯑꯗꯨꯕꯨ ꯍꯦꯟꯅ ꯅꯛꯁꯤꯟꯅ ꯑꯃꯨꯛ ꯅꯕꯦꯝꯕꯔ 15, 20 ꯍꯥꯏꯔꯝꯕꯗꯒꯤ 15ꯗ ꯑꯃꯨꯛ ꯉꯟꯈꯠꯅ ꯑꯩꯈꯣꯏꯒꯤ MLA ꯁ꯭ꯌꯥꯝꯀꯨꯃꯥꯔꯅ ꯐꯣꯡꯗꯣꯛꯈꯤꯕ ꯋꯥꯐꯝꯅꯤ꯫ ꯃꯍꯥꯛꯅ ꯗꯦꯜꯂꯤꯗ ꯆꯠꯂꯝꯗꯥꯏꯗꯁꯨ ꯀꯔꯤꯒꯨꯝꯕ ꯁꯦꯟꯇꯔꯒꯤ ꯂꯤꯗꯔꯁꯤꯡꯅ ꯎꯅꯍꯟꯗ꯭ꯔꯕ ꯑꯗꯨꯒ ꯃꯈꯣꯏꯗ ꯊꯧꯑꯣꯏꯗꯕ ꯇꯥꯔꯒꯗꯤ ꯄꯥꯔꯇꯤꯗꯒꯤ ꯔꯤꯖꯥꯏꯟ ꯇꯧꯕ ꯐꯥꯎꯕ ꯌꯥꯏ ꯍꯥꯏꯕ ꯋꯥꯐꯝ ꯐꯣꯡꯗꯣꯛꯂꯝꯂꯕ ꯃꯇꯨꯡꯗ, ꯃꯥꯅ ꯊꯣꯛꯂꯛꯂꯕ ꯃꯇꯨꯡꯗꯗꯤ ꯌꯥꯝ ꯊꯥꯖꯅ ꯑꯩꯈꯣꯏꯒꯤ BL Santosh ꯑꯃꯗꯤ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ BJP, ꯑꯗꯨꯒ ꯁꯝꯕꯤꯠ ꯄꯇ꯭ꯔ, ꯅꯣꯔꯠ ꯏꯁ ꯀꯣꯑꯣꯔꯗꯤꯅꯦꯇꯔ ꯑꯅꯤ ꯎꯅꯔꯕ ꯃꯇꯨꯡꯗ ꯌꯥꯝ ꯆꯥꯎꯅ ꯊꯥꯖꯕ ꯄꯤꯔꯛꯄꯒ ꯂꯣꯏꯅꯅ ꯃꯅꯤꯄꯨꯔꯗ ꯍꯧꯖꯤꯛ ꯍꯧꯖꯤꯛ ꯆꯍꯤ 2 ꯍꯦꯟꯖꯤꯜꯂꯛꯂꯕ, 3 ꯐꯥꯖꯤꯜꯂꯛꯀꯗꯧꯔꯕ ꯏꯔꯥꯡ ꯑꯁꯤꯒꯤ ꯋꯥꯔꯣꯏꯁꯤꯟ ꯄꯨꯔꯛꯄꯒ ꯂꯣꯏꯅꯅ ꯃꯅꯤꯄꯨꯔꯗ ꯑꯅꯧꯕ ꯒꯣꯔꯃꯦꯟ ꯑꯃ, ꯃꯤꯌꯥꯝꯅ ꯄꯥꯝꯕ ꯒꯣꯔꯃꯦꯟ ꯑꯃ ꯊꯝꯂꯒꯅꯤ ꯍꯥꯏꯕꯒꯤ ꯊꯥꯖꯕ ꯄꯤꯔꯛꯈ꯭ꯔꯦ ꯍꯥꯏꯕ ꯋꯥꯐꯝ ꯑꯗꯨꯅꯤ ꯊꯝꯂꯤꯕꯁꯤ꯫ ꯉꯁꯤ ꯊꯝꯂꯤꯕ ꯇꯣꯄꯤꯛ ꯑꯁꯤ ꯈꯟꯅꯅꯕꯒꯤꯗꯃꯛꯇ ꯑꯩꯈꯣꯏꯒꯤ ꯁ꯭ꯇꯨꯗꯤꯑꯣꯗ ꯂꯦꯡꯁꯤꯟꯅ ꯂꯩꯕꯤꯔꯦ꯫ ꯂꯦꯡꯁꯤꯟꯕꯤꯔꯤꯕ ꯄꯦꯅꯦꯜꯁꯤꯡꯕꯨ ꯇꯔꯥꯝꯅ ꯑꯣꯛꯄꯒꯤ ꯇꯥꯟꯖꯥꯗꯨ ꯑꯝꯇ ꯂꯧꯖꯒꯦ꯫ ꯑꯍꯥꯟꯕꯗ ꯃꯤꯌꯥꯝꯅ ꯊꯣꯏꯗꯣꯛ ꯍꯦꯟꯅ ꯁꯛ ꯈꯪꯅꯔꯕ ꯑꯩꯈꯣꯏꯒꯤ ꯄꯥꯕꯨꯡ ꯀꯔꯅꯦꯜ ꯁꯔꯠ ꯄꯥꯕꯨꯡꯕꯨꯁꯨ ꯇꯔꯥꯝꯅ ꯑꯣꯛꯆꯔꯤ꯫ ꯑꯗꯨꯒ ꯑꯩꯒꯤ ꯍꯦꯛ ꯑꯅꯤꯁꯨꯕꯗ ꯂꯦꯡꯁꯤꯟꯕꯤꯔꯤꯕ ꯏꯃꯥꯒꯤ ꯃꯩꯔꯥꯒꯤ ꯄ꯭ꯔꯁꯤꯗꯦꯟ ꯏꯃꯥ ꯃꯤꯡ ꯑꯣꯏꯅ ꯄꯟꯖꯔꯕꯗ ꯏꯃꯥ ꯇꯦ ꯁꯨꯖꯥꯇꯥ, ꯇꯔꯥꯝꯅ ꯑꯣꯛꯆꯔꯤ ꯏꯃꯥ꯫ ꯑꯗꯨꯒ ꯑꯍꯨꯝꯁꯨꯕꯗ ꯂꯦꯡꯁꯤꯟꯕꯤꯔꯤꯕ ꯀꯪꯂꯩꯄꯥꯛꯀꯤ ꯃꯩꯔꯥꯒꯤ ꯑꯦꯗꯤꯇꯔ ꯏꯀꯥꯏ ꯈꯨꯝꯅꯖꯔꯤꯕ ꯑꯣꯖꯥ ꯋꯥꯡꯈꯦꯝꯆꯥ ꯁꯝꯖꯥꯏ, ꯑꯣꯖꯥꯕꯨꯁꯨ ꯇꯔꯥꯝꯅ ꯑꯣꯛꯆꯔꯤ꯫ ꯉꯁꯤꯒꯤ ꯊꯝꯖꯔꯤꯕ ꯇꯣꯄꯤꯛ ꯑꯁꯤꯒꯤ ꯑꯍꯥꯟꯕ ꯑꯩꯈꯣꯏꯒꯤ ꯀꯣꯏꯁꯟꯁꯤ ꯑꯩꯈꯣꯏꯒꯤ ꯄꯥꯕꯨꯡ ꯀꯣꯔꯣꯅꯦꯜ ꯁꯔꯗ ꯂꯥꯛꯆꯒꯦ꯫ ꯑꯩꯈꯣꯏꯒꯤ ꯍꯧꯖꯤꯛ ꯍꯧꯖꯤꯛ ꯑꯩꯈꯣꯏꯒꯤ PR government ꯑꯁꯤ ꯂꯣꯏꯁꯤꯜꯂꯒ ꯑꯊꯨꯕ ꯃꯇꯝ, ꯍꯥꯏꯕꯗꯤ ꯅꯕꯦꯝꯕꯔꯒꯤ ꯃꯇꯨꯡ ꯍꯥꯏꯕꯅꯤ, 15 ꯅꯕꯦꯝꯕꯔꯒꯤ ꯃꯇꯨꯡꯗ ꯁꯨꯡꯁꯣꯏ ꯁꯣꯏꯗꯅ ꯃꯅꯤꯄꯨꯔꯗ ꯄꯣꯄꯨꯂꯔ ꯒꯣꯔꯃꯦꯟ ꯑꯃ ꯂꯥꯛꯂꯒꯅꯤ ꯍꯥꯏꯕꯅꯤ꯫ ꯍꯥꯏꯔꯤꯕ ꯋꯥꯐꯝꯁꯤꯗ ꯀꯗꯥꯏꯐꯥꯎ ꯊꯥꯖꯅꯤꯡꯉꯥꯏ ꯑꯣꯏ, ꯑꯗꯨꯒ ꯃꯁꯤ ꯑꯣꯏꯊꯣꯛꯀꯅꯤ ꯍꯥꯏꯅ ꯈꯟꯕꯤꯕ꯭ꯔꯥ? ꯀꯃꯥꯏꯅ ꯌꯦꯡꯕ ꯌꯥꯏ, ꯄꯥꯕꯨꯡ? ꯑꯍꯥꯟꯕꯃꯛꯇꯗ ꯉꯁꯤ ꯌꯦꯡꯕꯤꯔꯤꯕ ꯄ꯭ꯔꯖꯥ ꯄꯨꯝꯅꯃꯛ ꯑꯃꯁꯨꯡ ꯄꯦꯅꯦꯂꯤꯁ ꯑꯃꯁꯨꯡ ꯏꯆꯥ ꯑꯦꯡꯀꯔꯕꯨ ꯏꯀꯥꯏ ꯈꯨꯝꯅꯕ ꯎꯠꯆꯔꯤ꯫ ꯑꯩꯒꯤ ꯏꯍꯥꯟ ꯍꯥꯟꯕ ꯀꯣꯏꯁꯟꯗꯤ, 15 ꯅꯕꯦꯝꯕꯔ ꯑꯁꯤ ꯀꯔꯝꯕ ꯆꯍꯤꯅꯣ? ꯍꯟꯗꯛꯀꯤ ꯆꯍꯤꯁꯤꯔꯥ, 25ꯂ, 26ꯂ, 27ꯂ, 28ꯂ, ꯃꯁꯤ ꯀꯔꯝꯕ ꯆꯍꯤꯅꯣꯗꯣ ꯑꯩ ꯈꯪꯖꯅꯤꯡꯉꯤ, ꯃꯥꯅ MLAꯁꯤꯅ ꯍꯥꯏꯔꯤꯕꯁꯤ꯫ ꯑꯗꯨꯒ ꯑꯩꯒꯤ ꯋꯥꯈꯜꯗꯗꯤ ꯄꯣꯄꯨꯂꯔ ꯒꯣꯔꯃꯦꯟ ꯍꯥꯏꯕꯁꯤ, ꯄꯣꯄꯨꯂꯔ ꯒꯣꯔꯃꯦꯟ ꯍꯥꯏꯁꯤꯗꯤ ꯄ꯭ꯔꯖꯥꯅ ꯈꯟꯈꯤꯕ ꯒꯣꯔꯃꯦꯟ ꯑꯣꯏꯒꯗꯣꯏꯅꯤ꯫ ꯑꯩꯈꯣꯏ ꯃꯅꯤꯄꯨꯔꯗꯗꯤ ꯄꯣꯄꯨꯂꯔ ꯒꯣꯔꯃꯦꯟꯁꯦ ꯉꯁꯤ ꯏꯟꯗꯤꯌꯥꯟ ꯑꯩꯈꯣꯏ ꯐꯥꯔꯁ ꯏꯂꯦꯛꯁꯟꯗꯒꯤ ꯍꯧꯔꯒ ꯉꯁꯤꯐꯥꯎꯗ ꯄꯣꯄꯨꯂꯔ ꯒꯣꯔꯃꯦꯟꯗꯤ ꯂꯩꯇꯦ꯫ ꯃꯔꯝꯗꯤ ꯄ꯭ꯔꯖꯥꯁꯤ ꯄꯩꯁꯥ ꯄꯤꯔꯒ ꯂꯩꯈꯤꯕ ꯒꯣꯔꯃꯦꯟꯁꯤ ꯄꯣꯄꯨꯂꯔ ꯒꯣꯔꯃꯦꯟ ꯍꯥꯏꯕ ꯌꯥꯗꯦ꯫ ꯄ꯭ꯔꯖꯥꯅ ꯌꯥꯔꯒ ꯈꯟꯈꯤꯕ ꯒꯣꯔꯃꯦꯟ ꯅꯠꯇꯦꯕ ꯁꯦꯝꯃꯒ꯫ ꯑꯗꯨꯒ ꯁꯤꯒꯤ ꯒꯣꯔꯃꯦꯟ ꯂꯥꯛꯄ ꯂꯥꯛꯇꯕ ꯑꯁꯤꯗꯤ ꯑꯩ ꯋꯥꯈꯜꯗꯗꯤ ꯑꯩꯈꯣꯏꯒꯤ ꯍꯧꯖꯤꯛ ꯂꯩꯔꯤꯕ ꯏꯁꯨ ꯃꯩꯇꯩꯒ ꯀꯨꯀꯤꯒꯤ ꯃꯁꯤ ꯐꯥꯏꯅꯦꯜ ꯗꯤꯁꯤꯖꯟ ꯑꯃ ꯄꯨꯔꯛꯇ꯭ꯔꯤ ꯐꯥꯎꯗꯗꯤ ꯒꯣꯔꯃꯦꯟꯁꯦ ꯁꯦꯝꯕ ꯌꯥꯔꯣꯏ꯫ ꯃꯔꯝꯗꯤ ꯃꯈꯣꯏ 50ꯁꯤꯗꯒꯤ 10ꯁꯤꯅ ꯍꯦꯟꯅ ꯃꯣꯔ ꯄꯥꯋꯔ ꯑꯣꯏꯈ꯭ꯔꯦ꯫ 10 MLAꯁꯤꯅ ꯍꯥꯏꯕꯁꯤꯒꯤ ꯋꯦꯠꯁꯤꯅ ꯃꯣꯏꯅ ꯍꯦꯟꯅ ꯂꯧꯏ꯫ ꯃꯗꯨꯗꯤ ꯑꯩꯈꯣꯏ ꯈꯨꯗꯤꯡꯃꯛꯅ ꯑꯗꯨꯝ ꯈꯪꯉꯕ ꯉꯥꯛꯇꯅꯤ꯫ ꯑꯇꯣꯞꯄ ꯑꯃꯅ, ꯒꯣꯔꯃꯦꯟ ꯑꯁꯤꯗ ꯑꯩꯒꯤ ꯋꯥꯈꯜꯗꯗꯤ ꯑꯩ ꯍꯥꯏꯖꯈꯤꯕꯗꯨꯅꯤ, ꯁꯦꯝꯕ ꯉꯝꯃꯣꯏ ꯑꯩ ꯋꯥꯈꯜꯗ꯫ ꯃꯁꯤ ꯃꯣꯏꯅ ꯎꯅꯔꯤꯕꯗꯨ, ꯒꯣꯔꯃꯦꯟ ꯁꯦꯝꯕꯁꯤ ꯍꯣꯝ ꯃꯤꯅꯤꯁꯇꯔ ꯅꯠꯇ꯭ꯔꯒ ꯄ꯭ꯔꯥꯏꯝ ꯃꯤꯅꯤꯁꯇꯔꯅꯗꯤ ꯃꯣꯏꯅ ꯑꯌꯥꯕ ꯑꯃ ꯌꯥꯎꯔꯛꯀꯗꯕꯅꯤ꯫ ꯃꯣꯏꯒꯤ ꯍꯧꯖꯤꯛ ꯍꯥꯏꯔꯤꯕ, ꯃꯣꯏꯅ ꯎꯅꯔꯤꯕ ꯃꯤ ꯑꯅꯤꯗꯨꯗꯤ ꯑꯣꯊꯣꯔꯤꯇꯤ ꯑꯣꯏꯕ, ꯃꯣꯏꯅ ꯒꯣꯔꯃꯦꯟ ꯁꯦꯝꯕꯒꯤ ꯄꯋꯥꯔ ꯃꯈꯣꯏꯗ ꯀꯩꯁꯨ ꯂꯩꯕ ꯅꯠꯇꯦ꯫ ꯑꯩꯅ ꯌꯥꯝ ꯄ꯭ꯔꯖꯥ ꯑꯃ ꯑꯣꯏꯅ ꯌꯥꯝꯅ ꯏꯀꯥꯏꯅꯤꯡꯉꯥꯏ ꯑꯣꯏꯕ ꯋꯥꯐꯝ ꯑꯃꯅ, ꯗꯤꯜꯂꯤꯗ ꯆꯠꯂꯒ ꯑꯩꯈꯣꯏꯒꯤ ꯏꯟꯗꯤꯌꯥꯗ ꯉꯁꯤꯐꯥꯎꯗ MLAꯁꯤꯡꯅ ꯗꯤꯜꯂꯤ ꯆꯠꯄꯁꯦ ꯑꯩꯈꯣꯏꯒꯤ ꯁꯨꯃꯥꯏꯅ ꯆꯠꯄꯗꯤ ꯃꯣꯏ ꯂꯣꯏꯅ ꯃꯣꯏꯅ ꯆꯠꯂꯒ ꯑꯩꯈꯣꯏ ꯄ꯭ꯔꯖꯥ ꯑꯃ ꯑꯣꯏꯅ ꯑꯩꯈꯣꯏꯗꯤ ꯏꯟꯗꯤꯌꯥꯒꯤ ꯃꯃꯥꯡꯗ ꯏꯀꯥꯏꯖꯩ꯫ ꯁꯨꯃꯥꯏꯅ ꯇꯧꯕ ꯏꯟꯗꯤꯌꯥꯒꯤ ꯁ꯭ꯇꯦꯠ ꯑꯃꯠꯇ ꯂꯩꯇꯦ꯫ ꯑꯗꯨꯅ ꯗꯤꯁꯦꯝꯕꯔꯒꯤ 25 ꯗꯤꯁꯦꯝꯕꯔ ꯃꯅꯨꯡꯁꯤꯗ ꯗꯤꯁꯄ꯭ꯂꯦꯁ ꯄꯥꯔꯁꯟ ꯃꯣꯏ 60,000 ꯃꯌꯨꯝꯗ ꯍꯟꯒꯅꯤ ꯍꯥꯏꯕꯗꯣ, ꯃꯗꯨ ꯑꯣꯏꯅ ꯑꯩꯅ ꯒꯣꯔꯃꯦꯟꯅ ꯑꯗꯨ ꯄ꯭ꯔꯥꯏꯌꯣꯔꯤꯇꯤ ꯄꯤꯍꯟꯅꯤꯡꯉꯤ꯫ ꯑꯗꯨꯒ ꯃꯁꯤꯗ ꯏꯊꯤꯛꯁ ꯌꯥꯎꯗꯕ ꯄꯣꯂꯤꯇꯤꯀꯦꯜ ꯄꯥꯔꯇꯤ, ꯑꯗꯨꯒ ꯃꯣꯏꯅ ꯃꯐꯝ ꯃꯔꯥꯡ ꯆꯣꯡꯕꯁꯤ, ꯃꯣꯏ ꯍꯧꯖꯤꯛ ꯂꯩꯔꯤꯕ MLAꯁꯤ ꯄꯥꯔꯇꯤ ꯑꯃꯗꯒꯤ ꯑꯃꯈꯛꯇꯒꯤ ꯍꯦꯟꯕꯗꯤ ꯃꯤ ꯑꯃꯅꯤꯗꯤ ꯍꯦꯟꯅꯁꯨ ꯊꯥꯖꯗꯦ꯫ ꯃꯣꯏꯁꯦ ꯄꯥꯔꯇꯤ ꯃꯁꯤꯡ ꯈꯪꯗꯅ ꯆꯣꯡꯉꯕ, ꯋꯥꯈꯜꯁꯨ ꯍꯣꯡꯉꯕ, ꯃꯣꯏ ꯑꯥꯏꯗꯣꯜ ꯄꯣꯂꯤꯇꯤꯀꯦꯜꯒꯤ ꯃꯁꯥ ꯃꯁꯥꯒꯤ ꯏꯊꯤꯛꯁ ꯂꯩꯖꯗꯕ, ꯃꯣꯏ ꯄꯣꯂꯤꯇꯤꯛꯁ ꯍꯥꯏꯕꯁꯤ ꯀꯔꯤꯅꯣ ꯈꯪꯗꯕ ꯃꯌꯥꯝ ꯑꯃꯅ ꯄꯉꯥꯡ ꯉꯥꯡꯕꯁꯤꯗ ꯑꯩꯅ ꯀꯌꯥ ꯊꯥꯖꯗꯦ꯫ ꯑꯩꯅ ꯍꯥꯏꯖꯅꯤꯡꯕꯗꯤ, MLA ꯅꯠꯇ꯭ꯔꯒ MPꯁꯤꯅ ꯋꯥꯁꯛ ꯂꯧꯕ ꯃꯇꯝꯗ ꯃꯈꯣꯏꯅ ꯁꯨꯃꯥꯏꯅ ꯉꯥꯡꯉꯨ, ꯁꯨꯃꯥꯏꯅ ꯊꯕꯛ ꯄꯥꯡꯊꯣꯛꯎ ꯀꯥꯏꯅꯁꯨ ꯋꯥꯁꯛ ꯂꯧꯕꯗꯨ ꯌꯥꯎꯕ꯭ꯔꯅ ꯑꯃ ꯈꯪꯖꯅꯤꯡꯉꯤ꯫ ꯃꯔꯝꯗꯤ ꯃꯈꯣꯏꯅ ꯋꯥꯁꯛ ꯂꯧꯔꯤꯕꯁꯤꯗ ꯀꯔꯤꯅꯣ ꯃꯈꯣꯏꯅ ꯄ꯭ꯔꯖꯥꯒꯤꯗꯃꯛꯇ, ꯄ꯭ꯔꯖꯥꯒꯤ ꯌꯥꯏꯐꯅꯕ ꯇꯧꯒꯗ꯭ꯔꯥ, ꯅꯠꯇ꯭ꯔꯒ ꯃꯈꯣꯏꯅ ꯁꯨꯃꯥꯏꯅ ꯆꯣꯔꯣꯟ ꯄꯔꯣꯟ ꯉꯥꯡꯉꯒ, ꯀꯔꯞꯁꯟꯒꯤ ꯃꯍꯤꯛ ꯑꯣꯏꯔꯒ, ꯑꯗꯨꯅ MLAꯒꯤ ꯑꯆꯨꯝꯕ ꯊꯕꯛꯁꯤꯕꯨ? ꯑꯗꯣ ꯉꯁꯤ ꯃꯅꯤꯄꯨꯔꯗ ꯁꯣꯏꯔꯤꯕꯁꯦ, ꯑꯆꯨꯝꯕ ꯍꯥꯏꯕ ꯊꯕꯛꯁꯤ ꯃꯅꯤꯄꯨꯔꯗ ꯂꯩꯇ꯭ꯔꯦ꯫ ꯑꯆꯨꯝꯕ ꯊꯕꯛꯁꯨ ꯂꯩꯇ꯭ꯔꯦ, ꯑꯆꯨꯝꯕ ꯋꯥꯁꯨ ꯉꯥꯡꯗ꯭ꯔꯦ꯫ ꯉꯥꯏꯍꯥꯛ ꯉꯥꯏꯍꯥꯛꯀꯤ ꯄꯉꯥꯡ ꯉꯥꯡꯕꯗ ꯂꯩꯔꯦ꯫ ꯑꯗꯨꯅ ꯃꯣꯏꯅ ꯉꯥꯏꯍꯥꯛ ꯉꯥꯏꯍꯥꯛꯀꯤ ꯄꯉꯥꯡ ꯉꯥꯡꯕꯁꯤꯗ ꯑꯩꯈꯣꯏꯅ ꯑꯗꯨ ꯌꯥꯝꯅ ꯃꯔꯨ ꯑꯣꯏꯅ ꯂꯧꯔꯣꯏꯁꯤ꯫ ꯑꯗꯨꯒ ꯁꯤꯒꯤ ꯒꯣꯔꯃꯦꯟ ꯁꯦꯝꯕꯒꯤ ꯃꯇꯥꯡꯁꯤꯗ ꯕꯤꯍꯥꯔ ꯏꯂꯦꯛꯁꯟꯒ ꯃꯣꯏꯗ ꯂꯤꯡꯛ ꯂꯩꯅꯩ꯫ ꯃꯣꯏ ꯈꯔ ꯄꯉꯥ ꯍꯥꯏ, ꯕꯤꯍꯥꯔ ꯏꯂꯦꯛꯁꯟꯒ ꯑꯩꯈꯣꯏ ꯃꯅꯤꯄꯨꯔ ꯒꯣꯔꯃꯦꯟ ꯁꯦꯝꯕꯒꯗꯤ ꯃꯔꯤ ꯀꯩꯁꯨ ꯂꯩꯅꯗꯦ, ꯑꯩ ꯍꯥꯏꯖꯅꯤꯡꯉꯤ꯫ ꯑꯗꯨꯒ ꯅꯦꯁꯅꯦꯜ ꯄꯥꯔꯇꯤꯒꯤ ꯆꯤꯐ ꯃꯤꯅꯤꯁꯇꯔꯗꯤ ꯗꯤꯜꯂꯤꯗꯤ ꯈꯟꯒꯗꯕꯅꯤ꯫ ꯑꯩꯈꯣꯏ ꯄ꯭ꯔꯖꯥꯅ ꯈꯟꯕ ꯆꯤꯐ ꯃꯤꯅꯤꯁꯇꯔꯗꯨꯗꯤ ꯑꯩꯈꯣꯏ ꯔꯤꯖꯅꯦꯜ ꯄꯥꯔꯇꯤꯒꯤ ꯃꯇꯝꯗ ꯑꯣꯏꯈꯤ꯫ ꯉꯁꯤ ꯑꯩꯈꯣꯏꯅ ꯋꯥꯔꯤꯕꯁꯦ, ꯅꯣꯡꯃ ꯅꯣꯡꯃꯒꯤ ꯋꯥꯔꯤꯕꯁꯦ, ꯏꯅꯥꯛ ꯈꯨꯟꯕꯒ ꯂꯥꯏꯔꯕꯒꯤ ꯃꯣꯏꯒꯤ ꯒꯦꯞꯁꯤ ꯌꯥꯝ ꯆꯥꯎꯊꯣꯔꯛꯑꯦ, ꯌꯥꯝꯅ ꯆꯥꯎꯊꯣꯔꯛꯑꯦ꯫ ꯄ꯭ꯔꯖꯥꯁꯤ ꯍꯧꯖꯤꯛ ꯌꯥꯝꯅ ꯋꯥꯅ ꯍꯥ ꯍꯥ ꯂꯥꯎꯅ ꯉꯁꯤꯐꯥꯎꯗ ꯂꯩꯔꯤ꯫ ꯑꯗꯨꯒ ꯍꯧꯖꯤꯛ ꯑꯩꯅ ꯈ꯭ꯋꯥꯏꯗꯒꯤ ꯅꯨꯡꯉꯥꯏꯇꯕ ꯑꯃꯅ, ꯑꯩꯈꯣꯏꯒꯤ ꯄꯥꯡꯒꯩꯗ ꯄꯨꯂꯤꯁ ꯇ꯭ꯔꯦꯅꯤꯡ ꯁꯦꯟꯇꯔꯁꯦ, ꯑꯗꯩ ꯄꯨꯂꯤꯁ ꯁ꯭ꯇꯦꯁꯟꯒꯤ ꯁꯦꯟꯇ꯭ꯔꯤꯁꯤꯡꯁꯦ ꯁꯦꯟꯇ꯭ꯔꯦꯜ ꯐꯣꯔꯁꯀꯤ ꯁꯤꯄꯥꯏꯁꯤꯡꯅ ꯉꯥꯛꯑꯦ꯫ ꯄꯨꯂꯤꯁ ꯇ꯭ꯔꯦꯅꯤꯡ ꯁꯦꯟꯇꯔꯁꯤꯗꯩꯗ ꯃꯁꯥꯒꯤ ꯑꯩꯈꯣꯏꯒꯤ ꯃꯅꯤꯄꯨꯔ ꯄꯨꯂꯤꯁꯅ ꯉꯥꯛꯇꯕꯁꯤꯁꯨ ꯑꯩ ꯃꯁꯤ ꯍꯦꯛ ꯍꯧꯕꯗꯒꯤ ꯑꯩꯅ ꯎꯖꯈ꯭ꯔꯕꯅꯤ꯫ ꯃꯁꯤ ꯌꯥꯝꯅ ꯉꯛꯅꯤꯡꯉꯥꯏ ꯑꯣꯏꯕ ꯋꯥꯐꯝ ꯑꯃ ꯑꯣꯏ꯫ ꯑꯗꯨꯒ ꯑꯩꯈꯣꯏꯅ ꯈꯪꯒꯗꯕꯅꯤ, ꯉꯁꯤ ꯃꯅꯤꯄꯨꯔꯗ ꯑꯩꯈꯣꯏꯒꯤꯁꯤ ꯏꯝꯐꯥꯜ ꯑꯦꯔꯤꯌꯥꯗꯁꯨ ꯑꯣꯏꯔꯣ, ꯁꯦꯟꯇ꯭ꯔꯦꯜ ꯐꯣꯔꯁꯀꯤ ꯇ꯭ꯔꯨꯞꯁꯤꯡꯁꯤꯅ ꯉꯥꯛꯑꯒ ꯑꯩꯈꯣꯏ ꯉꯥꯛ ꯁꯦꯜꯂ ꯂꯩꯔꯤꯕꯁꯤ, ꯉꯥꯛ ꯁꯦꯟꯕꯁꯤ ꯑꯩꯈꯣꯏ ꯉꯥꯛ ꯁꯦꯟꯕ ꯅꯠꯇꯦ, ꯑꯩꯈꯣꯏ ꯉꯥꯛ ꯁꯦꯟꯕ ꯅꯠꯇꯦ꯫ ꯃꯁꯤ ꯑꯩꯈꯣꯏꯅ ꯀꯔꯤ ꯊꯕꯛ ꯄꯥꯡꯊꯣꯔꯛꯀꯗꯒꯦ, ꯀꯔꯤ ꯇꯧꯔꯛꯀꯗꯧ ꯍꯥꯏꯕ ꯋꯥꯐꯝꯗꯅꯤ꯫ ꯑꯗꯨꯅ ꯑꯩꯅ ꯍꯟꯗꯛ ꯈꯕꯔꯗ ꯏꯔꯤꯕꯁꯤ ꯄꯪꯏꯗ ꯏ꯫ ꯀꯪꯒ꯭ꯔꯦꯁꯀꯤ ꯃꯇꯝ ꯆꯍꯤ 10ꯒꯤ ꯃꯃꯥꯡ, 15ꯒꯤ ꯃꯃꯥꯡꯗ ꯂꯥꯎꯈꯤꯕꯅꯤ꯫ ꯃꯣꯏ ꯄ꯭ꯔꯣꯖꯦꯛ ꯑꯃ, ꯏꯁꯤꯡ ꯊꯛꯅꯕꯒꯤ ꯄ꯭ꯔꯣꯖꯦꯛ ꯑꯃ ꯇꯧꯏ, ꯃꯗꯨ ꯄ꯭ꯔꯣꯖꯦꯛꯇꯨ ꯂꯣꯏꯔꯗꯤ ꯃꯅꯤꯄꯨꯔ ꯄ꯭ꯔꯖꯥꯁꯤ ꯌꯨꯝꯊꯣꯡ ꯈꯨꯗꯤꯡꯃꯛ ꯏꯁꯤꯡ ꯊꯛꯅꯕꯒꯤ ꯏꯁꯤꯡꯅ ꯇꯥꯎꯔꯅꯤ ꯀꯥꯏꯅ ꯍꯥꯏꯈꯤꯕꯅꯦꯕ, ꯃꯣꯏꯅ ꯂꯥꯎꯈꯤꯕꯅꯤ꯫ ꯃꯗꯨ ꯏꯁꯤꯡ ꯍꯧꯖꯤꯛ ꯃꯅꯤꯄꯨꯔꯗ ꯊꯛꯅꯕ ꯏꯁꯤꯡꯐꯥꯎ ꯐꯪꯗ꯭ꯔꯤꯁꯤꯅꯦꯕ꯫ ꯃꯩꯁꯨ ꯑꯗꯨ ꯃꯉꯥꯏꯔꯦ, ꯂꯝꯕꯤ ꯁꯣꯔꯣꯛꯁꯨ ꯑꯃꯐꯥꯎ ꯌꯥꯗꯦ꯫ ꯃꯅꯤꯄꯨꯔ ꯆꯠꯊꯣꯛ ꯆꯠꯁꯤꯟꯁꯤꯗ ꯑꯉꯛꯄ ꯐꯪꯅ ꯋꯥꯔꯦ꯫ ꯑꯩꯈꯣꯏ ꯄ꯭ꯔꯖꯥꯁꯦ ꯑꯉꯛꯄ ꯐꯪꯅ ꯋꯥꯔꯤꯑꯕꯀꯣ꯫ ꯏꯚꯤꯛꯁꯟ ꯑꯃꯨꯛ ꯇꯧꯅꯤ, ꯂꯝꯕꯤ ꯑꯃꯨꯛ ꯊꯨꯒꯥꯏꯒꯅꯤ, ꯅꯥꯂꯥ ꯑꯃꯨꯛ ꯀꯣꯠꯀꯅꯤ꯫ ꯑꯗꯨ ꯁꯤꯕꯨ ꯆꯍꯤ 70, 80ꯁꯤꯕꯨ ꯑꯩꯈꯣꯏꯅ ꯇꯧꯔꯤꯕ ꯂꯥꯏꯐꯁꯤꯕꯨ ꯀꯔꯤꯅꯣ ꯍꯥꯏꯕꯁꯦ ꯑꯩ ꯋꯥꯐꯝ ꯑꯃ ꯊꯝꯖꯒꯦ꯫ ꯑꯗꯨꯒ ꯉꯁꯤ ꯃꯅꯤꯄꯨꯔꯗ ꯂꯩꯔꯤꯕ MLA ꯅꯠꯇ꯭ꯔꯒ MPꯁꯤꯗ ꯂꯥꯜ ꯕꯍꯥꯗꯨꯔ ꯁꯥꯁꯇ꯭ꯔꯤꯒꯨꯝꯕ ꯐꯝꯅꯥꯏꯕ ꯑꯃꯠꯇ ꯌꯥꯎꯕ꯭ꯔꯥ ꯍꯥꯏꯕ? ꯂꯥꯜ ꯕꯍꯥꯗꯨꯔ ꯁꯥꯁꯇ꯭ꯔꯤꯁꯤ ꯃꯥꯅ ꯁꯤꯕꯗ ꯃꯄꯨꯟꯁꯤꯗ ꯌꯨꯝ ꯚꯔꯥꯗ ꯂꯩꯔꯒ ꯃꯥ ꯁꯤꯈꯤꯕꯅꯤ꯫ ꯃꯥꯅ ꯂꯧꯔꯝꯕ ꯀꯥꯔ ꯑꯃ ꯂꯣꯟ ꯂꯧꯔꯝꯕ ꯁꯤꯡꯉꯝꯗꯅ ꯃꯥ ꯁꯤꯈꯤꯑꯕ꯫ ꯃꯁꯥꯒꯤ ꯃꯔꯜ ꯃꯊꯨꯝꯗꯤ ꯀꯔꯤꯃꯨꯛ ꯃꯥ ꯊꯝꯃꯝꯗꯦ, ꯑꯗꯨ ꯄꯩꯁꯤꯜꯂꯒ ꯊꯝꯃꯝꯗꯦꯕ꯫ ꯂꯩꯕꯥꯛꯀꯤ ꯑꯣꯏꯕ ꯏꯁꯨꯗꯅꯤ꯫ ꯑꯩꯈꯣꯏ ꯃꯅꯤꯄꯨꯔ ꯄ꯭ꯔꯖꯥꯗꯗꯤ ꯄ꯭ꯔꯖꯥꯁꯤꯡꯅ ꯎꯕꯤꯔꯝꯃꯅꯤ, ꯑꯗꯨ ꯃꯈꯣꯏ ꯃꯅꯤꯄꯨꯔꯒꯤ ꯐꯝꯅꯥꯏꯕꯁꯤꯡꯅ ꯀꯔꯤ ꯇꯧꯏ ꯍꯥꯏꯕꯗꯤ ꯃꯈꯥ ꯑꯩ ꯌꯥꯝ ꯁꯥꯡꯅ ꯍꯥꯏꯖꯔꯔꯣꯏ꯫ ꯑꯗꯨꯒ ꯑꯇꯣꯞꯄ ꯋꯥꯐꯝ ꯑꯃꯅ, 2009ꯗ ꯔꯥꯖꯤꯕ ꯒꯥꯟꯙꯤꯒꯤ ꯃꯇꯝꯗ ꯑꯣꯏꯔꯝꯒꯅꯤ, ꯃꯥꯅ ꯁꯨꯝ ꯊꯤꯖꯤꯟꯕꯗ ꯂꯨꯄꯥ 1 ꯁꯤ ꯄꯩꯁꯥ 100ꯁꯤꯗꯩꯗ ꯃꯇꯝꯗꯨꯗ ꯄꯩꯁꯥ 15ꯅ ꯄꯣꯔ ꯄꯤꯄꯜ ꯂꯥꯏꯔꯕꯒꯤ ꯁꯤꯖꯤꯟꯅꯩꯑꯕ꯫ 85 ꯄꯩꯁꯥꯁꯤꯅ ꯃꯣꯏ ꯄꯣꯂꯤꯇꯤꯁꯤꯌꯥꯟꯁꯤꯅ ꯁꯤꯖꯤꯟꯅꯩꯑꯕ꯫ ꯍꯧꯖꯤꯛꯅ ꯉꯁꯤ 100%ꯁꯦ, 100ꯗ 100ꯁꯦ ꯄꯣꯂꯤꯇꯤꯁꯤꯌꯥꯟ ꯁꯤꯖꯤꯟꯅꯔꯦꯕ ꯍꯧꯖꯤꯛ ꯃꯅꯤꯄꯨꯔ ꯇꯧꯔꯤꯕꯁꯦ꯫ ꯑꯗꯨꯒ ꯂꯥꯏꯔꯕꯒꯤꯗꯤ ꯃꯐꯝꯁꯦ ꯂꯩꯇ꯭ꯔꯦ꯫ ꯂꯥꯏꯔꯕꯗꯤ ꯂꯥꯏꯔꯅ ꯄꯣꯛꯂꯕꯅꯤ, ꯅꯣꯏ ꯑꯗꯨꯝ ꯁꯤꯖꯈ꯭ꯔꯣ ꯍꯥꯏꯕ ꯋꯥꯐꯝꯗ ꯂꯩꯔꯦꯕꯀꯣ꯫ ꯑꯗꯨꯅ ꯌꯥꯝꯅ ꯁꯝꯅ ꯍꯥꯏꯔꯕꯗ ꯑꯩꯈꯣꯏꯒꯤ ꯍꯧꯖꯤꯛ ꯑꯣꯏꯔꯤꯕ ꯀꯟꯗꯤꯁꯟꯁꯤꯗꯤ ꯑꯩꯒꯤ ꯋꯥꯈꯜꯗꯗꯤ ꯌꯥꯝꯅ ꯄꯨꯛꯅꯤꯡ ꯁꯣꯛꯅꯤꯡꯉꯥꯏ ꯑꯣꯏꯕ, ꯑꯩꯈꯣꯏꯒꯤ ꯄ꯭ꯔꯖꯥ ꯑꯃ ꯑꯣꯏꯅ ꯍꯤꯡꯕꯗ ꯄ꯭ꯔꯖꯥꯒꯤ ꯀꯩꯁꯨ ꯈꯟꯕꯤꯗ꯭ꯔꯕ, ꯑꯗꯨꯒ ꯃꯣꯏ MLA ꯈꯔꯅ ꯄꯉꯥꯡ ꯉꯥꯡꯉꯒ ꯑꯩꯈꯣꯏꯅ ꯊꯥꯖꯅꯤꯡꯉꯥꯏꯁꯨ ꯂꯩꯇ꯭ꯔꯕ, ꯑꯗꯨꯒ ꯑꯉꯛꯄ ꯃꯈꯜꯒꯤ ꯁꯃꯥꯖ ꯑꯃꯅꯤ꯫ ꯑꯗꯨ 60 MLA ꯂꯩꯕꯁꯤꯗꯩꯗ 40ꯁꯤꯅ ꯀꯔꯤꯝꯐꯥꯎ ꯃꯄꯥꯡꯒꯜ ꯂꯩꯇ꯭ꯔꯕ, 10ꯁꯤꯅ ꯈ꯭ꯋꯥꯏꯗꯒꯤ ꯃꯄꯥꯡꯒꯜ ꯂꯩꯕ꯫ ꯍꯧꯖꯤꯛ ꯏꯁꯝ ꯁꯝꯅ ꯍꯥꯏꯔꯕꯗ ꯍꯧꯖꯤꯛ ꯍꯥꯟꯅ ꯑꯣꯏꯔꯝꯕ ꯆꯍꯤ 70, 60, 70ꯒꯤ ꯃꯃꯥꯡꯗ ꯑꯣꯏꯔꯝꯕꯗꯨꯒ ꯍꯧꯖꯤꯛ ꯑꯣꯏꯔꯤꯕꯁꯤꯒ ꯇꯣꯇꯦꯂꯤ ꯑꯣꯄꯣꯖꯤꯠꯅꯦ ꯍꯥꯏꯕ꯫ ꯑꯗꯨꯅ ꯑꯩꯒꯤ ꯋꯥꯈꯜꯗ ꯑꯃꯨꯛꯀ ꯂꯥꯁ ꯑꯃ ꯍꯥꯏꯖꯒꯦ, ꯒꯣꯔꯃꯦꯟ ꯍꯥꯏꯕꯁꯦ ꯑꯩꯒꯤ ꯋꯥꯈꯜꯗꯗꯤ ꯄꯣꯄꯨꯂꯔ ꯒꯣꯔꯃꯦꯟꯗꯤ ꯂꯥꯏꯔꯗꯅ ꯃꯃꯤ ꯇꯥꯈꯤꯔꯣꯏ꯫ ꯑꯩꯅ ꯍꯥꯏꯈꯤꯕ ꯋꯥꯐꯝꯗꯨꯅꯤ꯫ ꯍꯧꯖꯤꯛ ꯂꯣꯏꯔꯤꯕ ꯏꯁꯨꯁꯦ ꯂꯣꯏꯁꯤꯟꯗ꯭ꯔꯤꯐꯥꯎ ꯑꯁꯤ ꯒꯣꯔꯃꯦꯟꯗꯤ ꯂꯥꯛꯀꯅꯤ ꯍꯥꯏꯕ ꯊꯥꯖꯗꯦ꯫ ꯁꯤ ꯍꯥꯏꯖꯔꯒ ꯑꯩ ꯑꯍꯥꯟꯕ ꯐꯥꯔꯁ ꯔꯥꯎꯟꯁꯦ ꯂꯣꯏꯁꯤꯟꯖꯒꯦ꯫ ꯌꯥꯝ ꯅꯨꯡꯉꯥꯏꯖꯩ꯫ ꯑꯩꯈꯣꯏꯒꯤ ꯑꯍꯥꯟꯕ ꯔꯥꯎꯟꯁꯤꯒꯤ ꯑꯅꯤꯁꯨꯕ ꯑꯩꯈꯣꯏꯒꯤ ꯀꯣꯏꯁꯟꯁꯤ ꯑꯩꯈꯣꯏꯒꯤ ꯏꯃꯥ ꯁꯨꯖꯥꯇꯥꯗ ꯂꯥꯛꯆꯒꯦ꯫ ꯏꯃꯥ, ꯑꯩꯈꯣꯏꯒꯤ ꯍꯧꯖꯤꯛ ꯍꯧꯖꯤꯛ ꯑꯩꯈꯣꯏꯒꯤ MLAꯅ ꯊꯝꯕꯤꯔꯤꯕ ꯋꯥꯐꯝ ꯍꯥꯏꯕ ꯇꯥꯔꯦ, ꯉꯁꯤꯒꯤ ꯇꯣꯄꯤꯛ ꯑꯣꯏꯅ ꯊꯝꯖꯔꯤꯕ 15 ꯅꯕꯦꯝꯕꯔꯒꯤ ꯃꯇꯨꯡꯗ ꯁꯨꯡꯁꯣꯏ ꯁꯣꯏꯗꯅ ꯄꯣꯄꯨꯂꯔ ꯒꯣꯔꯃꯦꯟ ꯑꯃ ꯂꯥꯛꯀꯅꯤ ꯍꯥꯏꯔꯤꯕ ꯑꯁꯤꯗ ꯑꯩꯈꯣꯏꯒꯤ ꯃꯅꯤꯄꯨꯔꯒꯤ ꯂꯩꯔꯤꯕ ꯏꯔꯥꯡ ꯑꯁꯤ ꯂꯣꯏꯁꯤꯟꯕ ꯉꯝꯕ ꯑꯗꯨꯒꯨꯝꯕ ꯒꯣꯔꯃꯦꯟ ꯑꯃ, ꯍꯥꯏꯗꯤ ꯃꯅꯤꯄꯨꯔ ꯄ꯭ꯔꯖꯥꯒꯤꯗꯃꯛ, ꯃꯅꯤꯄꯨꯔ ꯄ꯭ꯔꯖꯥꯕꯨ ꯅꯨꯡꯁꯤꯕ ꯉꯝꯕ ꯑꯗꯨꯒꯨꯝꯕ, ꯍꯥꯏꯗꯤ ꯍꯧꯖꯤꯛ ꯍꯧꯖꯤꯛ ꯊꯣꯛꯂꯤꯕ ꯏꯔꯥꯡ ꯑꯁꯤ ꯂꯣꯏꯁꯤꯟꯕꯤꯕ ꯉꯝꯕ ꯑꯗꯨꯒꯨꯝꯕ ꯒꯣꯔꯃꯦꯟ ꯑꯃ ꯂꯥꯛꯀꯅꯤ ꯍꯥꯏꯅ ꯈꯟꯕꯤꯕ꯭ꯔꯥ? ꯀꯃꯥꯏꯅ ꯇꯧꯏ? ꯁꯦꯝꯃꯛꯀꯅꯤ ꯍꯥꯏꯅ ꯈꯟꯕꯤꯕ꯭ꯔꯥ? ꯑꯍꯥꯟꯕꯃꯛꯇꯗ ꯑꯩꯈꯣꯏ ꯋꯤꯟꯗꯣ TVꯕꯨ ꯌꯦꯡꯕꯤꯔꯤꯕ ꯄ꯭ꯔꯖꯥ ꯈꯨꯗꯤꯡꯃꯛꯇ ꯈꯨꯔꯨꯝꯖꯔꯤ꯫ ꯑꯗꯨꯒ ꯉꯁꯤꯒꯤ ꯄꯦꯅꯦꯂꯤꯁ ꯑꯣꯏꯅ ꯐꯝꯕꯤꯔꯤꯕ ꯄꯥꯕꯨꯡ ꯑꯃꯁꯨꯡ ꯇꯥꯃꯣꯒꯤ ꯃꯐꯝꯗꯁꯨ ꯈꯨꯔꯨꯝꯖꯔꯤ꯫ ꯃꯆꯥ, ꯇꯁꯦꯡꯅ ꯒꯣꯔꯃꯦꯟꯅ ꯁꯦꯝꯕ ꯌꯥꯕ ꯁꯦꯝꯃꯤ ꯀꯩꯅꯣ, ꯅꯣꯏ ꯃꯦꯗꯤꯌꯥꯅꯁꯨ ꯍꯦꯟꯅ ꯈꯪꯉꯝꯃꯅꯤ ꯀꯩꯅꯣ꯫ ꯊꯥꯔꯛꯏꯕ ꯇꯥꯔꯤꯛꯁꯦ, ꯇꯥꯔꯤꯛꯇꯅꯤ ꯀꯩꯅꯣ ꯁꯦꯝꯃꯤꯕ ꯒꯣꯔꯃꯦꯟꯁꯦ꯫ ꯑꯗꯨꯅ ꯑꯩꯈꯣꯏꯅ ꯁꯦꯡꯅ ꯍꯥꯏꯔꯕꯗ ꯑꯩꯈꯣꯏꯒꯤ ꯂꯣꯗ ꯀꯩꯗ ꯇꯧꯕꯗꯀꯣ, ꯀꯣꯔꯠꯇ ꯇꯧꯕꯗ ꯇꯥꯔꯤꯛꯁꯦ ꯇꯥꯔꯤꯛ ꯍꯥꯏꯅ ꯇꯧꯋꯤꯗꯅ, ꯍꯥ? ꯑꯗꯨꯒꯤ ꯁꯤꯁꯇꯦꯝꯗꯅꯤ ꯃꯣꯏ ꯁꯦꯝꯃꯤ ꯒꯣꯔꯃꯦꯟꯁꯦ꯫ ꯑꯗꯣ ꯒꯣꯔꯃꯦꯟ ꯁꯦꯝꯕꯁꯦ ꯑꯩꯗꯤ ꯃꯣꯏꯅ ꯑꯗꯨꯝꯁꯨ ꯍꯥꯏꯔꯒ ꯂꯩꯕꯅꯤ, ꯅꯣꯏ ꯆꯦꯅꯦꯜꯗꯕꯨ ꯍꯦꯟꯅ ꯍꯦꯟꯅ ꯍꯥꯏꯔꯛꯀꯅꯤ꯫ ꯂꯩꯔꯤꯕ MLAꯁꯤꯡꯁꯦ ꯁꯁꯄꯦꯟꯗ ꯂꯩꯔꯦꯅ ꯃꯣꯏ ꯂꯩꯖꯔꯕꯅꯤꯅ ꯃꯦꯗꯤꯌꯥ ꯊꯣꯛꯄꯤꯔꯛꯑꯅꯨ꯫ ꯅꯣꯏꯅ ꯊꯣꯛꯂꯛꯑꯒꯗꯤ ꯑꯩꯈꯣꯏꯁꯨ ꯁꯦꯡꯅ ꯍꯥꯏꯔꯕꯗ ꯅꯣꯏꯅ ꯊꯝꯕꯤꯔꯤꯕ ꯄ꯭ꯔꯖꯥꯗ ꯀꯟꯐ꯭ꯌꯨꯁ ꯑꯣꯏꯅꯕ ꯇꯧꯕꯗꯣ ꯌꯥꯅꯤꯡꯗꯕꯅꯤꯅ ꯑꯩꯈꯣꯏꯁꯨ ꯗꯤꯐꯦꯟꯁ ꯇꯧꯕꯒꯤ ꯇꯥꯏꯞ ꯑꯃ ꯑꯩꯈꯣꯏꯅꯁꯨ ꯑꯗꯨꯝ ꯇꯧꯔꯦ꯫ ꯑꯗꯨꯅꯗꯤ ꯃꯣꯏꯅꯁꯨ ꯑꯩꯈꯣꯏꯗ ꯋꯥꯔꯧꯔꯦ꯫ ꯑꯩꯈꯣꯏꯗꯤ ꯗꯤꯐꯦꯟꯁ ꯇꯧꯕꯒꯤ ꯋꯥ ꯅꯠꯇꯦꯕ, ꯑꯔꯥꯟꯕ ꯄꯥꯎꯗꯝꯗꯣ ꯄ꯭ꯔꯖꯥꯗ ꯁꯟꯗꯣꯛꯀꯅꯨ ꯍꯥꯏꯕꯅꯦꯕ ꯑꯩꯈꯣꯏꯅ ꯍꯥꯏꯕꯗꯤ꯫ ꯅꯣꯏ ꯂꯤꯗꯔꯅꯦ ꯍꯥꯏꯗꯅ ꯄ꯭ꯔꯖꯥ ꯃꯤꯌꯥꯝꯗ ꯊꯥꯒꯠꯈꯤꯕꯅꯤ, ꯚꯣꯠ ꯄꯤꯈꯤꯕ ꯄ꯭ꯔꯖꯥ ꯃꯤꯌꯥꯝꯗꯨꯅ ꯑꯁꯨꯛ ꯋꯥꯔꯕ ꯁꯨꯁꯥꯏꯠ ꯇꯧꯗꯅ ꯈꯣꯠꯇꯅ ꯂꯩꯔꯕ ꯃꯇꯝꯁꯤꯗ ꯉꯁꯤꯐꯥꯎꯗ ꯃꯣꯏꯒꯤ ꯊꯃꯣꯏꯅ ꯁꯥꯟꯅꯕ ꯉꯝꯕꯒꯤ ꯃꯣꯏ ꯋꯥꯈꯜꯗ ꯂꯩꯔꯤꯕ꯫ ꯑꯗꯨꯗꯤ ꯀꯔꯝꯕ ꯂꯤꯗꯔꯅꯣꯕ ꯃꯣꯏꯁꯦ? ꯁꯦꯡꯅ ꯍꯥꯏꯔꯕꯗ ꯃꯆꯥ ꯑꯩꯈꯣꯏꯅꯁꯨ ꯑꯗꯨꯝ ꯍꯥꯏꯔꯒ ꯂꯩꯗꯨꯅꯤ, ꯒꯣꯔꯃꯦꯟ ꯁꯦꯝꯕ ꯍꯥꯏꯕꯁꯦ ꯑꯩꯈꯣꯏꯒꯤ ꯍꯛꯅꯦꯕ꯫ ꯑꯩꯈꯣꯏꯒꯤ ꯍꯥꯏꯕꯗꯤ ꯂꯩꯔꯤꯕ ꯍꯧꯖꯤꯛ ꯁꯁꯄꯦꯟꯗ ꯂꯩꯔꯤꯕ MLAꯁꯤꯡꯁꯦ, ꯁꯦꯡꯅ ꯍꯥꯏꯕꯗ ꯑꯩꯈꯣꯏꯒꯤ ꯔꯨꯂꯤꯡꯗ ꯂꯩꯔꯤꯕꯁꯦ ꯃꯣꯏ ꯅꯝꯕꯔ ꯁꯨꯔꯤꯕ ꯅꯠꯇ꯭ꯔꯥ? ꯁꯦꯝꯒꯦ ꯍꯥꯏꯗꯤ ꯁꯦꯝꯕ ꯌꯥꯔꯤꯅꯦꯕ꯫ ꯑꯗꯨꯒ ꯃꯈꯣꯏꯅ ꯄ꯭ꯔꯁꯤꯗꯦꯟ ꯔꯨꯜꯁꯦ ꯍꯥꯟꯅ ꯂꯧꯊꯣꯛꯇ꯭ꯔꯗꯤ ꯒꯣꯔꯃꯦꯟ ꯁꯦꯝꯕ ꯌꯥꯔꯣꯏ ꯍꯥꯏꯕ ꯄꯣꯠꯇꯣ ꯑꯔꯥꯟꯕ ꯄꯥꯎꯗꯝꯅꯦꯕ꯫ ꯁꯦꯡꯅ ꯍꯥꯏꯔꯕꯗ ꯄ꯭ꯔꯁꯤꯗꯦꯟ ꯔꯨꯜꯁꯤꯗꯤ ꯃꯗꯨ ꯂꯧꯊꯣꯔꯛꯄ ꯇꯥꯔꯒꯗꯤ ꯃꯣꯏ ꯑꯍꯥꯟꯕꯃꯛꯇꯗ ꯑꯩꯈꯣꯏꯅ ꯍꯥꯏꯖꯗꯣꯏꯅꯤ, ꯈꯣꯡ ꯊꯥꯡꯖꯤꯟꯕꯤꯔꯣ, ꯂꯤꯗꯔꯁꯤ ꯑꯣꯏꯔꯒꯦ ꯍꯥꯏꯔꯒ ꯒꯣꯚꯔꯅꯔꯗ ꯀ꯭ꯂꯦꯝ ꯑꯝꯇ ꯇꯧꯕꯤꯔꯣ ꯍꯥꯏꯌꯣꯕ꯫ ꯃꯣꯏꯒꯤ ꯂꯧꯐꯝ ꯊꯣꯛꯄ ꯁ꯭ꯇꯦꯞ ꯂꯧꯑꯣꯕ꯫ ꯄ꯭ꯔꯁꯤꯗꯦꯟ ꯔꯨꯜꯁꯤꯗꯤ ꯍꯌꯦꯡ ꯀꯩꯅꯣ ꯄ꯭ꯔꯁꯤꯗꯦꯟꯗꯨꯅ ꯗꯤꯁꯥꯏꯠ ꯇꯧꯖꯔꯛꯀꯗꯕꯅꯦꯕ꯫ ꯄ꯭ꯔꯁꯤꯗꯦꯟ ꯔꯨꯜꯁꯤ ꯂꯧꯊꯣꯛꯁꯤꯔꯥ ꯅꯠꯇ꯭ꯔꯒ ꯂꯧꯊꯣꯛꯏꯁꯤꯔꯥ ꯍꯥꯏꯕꯗꯣ ꯒꯣꯔꯃꯦꯟꯗꯨꯅ ꯑꯩꯈꯣꯏꯅ ꯊꯥꯔꯤꯕ, ꯄꯤꯖꯔꯤꯕ, ꯀ꯭ꯂꯦꯝ ꯇꯧꯖꯔꯤꯕ, ꯑꯩꯈꯣꯏ ꯁꯦꯝꯖꯔꯒꯦ ꯍꯥꯏꯕꯗꯨꯒꯤ ꯔꯤꯄꯣꯔꯠꯇꯨ ꯌꯦꯡꯉ ꯃꯇꯨꯡꯗ ꯒꯣꯚꯔꯅꯔꯅ ꯄ꯭ꯔꯁꯤꯗꯦꯟꯗ ꯔꯤꯄꯣꯔꯠ ꯄꯤꯔꯒ ꯑꯗꯨꯒꯤ ꯃꯇꯨꯡ ꯏꯟꯕ ꯌꯦꯡꯖꯜꯂꯛꯇꯣꯏꯅꯦꯕ ꯁꯤꯆꯨꯋꯦꯁꯟ꯫ ꯑꯗꯨꯒ ꯃꯣꯏꯅ ꯄ꯭ꯔꯁꯤꯗꯦꯟ, ꯑꯩꯈꯣꯏꯁꯨ ꯌꯥꯝꯅ ꯑꯩꯈꯣꯏ ꯆꯥꯛꯀ ꯆꯥꯗ꯭ꯔꯕ, ꯑꯩꯈꯣꯏ ꯀꯩꯝꯇ ꯈꯪꯗ꯭ꯔꯕ ꯃꯣꯏ ꯈꯔꯁꯤꯅ ꯑꯗꯨꯝ ꯂꯣꯏꯅꯃꯛ ꯄꯥꯜꯂꯕ ꯃꯅꯤꯄꯨꯔ ꯇꯥ ꯂꯩꯔꯦꯕ꯫ ꯑꯗꯨ ꯄꯥꯟꯖꯧꯕ, ꯑꯐꯕ ꯅꯤꯌꯣꯝꯗꯣ ꯄꯥꯜꯂꯣꯕ꯫ ꯑꯣꯏꯗ ꯄꯥꯗꯕꯗꯣ ꯉꯥꯡꯉꯤꯕ ꯃꯣꯏꯕꯨ ꯃꯣꯏ ꯃꯁꯥꯒꯤ MLA ꯍꯥꯏꯕꯒꯤ ꯃꯤꯅꯤꯡꯁꯦ ꯈꯪꯉꯛꯇ꯭ꯔꯕ ꯃꯥꯜꯂꯦꯕ ꯃꯣꯏꯅ ꯉꯥꯡꯉꯤꯁꯦ ꯑꯩ ꯃꯌꯥꯝꯗꯣ꯫ ꯀꯔꯤꯒꯤꯗꯃꯛꯇ ꯑꯩꯒꯤ ꯁꯔꯀꯥꯔ ꯁꯦꯝꯖꯕ, ꯑꯩꯒꯤ ꯁ꯭ꯇꯦꯠ ꯃꯥꯡꯍꯟꯒꯦ, ꯆꯥꯎꯈꯠꯍꯟꯒꯦ, ꯑꯩꯈꯣꯏ ꯈꯨꯠꯇ ꯉꯥꯛꯇꯅꯦ ꯀꯣ꯫ ꯑꯩꯈꯣꯏ ꯈꯨꯠꯇ ꯉꯥꯛꯇꯅꯦꯕ꯫ ꯑꯩꯈꯣꯏꯅ ꯑꯩꯈꯣꯏꯒꯤ ꯁ꯭ꯇꯦꯠꯁꯦ ꯀꯟꯁꯦ ꯍꯥꯏ ꯇꯥꯔꯗꯤ ꯃꯣꯏꯕꯨ ꯑꯩꯈꯣꯏꯅ ꯃꯤꯍꯨꯠ, ꯃꯣꯏꯗ ꯆꯩꯔꯤꯁꯦ ꯃꯤꯍꯨꯠꯇ ꯆꯩꯕꯅꯦꯕ ꯑꯩꯈꯣꯏꯗꯤ꯫ ꯄꯥꯔꯁꯣꯅꯦꯜ ꯃꯥꯏ ꯃꯃꯤꯡ ꯑꯃꯗ ꯃꯊꯥ ꯑꯃꯗ ꯍꯥꯏꯕ ꯅꯠꯇꯦꯕ꯫ ꯃꯣꯏꯗꯣ MLA ꯑꯣꯏꯔꯝꯃꯅꯨ, ꯑꯩꯈꯣꯏ ꯀꯅꯥꯝ ꯆꯩꯔꯣꯏꯕꯀꯣ꯫ ꯑꯣꯄꯣꯖꯤꯁꯟ ꯑꯣꯏꯔꯣ, ꯔꯨꯂꯤꯡ ꯑꯣꯏꯔꯣ, ꯐꯝꯃꯨꯕ ꯃꯣꯏ 60ꯗꯣ ꯂꯩꯕꯥꯛꯁꯤꯒꯤ ꯀꯟꯕꯤꯅꯤ, ꯂꯩꯕꯥꯛꯁꯤꯒꯤ ꯄ꯭ꯔꯣꯕ꯭ꯂꯦꯝ ꯈꯨꯗꯤꯡꯃꯛ, ꯄ꯭ꯔꯖꯥ ꯃꯤꯌꯥꯝꯒꯤ, ꯑꯗꯨꯗ ꯂꯩꯔꯤꯕ ꯂꯟ ꯊꯨꯝ ꯃꯌꯥꯝꯁꯤꯒꯤ ꯄ꯭ꯔꯣꯇꯦꯛ ꯇꯧꯅꯤ ꯍꯥꯏꯗꯅ ꯑꯩꯈꯣꯏꯅ ꯊꯥꯒꯠꯈ꯭ꯔꯕꯅꯤꯅ, ꯁꯤꯒꯨꯝꯕ ꯃꯌꯥꯝꯁꯤ ꯂꯩꯔꯛꯄ ꯀꯥꯟꯗꯗꯤ ꯃꯈꯣꯏꯗ ꯉꯥꯡꯕ ꯍꯥꯏꯕꯁꯤꯗꯤ ꯑꯩꯈꯣꯏꯗꯤ ꯉꯥꯡꯐꯝ ꯊꯣꯛꯄꯒꯤ ꯉꯥꯡꯕꯅꯦꯕ꯫ ꯑꯇꯣꯞꯄ 60 ꯑꯃꯃꯨꯛ ꯐꯝꯃꯝꯃꯨ, ꯑꯗꯨꯝ ꯉꯥꯡꯅꯦꯕ ꯑꯩꯈꯣꯏꯗꯤ꯫ ꯃꯔꯝꯗꯤ ꯁꯤꯗꯤ ꯑꯩꯈꯣꯏꯒꯤ ꯔꯥꯏꯠ, ꯑꯩꯈꯣꯏꯒꯤ ꯍꯛꯅꯦꯕ꯫ ꯃꯔꯝꯗꯤ ꯑꯩꯈꯣꯏꯅ ꯚꯣꯠ ꯄꯤꯔꯀꯥꯟꯗ ꯃꯣꯏ ꯆꯧꯀ꯭ꯔꯤꯗꯣ ꯐꯝꯕ ꯐꯪꯉꯤꯅꯦꯕ꯫ ꯃꯣꯏꯅ ꯑꯦꯛꯖꯥꯝ ꯊꯥꯗꯅ, ꯇꯨꯝꯗꯅ, ꯆꯥꯗꯅ, ꯑꯍꯤꯡ ꯂꯥꯏꯔꯤꯛ ꯄꯥꯔꯒ ꯃꯣꯏꯒꯤ ꯃꯁꯥꯒꯤ ꯀ꯭ꯋꯥꯂꯤꯐꯤꯀꯦꯁꯟꯒꯤ ꯃꯇꯨꯡ ꯑꯣꯏꯅ ꯐꯪꯉꯛꯄ ꯅꯠꯇꯦꯕ꯫ IAS ꯊꯥꯕ, IPS ꯊꯥꯕꯒꯨꯝꯕꯒꯤ ꯑꯦꯛꯖꯥꯝ ꯅꯠꯇꯦꯕ ꯃꯣꯏ ꯇꯧꯔꯤꯗꯨꯗꯤ꯫ ꯁꯤꯗꯤ ꯄ꯭ꯔꯖꯥ ꯃꯤꯌꯥꯝꯗ ꯚꯣꯠꯀꯤ ꯃꯇꯝꯗꯅ ꯂꯥꯛꯄ ꯃꯇꯝꯗꯅ, ꯁꯦꯡꯅ ꯍꯥꯏꯔꯕꯗ ꯃꯤꯗꯣ ꯂꯩꯇꯦꯅꯦ ꯍꯥꯏꯕꯐꯥꯎꯗ ꯐꯝꯃꯒ ꯉꯥꯏ ꯂꯩ ꯉꯝꯃꯤꯅꯦꯕ꯫ ꯚꯤꯈ꯭ꯌꯥ ꯍꯥꯞꯄꯤꯌꯣꯅ ꯑꯩꯈꯣꯏ ꯆꯦꯡ ꯅꯤ ꯂꯥꯛꯄꯒꯤ ꯇꯥꯏꯞꯇ ꯇꯧꯔꯤꯅꯦꯕ꯫ ꯑꯗꯨꯒꯨꯝꯕ ꯃꯌꯥꯝꯗꯣ ꯂꯧꯈ꯭ꯔꯒ ꯉꯁꯤ ꯑꯣꯏꯔꯛꯏꯕ ꯐꯤꯕꯝꯁꯤꯗ ꯃꯣꯏꯅ ꯈꯗ꯭ꯔꯛ ꯃꯔꯛ ꯇꯧꯔꯒ ꯑꯩꯈꯣꯏꯅ ꯇꯥ ꯂꯩꯒꯗ꯭ꯔꯥꯕ? ꯄ꯭ꯔꯁꯤꯗꯦꯟ ꯔꯨꯜꯁ ꯍꯥꯏꯕꯁꯤꯗꯤ ꯁꯦꯟꯇꯔꯅ, ꯄ꯭ꯔꯁꯤꯗꯦꯟꯅ ꯍꯌꯦꯡ ꯗꯤꯁꯥꯏꯠ ꯇꯧꯖꯒꯗꯕ ꯄꯣꯠꯅꯤ꯫ ꯑꯩꯈꯣꯏꯒꯤ ꯇꯧꯐꯝ ꯊꯣꯛꯄ ꯀ꯭ꯂꯦꯝ ꯑꯃꯤꯠ ꯁꯥꯍꯅꯁꯨ ꯍꯥꯏꯈꯤꯗ꯭ꯔꯣ? ꯄꯥꯔꯂꯤꯌꯥꯃꯦꯟꯇ ꯅꯠꯇ꯭ꯔꯣ? ꯄ꯭ꯔꯁꯤꯗꯦꯟ ꯔꯨꯜ ꯂꯩꯍꯟꯕꯁꯦ ꯂꯩꯔꯤꯕ ꯁ꯭ꯇꯦꯠꯇ ꯂꯩꯔꯤꯕ ꯑꯦꯅꯤ ꯄꯣꯂꯤꯇꯤꯀꯦꯜ ꯄꯥꯔꯇꯤ, ꯃꯥꯅ ꯍꯥꯏꯕꯗꯣ, ꯀꯣꯡꯒ꯭ꯔꯦꯁ, BJP ꯂꯣꯏꯅꯃꯛꯀꯤ, ꯃꯗꯨꯏꯗꯨꯅ ꯁꯔꯀꯥꯔ ꯁꯦꯝꯖꯒꯦ ꯍꯥꯏꯗꯅ ꯀ꯭ꯂꯦꯝ ꯇꯧꯗꯕꯗꯒꯤ ꯃꯇꯨꯡ ꯏꯟꯅ ꯄ꯭ꯔꯁꯤꯗꯦꯟ ꯔꯨꯜꯁꯦ ꯂꯩꯕꯅꯤ ꯍꯥꯏꯈ꯭ꯔꯕ ꯅꯠꯇ꯭ꯔꯣ ꯏꯁꯦꯡ ꯁꯦꯡꯅ? ꯍꯥ? ꯑꯗꯨ ꯑꯣꯏꯇꯥꯔꯗꯤ ꯑꯩꯈꯣꯏꯅ ꯉꯁꯤ ꯗꯦꯜꯂꯤ ꯆꯦꯟꯕꯩ ꯀꯩ ꯑꯥꯔꯊꯅꯣꯕ? ꯃꯤꯅ ꯅꯣꯛꯅꯤꯡꯉꯝꯃꯣꯏꯗ꯭ꯔꯣ? ꯑꯩꯅ ꯅꯍꯥꯟ ꯍꯥꯏꯗꯣ, ꯂꯣꯂꯤꯄꯣꯞ ꯀꯌꯥꯝ ꯆꯥꯔ ꯙꯞꯀꯤ ꯋꯥꯅꯦꯕ, ꯁ꯭ꯋꯥꯏꯗ ꯍꯦꯔꯣ ꯁꯥꯕꯅꯦꯕ, ꯗꯦꯜꯂꯤ ꯌꯧꯔ ꯖꯦꯔꯣ ꯉꯥꯛꯇꯅꯦꯕ, ꯑꯣꯏꯗ ꯄꯥꯗꯕꯅꯦꯕ꯫ ꯃꯣꯏꯒꯤ ꯐꯪꯐꯝ ꯊꯣꯛꯄꯗꯤ ꯉꯁꯤ ꯁꯁꯄꯦꯟꯗ ꯂꯩ ꯍꯥꯏꯔꯒꯁꯨ ꯃꯣꯏꯒꯤ ꯊꯥꯒꯤ ꯇꯣꯂꯣꯞ ꯐꯪꯉꯤ, ꯃꯣꯏꯒꯤ ꯆꯍꯤ ꯑꯃ ꯐꯪꯐꯝ ꯊꯣꯛꯄ ꯑꯦꯂꯥꯋꯦꯟꯁ ꯃꯌꯥꯝ ꯑꯃ ꯂꯣꯏ ꯐꯪꯉꯤ꯫ ꯍꯥ? ꯃꯣꯏ ꯀꯔꯤ ꯋꯥꯔꯤꯒꯦ? ꯍꯧꯖꯤꯛꯀ ꯁꯣꯔꯣꯛꯀ ꯇꯧꯁꯤꯟꯅꯔꯛꯏꯕ ꯃꯌꯥꯝꯁꯦ, ꯑꯁ, ꯑꯩꯗꯤ ꯀꯔꯤꯅꯣ ꯉꯁꯤ ꯎꯔꯛꯄꯅꯤꯅꯦ ꯃꯦꯗꯤꯌꯥ ꯑꯝꯗ, ꯑꯩꯗꯤ ꯀꯦꯟꯗ꯭ꯔꯁꯨ ꯌꯦꯡꯖꯅꯤ, ꯂꯩꯕꯥꯛꯀꯤꯁꯨ ꯈꯟꯅꯤ ꯀꯥꯏꯅꯒ ꯀꯣꯏꯂꯥꯁ ꯈꯔ ꯊꯥꯕ ꯑꯃ ꯎꯔꯤꯅꯦ꯫ ꯇꯧꯔꯤꯗꯨ ꯀꯔꯤꯅꯣꯕ? ꯅꯍꯥꯟꯈꯩ ꯑꯣꯛ ꯈꯣꯡꯒꯩ ꯂꯥꯎꯗꯅ ꯈꯣꯡꯗꯅ ꯑꯦꯛꯁꯤꯗꯦꯟ ꯊꯣꯛꯑꯦ, ꯑꯦꯛꯁꯤꯗꯦꯟ ꯊꯣꯛꯑꯦ ꯍꯥꯏꯕꯗꯤ ꯇꯥꯗ꯭ꯔꯦ꯫ ꯑꯗꯨꯒ ꯃꯣꯏ ꯑꯗꯨ ꯍꯧꯖꯤꯛꯇꯗꯅ ꯃꯣꯏꯒꯤ ꯃꯇꯝꯗꯣ ꯅꯛꯁꯜꯂꯛꯑꯕꯅꯤꯅ ꯗꯦꯜꯂꯤꯗꯒꯤꯁꯨ ꯃꯣꯏ ꯁꯔꯀꯥꯔ ꯁꯦꯝꯕꯒꯤ ꯑꯌꯥꯕ ꯄꯤ ꯄꯤꯗꯦꯅ ꯃꯣꯏ ꯂꯣꯏ ꯂꯥꯛꯑꯦ꯫ ꯇꯥꯕꯤꯗꯔꯦꯕ ꯗꯦꯜꯂꯤꯅ ꯀꯩꯁꯨ꯫ ꯀꯩꯅꯣꯗꯤ ꯑꯩꯈꯣꯏꯁꯤꯅ ꯑꯩꯈꯣꯏꯒꯤ ꯂꯣꯏꯅꯃꯛ ꯑꯦꯛꯁꯄꯣꯖ ꯇꯧꯖꯔꯦꯕ꯫ MLAꯒꯤ ꯏꯖꯠ ꯐꯥꯎꯗ ꯂꯣꯏ ꯌꯣꯟꯊꯣꯛꯑꯦꯕ ꯃꯣꯏꯅ꯫ ꯄ꯭ꯔꯖꯥ ꯑꯩꯈꯣꯏ ꯇꯣꯛꯈ꯭ꯔꯣꯕ꯫ ꯑꯗꯨꯅꯗꯤ ꯀꯅꯥꯅ ꯔꯦꯁꯄꯦꯛ ꯇꯧꯕꯤꯗꯣꯏꯅꯣ? ꯀꯅꯥꯅ ꯍꯣꯝ ꯑꯃꯤꯠ ꯁꯥꯍ ꯎꯅꯍꯟꯅꯤꯡꯉꯛꯇꯣꯏꯅꯣ? ꯍꯥ? ꯃꯣꯏ ꯃꯇꯝꯗꯣ ꯌꯥꯝ ꯍꯥꯏꯗꯥꯏꯅꯦ, 24/7 ꯄꯥꯎ ꯐꯥꯎꯅꯔꯤ ꯀꯥꯏ ꯍꯥꯏꯅ꯫ ꯑꯗꯨꯒ ꯀꯔꯤꯒꯤꯗꯃꯛꯇ ꯃꯣꯏ ꯑꯗꯨꯛ ꯌꯥꯝꯅ ꯆꯪꯉꯒ ꯑꯗꯨ ꯀꯩꯅꯣ ꯎꯅꯕ ꯉꯝꯍꯟꯗ꯭ꯔꯤꯅ ꯀꯔꯤꯒꯤ? ꯑꯃꯤꯠ ꯁꯥꯍꯗꯨ ꯁꯤꯗ ꯀꯧ ꯌꯥꯏꯅꯦ꯫ ꯍꯥ? ꯃꯥꯅꯦ꯫ ꯃꯣꯏꯅ ꯎꯅꯔꯛꯏꯕ ꯑꯅꯤꯗꯣ ꯑꯩꯈꯣꯏꯗꯤ ꯊꯨꯠ ꯂꯥꯎꯋꯦ, ꯀꯩꯁꯨ ꯂꯩꯇꯦꯕ ꯑꯗꯨꯗꯤ꯫ ꯑꯩ ꯑꯃ ꯆꯠꯂꯒꯁꯨ ꯎꯅꯕ ꯌꯥꯏꯑꯕ ꯑꯗꯨꯗꯤ꯫ ꯇꯧꯔꯒ ꯗꯔꯀꯥꯔ ꯂꯩꯇꯕ ꯄꯣꯠꯅꯦꯕ꯫ ꯑꯃꯤꯠ ꯁꯥꯍꯗꯨꯅ, ꯁꯃꯤꯠ ꯄꯥꯇ꯭ꯔꯗꯨ ꯅꯠꯇ꯭ꯔꯣ ꯁꯤꯗ ꯆꯦꯜꯂꯛ ꯆꯦꯜꯂꯛꯇꯅ ꯄꯥꯔꯇꯤ ꯄ꯭ꯔꯁꯤꯗꯦꯟ ꯐꯥꯎꯗ ꯎꯅꯕ ꯆꯥꯟꯁꯦꯁ ꯄꯤꯗꯕ ꯅꯨꯄꯥꯗꯨꯗ ꯑꯗꯨ ꯎꯅꯔꯕꯅꯦꯅ ꯍꯔꯥꯎ ꯍꯔꯥꯎ ꯂꯥꯛꯏꯗꯨ ꯀꯩꯅꯣꯕ? ꯃꯥꯒꯤ ꯀꯔꯤ ꯗꯤꯁꯤꯖꯟ ꯂꯩꯔꯤꯒꯦꯕ? ꯃꯥ ꯂꯥꯛꯏꯁꯤ ꯀꯌꯥꯝ ꯀꯨꯏꯔꯒꯦ? ꯃꯦ 3ꯗꯒꯤ ꯂꯥꯟ ꯍꯧꯔꯛꯄꯁꯦ ꯁꯝꯕꯤꯠ ꯄꯥꯇ꯭ꯔꯅ ꯂꯦꯡꯉꯛꯏꯁꯤ ꯀꯌꯥꯝ ꯌꯥꯝꯃꯒꯦꯕ? ꯁꯦꯝꯗꯣꯔꯦ, ꯁꯣꯝꯗꯣꯔꯦ, ꯅꯣꯛꯐꯦꯠ ꯅꯣꯛꯐꯦꯠ ꯇꯧꯔꯒ ꯃꯤ ꯃꯌꯨꯝ ꯃꯌꯨꯝꯗ ꯆꯠꯂꯒ MLAꯁꯤꯡꯗꯨꯒꯤ ꯏꯖꯠ ꯍꯔꯥꯝ ꯑꯣꯏꯗ꯭ꯔꯣꯗꯣ? ꯃꯥꯅ ꯉꯝꯃꯒꯗꯤ ꯃꯣꯏ ꯄꯥꯔꯇꯤ ꯑꯣꯐꯤꯁꯇ ꯀꯧꯔꯒ ꯈꯣꯠꯇꯅ ꯇꯧꯕꯗꯤ ꯇꯧꯗꯦ ꯑꯝꯇ꯫ ꯑꯗꯨꯗꯒꯤ ꯃꯣꯏꯒꯤ BJP ꯌꯥꯎꯔꯤꯕ 10 ꯁꯦꯄꯔꯦꯠ ꯄꯤꯌꯨ ꯍꯥꯏꯗꯨꯁꯨ ꯃꯣꯏ ꯑꯣꯟꯂꯥꯏꯟꯗ ꯇꯧꯕ ꯌꯥꯏꯅ ꯀꯩꯅꯣ, ꯍꯧꯖꯤꯛ ꯆꯥꯎꯈꯠꯂꯕ ꯃꯇꯝꯅꯤ꯫ ꯍꯥ? ꯇꯧꯒꯦꯗꯤ ꯇꯧꯕ ꯌꯥꯏꯌꯦꯕ꯫ ꯅꯠꯇꯗꯅ ꯁꯤꯒꯨꯝꯕ ꯑꯣꯏꯗ ꯄꯥꯗꯕ ꯃꯌꯥꯝꯁꯨ ꯎꯅꯔꯕꯅꯦꯅ ꯃꯣꯏꯅ ꯍꯔꯥꯎꯗꯅ ꯏꯁ 15 ꯊꯥꯔꯛꯏ꯫ ꯀꯔꯤ ꯒꯦꯔꯦꯟꯇꯤ? ꯐꯔꯦꯅꯦ, 15ꯗꯣ ꯑꯩꯈꯣꯏ ꯃꯌꯥꯝ ꯋꯥꯁꯨ ꯋꯥꯅ ꯊꯥ ꯑꯃꯈꯛꯇ ꯉꯥꯏꯔꯒꯦꯕ꯫ ꯃꯗꯨ ꯃꯇꯨꯡ ꯇꯧꯔꯛꯇꯕ ꯇꯥꯔꯗꯤ ꯃꯣꯏ ꯀꯩꯗꯧꯗꯣꯔꯤꯒꯦꯕ? ꯑꯁꯨꯛ ꯌꯥꯝꯅ ꯆꯤꯟ ꯊꯤꯔꯤꯁꯦ ꯀꯩꯒꯤꯅꯣ? ꯏꯀꯥꯏꯗ꯭ꯔꯕ? ꯆꯠꯂꯝꯗꯥꯏꯗ ꯃꯣꯏꯅ ꯉꯥꯡꯉꯝꯕ ꯃꯌꯥꯝꯗꯣ ꯀꯔꯤꯅꯣꯕ? ꯍꯥ? ꯃꯣꯏꯅ ꯉꯥꯡꯉꯝꯕꯗꯤ ꯀꯩ ꯍꯥꯏꯒꯦ? ꯅꯦꯁꯅꯦꯜ ꯍꯥꯏꯋꯦ ꯀꯩꯗꯧꯈ꯭ꯔꯒꯦ ꯍꯧꯖꯤꯛ? ꯁꯨꯗꯤ ꯁꯥꯡꯗꯣꯛꯈ꯭ꯔꯦ, ꯑꯦꯛꯁꯇꯦꯟ ꯇꯧꯈ꯭ꯔꯦ꯫ ꯃꯣꯏ ꯀꯦꯕꯤꯅꯦꯠꯅ ꯐꯝꯈꯤꯕ ꯁꯔꯀꯥꯔ ꯄꯥꯜꯂꯤꯉꯩꯗ, ꯑꯗꯨꯗꯒꯤ ꯑꯦꯁꯦꯝꯕ꯭ꯂꯤꯗ ꯃꯣꯏ ꯇꯛꯁꯟꯅꯦꯅ ꯗꯤꯁꯤꯖꯟ ꯂꯧꯈꯤꯕ ꯄꯣꯠꯇꯣ ꯃꯤꯗꯤ ꯁꯥꯡꯗꯣꯛꯈ꯭ꯔꯦ꯫ ꯅꯦꯁꯅꯦꯜ ꯍꯥꯏꯋꯦꯗꯤ ꯆꯠꯄ ꯐꯪꯉꯤꯕ꯭ꯔꯣ ꯍꯧꯖꯤꯛ? ꯆꯠꯂꯁꯨ ꯂꯛꯂꯤꯗ꯫ ꯐ꯭ꯔꯤ ꯑꯣꯏꯅ ꯆꯠꯄ ꯐꯪꯉꯤꯕ꯭ꯔꯥ? ꯐ꯭ꯔꯤ ꯃꯨꯚꯃꯦꯟꯗꯣ ꯑꯣꯏꯔꯤꯕ꯭ꯔꯥꯕ ꯑꯩꯈꯣꯏ? ꯑꯗꯨꯒꯨꯝꯕ ꯚꯣꯏꯁ ꯃꯌꯥꯝꯗꯨꯗꯤ ꯄꯨꯊꯣꯛꯀꯦ ꯅꯤꯡꯗꯗꯅ, ꯑꯉꯥꯡ ꯃꯆꯥ ꯊꯦꯝꯕ ꯊꯥꯗꯣꯔꯛꯄꯩ ꯇꯥꯏꯞꯇ ꯊꯥꯗꯣꯔꯛꯄꯗ ꯍꯔꯥꯎꯔꯤꯅꯦ꯫ ꯉꯝꯕꯨ ꯉꯝꯃꯤꯅꯦ꯫ ꯑꯩꯗꯤ ꯅꯍꯥꯟ ꯍꯥꯏꯔ ꯊꯣꯛꯂꯛꯀꯅꯨ, ꯅꯣꯏ ꯅꯁꯥꯒꯤ ꯀꯩꯅꯣꯗꯣ, ꯃꯤꯗ ꯁꯦꯄꯔꯦꯠ ꯄꯤꯌꯣꯅ ꯖꯟꯇ꯭ꯔ ꯃꯟꯇ꯭ꯔꯗ ꯃꯃꯥꯡꯒꯤ ꯆꯍꯤꯗ ꯐꯝꯃꯤꯗꯨꯅꯤ꯫ ꯑꯩꯈꯣꯏꯗꯤ ꯀꯔꯤꯒꯤ ꯕꯤꯍꯥꯔ ꯉꯥꯏꯗꯣ? ꯕꯤꯍꯥꯔꯒ ꯀꯩꯅꯣꯒ ꯑꯩ ꯅꯍꯥꯟꯃꯨꯛꯁꯨ ꯍꯥꯏꯗꯨ ꯁꯤꯗ꯫ ꯀꯔꯤ ꯑꯥꯔꯊ ꯊꯣꯛꯅꯒꯦꯕ? ꯃꯥꯁꯨ ꯁ꯭ꯇꯦꯠ ꯑꯃ, ꯃꯅꯤꯄꯨꯔꯁꯨ ꯁ꯭ꯇꯦꯠ ꯑꯃ꯫ ꯕꯤꯍꯥꯔ ꯏꯂꯦꯛꯁꯟꯒ ꯑꯩꯈꯣꯏ ꯀꯩ ꯃꯔꯤ ꯂꯩꯅꯗꯣꯏꯅꯣꯕ? ꯑꯗꯨꯗ ꯌꯥꯔ ꯂꯥꯛꯏꯕ ꯃꯤꯗꯨꯅꯦ ꯑꯩꯈꯣꯏꯅ ꯅꯣꯛꯅꯤꯡꯉꯤꯁꯦ꯫ ꯑꯗꯨꯅ ꯑꯩꯗꯤ ꯃꯦꯗꯤꯌꯥꯗꯁꯨ ꯃꯣꯏꯁꯦ ꯍꯥꯏꯕ ꯉꯥꯡꯕꯁꯨ, ꯑꯗꯨꯅ ꯑꯩꯅ ꯍꯥꯏꯗꯤ ꯅꯣꯏꯁꯨ ꯍꯥꯏꯕ ꯋꯥꯗꯅꯤ, ꯃꯦꯗꯤꯌꯥ ꯅꯣꯏ ꯀꯩꯅꯣꯁꯨ, ꯀꯩꯒꯨꯝꯕ ꯑꯃ ꯇꯧꯔꯗꯤ ꯄꯥꯎꯗꯣ ꯈꯪꯗꯦ, ꯇꯧꯗꯕꯗꯤ ꯌꯥꯗꯦ ꯑꯩꯈꯣꯏꯁꯨ, ꯅꯠꯇ꯭ꯔꯥ? ꯃꯣꯏꯅ ꯉꯥꯡꯉꯝꯗ꯭ꯔꯗꯤ ꯑꯩꯈꯣꯏ ꯉꯁꯤ ꯗꯤꯁꯀꯁꯟꯁꯦ ꯇꯧꯔꯣꯏꯗꯣꯏꯅꯦꯕ꯫ ꯃꯣꯏꯅ ꯉꯥꯡꯊꯣꯔꯛꯄ ꯑꯣꯏꯗ ꯄꯥꯗꯕꯗꯣ ꯄ꯭ꯔꯖꯥꯗꯗꯤ ꯆꯨꯝꯊꯣꯛꯇ ꯌꯥꯗꯕꯅꯤꯅ ꯅꯊꯧꯅꯤꯅ ꯇꯧꯔꯤꯅꯦꯕ ꯅꯣꯏꯁꯨ꯫ ꯍꯥꯏꯕꯗꯤ ꯂꯣꯏꯅꯃꯛ ꯀꯟꯐ꯭ꯌꯨꯁꯇ, ꯀꯟꯐ꯭ꯌꯨꯁ, ꯀꯟꯐ꯭ꯌꯨꯁꯇ ꯂꯣꯏ ꯊꯝ ꯂꯩꯔꯦꯕ ꯑꯩꯈꯣꯏꯁꯦ꯫ ꯑꯗꯨꯅ ꯀꯩꯅꯣ, ꯃꯆꯥ ꯑꯩꯗꯤ ꯁꯤꯗꯩꯁꯤꯗꯀꯣ ꯌꯥꯝ ꯀꯟꯅꯁꯨ ꯃꯣꯏꯅꯗꯤ ꯑꯁꯥꯎꯕ ꯉꯥꯛꯇ ꯑꯣꯏꯔꯦ꯫ ꯑꯗꯨꯒ ꯑꯃ ꯅꯣꯛꯅꯤꯡꯕ ꯑꯃꯅꯀꯣ, ꯑꯦꯁꯦꯝꯕ꯭ꯂꯤ ꯁꯣꯝꯗ, ꯑꯦꯁꯦꯝꯕ꯭ꯂꯤ ꯍꯥꯏꯕꯁꯤꯗꯒꯤ ꯀꯔꯣꯔ 7 ꯀꯨꯃꯥꯔ ꯄꯣꯂꯦꯝꯒꯅꯤ ꯇꯥꯃꯣ ꯅꯠꯇ꯭ꯔꯥ? ꯉꯥꯒꯤ ꯀꯩꯒꯤ ꯇꯧꯕꯒꯤꯅ ꯍꯟꯗꯛ ꯇꯧꯔꯦ ꯍꯥ꯫ ꯑꯗꯨꯒ ꯀꯣꯡꯒ꯭ꯔꯦꯁꯀꯤ ꯄꯥꯔꯇꯤꯅ ꯑꯩꯈꯣꯏꯒꯤ ꯑꯦꯁꯦꯝꯕ꯭ꯂꯤꯒꯤ ꯐꯥꯎꯟꯗꯦꯁꯟ ꯗꯦ ꯇꯧꯔꯤ ꯍꯥ꯫ 1948ꯗ ꯑꯦꯁꯦꯝꯕ꯭ꯂꯤ ꯀꯩꯅꯣ ꯇꯧꯈꯤꯅꯦꯅ ꯐꯥꯎꯟꯗꯦꯁꯟ ꯇꯧꯔꯤ꯫ ꯉꯁꯤ ꯀꯩꯅꯣ ꯋꯥꯌꯦꯜ, ꯀꯔꯤ, ꯀꯩꯅꯣꯒꯤꯗꯣ, ꯋꯥꯌꯦꯜ ꯀꯥꯇꯤꯗꯨ ꯌꯥꯎꯔꯛꯄꯅꯦ꯫ ꯍꯥ, ꯅꯣꯛꯅꯤꯡꯗ꯭ꯔꯣ? ꯑꯦꯁꯦꯝꯕ꯭ꯂꯤ ꯍꯧꯖꯤꯛ ꯀꯔꯤ ꯑꯣꯏꯔꯤꯒꯦꯕ? ꯑꯗꯨꯒꯨꯝꯕ ꯂꯧꯕ ꯌꯥꯕ ꯑꯦꯛꯁꯟꯗꯤ ꯃꯣꯏ ꯂꯧꯗ꯭ꯔꯦ꯫ ꯀꯣꯡꯒ꯭ꯔꯦꯁꯀꯤꯁꯨ ꯉꯥꯏꯔꯦ, ꯃꯣꯏꯒꯤ ꯄꯥꯔꯇꯤꯗꯒꯤꯁꯨ ꯁ꯭ꯄꯤꯀꯔ ꯑꯣꯏꯕ ꯃꯌꯥꯝ ꯑꯃ ꯌꯥꯎꯔꯛꯏꯅꯦ ꯑꯦꯁꯦꯝꯕ꯭ꯂꯤꯁꯦ꯫ ꯍꯥ? ꯃꯣꯏ ꯈꯪꯗꯕ꯭ꯔꯕ? ꯁꯤꯒꯨꯝꯕꯗ ꯃꯣꯏꯅ ꯉꯥꯡꯒꯗꯕ, ꯁꯛꯀꯗꯕ, ꯇꯧꯒꯗꯕ ꯃꯊꯧꯗꯤ ꯇꯧꯗ꯭ꯔꯦ꯫ ꯍꯧꯖꯤꯛꯄꯨ ꯑꯩꯒꯤ ꯑꯦꯁꯦꯝꯕ꯭ꯂꯤꯁꯤꯒꯤ ꯍꯧꯖꯤꯛ ꯀꯔꯤꯒꯤ ꯐꯥꯎꯟꯗꯦꯁꯟ ꯇꯧꯅꯤꯡꯕꯒꯤ ꯑꯥꯔꯊ ꯀꯔꯤ ꯂꯩꯗꯣꯏꯅꯣ ꯑꯩ ꯊꯃꯣꯏꯗ? ꯑꯩ ꯂꯩꯇ꯭ꯔꯦ꯫ ꯃꯩ ꯑꯁꯨꯛ ꯆꯥꯛꯄ ꯃꯇꯝꯁꯤꯗ ꯑꯦꯁꯦꯝꯕ꯭ꯂꯤꯗꯒꯤ ꯀꯔꯤꯒꯨꯝꯕꯤ ꯑꯝꯇ ꯐꯝꯖꯟꯗꯅ ꯇꯥꯁꯟꯗꯅ ꯍꯣꯠꯅꯃꯤꯟꯅꯕꯁꯨ ꯉꯝꯗ꯭ꯔꯕ꯫ ꯃꯦ 3ꯗꯒꯤ ꯃꯩ ꯆꯥꯛꯂꯛꯄꯗꯒꯤ ꯃꯤꯅꯤꯠ 5 ꯐꯝꯈ꯭ꯔꯦ꯫ ꯃꯇꯝꯗꯨꯗ ꯑꯗꯨ ꯀꯟꯅ ꯆꯥꯛꯄꯗꯨꯅ ꯃꯩ ꯀꯩ ꯍꯥꯏꯔꯨꯔꯗꯤ, ꯑꯗꯨ ꯑꯗꯨ ꯅꯥꯏꯅꯗ ꯄꯥꯔꯇꯤ ꯑꯣꯄꯣꯖꯤꯁꯟ ꯔꯨꯂꯤꯡ ꯂꯣꯏ ꯇꯣꯛꯈ꯭ꯔꯣ, ꯁ꯭ꯇꯦꯠꯅꯤ ꯃꯩ ꯆꯥꯛꯏꯁꯦ, ꯏꯔꯝꯗꯝ ꯃꯤꯅꯤ ꯁꯤꯔꯤꯁꯦꯅ ꯇꯧꯒꯗꯕꯗꯨꯗꯒꯤ ꯉꯁꯤꯐꯥꯎꯗ ꯇꯧꯔꯛꯏꯕ ꯐꯤꯕꯝꯁꯦ ꯌꯦꯡꯉꯣꯕ꯫ ꯃꯥꯒꯤ ꯕꯖꯦꯠꯀꯤ ꯁꯤꯖꯟ ꯃꯇꯝꯗꯨꯗ ꯈꯔ ꯈꯔ ꯅꯨꯃꯤꯠ 5ꯅꯤ, ꯑꯗꯨꯁꯨ ꯑꯩꯈꯣꯏ ꯃꯄꯥꯟꯗ ꯑꯩꯈꯣꯏꯅꯒ ꯙꯔꯅꯥꯒ ꯐꯝꯖꯔꯒ ꯑꯩꯈꯣꯏꯒꯤ ꯁꯨꯃꯥꯏꯅ ꯂꯩꯕꯥꯛꯀꯤꯁꯨ ꯈꯔ ꯈꯟꯕꯤꯌꯨ, ꯏꯆꯥꯁꯤꯡ ꯈꯨꯟ ꯉꯥꯛꯄꯒꯤꯁꯨ ꯈꯔ ꯈꯟꯕꯤꯌꯨ ꯀꯥꯏꯅ ꯑꯩꯈꯣꯏꯅ ꯑꯗꯨꯝ ꯇꯧꯖꯩꯗꯨꯅꯦꯕ꯫ ꯑꯗꯨꯁꯨ ꯀꯩꯝ ꯂꯧꯕꯤꯗꯦ꯫ ꯍꯟꯗꯛꯀꯤꯁꯨ ꯇꯧꯔꯛꯀꯗ꯭ꯔꯥ ꯍꯥꯏꯔ ꯃꯣꯏ ꯃꯁꯦꯟ ꯑꯗꯨꯝ ꯁꯥꯟꯅꯔꯒ ꯇꯣꯛꯑꯦ꯫ ꯍꯥ? ꯃꯣꯏ ꯃꯁꯦꯟꯅꯦꯕ ꯁꯥꯟꯅꯔꯤꯗꯣ꯫ ꯄ꯭ꯔꯖꯥꯅ ꯅꯠꯇꯦꯕ ꯄ꯭ꯔꯁꯤꯗꯦꯟ ꯔꯨꯜ ꯂꯩꯍꯜꯂꯛꯏꯁꯤꯁꯨ꯫ ꯆꯤꯐ ꯃꯤꯅꯤꯁꯇꯔ ꯂꯧꯊꯣꯛꯄꯁꯨ ꯑꯩꯈꯣꯏ ꯄ꯭ꯔꯖꯥꯅ ꯑꯝꯇ ꯅꯠꯇꯦꯕ꯫ ꯈꯥꯂꯤ ꯃꯣꯏ ꯀꯣꯏꯕ ꯆꯠꯅꯔꯨꯔꯦ ꯀꯣ, ꯃꯣꯏ ꯏꯔꯨꯞ ꯄꯨꯔꯦ꯫ ꯏꯔꯨꯞ ꯄꯨꯔ ꯃꯇꯨꯡ ꯅꯣꯡꯉꯥꯜꯂꯒ ꯀꯧꯔꯛꯑꯦꯅ ꯇꯧꯔ ꯆꯪꯈ꯭ꯔꯦ꯫ ꯑꯗꯨꯗꯩ ꯈꯣꯡꯕꯨꯔꯣꯏ ꯇꯝꯕꯨꯔꯣꯏ ꯄꯨꯊꯣꯛꯑ ꯒꯣꯕꯔꯅꯔ ꯆꯪꯉ ꯑꯩꯈꯣꯏ ꯀꯩꯝ ꯈꯪꯍꯧꯗꯦꯅ꯫ ꯃꯃꯥꯡꯗ ꯆꯤꯐ ꯃꯤꯅꯤꯁꯇꯔ ꯑꯣꯏ ꯇꯣꯛꯀꯅꯤ ꯍꯥꯏꯕꯗꯨꯗꯤ ꯅꯨꯡꯗꯥꯡ ꯄꯨꯡ 11 ꯄꯨꯡ ꯌꯩꯊꯣꯛ ꯌꯩꯊꯣꯛꯑꯒ ꯂꯩꯅꯔꯒ ꯃꯤꯌꯥꯝꯗꯨꯅ ꯂꯥꯛꯑꯒ ꯀꯩꯅꯣ ꯑꯣꯏꯕꯤꯕ ꯇꯣꯛꯄ ꯌꯥꯔꯣꯏꯅ ꯇꯧꯔꯀꯥꯟꯗ ꯇꯣꯛꯇꯣꯏꯅꯦꯕ꯫ ꯒꯣꯕꯔꯅꯔꯗꯒꯤꯅ ꯀꯩꯅꯣꯗꯨꯕꯨ ꯀꯌꯥꯝ ꯂꯥꯞꯅꯒꯦꯅꯦ, CM ꯕꯪꯒ꯭ꯂꯣꯒ, ꯍꯥ? ꯇꯧꯔꯤꯕ ꯗ꯭ꯔꯃꯥ ꯃꯌꯥꯝꯁꯤ ꯌꯦꯡꯉꯣꯕ꯫ ꯁꯤꯗꯩꯁꯤꯗ ꯑꯩꯈꯣꯏ ꯄ꯭ꯔꯖꯥ ꯃꯌꯥꯝꯁꯤꯅ ꯅꯨꯡꯉꯥꯏꯔꯝꯅꯦꯅ ꯉꯁꯤ ꯏꯃꯥꯅ ꯕꯖꯥꯔ ꯆꯠꯄꯗ ꯅꯨꯡꯉꯥꯏꯇꯦꯕ꯫ ꯍꯣꯏ, ꯑꯩ ꯅꯤꯉꯣꯜ ꯑꯃꯅꯤ, ꯅꯤꯉꯣꯜ ꯆꯥꯛꯀꯧ ꯂꯥꯛꯄꯗ ꯑꯩ ꯌꯥꯝ ꯍꯔꯥꯎꯋꯦꯕ ꯊꯃꯣꯏꯗꯗꯤ꯫ ꯑꯗꯨꯕꯨ ꯑꯣꯏꯔꯤꯕ ꯀꯟꯗꯤꯁꯟꯁꯤꯗ ꯉꯁꯤ ꯑꯩꯈꯣꯏꯅ ꯂꯩꯔꯤꯕ ꯐꯤꯕꯝꯁꯦ ꯀꯔꯤꯅꯣ ꯈꯪꯗꯈꯩ ꯉꯁꯤ ꯑꯆꯥꯎ ꯀꯨꯝꯍꯩ ꯇꯥꯟꯅꯗꯅ ꯂꯩꯇꯕ ꯔꯤꯂꯤꯐ ꯀꯦꯝ ꯑꯃꯗ ꯀꯌꯥꯝ ꯀꯞꯐꯝꯒꯅꯤ? ꯍꯥ? ꯑꯗꯨꯅ ꯑꯣꯏꯔꯤꯕ ꯃꯌꯥꯝꯁꯤꯗꯀꯣ ꯑꯩꯗꯤ ꯊꯃꯣꯏꯗ ꯅꯨꯡꯉꯥꯏꯇꯕ ꯃꯌꯥꯝ ꯑꯃ ꯄꯣꯛꯂꯛꯑꯕꯅꯦ꯫ ꯑꯩ ꯉꯁꯤꯗꯤ ꯊꯃꯣꯏꯁꯨ ꯅꯨꯡꯉꯥꯏꯇ꯭ꯔꯦ꯫ ꯍꯧꯖꯤꯛ ꯍꯥꯏꯕ ꯋꯥꯗꯅ ꯂꯩꯇꯕ ꯂꯥꯏꯔꯕ ꯑꯃ ꯇꯧꯕ꯫ ꯑꯗꯣ ꯑꯩꯒꯤ ꯍꯧꯖꯤꯛꯇꯤ ꯌꯦꯡꯉꯨ, ꯑꯩꯈꯣꯏꯒꯤ ꯏꯅꯥꯠꯀꯤ ꯑꯣꯏꯕ ꯄꯣꯠ ꯆꯩ, ꯐꯤ ꯃꯇꯦꯠ ꯑꯃ, ꯐꯅꯦꯛ ꯃꯇꯠ ꯑꯃ ꯄꯤꯅ ꯌꯥꯕꯗꯨꯁꯨ ꯀꯥꯔ ꯀꯥꯔꯒ ꯕꯤꯛ ꯕꯤꯛꯀ ꯊꯜꯂꯤꯅꯦ ꯃꯆꯥ꯫ ꯉꯁꯤꯒ ꯑꯩꯅ ꯊꯦꯡꯅꯔꯛꯄ ꯃꯌꯥꯝꯗꯣ, ꯑꯩꯈꯣꯏ ꯄꯨꯔꯥ ꯑꯩꯈꯣꯏꯒꯤ ꯌꯥꯝꯅ ꯂꯥꯏꯐ ꯁ꯭ꯇꯥꯏꯜꯁꯦ, ꯑꯗꯒꯤ ꯗꯦꯋꯥꯂꯤꯗꯒ ꯇꯧꯅꯔꯤꯕ, ꯉꯔꯥꯡ ꯚꯥꯏꯔꯦꯜꯒ ꯆꯠꯂꯤꯕ, ꯑꯩꯅ ꯍꯥꯏꯅ ꯌꯨꯅꯤꯐꯣꯔꯝꯁꯨꯅꯤꯗ꯫ ꯑꯩꯈꯣꯏꯁꯦ ꯔꯨꯜꯁꯦ ꯇꯧꯁꯦ ꯍꯥꯏꯗꯤ ꯅꯤꯌꯣꯝ ꯆꯨꯝ ꯇꯧꯕ꯫ ꯗꯤꯋꯥꯂꯤꯗꯣ ꯃꯣꯏ ꯑꯉꯥꯡꯁꯤꯡꯅ ꯇꯥꯔꯒꯗꯤ ꯁꯥꯎꯅꯤꯡꯅꯤ, ꯁꯥꯎꯅꯤꯡꯕꯒꯤ ꯅꯠꯇꯦꯕ ꯑꯩꯅ ꯍꯥꯏꯕꯗꯤ, ꯁꯤꯆꯨꯋꯦꯁꯟ ꯌꯦꯡꯉꯣꯕ꯫ ꯍꯔꯥꯎꯕꯕꯨ ꯄꯥꯝꯗꯕ ꯀꯅꯥꯅꯣ? ꯅꯨꯡꯉꯥꯏꯕꯕꯨ ꯄꯥꯝꯗꯕ ꯀꯅꯥꯅꯣ? ꯂꯩꯔꯤꯕ ꯐꯤꯕꯝꯁꯦ ꯍꯥꯏꯔꯒ ꯑꯩꯈꯣꯏꯁꯨ ꯂꯥꯏꯐꯅꯤ, ꯏꯟꯖꯣꯏ ꯇꯧꯗꯕ ꯌꯥꯗꯦ꯫ ꯏꯟꯖꯣꯏ ꯇꯧꯔꯒꯁꯨ ꯃꯈꯜ ꯃꯊꯦꯜ ꯂꯩꯗꯅ꯫ ꯌꯦꯡꯉꯣ, ꯑꯩꯈꯣꯏꯒꯤ ꯃꯃꯥꯡ, ꯑꯩꯈꯣꯏꯗꯁꯨ ꯌꯥꯝ ꯂꯩꯌꯦꯕ꯫ ꯑꯩꯈꯣꯏ ꯃꯃꯥꯡꯗ ꯄꯨꯂꯤꯁꯇꯣ ꯂꯥꯛꯑꯅꯤ, ꯌꯨꯅꯤꯐꯣꯔꯝꯅꯤ, ꯃꯣꯏ ꯏꯖꯠꯁꯨ ꯃꯁꯥꯅ ꯌꯣꯟꯊꯣꯛꯑꯦꯕ꯫ ꯑꯩꯅ ꯍꯥꯏꯕꯗꯤ, ꯐꯥꯔꯒꯗꯤ ꯁꯦꯡꯅ ꯐꯥꯔꯣ, ꯁꯦꯡꯅ ꯄꯤꯔꯨꯔꯅꯣꯕ꯫ ꯁ꯭ꯋꯥꯏꯗꯒꯤ ꯐꯥꯔꯕꯅꯤꯅ ꯆꯠꯈ꯭ꯔꯅꯤ, ꯑꯁ꯭ꯋꯥꯏ ꯀꯥꯔꯛ ꯑꯝꯗ ꯊꯥꯗꯣꯛꯅꯈ꯭ꯔꯅꯤ, ꯑꯗꯨꯒ ꯄꯤꯊꯣꯛꯑꯝꯃꯅꯤ, ꯑꯃꯨꯛ ꯈꯥꯎꯔꯅꯤ꯫ ꯑꯗꯨꯗꯤ ꯃꯥꯒꯤ ꯁꯦꯠꯂꯤꯕ ꯌꯨꯅꯤꯐꯣꯔꯝꯗꯨꯒꯤ ꯔꯦꯁꯄꯦꯛ ꯂꯩꯔꯤꯕ꯭ꯔꯣ? ꯍꯥ? ꯑꯗꯨꯅꯗꯤ ꯀꯃꯥꯏꯅ ꯀꯩꯒꯨꯝꯕ ꯀꯩꯅꯣꯝꯃ ꯇꯧꯔꯛꯄ ꯃꯇꯝꯗ ꯃꯥꯒꯤ ꯔꯦꯁꯄꯦꯛꯇꯣ ꯉꯥꯛꯅ ꯆꯠꯈꯤꯗ꯭ꯔꯕ ꯑꯉꯥꯡ ꯃꯌꯥꯝꯗꯨꯅ? ꯏꯁꯥꯒꯤ ꯔꯦꯁꯄꯦꯛꯁꯦ ꯏꯁꯥꯅ ꯂꯣꯏ ꯌꯣꯟꯊꯣꯛꯆꯕꯅꯦꯕ ꯁꯦ꯫ ꯁꯤꯅꯦꯕ ꯑꯩꯈꯣꯏ ꯁꯃꯥꯖꯅ ꯇꯧꯔꯤꯁꯦ꯫ ꯁꯦꯟꯇꯔꯒꯤꯗꯤ ꯑꯗꯩ ꯌꯦꯡꯉꯣ, ꯖꯣꯕ ꯀꯥꯔꯗ ꯇꯧꯕꯗꯁꯨ ꯌꯦꯡꯉꯣ, ꯇꯁꯦꯡꯅ ꯖꯣꯕ ꯀꯥꯔꯗ ꯇꯧꯖꯕꯗꯨꯅ ꯁꯨꯖꯔꯒ ꯅꯣꯝꯖꯔꯒ ꯇꯥꯟꯖꯔꯒ ꯈꯣꯡꯕꯥꯟ ꯂꯨꯡꯕꯥꯟꯗꯣ ꯇꯛꯑꯗꯤ ꯏꯁꯤꯡ ꯏꯆꯥꯎ ꯐꯅ ꯇꯧꯔꯒꯁꯨ ꯈꯤꯇꯪꯗꯤ ꯍꯦꯜꯞ ꯑꯣꯏꯗꯣꯏꯅꯦꯕ꯫ ꯍꯧꯖꯤꯛꯇꯤ ꯖꯣꯕ ꯀꯥꯔꯗꯁꯨ ꯉꯥꯏꯔꯦ, ꯃꯥꯏ ꯃꯥꯏꯒꯤ ꯚꯣꯠ ꯂꯦꯞꯅꯤꯡꯕ, ꯃꯦꯝꯕꯔ ꯄꯥꯏꯕ, ꯑꯗꯨ ꯑꯗꯨꯅ ꯂꯣꯏꯅꯃꯛ ꯃꯥꯒꯤ ꯈꯨꯠꯆꯥꯕꯤꯗ ꯑꯣꯏꯅ ꯇꯧꯅꯩꯑꯕ꯫ ꯇꯁꯦꯡꯅ ꯂꯩꯇꯕ ꯂꯥꯏꯔꯕ ꯂꯦꯕꯔ ꯑꯃꯗ ꯂꯦꯕꯔ ꯖꯣꯕ ꯀꯥꯔꯗꯇꯣ ꯄꯤꯕꯤꯌꯣꯕ꯫ ꯃꯥ ꯁꯨꯖꯁꯅꯨ꯫ ꯅꯍꯥꯟ ꯚꯥꯏꯔꯦꯜ ꯑꯃ ꯑꯣꯏꯕ ꯑꯉꯥꯡ ꯅꯨꯄꯥ ꯃꯆꯥꯅ ꯑꯃ ꯇꯧꯈꯤꯕ ꯂꯩꯕꯅꯦ꯫ ꯑꯗꯨꯃꯥꯏꯅ ꯇꯧꯒꯗꯕꯅꯦꯕ ꯖꯣꯕ ꯀꯥꯔꯗ ꯍꯥꯏꯁꯦ꯫ ꯅꯠꯇ꯭ꯔꯒ ꯍꯧꯖꯤꯛꯇꯤ ꯖꯣꯕ ꯀꯥꯔꯗꯁꯨ, ꯑꯩꯗꯤ ꯖꯣꯕ ꯀꯥꯔꯗꯀꯁꯦ ꯊꯤꯡꯖꯤꯜꯍꯟꯅꯤꯡꯉꯦꯕ꯫ ꯌꯦꯡꯕꯗ ꯌꯥꯝ ꯋꯥꯔꯦ, ꯑꯗꯨꯒꯤ ꯁꯝ ꯐꯣꯏꯅꯕꯅꯦꯅ ꯌꯦꯡꯕ ꯋꯥꯔꯦ꯫ ꯃꯥꯒꯤ ꯍꯟꯗꯣꯔꯛꯀꯗꯕ ꯍꯟꯗꯣꯔꯛꯇꯦ, ꯑꯦꯀꯥꯎꯟ ꯆꯪꯈ꯭ꯔꯒ ꯃꯥ ꯁꯣꯛꯎꯕꯁꯨ ꯅꯠꯇꯦ꯫ ꯑꯗꯨ ꯑꯩꯈꯣꯏꯅ ꯑꯦꯛꯁꯄꯣꯖ ꯇꯧ ꯅꯠꯇ꯭ꯔꯣ? ꯍꯔ ꯁ꯭ꯇꯦꯠꯇ ꯑꯗꯨ ꯇꯧꯔꯝꯒꯗꯕ, ꯑꯇꯣꯞꯄ ꯑꯦꯅꯤ ꯁ꯭ꯇꯦꯠꯇ? ꯑꯩꯈꯣꯏꯗꯤ ꯑꯩꯈꯣꯏꯅ ꯂꯣꯏ ꯃꯥꯡꯍꯟꯕꯅꯤ, ꯑꯩꯈꯣꯏꯅ ꯂꯣꯏꯅꯃꯛ ꯁꯨꯝꯕ ꯃꯌꯥꯝ꯫ ꯑꯗꯨꯅ ꯑꯩꯈꯣꯏꯒꯤ ꯏꯆꯥ ꯏꯁꯨꯁꯨ ꯍꯧꯖꯤꯛꯁꯨ ꯉꯥꯏꯔꯦꯅ, ꯑꯩꯒꯤ ꯏꯆꯥ ꯄꯤꯛꯈ꯭ꯔꯕ ꯐꯥꯎꯗ ꯗꯤꯋꯥꯂꯤ ꯈꯥꯎꯅꯤꯡꯉꯦ, ꯁꯦꯟꯗꯥꯟ ꯂꯝꯕꯤꯗꯣ ꯑꯔꯥꯏꯕ ꯊꯤꯅꯔꯛꯑꯦꯕ꯫ ꯁꯤ ꯆꯠꯅꯔꯤꯕ ꯂꯤꯆꯠꯂꯕ? ꯑꯗꯨꯅ ꯃꯁꯤ ꯃꯌꯥꯝꯁꯦ ꯁꯨꯝ ꯇꯧꯔꯤꯈꯩꯗꯤ MLAꯁꯨ, MLA ꯊꯣꯛꯄ ꯑꯩꯈꯣꯏ ꯍꯧꯖꯤꯛ ꯂꯩꯅꯔꯤꯁꯤꯀꯣ, ꯄꯨꯔꯥ ꯋꯥꯏꯜ ꯂꯥꯏꯐꯅꯦ ꯑꯩꯈꯣꯏꯁꯦ꯫ ꯃꯅꯤꯄꯨꯔꯗ ꯂꯩꯔꯤꯕ ꯑꯩꯈꯣꯏ ꯄ꯭ꯔꯖꯥ ꯃꯌꯥꯝꯁꯦ ꯄꯨꯔꯥ ꯋꯥꯏꯜ ꯂꯥꯏꯐꯅꯦ꯫ ꯃꯥꯏ ꯃꯥꯏꯒꯤ ꯑꯅꯤꯡ ꯑꯄꯥꯝꯕꯅ ꯉꯥꯛꯇꯅꯦꯕ꯫ ꯇꯥꯁꯟꯃꯤꯟꯅꯔꯒ ꯀꯩꯗꯧꯁꯤꯒꯦꯁꯨ ꯈꯟꯅꯗꯦ꯫ MLAꯁꯤꯡꯅ ꯃꯥꯒꯤ ꯊꯣꯛꯄ ꯄꯨꯡꯉꯥꯡꯗ ꯉꯥꯡꯉ ꯂꯩꯔꯅꯤ꯫ ꯑꯩꯈꯣꯏꯅ ꯈꯔ ꯑꯃꯨꯛ ꯂꯤꯗꯔ ꯑꯣꯏꯔꯕꯅꯤ, ꯅꯣꯏ ꯗꯤꯁꯀꯁꯟꯁꯦ ꯄꯨꯡꯉꯥꯡ ꯉꯥꯡꯉꯅꯤ꯫ ꯄ꯭ꯔꯖꯥꯅ ꯊꯣꯛꯄ ꯑꯃ ꯇꯧꯔꯅꯤ, ꯏꯆꯥ ꯏꯁꯨ ꯃꯌꯥꯝꯅ ꯊꯣꯛꯄ ꯑꯃ ꯇꯧꯔꯅꯤ꯫ ꯄꯨꯔꯥ ꯀꯥꯡꯈꯣꯏꯅꯦ ꯑꯩꯈꯣꯏꯅ ꯆꯥꯏꯔꯤꯁꯦ꯫ ꯌꯨꯅꯤꯇꯤ, ꯅꯣ ꯌꯨꯅꯤꯇꯤ꯫ ꯑꯗꯨꯅ ꯑꯩꯅ ꯍꯥꯏꯖꯒꯗꯕꯗꯤ, ꯑꯩꯈꯣꯏꯒꯤ ꯄ꯭ꯔꯖꯥ ꯃꯤꯌꯥꯝ, ꯍꯧꯖꯤꯛꯀꯤ ꯑꯣꯏꯔꯛꯏꯕ MLAꯁꯤꯡꯅ ꯉꯥꯡ ꯁꯛꯏꯕꯗꯣ ꯑꯣꯏꯗ ꯄꯥꯗꯕꯅꯤ ꯍꯥꯏꯕꯁꯦ ꯑꯩꯈꯣꯏꯅ ꯈꯪꯉꯕꯅꯤꯅ, ꯃꯣꯏꯒꯤ ꯗ꯭ꯔꯃꯥꯁꯤ ꯀꯌꯥꯝ ꯀꯨꯏꯕꯣꯛ ꯁꯥꯟꯅꯍꯟꯗꯣꯏꯅꯣ? ꯗꯤꯖꯣꯜꯚ ꯇꯧꯗꯦꯕ ꯍꯧꯖꯤꯛꯀꯣ, ꯑꯦꯁꯦꯝꯕ꯭ꯂꯤ ꯗꯤꯖꯣꯜꯚ ꯇꯧꯗꯦ꯫ ꯇꯧꯗꯦ꯫ ꯁꯁꯄꯦꯟꯗ ꯂꯩꯕꯅꯦꯕ꯫ ꯁꯤ ꯑꯦꯅꯤ ꯁ꯭ꯇꯦꯠ ꯑꯃꯗ ꯁꯨꯝꯒꯨꯝꯕ, ꯁꯦꯡꯅ ꯍꯥꯏꯔꯕꯗ, ꯏꯟꯗꯤꯌꯥ ꯃꯅꯨꯡꯗ ꯁꯤꯒꯨꯝꯕ ꯑꯃ ꯊꯣꯛꯄ ꯂꯩꯇꯦ꯫ ꯋꯥꯔꯜꯗꯕꯨ ꯍꯥꯏꯕꯤꯒꯦ, ꯄꯥꯔꯇꯤ ꯂꯩ ꯂꯩꯅ ꯃꯦꯝꯕꯔ ꯃꯁꯤꯡ ꯁꯨꯅ ꯀꯩꯅꯣ ꯁꯔꯀꯥꯔ ꯁꯦꯝ ꯉꯝꯗꯕ ꯍꯥꯏꯕꯁꯦ, ꯁꯤ ꯐꯥꯔꯁ ꯔꯦꯀꯣꯔꯠꯅꯦ ꯑꯩꯈꯣꯏ ꯃꯅꯤꯄꯨꯔꯗ ꯇꯧꯔꯤꯁꯦ ꯀꯣ꯫ ꯁꯤ ꯌꯥꯔ ꯆꯠꯂꯤꯕꯅꯦ ꯑꯩꯈꯣꯏꯁꯨ꯫ ꯑꯩꯈꯣꯏꯁꯨ ꯌꯥꯔ ꯆꯠꯂꯤ, ꯅꯪꯁꯨ ꯌꯥꯔ ꯆꯠꯂꯤꯕꯅꯦ, ꯑꯩꯁꯨ ꯌꯥꯔ꯫ ꯌꯦꯡꯉꯨ, ꯑꯩꯈꯣꯏ ꯗꯦꯃꯣꯀ꯭ꯔꯦꯁꯤ ꯀꯗꯥꯏꯅꯣ? ꯑꯗꯨꯅ ꯑꯩꯅ ꯍꯥꯏꯁꯤꯅꯤ, ꯀꯣꯡꯒ꯭ꯔꯦꯁꯀꯤꯁꯨ ꯉꯥꯏꯔꯦ, ꯑꯦꯁꯦꯝꯕ꯭ꯂꯤꯗ ꯃꯣꯠꯂꯤꯕꯗꯣ ꯑꯗꯨꯒꯨꯝꯕꯒꯤ ꯑꯣꯏꯅ ꯗꯤꯐꯦꯟꯁ ꯇꯧꯕꯤꯌꯣꯕ꯫ ꯐꯥꯎꯟꯗꯦꯁꯟ ꯗꯦ 1948ꯇ ꯀꯩꯅꯣ ꯇꯧꯈ꯭ꯔꯕꯅꯦꯅ, ꯑꯗꯨꯕꯨ ꯁꯣꯝꯗ ꯇꯥꯔꯤꯕ ꯑꯦꯁꯦꯝꯕ꯭ꯂꯤꯒꯤ ꯃꯒꯨꯟꯁꯤꯗꯤ ꯂꯣꯏ ꯃꯥꯡꯈ꯭ꯔꯕ ꯅꯠꯇ꯭ꯔꯣ ꯍꯟꯗꯛ ꯃꯇꯥꯡꯗ? ꯍꯥ, ꯃꯟꯗꯤꯔꯅꯦ ꯍꯥꯏꯅꯕ ꯅꯠꯇ꯭ꯔꯣ? ꯁꯦ ꯂꯩꯕꯥꯛ ꯀꯠꯂ ꯆꯠꯅꯔꯤ ꯅꯠꯇ꯭ꯔꯣ? ꯑꯗꯨ ꯂꯣꯏꯔꯕꯅꯦ ꯑꯩꯈꯣꯏꯁꯦ꯫ ꯌꯦꯡꯉꯨ, ꯃꯥ ꯊꯣꯛꯄꯅꯤ, ꯑꯐꯕ ꯁꯥꯔꯤꯕꯅꯦꯅ꯫ ꯒ꯭ꯌꯥꯟ ꯇꯥꯗꯦ꯫ ꯑꯗꯨꯅ ꯃꯆꯥ, ꯑꯩꯗꯤ ꯀꯩꯝꯇ ꯍꯥꯏꯅꯤꯡꯗꯦ꯫ ꯄ꯭ꯔꯖꯥ ꯒ꯭ꯌꯥꯟ ꯇꯥꯕꯤꯌꯨ꯫ ꯄ꯭ꯔꯖꯥꯅ ꯒ꯭ꯌꯥꯟ ꯇꯥꯗ꯭ꯔꯤꯉꯩ ꯑꯩꯈꯣꯏ ꯉꯁꯤ ꯑꯩꯈꯣꯏꯅ ꯅꯣꯛꯑꯒ ꯍꯌꯦꯡ ꯇꯨꯡꯗ ꯀꯞꯀꯅꯤ ꯍꯥꯏꯕꯁꯦ ꯉꯁꯤ ꯈꯪꯅ ꯆꯠꯀꯗꯕꯅꯤ ꯑꯩꯈꯣꯏ꯫ ꯏꯆꯥ ꯏꯁꯨꯗꯁꯨ ꯉꯥꯏꯔꯦ, ꯆꯞ ꯃꯥꯟꯅꯅ ꯑꯩꯅ ꯍꯥꯏꯁꯦ꯫ ꯉꯁꯤ ꯑꯩꯅ ꯀꯞꯍꯧꯔꯀꯥꯟꯗ ꯇꯨꯡꯗ ꯅꯣꯛꯍꯟꯕꯗꯨꯅ ꯐꯗꯣꯏꯅꯦꯕ꯫ ꯑꯩꯅ ꯉꯁꯤ ꯅꯣꯛꯈ꯭ꯔꯒ ꯆꯠꯂꯒ ꯍꯌꯦꯡ ꯇꯨꯡꯗ ꯀꯞꯍꯧꯕ ꯍꯥꯏꯕꯗꯣ ꯑꯩ ꯃꯃꯥ ꯑꯃ ꯑꯣꯏꯕꯒꯤ ꯃꯇꯤꯛ ꯆꯥꯗ꯭ꯔꯕꯅꯦꯕ꯫ ꯑꯗꯨꯅ ꯑꯗꯨꯒꯨꯝꯕ ꯃꯌꯥꯝꯗꯣ ꯁꯦꯝꯗꯣꯛꯍꯟꯅꯤꯡꯕꯗꯒꯤ ꯍꯥꯏꯕꯒꯤ ꯋꯥꯅꯤ꯫ ꯃꯌꯥꯝꯅ ꯂꯩꯕ ꯆꯠꯄ ꯀꯦꯕ ꯃꯧꯕꯗ ꯀꯜꯂꯛꯄꯒꯤꯁꯨ ꯅꯠꯇꯦ꯫ ꯃꯐꯝ ꯃꯇꯝ ꯃꯇꯥꯡ, ꯑꯩꯈꯣꯏꯗꯤ ꯃꯐꯝ ꯃꯇꯝ ꯁꯨꯡꯌꯦꯡ ꯌꯦꯡꯗꯕꯅꯦꯕ꯫ ꯉꯥꯡꯅꯤꯡꯉꯦ ꯄꯨꯡꯉꯥꯡ ꯉꯥꯡꯕꯤ, ꯁꯣꯁꯤꯌꯦꯜ ꯃꯦꯗꯤꯌꯥꯗꯒ ꯍꯟꯗꯛ ꯇꯧꯔꯤꯕ ꯄꯤꯂꯔ ꯌꯨꯡꯕꯩ ꯇꯧꯔꯤ ꯃꯌꯥꯝꯗꯣ ꯌꯦꯡꯉꯣ꯫ ꯆꯠꯅꯔꯤꯕ꯭ꯔꯣ ꯑꯗꯣ? ꯍꯥ? ꯅꯪꯒꯤ ꯁꯥꯒꯩ, ꯅꯪꯒꯤ ꯖꯥꯠ ꯍꯥꯏꯕꯁꯦ, ꯅꯪ ꯑꯩ ꯊꯧꯆꯣꯝꯕꯁꯦ ꯑꯗꯨꯝ ꯂꯩꯔꯗꯕꯅꯦ꯫ ꯇꯥꯃꯣ ꯁꯝꯖꯥꯏꯁꯦ ꯃꯥꯒꯤ ꯑꯗꯨꯝ ꯃꯥꯏ ꯀꯩꯅꯣꯁꯦ ꯑꯗꯨꯝ ꯂꯩꯔꯗꯕꯅꯦꯕ, ꯃꯥꯡꯕ ꯌꯥꯔꯣꯏꯗꯕꯅꯦ꯫ ꯁꯤꯗꯒꯤꯗꯃꯛꯇꯁꯨ ꯁꯦꯡꯅ ꯍꯥꯏꯔꯕꯗ ꯑꯩꯈꯣꯏꯒꯤ ꯅꯦꯁꯅꯦꯜ ꯄꯥꯔꯇꯤꯒꯤ ꯑꯩꯈꯣꯏꯒꯤ ꯄ꯭ꯔꯥꯏꯝ ꯃꯤꯅꯤꯁꯇꯔꯒꯤ ꯋꯥꯟ ꯅꯦꯁꯟ ꯋꯥꯟ ꯔꯤꯂꯤꯖꯟꯗꯣ, ꯑꯗꯨꯒꯤ ꯄꯣꯔꯝ ꯇꯥꯟꯅꯕꯁꯤꯅꯤ꯫ ꯔꯤꯂꯤꯖꯟꯗ ꯄꯣꯂꯤꯇꯤꯛꯁ ꯇꯧꯕ ꯌꯥꯗꯦꯕ꯫ ꯔꯤꯂꯤꯖꯟꯗ ꯄꯣꯂꯤꯇꯤꯛꯁ ꯇꯧꯕ ꯇꯥꯔꯒꯗꯤ ꯂꯣꯏꯅꯃꯛ ꯁꯤꯒꯤ ꯃꯌꯥꯝꯁꯦ ꯆꯪꯉꯛꯀꯅꯦꯕ, ꯀ꯭ꯔꯦꯛꯁꯦ꯫ ꯑꯗꯨꯅ ꯑꯩꯈꯣꯏꯅ ꯄꯥꯝꯒꯗꯕꯗꯤ ꯑꯩꯈꯣꯏꯁꯦ ꯃꯅꯤꯄꯨꯔꯤꯅꯤ, ꯃꯅꯤꯄꯨꯔ ꯀꯟꯗꯕ ꯌꯥꯗꯦ ꯍꯥꯏꯕ ꯄꯣꯠꯁꯤꯗ ꯑꯣꯏꯅ ꯂꯩꯒꯅꯒꯗꯕꯅꯤ꯫ ꯐꯨꯔꯨꯞ ꯍꯥꯏꯕꯁꯦ, ꯐꯨꯔꯨꯞ ꯁꯦꯡꯅ ꯍꯥꯏꯔꯕꯗ ꯃꯣꯏꯅ ꯐꯨꯔꯨꯞ ꯐꯨꯔꯨꯞꯀꯤ ꯇꯧꯅꯔꯤꯗꯣ, ꯌꯦꯛ ꯁꯂꯥꯏ ꯂꯩꯇꯕ ꯑꯩꯈꯣꯏ ꯃꯩꯇꯩꯁꯨ ꯂꯩꯔꯤ ꯍꯥꯏꯕ꯫ ꯑꯗꯨꯒꯨꯝꯕꯗꯨꯗꯤ ꯑꯩꯅ ꯍꯥꯏ ꯃꯐꯝ ꯃꯇꯝ ꯃꯇꯥꯡ ꯃꯥꯡꯉꯔꯣꯏꯗꯕ ꯍꯤꯁꯇ꯭ꯔꯤꯅꯦꯕ꯫ ꯁꯤꯗꯤ ꯀꯅꯥꯝꯇꯅ ꯇꯥꯃꯣ ꯀꯣ ꯌꯦꯠꯄ ꯌꯥꯔꯔꯣꯏꯗꯕꯅꯦꯕ, ꯑꯗꯨꯝ ꯂꯩꯍꯧꯔꯗꯕ ꯄꯣꯠꯅꯦꯕ꯫ ꯍꯤꯁꯇ꯭ꯔꯤ ꯍꯥꯏꯕꯁꯤꯗꯤ ꯀꯩꯗꯧꯅꯨꯡꯗ ꯃꯥꯡꯕ ꯌꯥꯔꯣꯏꯕ꯫ ꯅꯠꯇꯗꯅ ꯍꯧꯖꯤꯛ ꯃꯁꯦꯟꯁꯤꯗ ꯇꯧꯅꯔꯛꯏ ꯃꯌꯥꯝꯁꯦ, ꯑꯗꯨ ꯅꯠꯇ꯭ꯔꯒꯅ ꯂꯪꯉꯤꯕ ꯀꯥꯡꯕꯨꯗꯨꯒꯤ ꯃꯣꯏꯁꯨ ꯑꯃ ꯌꯨꯡꯈꯠꯂꯛꯑꯣ ꯄꯤꯂꯔ꯫ ꯑꯁꯦꯡꯕꯅꯦ ꯑꯩꯅ ꯍꯥꯏꯁꯦ꯫ ꯍꯥꯏꯕꯗꯤ ꯃꯐꯝ ꯃꯇꯝ ꯆꯥꯗꯦ, ꯃꯤꯅ ꯅꯣꯛꯅꯤꯡꯉꯦ ꯍꯥꯏꯕ ꯑꯩꯈꯣꯏꯁꯦ꯫ ꯃꯅꯤꯄꯨꯔꯗ ꯑꯩꯈꯣꯏ ꯑꯁꯨꯛ ꯌꯥꯝꯕ ꯐꯨꯔꯨꯞ ꯂꯩꯃꯤꯟꯅꯔꯒ ꯁꯨꯃꯥꯏꯅ ꯂꯩꯕꯁꯦ, ꯑꯗꯨꯗꯤ ꯍꯔꯥꯎꯔꯣꯏꯗꯣꯏꯔꯣ? ꯈꯨꯠ ꯊꯤꯡꯖꯤꯟꯕ ꯃꯑꯣꯡꯗ ꯑꯃꯦꯔꯤꯀꯥꯅ ꯊꯤꯡꯖꯤꯟꯒꯦꯁꯨ ꯉꯝꯃꯅꯤ, ꯖꯄꯥꯟꯅ ꯊꯤꯡꯖꯤꯟꯒꯦꯁꯨ ꯉꯝꯃꯅꯤ, ꯆꯥꯏꯅꯥꯅ, ꯏꯟꯗꯤꯌꯥꯅ ꯊꯤꯡꯖꯤꯜꯂꯛꯏꯁꯤꯅꯤ ꯇꯧꯔꯤ ꯃꯌꯥꯝꯁꯤꯅꯤ꯫ ꯑꯩꯈꯣꯏ ꯅꯤꯡꯖꯦꯜ ꯃꯥꯟꯅꯗꯦ, ꯑꯩꯈꯣꯏ ꯊꯃꯣꯏ ꯄꯤꯛꯏ, ꯁꯣꯁꯤꯌꯦꯜ ꯃꯦꯗꯤꯌꯥꯗ ꯂꯣꯏꯔꯦ ꯍꯧꯖꯤꯛꯇꯤ꯫ ꯑꯗꯨꯅ ꯑꯩꯗꯤ ꯔꯤꯀ꯭ꯋꯦꯁ ꯇꯧꯖꯅꯤ, ꯁꯣꯁꯤꯌꯦꯜ ꯃꯦꯗꯤꯌꯥꯁꯨ ꯉꯥꯏꯔꯦ, ꯍꯥꯏꯒꯗꯕ ꯇꯧꯒꯗꯕ ꯍꯧꯖꯤꯛ ꯑꯣꯏꯔꯤꯕ ꯃꯅꯤꯄꯨꯔ ꯍꯥꯟꯅ ꯀꯟꯅꯕꯒꯤ ꯄꯣꯠꯁꯤꯗ ꯍꯣꯠꯅꯁꯤ꯫ ꯃꯅꯤꯄꯨꯔ ꯀꯜꯂ ꯃꯇꯨꯡꯗꯨꯗ ꯑꯩꯒꯤ ꯐꯨꯔꯨꯞ, ꯑꯩꯒꯤ ꯏꯅꯥꯠ, ꯑꯩꯒꯤ ꯖꯥꯇꯤ ꯍꯥꯏꯕꯁꯤ ꯂꯣꯏꯅꯃꯛ ꯂꯥꯛꯀꯗꯕ ꯉꯥꯛꯇꯅꯤ꯫ ꯁꯤꯗꯤ ꯀꯩꯁꯨ ꯃꯥꯡꯉꯔꯣꯏꯕ꯫ ꯑꯩꯅ ꯍꯌꯦꯡ ꯏꯆꯥꯁꯤꯡꯒꯤꯗꯨꯁꯨ ꯑꯗꯨꯝ ꯃꯥꯡꯍꯧꯔꯣꯏꯗꯕꯅꯤ, ꯅꯪꯒꯤꯁꯨ ꯍꯌꯦꯡ ꯅꯪ ꯅꯆꯥꯗꯣ ꯀꯩꯁꯨ ꯃꯥꯡꯍꯧꯔꯔꯣꯏꯕ꯫ ꯑꯗꯨꯗꯤ ꯂꯩꯖꯔꯗꯕ ꯄꯣꯠꯅꯦꯕ꯫ ꯍꯤꯁꯇ꯭ꯔꯤꯁꯤꯗꯤ ꯃꯥꯡꯕ ꯌꯥꯗ꯭ꯔꯕꯅꯦꯕ꯫ ꯃꯥꯡꯕ ꯌꯥꯗꯕꯗꯨꯅ ꯑꯃꯨꯛ ꯉꯁꯤ ꯀꯟꯇꯤꯅ꯭ꯌꯨ ꯆꯠꯊꯔꯛꯏ ꯅꯠꯇ꯭ꯔꯣ ꯑꯩꯈꯣꯏꯁꯦ? ꯑꯗꯨꯒ ꯀꯔꯤꯒꯤꯅꯣꯕ ꯉꯁꯤ ꯈꯛꯇꯗ ꯍꯦꯛꯇ ꯇꯧꯅꯔꯛꯏ ꯃꯌꯥꯝꯁꯦ? ꯑꯗꯨꯅ ꯑꯩꯈꯣꯏ ꯌꯥꯝꯅ ꯆꯦꯛꯁꯤꯟꯕ ꯃꯇꯝꯅꯤ꯫ ꯑꯗꯨ ꯋꯥ ꯉꯥꯡꯕ ꯃꯇꯝꯗ ꯑꯩꯅ ꯍꯥꯏꯕꯗꯣ, ꯃꯤꯅ ꯁꯤꯕꯅ ꯆꯤꯟꯗ, ꯁꯥꯅ ꯁꯤꯕꯅ ꯈꯣꯡꯒꯨꯟꯗ ꯍꯥꯏꯕꯗꯣ, ꯃꯗꯨ ꯇꯥꯍꯟꯒꯨꯝꯁꯦꯕ꯫ ꯉꯥꯡꯅꯤꯡꯉꯦ ꯍꯥꯏꯗꯅꯁꯨ ꯕꯠ ꯕꯠ ꯉꯥꯡꯗꯕ꯫ ꯍꯣꯏ, ꯑꯩꯈꯣꯏꯅ ꯃꯤꯍꯨꯠꯇ ꯀꯩꯗ ꯆꯩꯕꯁꯤꯗꯤ ꯆꯩꯐꯝ ꯊꯣꯛꯄꯒꯤ ꯆꯩꯕꯅꯤ, ꯅꯠꯇꯗꯅ ꯑꯩꯈꯣꯏ ꯄ꯭ꯔꯖꯥ ꯂꯩꯃꯤꯟꯅꯔꯤꯕ ꯃꯌꯥꯝꯗꯤ ꯌꯦꯡꯉ ꯌꯦꯡꯉꯒ ꯋꯥ ꯉꯥꯡꯕ꯫ ꯑꯗꯨꯒꯤ ꯔꯤꯀ꯭ꯋꯦꯁ ꯑꯝꯇꯒ ꯑꯩ ꯃꯦꯗꯤꯌꯥꯁꯤꯗ ꯑꯩ ꯊꯝꯖꯔꯝꯒꯦ꯫ ꯑꯦꯅꯤ ꯔꯤꯂꯤꯖꯟꯗꯅꯦ ꯑꯩꯅ ꯍꯥꯏꯁꯦꯀꯣ, ꯁꯤꯒꯨꯃꯥꯏꯅ ꯇꯧꯅꯒꯨꯝꯁꯤ꯫ ꯌꯥꯅꯤꯡꯗꯕ ꯄꯣꯠꯇꯣ ꯑꯩꯈꯣꯏ ꯀ꯭ꯂꯣꯖ ꯗꯣꯔꯗ, "ꯑꯦ, ꯅꯣꯏ ꯍꯥꯏꯗꯣ ꯁꯤꯅꯤꯅꯦ, ꯑꯩꯈꯣꯏ ꯁꯨꯃꯥꯏꯅ ꯇꯧꯅꯤꯡꯉꯦ"꯫ ꯑꯗꯒꯤ ꯀꯅꯥꯒꯨꯝꯕ ꯐꯨꯔꯨꯞ ꯑꯃꯅ ꯇꯧꯅꯤꯡꯕ ꯂꯩꯔꯒꯁꯨ ꯀ꯭ꯂꯣꯖ ꯗꯣꯔꯗ, "ꯑꯦ, ꯑꯩꯈꯣꯏ ꯁꯨꯃꯥꯏꯅ ꯇꯧꯅꯤꯡꯉꯤ, ꯑꯗꯨ ꯅꯣꯏꯒꯤ ꯀꯩ ꯑꯣꯄꯤꯅꯤꯌꯟ ꯂꯩ?" ꯍꯥꯏꯕꯗꯤ ꯃꯅꯨꯡꯗ ꯑꯟꯗꯔꯁ꯭ꯇꯦꯟꯗꯤꯡ ꯑꯃ ꯃꯊꯧ ꯇꯥꯏꯌꯦꯕ ꯍꯧꯖꯤꯛꯇꯤ꯫ ꯍꯥꯏꯕꯗꯤ ꯃꯥꯏꯀꯩ ꯈꯨꯗꯤꯡꯒꯤ ꯑꯩꯈꯣꯏꯁꯤ ꯌꯦꯛꯅꯕꯒꯤ ꯉꯥꯛꯇ ꯉꯥꯏꯔꯕꯅꯤꯅ ꯑꯩꯈꯣꯏ ꯃꯅꯨꯡꯗ ꯀ꯭ꯂꯣꯖ ꯗꯣꯔꯁꯦ ꯌꯥꯝ ꯀꯟꯅ ꯁꯤꯖꯤꯟꯅꯕ ꯑꯃ ꯃꯊꯧ ꯇꯥꯔꯦꯕ꯫ ꯇꯧꯅꯤꯡꯕ ꯊꯕꯛ ꯑꯩꯈꯣꯏꯅ ꯕꯛ ꯕꯛ ꯇꯧꯅꯗꯕꯤ꯫ ꯑꯩꯅ ꯇꯧꯒꯗꯕ ꯊꯕꯛꯁꯤꯅ ꯅꯉꯣꯟꯗ ꯁꯣꯛꯀꯗꯕ ꯑꯣꯏꯇꯥꯔꯗꯤ, "ꯏꯕꯨꯡꯉꯣ, ꯑꯩ ꯁꯨꯃꯥꯏꯅ ꯇꯧꯒꯦ ꯇꯧꯔꯤ ꯏꯃꯥꯗ, ꯑꯗꯣ ꯅꯪ ꯀꯩ ꯌꯥꯅꯤꯡꯉꯤ?" ꯅꯪꯅ, "ꯑꯦ ꯃꯃꯥ, ꯑꯩ ꯁꯤꯒꯤ ꯁ꯭ꯇꯥꯏꯜꯗ ꯇꯧꯍꯟꯅꯤꯡꯉꯤ, ꯁꯨꯃꯥꯏꯅ ꯑꯃꯨꯛ ꯇꯧ" ꯍꯥꯏꯕ ꯁꯖꯦꯁꯟ꯫ ꯑꯗꯨ ꯌꯥꯝ ꯕꯦꯁ ꯃꯇꯝ ꯑꯣꯏꯌꯦꯕ꯫ ꯑꯗꯨꯅ ꯑꯗꯨꯒꯨꯝꯕ ꯁꯤꯖꯤꯟꯅꯅꯤꯡꯉꯤ꯫ ꯁꯣꯁꯤꯌꯦꯜ ꯃꯦꯗꯤꯌꯥ ꯍꯥꯏꯕꯁꯦ ꯌꯥꯝꯅ ꯂꯨꯕ ꯀꯩꯅꯣꯅꯤꯀꯣ꯫ ꯑꯗꯨꯅ ꯁꯤꯒꯨꯝꯕꯁꯦ ꯌꯥꯝꯅ ꯑꯩ ꯇꯧꯍꯟꯅꯤꯡꯗꯦ꯫ ꯑꯗꯨꯒ ꯃꯇꯨꯡꯗꯁꯨ ꯀꯅꯥꯒꯨꯝꯕ ꯑꯦꯅꯤ ꯔꯤꯂꯤꯖꯟꯅ ꯀꯩꯒꯨꯝꯕ ꯑꯃ ꯇꯧꯒꯦ ꯇꯧꯕꯗ, ꯀꯅꯥꯒꯨꯝꯕ ꯐꯨꯔꯨꯞ ꯑꯃꯗ ꯁꯣꯛꯀꯗꯕ ꯑꯣꯏꯔꯒꯗꯤ, ꯃꯗꯨ ꯍꯥꯟꯅ ꯃꯅꯨꯡꯗ ꯀ꯭ꯂꯣꯖ ꯗꯣꯔꯗ ꯄꯥꯕꯨꯡꯒ ꯇꯧꯃꯤꯟꯅꯒꯗꯕ ꯑꯣꯏꯔꯁꯨ ꯄꯥꯕꯨꯡꯒ ꯑꯩꯒ ꯇꯥꯟꯅꯕ, ꯇꯥꯃꯣꯒ ꯑꯩꯒ ꯇꯧꯒꯗꯕ ꯑꯣꯏꯔꯁꯨ ꯇꯥꯃꯣꯒ ꯑꯩꯒ ꯇꯥꯟꯅꯕ, ꯑꯗꯨꯃꯥꯏꯅ ꯇꯧꯔꯒ ꯇꯧꯃꯤꯟꯅꯔꯒꯗꯤ ꯑꯩꯈꯣꯏ ꯁꯣꯏꯗꯅ ꯃꯅꯤꯄꯨꯔꯁꯤ ꯀꯟꯕ ꯉꯝꯒꯅꯤ, ꯃꯅꯤꯄꯨꯔꯤ ꯄ꯭ꯔꯖꯥ ꯃꯌꯥꯝꯁꯨ ꯂꯣꯏꯅꯃꯛ ꯀꯟꯕ ꯉꯝꯒꯅꯤꯅ ꯈꯜꯂꯦ꯫ ꯅꯠꯇꯕꯗꯗꯤ ꯋꯥꯔꯅꯤ꯫ ꯃꯤꯍꯨꯠꯀꯤꯗꯤ ꯊꯣꯏꯅ ꯈꯜꯂꯨꯔꯅꯨ, ꯃꯣꯏꯗꯤ ꯑꯁꯣꯏꯕꯗ ꯑꯁꯣꯏꯕꯅꯤ꯫ ꯃꯣꯏꯒꯤ ꯋꯥꯁꯤꯗꯤ ꯃꯣꯏꯕꯨ ꯍꯦꯟꯅ ꯊꯥꯒꯠꯂꯛꯑꯕ, ꯍꯟꯗꯛ ꯂꯩꯔꯤꯕ MLAꯁꯤꯡꯁꯦ ꯑꯃꯨꯛ ꯍꯟꯅ ꯊꯥꯒꯠꯂꯛꯒꯦꯅ ꯈꯜꯂꯒꯗꯤ ꯑꯩꯈꯣꯏ ꯑꯗꯨꯝ ꯋꯥ ꯉꯥꯡꯉꯔꯣꯏꯁꯦꯕ꯫ ꯀꯣ, ꯁꯤꯗ ꯑꯗꯨꯝ ꯂꯣꯏꯁꯤꯜꯂꯁꯦꯕ꯫ ꯃꯣꯏꯖꯦꯝ꯫ ꯑꯩꯈꯣꯏꯒꯤ ꯑꯍꯥꯟꯕ ꯔꯥꯎꯟꯁꯤꯒꯤ ꯑꯩꯈꯣꯏꯒꯤ ꯀꯣꯏꯁꯟꯁꯤ ꯑꯣꯖꯥ ꯁꯝꯗꯥꯏꯗ ꯑꯃꯨꯛ ꯂꯥꯛꯆꯒꯦ꯫ ꯑꯩꯈꯣꯏꯒꯤ ꯍꯧꯖꯤꯛ ꯍꯧꯖꯤꯛ ꯑꯩꯈꯣꯏꯒꯤ ꯉꯁꯤ ꯊꯝꯃꯤꯕ ꯇꯣꯄꯤꯛ ꯍꯥꯏꯕ ꯇꯥꯔꯦ, ꯁꯨꯡꯁꯣꯏ ꯁꯣꯏꯗꯅ ꯁꯦꯟꯇꯔꯗ ꯆꯠꯂꯨꯕ, ꯁꯦꯟꯇꯔꯗ ꯎꯅꯔꯨꯕ ꯑꯩꯈꯣꯏꯒꯤ ꯂꯤꯗꯔꯁꯤꯡꯅ ꯄꯤꯔꯛꯄ ꯊꯥꯖꯕꯒꯤ ꯃꯇꯨꯡ ꯏꯟꯅ ꯃꯅꯤꯄꯨꯔꯗ ꯅꯕꯦꯝꯕꯔ 15ꯒꯤ ꯃꯇꯨꯡꯗ ꯍꯥꯏꯕꯅꯤ, ꯒꯣꯔꯃꯦꯟ ꯑꯃ ꯁꯨꯡꯁꯣꯏ ꯁꯣꯏꯗꯅ ꯂꯥꯛꯂꯒꯅꯤ ꯍꯥꯏꯕꯅꯤ꯫ ꯑꯗꯨꯕꯨ ꯍꯧꯖꯤꯛ ꯍꯧꯖꯤꯛ ꯂꯩꯔꯤꯕ ꯒꯣꯔꯃꯦꯟ ꯄꯥꯏꯔꯝꯂꯤꯕ ꯀꯥꯡꯕꯨꯁꯤꯒꯤ MLA ꯃꯁꯤꯡ ꯑꯁꯤ ꯆꯞ ꯆꯥꯅ ꯍꯦꯟꯗꯣꯛꯅ ꯂꯩ ꯍꯥꯏꯕ ꯇꯥꯔꯦ꯫ ꯃꯈꯣꯏꯒꯤ ꯁꯞꯄꯣꯔꯠꯇ ꯂꯩꯔꯤꯕ ꯑꯩꯈꯣꯏꯒꯤ NPP ꯌꯥꯎꯔꯒ, ꯑꯗꯒꯤ NPF ꯌꯥꯎꯔꯒ, ꯑꯗꯨꯕꯨ ꯍꯧꯖꯤꯛ ꯐꯥꯎꯕꯗ ꯒꯣꯔꯃꯦꯟ ꯁꯦꯝꯕꯒꯤ ꯋꯥꯐꯝꯁꯤꯗꯤ ꯁꯦꯟꯇꯔꯅ ꯃꯇꯝ ꯄꯤꯔꯛꯄ ꯉꯥꯏꯔꯤ, ꯁꯦꯟꯇꯔꯅ ꯂꯤꯗꯔ ꯈꯜꯂꯛꯄ ꯉꯥꯏꯔꯤ꯫ ꯑꯗꯨꯅ ꯍꯧꯖꯤꯛ ꯂꯩꯔꯤꯕ ꯐꯤꯕꯝ ꯑꯁꯤꯗ ꯁꯨꯡꯁꯣꯏ ꯁꯣꯏꯗꯅ ꯁꯦꯝꯂꯛꯀꯅꯤ ꯍꯥꯏꯕꯒꯤ ꯑꯁꯥ ꯂꯩꯕ꯭ꯔꯥ? ꯀꯃꯥꯏꯅ ꯌꯦꯡꯕꯤ, MLA ꯋꯥꯐꯝꯁꯤꯗ? ꯑꯩ ꯈꯨꯝꯖꯒꯦ꯫ ꯑꯩꯈꯣꯏꯒꯤ ꯅꯣꯔꯠ ꯏꯁ ꯋꯤꯟꯗꯣꯒꯤ ꯑꯩꯈꯣꯏꯒꯤ ꯗꯥꯏꯂꯣꯛ ꯇꯥꯕꯤꯔꯝꯕ ꯃꯌꯥꯝꯕꯨ ꯏꯀꯥꯏ ꯈꯨꯝꯅꯖꯔꯤ꯫ ꯑꯗꯨꯒ ꯑꯩꯈꯣꯏꯒꯤ ꯉꯁꯤ ꯂꯦꯡꯖꯤꯟꯕꯤꯔꯤꯕ ꯄꯦꯅꯦꯂꯤꯁ ꯑꯅꯤꯕꯨꯁꯨ ꯏꯀꯥꯏ ꯈꯨꯝꯅꯖꯔꯤ꯫ ꯀꯔꯤꯕꯨ ꯍꯥꯏꯁꯤꯒꯦ ꯈꯪꯗꯦꯅꯦ, ꯑꯩꯗꯤ ꯑꯩꯗꯨ ꯇꯥꯔꯦꯅꯦ꯫ ꯍꯥꯏꯅꯤꯡꯕꯗꯤ ꯏꯈꯧ ꯂꯥꯡ ꯍꯥꯏꯗꯣꯛꯄꯗꯤ ꯉꯝꯗ꯭ꯔꯦꯗ ꯀꯥꯏ ꯏꯁꯩ ꯂꯩꯕꯗꯣ꯫ ꯉꯁꯤ ꯑꯩꯈꯣꯏ ꯗꯤꯁꯀꯁꯟ ꯑꯋꯥꯔꯅꯦꯅ ꯑꯩꯈꯣꯏ ꯅꯩꯅꯔꯦ, ꯀꯌꯥꯔꯛ ꯅꯩꯅꯔꯒꯦꯕ? ꯗꯤꯁꯀꯁꯟꯒꯤ ꯇꯣꯄꯤꯛꯅꯤꯅꯦ꯫ ꯃꯅꯤꯄꯨꯔꯗ ꯑꯩꯈꯣꯏꯒꯤ ꯑꯅꯧꯕ ꯂꯩꯉꯥꯛ ꯑꯃ ꯁꯦꯝꯕꯒꯤꯗꯃꯛꯇ ꯑꯁꯣꯝꯗ ꯗꯤꯜꯂꯤꯗ ꯆꯠꯂꯨꯔꯦ꯫ ꯑꯗꯨꯒ ꯗꯤꯜꯂꯤꯗꯒꯤ ꯍꯥꯏꯔꯛꯄꯗ ꯑꯩꯈꯣꯏꯒꯤ ꯅꯕꯦꯝꯕꯔꯒꯤ 15 ꯃꯃꯥꯡꯗ ꯑꯅꯧꯕ ꯂꯩꯉꯥꯛ ꯑꯃ ꯁꯦꯝ ꯊꯥꯖꯕ ꯄꯤꯔꯛꯑꯦ ꯍꯥꯏꯕꯁꯤꯗ ꯑꯩꯈꯣꯏ ꯅꯩꯅꯗꯣꯏꯅꯦ ꯑꯩꯈꯣꯏꯅ꯫ ꯑꯁ, ꯂꯣꯏꯔꯦ꯫ ꯑꯩꯁꯨ ꯃꯇꯝ ꯀꯥꯏꯊꯣꯛꯑꯒ ꯂꯥꯛꯏꯅꯦ, ꯑꯩ ꯅꯩꯅꯅꯦꯅ꯫ ꯀꯔꯤꯅꯣ ꯑꯩꯈꯣꯏꯒꯤ ꯃꯤꯌꯥꯝꯒꯤ ꯃꯤꯍꯨꯠ, ꯏꯂꯦꯛꯁꯟꯗ ꯃꯤꯌꯥꯝꯒꯤ ꯃꯤꯍꯨꯠ ꯑꯣꯏꯅ ꯈꯜꯂꯕ, ꯃꯤꯍꯨꯠ ꯑꯣꯏꯅ ꯈꯜꯂꯕ MLAꯁꯤꯡ ꯑꯣꯏꯅ ꯑꯩꯈꯣꯏꯒꯤ ꯂꯩꯔꯤꯕ MLAꯁꯤꯡ ꯑꯗꯨꯒ ꯃꯥꯒꯤ ꯚꯥꯔꯠ ꯁꯪꯕꯤꯙꯥꯟꯅ ꯃꯣꯏꯗ ꯄꯤꯔꯤꯕ ꯃꯥꯒꯤ ꯃꯊꯧ ꯃꯉꯝꯗꯣ ꯀꯔꯤꯅꯣ ꯍꯥꯏꯕꯁꯨ ꯈꯪꯕ ꯉꯝꯗ꯭ꯔꯕ꯫ ꯉꯝꯗ꯭ꯔꯕ ꯍꯥꯏꯕꯁꯤ ꯃꯣꯏꯅ ꯇꯧꯊꯣꯔꯛꯏꯕ ꯃꯣꯏꯒꯤ ꯊꯕꯛ ꯊꯧꯔꯝ ꯃꯌꯥꯝ ꯄꯨꯝꯅꯃꯛꯁꯤꯅ ꯉꯝꯗ꯭ꯔꯕ꯫ ꯑꯗꯨꯒ ꯃꯤꯌꯥꯝ ꯍꯥꯏꯕꯁꯤ ꯀꯔꯤꯅꯣ? ꯃꯤꯌꯥꯝꯒꯤ ꯈꯣꯜꯂꯥꯎ ꯍꯥꯏꯕꯁꯦ ꯏꯁꯣꯔꯒꯤ ꯈꯣꯜꯂꯥꯎꯅꯤ ꯍꯥꯏꯕꯁꯨ ꯃꯣꯏꯅ ꯈꯪꯕ ꯉꯝꯗ꯭ꯔꯕ꯫ ꯑꯗꯨꯝ ꯑꯩꯈꯣꯏꯗꯤ ꯉꯁꯤꯗꯤ ꯃꯤꯌꯥꯝꯅ ꯏꯂꯦꯛꯁꯟꯒꯤ ꯃꯇꯝꯗ ꯚꯣꯠ ꯊꯥꯗꯗꯅ ꯑꯩꯈꯣꯏꯗꯤ ꯃꯦꯖꯣꯔꯤꯇꯤ ꯑꯣꯏꯗꯅ ꯑꯩꯈꯣꯏꯅ ꯚꯣꯠꯇꯨ ꯊꯥꯡꯗꯅ ꯑꯩꯈꯣꯏꯅ ꯑꯣꯏꯔꯦ꯫ ꯑꯣꯏꯔꯀꯥꯟꯗ ꯑꯩꯈꯣꯏꯒꯤ ꯃꯤꯌꯥꯝ ꯑꯃꯁꯨꯡ ꯑꯩꯈꯣꯏꯒꯤ ꯃꯤꯌꯥꯝꯒꯤ ꯃꯤꯍꯨꯠ ꯑꯣꯏꯕꯁꯤꯡꯒ ꯂꯩꯅꯒꯗꯕ ꯃꯔꯤ ꯑꯗꯣ ꯀꯔꯤꯝꯇ ꯃꯣꯏꯅ ꯑꯩꯈꯣꯏ ꯀꯥꯎꯊꯣꯛꯄꯤꯔꯒ ꯊꯝꯕꯤꯔꯀꯥꯟꯗ ꯃꯣꯏ ꯃꯣꯏꯒꯤ ꯇꯣꯉꯥꯟꯕ ꯑꯩꯈꯣꯏ ꯄꯨꯟꯁꯤ ꯃꯔꯦꯜ ꯑꯃꯗ ꯅꯨꯡꯉꯥꯏꯅ ꯅꯤꯡꯊꯧꯀꯣꯟꯗ ꯃꯣꯟꯇꯦꯛ ꯃꯣꯟꯗꯨꯝ ꯃꯔꯛꯇ ꯅꯣ ꯆꯕꯨꯟꯒꯤ ꯃꯔꯛꯇ ꯅꯨꯡꯉꯥꯏꯅ ꯃꯣꯏꯒꯤ ꯂꯦꯝꯅ ꯄꯨꯟꯁꯤ ꯑꯃꯗ ꯂꯩꯔꯕꯅꯦꯕ꯫ ꯑꯗꯨ ꯃꯣꯏꯅ ꯃꯤꯌꯥꯝꯒꯤ ꯃꯤꯍꯨꯠꯅꯤ ꯍꯥꯏꯅ ꯈꯜꯂꯕ ꯃꯤꯌꯥꯝ ꯑꯐꯕ ꯂꯩꯔꯝꯒꯅꯤ꯫ ꯉꯁꯤ ꯃꯔꯩꯕꯥꯛ ꯃꯅꯤꯄꯨꯔꯅ ꯊꯣꯛꯏꯕ ꯑꯩꯈꯣꯏꯒꯤ ꯂꯥꯟ ꯏꯔꯥꯡ ꯆꯍꯤ 2.5 ꯍꯦꯟꯅ ꯋꯥꯔꯤꯕ ꯃꯌꯥꯝ ꯄꯨꯝꯅꯃꯛꯁꯤꯕꯨ ꯀꯃꯥꯏꯅ ꯇꯧꯅ ꯋꯥꯔꯝꯗꯣꯏꯅꯣ? ꯑꯗꯨ ꯅꯠꯇꯅ ꯑꯃꯨꯛ ꯃꯣꯏꯅ ꯈꯪꯒꯗꯕꯗꯤ ꯚꯥꯔꯠꯀꯤ ꯂꯩꯉꯥꯛꯅ ꯑꯩꯈꯣꯏꯗ ꯃꯅꯤꯄꯨꯔ ꯍꯥꯏꯔꯤꯕ ꯑꯩꯈꯣꯏꯒꯤ ꯚꯥꯔꯠꯇꯒꯤꯁꯨ ꯍꯥꯟꯅ ꯅꯤꯡꯇꯝꯕ ꯀꯣ, ꯍꯥꯟꯅ ꯐꯪꯉꯕ ꯂꯩꯕꯥꯛ ꯑꯃ ꯂꯩꯔꯤꯕ ꯂꯩꯕꯥꯛꯁꯤꯗ ꯌꯦꯡꯉꯤꯕ ꯃꯤꯠꯌꯦꯡ ꯑꯁꯦ ꯀꯔꯤꯅꯣ ꯍꯥꯏꯕꯁꯦ ꯃꯣꯏ ꯈꯪꯖꯕ ꯉꯝꯃꯕ꯭ꯔꯥꯕ? ꯑꯗꯣ ꯃꯣꯏꯕꯨ ꯑꯩꯈꯣꯏꯅ ꯌꯦꯡꯉꯨ, ꯍꯟꯗꯛꯀꯤ ꯑꯩꯈꯣꯏꯒꯤ ꯗꯤꯜꯂꯤꯗ ꯑꯩꯈꯣꯏ ꯆꯠꯁꯤꯜꯂꯨꯕ ꯃꯣꯏ ꯃꯌꯥꯝꯗꯨꯗ, ꯆꯠꯂꯨꯕ ꯃꯌꯥꯝꯗꯨꯗ ꯑꯩꯈꯣꯏ ꯀꯔꯤ ꯍꯥꯏꯒꯦ? ꯑꯩꯈꯣꯏꯅꯗꯤ ꯌꯥꯝꯅ ꯊꯥꯖꯕ ꯅꯨꯡꯉꯥꯏꯕ ꯄꯥꯎ, ꯑꯗꯒꯤ ꯍꯥꯟꯅꯒꯤ ꯑꯩꯈꯣꯏꯒꯤ ꯑꯦꯛꯁ ꯑꯩꯈꯣꯏꯒꯤ chief minister, MLA, chief minister ꯑꯩꯈꯣꯏꯒꯤ ꯕꯤꯔꯦꯟ, ꯑꯦꯟ ꯕꯤꯔꯦꯟ ꯍꯥꯏ, ꯀꯩꯅꯣ? ꯑꯩꯈꯣꯏꯅ ꯗꯤꯜꯂꯤꯗ ꯆꯠꯂꯨꯏꯁꯦ ꯀꯔꯤꯒꯤꯅꯣ ꯍꯥꯏꯕꯗꯤꯅꯦ, ꯑꯩꯈꯣꯏꯁꯦ ꯅꯦꯁꯅꯦꯜ ꯄꯥꯔꯇꯤ ꯑꯃꯅꯤ꯫ ꯅꯦꯁꯅꯦꯜ ꯄꯥꯔꯇꯤ ꯑꯃ ꯑꯣꯏꯔꯒꯗꯤ ꯅꯦꯁꯅꯦꯜꯒꯤ ꯑꯩꯈꯣꯏ ꯂꯤꯗꯔꯁꯤꯡꯒꯤ ꯑꯩꯈꯣꯏꯒꯤ ꯑꯌꯥꯕ ꯑꯩꯈꯣꯏꯒꯤ ꯂꯧꯒꯗꯧꯕꯅꯤ꯫ ꯑꯗꯣ ꯑꯩꯈꯣꯏ ꯁꯨꯃꯥꯏꯅ ꯑꯩꯈꯣꯏ ꯂꯣꯀꯦꯜ ꯄꯥꯔꯇꯤ, ꯔꯤꯖꯅꯦꯜ ꯄꯥꯔꯇꯤ ꯑꯗꯨꯅ ꯑꯁꯤꯗ ꯄꯪꯇꯧ ꯇꯧꯕ ꯌꯥꯕ ꯅꯠꯇꯦꯅ ꯍꯥꯏꯌꯦꯕ꯫ ꯑꯗꯨꯅ ꯑꯩ ꯌꯥꯝꯅ ꯅꯣꯛꯅꯤꯡꯉꯩꯗ ꯍꯥꯏꯔꯣꯏ꯫ ꯑꯩ ꯀꯔꯤꯅꯣ ꯇꯧꯔꯤꯁꯤꯕꯨ ꯍꯥꯏ ꯈꯜꯂꯤ꯫ ꯑꯩꯈꯣꯏ BJPꯁꯦ ꯀꯩꯅꯣ ꯈꯪꯉꯤ, ꯑꯩꯈꯣꯏꯒꯤ ꯔꯤꯖꯅꯦꯜ ꯄꯥꯔꯇꯤ ꯅꯠꯇꯦ, BJP ꯑꯩꯈꯣꯏ ꯅꯦꯁꯅꯦꯜ ꯄꯥꯔꯇꯤꯅꯦ ꯍꯥꯏꯕꯁꯨ ꯈꯪꯉꯤ꯫ ꯑꯗꯨꯗ ꯃꯣꯏꯒꯤ ꯑꯗꯨ ꯂꯩꯉꯥꯛꯅ ꯁꯦꯝꯕ ꯃꯇꯝꯗꯤ ꯁꯣꯝ ꯅꯥꯀꯟꯗ ꯑꯩꯈꯣꯏꯅ ꯐꯟ ꯐꯟ ꯆꯣꯡꯕ ꯌꯥꯔꯣꯏ, ꯁꯦꯟꯇꯔꯒꯤ ꯂꯨꯆꯤꯡꯕꯁꯤꯡꯒꯤ ꯋꯥ ꯇꯥꯗꯅ ꯃꯣꯏ ꯑꯌꯥꯕꯒ ꯁꯦꯝꯒꯗꯕꯅꯦꯅ ꯍꯥꯏꯔꯤꯅꯦꯕ꯫ ꯑꯗꯨꯅꯗꯤ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ MLAꯁꯤꯡ, BJPꯒꯤ MLA ꯑꯇꯩ ꯃꯌꯥꯝꯁꯤꯅ ꯑꯩꯈꯣꯏꯒꯤ ꯁꯦꯟꯇꯔꯁꯤꯒꯤ ꯂꯨꯆꯤꯡꯕꯁꯤꯡ, ꯁꯦꯟꯇꯔꯒꯤ ꯄꯥꯔꯇꯤꯒꯤ ꯆꯠꯅ ꯄꯊꯥꯞ ꯀꯩꯀꯩ ꯃꯌꯥꯝ ꯄꯨꯝꯅꯃꯛꯁꯨ ꯌꯥꯝ ꯅꯨꯡꯁꯤꯅ ꯏꯀꯥꯏ ꯈꯨꯝꯅꯅ ꯆꯠꯂꯤ ꯍꯥꯏꯕꯅꯦꯕ꯫ ꯑꯗꯨ ꯃꯣꯏꯅ ꯍꯥꯏꯕ ꯋꯥꯗꯣ ꯁꯦꯟꯇꯔꯅ ꯑꯩꯈꯣꯏꯒꯤ ꯇꯥꯕꯤꯒꯅꯤ, ꯃꯅꯤꯄꯨꯔ ꯑꯣꯏꯔꯤꯕ ꯐꯤꯕꯝꯁꯦ ꯈꯪꯕꯤꯒꯅꯤ ꯍꯥꯏꯕꯅꯦ ꯃꯥꯏ ꯑꯗꯨꯅꯗꯤ꯫ ꯑꯗꯨ ꯃꯍꯧꯁꯥꯗꯒꯤ ꯍꯧꯅꯁꯨ ꯃꯥꯅꯁꯨ ꯍꯥꯏꯖꯕꯅꯤ, ꯑꯩꯈꯣꯏꯒꯤ ꯑꯣꯅꯔꯦꯕꯜ ꯑꯩꯈꯣꯏꯒꯤ ꯑꯦꯛꯁ ꯆꯤꯐ ꯃꯤꯅꯤꯁꯇꯔꯁꯨ, "ꯅꯔꯦꯟꯗ꯭ꯔ ꯃꯣꯗꯤꯁꯦ ꯑꯩꯒꯤꯗꯤ ꯃꯦꯔꯥ ꯕꯥꯞ, ꯃꯦꯔꯥ ꯃꯥ" ꯍꯥꯏ, "ꯑꯩꯒꯤꯗꯤ ꯏꯃꯥꯅꯦ, ꯑꯩꯒꯤ ꯏꯄꯥꯅꯦ" ꯍꯥꯏꯕꯅꯦꯕ꯫ ꯑꯗꯨꯕꯨ ꯑꯗꯨꯒꯨꯝꯕ ꯃꯆꯥꯅꯨꯄꯥ, ꯅꯨꯡꯁꯤꯈ꯭ꯔꯕ ꯃꯆꯥꯅꯨꯄꯥꯗꯨꯅ ꯃꯅꯤꯄꯨꯔ ꯌꯥꯎꯅ ꯃꯅꯤꯄꯨꯔ ꯃꯤꯌꯥꯝꯁꯤꯅ ICUꯗ ꯆꯍꯤ 2.5ꯔꯣꯝ ꯂꯩꯔꯛꯄ ꯃꯇꯝ ꯑꯁꯤꯗ ꯀꯔꯤꯃꯠꯇ ꯑꯁꯣꯝꯒꯤ ꯅꯔꯦꯟꯗ꯭ꯔ ꯃꯣꯗꯤꯅ, ꯑꯃꯤꯠ ꯁꯥꯍꯅ ꯀꯔꯤꯅ ꯀꯔꯤꯃꯠꯇ ꯑꯩꯈꯣꯏꯒꯤ ꯌꯦꯡꯕꯤꯔꯛꯇ꯭ꯔꯕꯅꯦꯕ꯫ ꯃꯅꯤꯄꯨꯔꯗ ꯂꯩꯔꯤꯕ ꯑꯩꯈꯣꯏꯒꯤ ꯃꯤꯆꯝ, ꯑꯩꯈꯣꯏꯒꯤ ꯏꯟꯗꯤꯌꯥꯟ ꯁꯤꯇꯤꯖꯟ ꯑꯃ ꯑꯣꯏꯔꯤꯕ ꯃꯌꯥꯝ ꯄꯨꯝꯅꯃꯛꯁꯦ ꯃꯁꯤ ꯑꯩꯈꯣꯏꯒꯤ ꯅꯥꯔꯀꯣ ꯇꯦꯔꯣꯔꯤꯁꯁꯤꯡ ꯀꯣ, ꯑꯇꯩ ꯃꯌꯥꯝꯁꯤꯡꯁꯤꯅ ꯅꯣꯡꯃꯩꯅ ꯀꯥꯞꯇꯅ, ꯍꯥꯠꯇꯅ, ꯗ꯭ꯔꯣꯟ ꯕꯣꯝꯕꯤꯡ ꯇꯧꯗꯅ, ꯔꯣꯀꯦꯠ ꯃꯤꯁꯥꯏꯜ ꯇꯧꯗꯅ, ꯃꯁꯥꯒꯤ ꯃꯔꯝꯗꯝ ꯆꯠꯄ ꯉꯝꯗ ꯂꯩ ꯃꯇꯝ, ꯍꯜꯂꯛꯄ ꯃꯇꯝꯗꯅꯦ, ꯀꯔꯤꯝꯇ ꯉꯁꯤ ꯐꯥꯎ ꯑꯩꯈꯣꯏꯕꯨ ꯚꯥꯔꯠꯀꯤ ꯁꯤꯇꯤꯖꯦꯟ ꯑꯃꯅꯦꯅ ꯃꯣꯏꯅ ꯐꯣꯡꯗꯣꯛꯄꯒꯤ ꯑꯋꯥꯕ ꯂꯩꯈꯤꯗ꯭ꯔꯕꯅꯦꯕ꯫ ꯑꯗꯨꯅꯗꯤ ꯃꯅꯤꯄꯨꯔꯗ ꯂꯩꯔꯤꯕ ꯃꯤꯌꯥꯝꯒꯤ ꯃꯤꯍꯨꯠ ꯑꯣꯏꯔꯤꯕ ꯑꯩꯈꯣꯏꯅꯗꯤ ꯑꯣꯅꯔꯦꯕꯜꯅ ꯍꯥꯏꯖꯔꯤꯕ ꯃꯌꯥꯝꯅ ꯃꯣꯏꯅ ꯀꯔꯤꯒꯤ ꯋꯥꯏ, ꯀꯔꯤꯒꯤꯗꯃꯛꯇ ꯇꯨꯃꯤꯟꯅ ꯂꯩꯕꯤꯕꯅꯣꯕ? ꯅꯦꯁꯅꯦꯜ ꯄꯥꯔꯇꯤ ꯑꯃ ꯑꯣꯏꯔꯦ, ꯅꯦꯁꯅꯦꯜ ꯄꯥꯔꯇꯤ ꯑꯣꯏꯇꯥꯔꯒꯗꯤ ꯅꯦꯁꯅꯦꯜ ꯄꯥꯔꯇꯤꯁꯤꯅ ꯑꯥꯗꯒꯤ ꯂꯨꯆꯤꯡꯕꯁꯤꯡꯅ ꯑꯩꯈꯣꯏꯗ ꯃꯅꯤꯄꯨꯔꯗ ꯌꯦꯡꯉꯤꯕ ꯃꯤꯠꯌꯦꯡꯗꯨꯗꯤ ꯃꯣꯏ ꯀꯔꯤꯒꯤꯗꯃꯛꯇ ꯍꯥꯏꯕ ꯉꯝꯗꯕꯅꯣꯕ? ꯑꯥꯗ ꯄꯨꯊꯣꯛꯄ ꯉꯝꯗꯕꯅꯣꯕ? ꯀꯔꯤꯒꯤꯗꯃꯛꯇ ꯃꯣꯏꯅ ꯗꯤꯜꯂꯤꯗ ꯑꯩꯈꯣꯏꯒꯤ ꯑꯦꯔꯣꯄ꯭ꯂꯦꯟ ꯇꯣꯡ ꯇꯣꯡꯗꯅ ꯃꯇꯝ ꯃꯥꯡꯉꯀꯥꯟꯗ, ꯍꯥ? ꯁꯤ ꯏꯟꯗꯤꯔꯥ ꯒꯥꯟꯙꯤꯅ ꯍꯥꯏꯗꯣ, "ꯋꯥꯔꯛ ꯃꯣꯔ, ꯇꯣꯛ ꯂꯦꯁ" ꯍꯥꯏꯕꯗꯣ, ꯍꯥ? ꯋꯥ ꯈꯤꯖꯤꯛꯇꯪ ꯉꯥꯡꯁꯤ, ꯊꯕꯛꯅ ꯌꯥꯝꯅ ꯇꯧꯁꯦꯅ ꯍꯥꯏꯔꯝꯃꯤꯅꯦꯕꯀꯣ꯫ ꯑꯗꯨ ꯈꯪꯅ ꯈꯪꯅ ꯃꯣꯏ ꯂꯩꯔꯤꯕ ꯃꯌꯥꯝ ꯄꯨꯝꯅꯃꯛꯇꯨꯅ ꯑꯥꯗ ꯗꯤꯜꯂꯤꯗ ꯃꯣꯏ ꯑꯦꯔꯣꯄ꯭ꯂꯦꯟ ꯇꯣꯡꯉꯒ ꯆꯠꯈ꯭ꯔꯦ, ꯆꯠꯈ꯭ꯔꯦ, ꯆꯠꯈ꯭ꯔꯦ꯫ ꯑꯁ꯭ꯋꯥꯏꯗ ꯑꯥꯗ ꯗꯤꯜꯂꯤꯗ ꯀꯦꯝꯞ ꯇꯧꯔꯦ꯫ ꯅꯨꯃꯤꯠ 45ꯅꯤ ꯁꯨꯝ ꯀꯦꯝꯞ ꯇꯧꯁꯨ ꯂꯩꯈ꯭ꯔꯦ꯫ ꯗꯦꯡꯒꯤ ꯅꯥꯔ ꯍꯜꯂꯛꯄꯁꯨ ꯂꯩꯈ꯭ꯔꯦ꯫ ꯃꯆꯥ ꯃꯁꯨ ꯃꯌꯥꯝ ꯑꯃ ꯗꯤꯜꯂꯤꯗꯒꯤ ꯅꯦꯁꯅꯦꯜ ꯄꯥꯔꯇꯤꯒꯤꯅꯦ ꯍꯥꯏ ꯂꯥꯛꯄꯤꯔꯤꯕ ꯃꯌꯥꯝꯗꯨꯕꯨ ꯑꯥꯗ ꯀꯩꯗꯧꯔꯒꯦ? ꯃꯣꯏ ꯂꯥꯛꯏꯍꯦ, ꯃꯅꯤꯄꯨꯔꯁꯦ ꯂꯥꯏꯔꯕ ꯁꯦꯟ ꯊꯨꯝ ꯐꯤꯕꯝ ꯐꯠꯇꯕꯅꯤ, ꯑꯗꯨ ꯃꯣꯏꯒꯤ ꯄꯩꯁꯥ ꯑꯦꯛꯁꯄꯦꯟꯗꯤꯆꯔ ꯌꯥꯝ ꯇꯧꯔꯝꯒꯅꯤ, ꯃꯇꯝ ꯃꯥꯡꯉꯤꯕꯅꯤ ꯍꯥꯏꯔꯒ ꯄ꯭ꯔꯥꯏꯝ ꯃꯤꯅꯤꯁꯇꯔ JP ꯅꯗꯥ ꯀꯣ, ꯑꯃꯤꯠ ꯁꯥꯍ, ꯃꯣꯏ ꯃꯌꯥꯝꯅ ꯎꯔꯛꯀꯦ, "ꯂꯥꯎ, ꯂꯥꯎ, ꯑꯩꯈꯣꯏ ꯂꯩꯔꯦ, ꯀꯔꯤꯅꯣ ꯍꯥꯏꯅꯤꯡꯕ ꯍꯥꯏꯌꯨ, ꯑꯩꯈꯣꯏꯁꯨ ꯎꯕ ꯌꯥꯕ ꯑꯩꯈꯣꯏ ꯏꯟꯇꯦꯂꯤꯖꯦꯟꯁ ꯔꯤꯄꯣꯔꯠꯇꯒꯤꯅꯦ ꯂꯣꯏꯅ ꯈꯪꯉꯦ, ꯑꯩꯈꯣꯏꯁꯨ ꯑꯣꯏꯔꯤꯕ ꯈꯪꯉꯦ, ꯑꯗꯨꯕꯨ ꯅꯣꯏꯅ ꯅꯔꯝꯗꯝꯅꯤꯅ ꯑꯃꯨꯛꯀ ꯍꯦꯟꯅ ꯈꯪꯒꯅꯤ, ꯀꯃꯥꯏꯅ ꯇꯧꯁꯤꯒꯦ, ꯁꯣꯂꯨꯁꯟ ꯄꯨꯔꯛꯁꯦ" ꯍꯥꯏꯕꯁꯦ ꯃꯣꯏꯅ ꯇꯥꯟꯅꯕꯤꯒꯗꯕꯅꯦꯕ꯫ ꯃꯁꯤꯅꯤ ꯂꯨꯆꯤꯡꯕ, ꯊꯛ ꯈꯥ ꯈꯪꯕ, ꯇꯨꯡꯒꯤ ꯐ꯭ꯌꯨꯆꯔ ꯖꯦꯅꯦꯔꯦꯁꯟ ꯎꯕ ꯉꯝꯕ꯫ ꯂꯨꯆꯤꯡꯕꯁꯤꯅ ꯍꯥꯏꯕꯗꯤ ꯃꯥꯅ ꯆꯤꯡꯒꯗꯕꯅꯤ, ꯄꯨꯒꯗꯕꯅꯤ, ꯂꯣꯏ ꯂꯩꯒꯗꯕꯅꯤ ꯍꯥꯏꯁꯦ꯫ ꯁ꯭ꯇꯤꯌꯥꯔꯤꯡ ꯄꯥꯏꯔꯤꯕꯗꯨꯅ ꯃꯥ ꯗ꯭ꯔꯥꯏꯚ ꯇꯧ ꯊꯧꯔꯤꯕꯅꯤ, ꯃꯥꯅ ꯇ꯭ꯔꯥꯐꯤꯛꯀꯤ ꯔꯨꯜ ꯃꯥꯅ ꯀꯥꯏꯅ ꯊꯧꯒꯅꯤ, ꯑꯗꯩ ꯏꯁꯄꯤꯗ ꯀꯌꯥ ꯊꯧꯒꯅꯤ, ꯅꯦꯁꯅꯦꯜ ꯍꯥꯏꯋꯦꯔ, IVR ꯔꯣꯗ, ꯅꯦꯁꯅꯦꯜ ꯑꯗꯒꯤ ꯁ꯭ꯇꯦꯠ ꯍꯥꯏꯋꯦꯔ ꯌꯦꯡꯉꯒ ꯇꯧꯒꯅꯤ꯫ ꯑꯗꯨꯃꯥꯏꯅ ꯇꯧꯗꯅ ꯑꯩꯈꯣꯏꯒꯤ ꯂꯨꯆꯤꯡꯕ ꯑꯃꯗꯨꯅ ꯑꯥꯏꯗꯤꯌꯦꯜ ꯐꯤꯗꯝꯅꯤꯡꯉꯥꯏ ꯑꯣꯏꯔꯒꯅ ꯇꯧꯒꯗꯕꯅꯦꯕ꯫ ꯑꯗꯣ ꯑꯅꯤꯃꯛꯁꯦ ꯑꯃꯠꯇ ꯑꯣꯏꯅ ꯑꯥꯏꯗꯤꯌꯦꯜ ꯑꯣꯏꯅꯗ꯭ꯔꯦ, ꯁꯤꯟꯁꯤꯌꯔꯤꯇꯤ ꯑꯣꯏꯗ꯭ꯔꯦ, ꯍꯥ, ꯑꯣꯅꯦꯁ ꯑꯣꯏꯗ꯭ꯔꯦꯀꯣ꯫ ꯑꯗꯨꯅꯗꯤ ꯗꯤꯜꯂꯤꯗ ꯆꯠꯂꯒ ꯂꯩꯉꯥꯛ ꯁꯦꯝꯃꯤ, ꯁꯦꯝꯃꯤ, ꯁꯦꯝꯅ ꯎꯅꯕ ꯁꯨꯡꯐꯪ ꯐꯪꯉ ꯇꯧꯗ꯭ꯔꯗꯤ ꯑꯗꯨꯒꯤ ꯗꯤꯜꯂꯤꯅ ꯃꯣꯏꯅ ꯌꯦꯡꯕꯤꯔ ꯃꯤꯠꯌꯦꯡꯗꯨ ꯌꯦꯡꯕꯤꯌꯣꯕ꯫ ꯌꯦꯡꯕꯤꯌꯣꯕ ꯑꯩ ꯍꯥꯏꯁꯦ꯫ ꯑꯩꯒꯤ ꯏꯆꯥꯅꯨꯄꯥ ꯑꯃꯅ, ꯑꯩꯒꯤ ꯏꯆꯥꯅꯨꯄꯥꯅ ꯑꯩꯒꯤ ꯑꯃꯅ ꯑꯋꯥꯕ ꯐꯤꯕꯝ ꯑꯃ ꯇꯥꯗꯅ ꯂꯩꯕ ꯃꯇꯝꯗ ꯃꯃꯥ ꯃꯄꯥ ꯑꯣꯏꯕ ꯑꯩꯅ ꯍꯦꯗꯣꯛ ꯍꯩꯔꯥꯡꯗꯅ ꯎꯗꯅ ꯂꯩꯕ ꯉꯝꯕ꯭ꯔꯣ? ꯈꯨꯗꯝ ꯑꯣꯏꯅ ꯍꯥꯏꯕꯗ ꯌꯦꯡꯉꯨ, ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯟꯗꯛ ꯑꯩꯈꯣꯏꯒꯤ ꯆꯍꯤ 2ꯒꯤ ꯃꯇꯨꯡꯗ ꯃꯩ ꯆꯥꯛꯏꯕ ꯃꯤꯀꯨꯞ ꯃꯤꯔꯥꯎꯈꯣꯜ ꯅꯤꯜꯂꯕ ꯑꯩꯈꯣꯏꯒꯤ ꯀꯩꯅꯣꯁꯤꯗ ꯑꯩꯈꯣꯏ ꯃꯅꯤꯄꯨꯔ ꯂꯥꯛꯄꯤꯔꯝꯃꯤ꯫ ꯆꯨꯔꯆꯥꯟꯄꯨꯔ ꯑꯃꯁꯨꯡ ꯑꯩꯈꯣꯏ ꯀꯩꯅꯣꯗ, ꯀꯪꯂꯥꯗ ꯐꯝꯃꯒ ꯋꯥ ꯉꯥꯡꯂꯤ꯫ ꯑꯗꯨꯗ ꯅꯠꯇ꯭ꯔꯣ ꯑꯩꯈꯣꯏꯒꯤ ꯁꯤ ꯍꯥꯟꯅꯒꯤ ꯑꯦꯛꯁ ꯆꯤꯐ ꯃꯤꯅꯤꯁꯇꯔꯅ ꯁꯥꯇꯤꯟ ꯇꯨꯞꯄ ꯀꯥꯟꯗ ꯑꯩꯈꯣꯏꯒꯤ ꯀꯩꯅꯣꯗ ꯀꯪꯂꯥꯒꯤ ꯒꯦꯠꯇ ꯂꯦꯞꯄꯒ "ꯆꯪꯕꯤꯌꯨ, ꯆꯪꯕꯤꯌꯨ, ꯑꯩꯈꯣꯏ ꯂꯥꯛꯀꯅꯤ, ꯃꯌꯥꯝ ꯄꯨꯟꯅ ꯃꯌꯥꯝꯒꯤꯗꯃꯛꯇꯅꯤ ꯑꯩꯈꯣꯏ BJPꯁꯦ" ꯍꯥꯏꯗ꯭ꯔꯕ? ꯇ꯭ꯔꯥꯐꯤꯛꯀꯤ ꯁꯥꯏꯟ ꯇꯧꯗꯅ ꯇꯧꯔ ꯇꯧꯔꯤꯗꯨꯗꯤ꯫ ꯃꯥ ꯅꯤꯡꯖꯗ꯭ꯔꯥ? ꯃꯥꯅ ꯅꯤꯡꯖꯕꯁꯦ ꯀꯩꯅꯣ? ꯃꯥꯏ ꯃꯦꯔꯥꯃꯥꯗꯣ ꯅꯤꯡꯖꯗ꯭ꯔꯥ? ꯃꯥꯅꯗꯤ ꯂꯨꯆꯤꯡꯕ ꯑꯥꯏꯗꯣꯜ, ꯃꯥꯗꯤ ꯂꯥꯠꯆꯔꯤꯕ ꯃꯊꯃꯣꯏꯗ꯫ "ꯅꯪꯒꯤ ꯊꯃꯣꯏ ꯂꯥꯠꯂꯦ ꯑꯩ ꯏꯁꯩ" ꯀꯥꯏꯗꯣ, "ꯑꯩ ꯑꯩꯉꯣꯟꯗ ꯂꯩꯖꯔꯤ" ꯀꯥꯏꯗꯣ, "ꯂꯦꯡꯗꯅ ꯂꯩꯔꯤ ꯅꯪꯒꯤ ꯊꯃꯣꯏ ꯅꯨꯡꯁꯤꯕꯤ" ꯀꯥꯏꯅ, ꯅꯨꯡꯁꯤꯕ ꯀꯥꯏꯅ ꯑꯩꯈꯣꯏ ꯏꯁꯩ ꯁꯛꯄꯗꯣ, ꯑꯗꯨ ꯃꯥꯏ ꯊꯃꯣꯏ ꯂꯩꯔꯒ ꯁꯥꯇꯤꯟ ꯇꯨꯞꯄꯒ ꯅꯣꯡ ꯃꯔꯛꯇꯨꯗ "ꯆꯪꯉꯨ, ꯆꯪꯉꯨ, ꯑꯗꯨ ꯇꯧ, ꯁꯦ ꯑꯩꯈꯣꯏ ꯃꯅꯤꯄꯨꯔꯒꯤꯗꯃꯛꯇ ꯃꯩ ꯆꯥꯛꯏꯕ ꯀꯟꯅꯕꯁꯦ ꯂꯥꯛꯑꯕꯅꯤ, ꯂꯥꯛꯇꯣ" ꯍꯥꯏꯔꯤꯑꯕ꯫ ꯅꯨꯡꯉꯥꯏ꯫ ꯑꯗꯨꯕꯨ ꯂꯥꯛꯄ ꯃꯇꯝꯗꯨꯗ ꯃꯥꯅ ꯑꯩꯈꯣꯏ ꯆꯨꯔꯆꯥꯟꯄꯨꯔꯗ ꯉꯥꯡꯉꯝꯕ, ꯃꯅꯤꯄꯨꯔ ꯋꯥ ꯉꯥꯡꯉꯝꯕ ꯃꯇꯝꯗꯨꯗꯗꯤ ꯃꯅꯤꯄꯨꯔꯒꯤ ꯂꯥꯟꯕꯨ ꯁꯤꯟꯅꯕ ꯀꯩꯗꯧꯗ ꯉꯥꯡꯕꯤꯕꯒꯦ? ꯃꯃꯥꯡꯗ ꯄꯔꯦꯡ ꯁꯥꯅ ꯐꯝꯃꯤꯕ ꯍꯥꯟꯅ ꯑꯦꯛꯁ ꯆꯤꯐ ꯃꯤꯅꯤꯁꯇꯔ ꯃꯌꯥꯝꯗꯨꯕꯨ ꯈꯨꯠ ꯁꯣꯛꯄꯤꯔꯝꯕ꯭ꯔꯣ? ꯃꯄꯥꯅ ꯃꯆꯥꯒꯤ ꯃꯅꯥꯛꯇ ꯑꯋꯥꯕ ꯇꯥ ꯃꯆꯥꯒꯤ ꯂꯥꯛ ꯃꯆꯥ ꯀꯧꯕꯤꯔꯝꯗꯕ, ꯈꯨꯠ ꯁꯣꯛꯄꯤꯔꯝꯕ ꯀꯔꯤꯒꯤꯅꯣꯕ? ꯃꯣꯏ ꯐꯝꯃꯤꯟꯅꯕ ꯌꯥꯗ꯭ꯔꯒꯁꯨ ꯑꯦꯁꯦꯝꯕ꯭ꯂꯤꯗꯨꯗꯤ ꯑꯩꯈꯣꯏ ꯁ꯭ꯄꯤꯀꯔꯗꯨꯗꯤ ꯌꯥꯔꯤꯗꯅ, ꯁ꯭ꯄꯤꯀꯔ ꯍꯥꯏꯕꯗꯨ ꯄꯤꯔꯤ ꯂꯩꯔꯤꯅꯀꯣ꯫ ꯃꯥꯗꯪ ꯐꯝꯃꯤꯟꯅꯔꯒ, ꯃꯥ ꯐꯝꯃꯤꯟꯅꯔꯒ ꯌꯦꯠ ꯀꯣꯏ ꯐꯝꯃꯤꯟꯅꯔꯀꯥꯟꯗ ꯀꯩꯅꯣ ꯍꯪꯕ ꯍꯥꯏꯕ ꯌꯥꯏꯑꯕ꯫ ꯑꯗꯨ ꯑꯃꯠꯇ ꯇꯧꯕꯤꯔꯝꯗꯦ ꯍꯥꯏꯕꯗꯣ꯫ ꯑꯗꯣ ꯑꯩꯈꯣꯏ ꯃꯅꯤꯄꯨꯔꯗ ꯔꯥꯖꯅꯤꯇꯤ ꯑꯩꯈꯣꯏꯒꯤ ꯅꯩꯅꯔꯤꯕ, ꯄꯨꯋꯥꯔꯤ ꯅꯩꯅꯔꯤꯕ, ꯑꯗꯒꯤ ꯑꯩꯈꯣꯏꯒꯤ ꯑꯥꯏꯟ ꯀꯥꯡꯂꯣꯟ ꯈꯪꯉꯕ ꯑꯩꯈꯣꯏ ꯑꯍꯟ ꯏꯕꯨꯡꯉꯣ, ꯑꯩꯈꯣꯏ ꯀꯔꯅꯦꯜ ꯍꯣꯏ ꯃꯌꯥꯝ ꯄꯤꯛ ꯊꯟꯅ ꯁꯧꯁꯥ ꯂꯩꯔꯤꯕꯅꯦꯕ꯫ ꯑꯩ ꯍꯥꯏꯁꯤꯅꯦ, ꯇꯨꯝꯕ ꯐꯥꯎꯕ ꯏꯪꯂꯤꯁꯅ ꯃꯪꯉꯛꯑꯕ, ꯅꯥꯈꯣꯛ ꯐꯥꯎ ꯏꯪꯂꯤꯁꯅ ꯅꯥꯈꯣꯛꯑꯕ, ꯕ꯭ꯔꯦꯕꯥꯛ ꯄꯤꯛ ꯊꯜꯂꯕꯅꯦꯕ꯫ ꯑꯗꯨꯅ ꯄ꯭ꯔꯥꯏꯝ ꯃꯤꯅꯤꯁꯇꯔꯅ ꯇꯧꯕꯤꯔꯝꯃꯤ, ꯎꯠꯂꯝꯃꯤꯕ ꯃꯥꯒꯤ ꯃꯑꯣꯡꯗꯨꯗꯤ, ꯃꯅꯤꯄꯨꯔ ꯂꯥꯛꯑꯒ ꯃꯑꯣꯡꯗꯨꯗꯤ ꯂꯥꯟ ꯅꯪꯉꯤꯕ, ꯃꯤꯀꯤ ꯃꯩꯔꯥꯈꯣꯟ ꯅꯪꯂꯤꯕ, ꯄ꯭ꯔꯥꯏꯝ ꯃꯤꯅꯤꯁꯇꯔ ꯃꯁꯥꯃꯛ ꯂꯩ ꯂꯩꯅ ꯑꯩꯈꯣꯏꯒꯤ ꯁꯤꯗ ꯐ꯭ꯔꯤꯗꯝ, ꯑꯩꯈꯣꯏꯒꯤ ꯐ꯭ꯔꯤ ꯃꯨꯚꯃꯦꯟ ꯇꯧꯕ ꯉꯝꯗꯅ ꯂꯩꯔꯤꯕꯀꯣ, ꯄꯨꯝꯅꯃꯛ ꯇꯣꯟꯅ ꯂꯩꯔꯤꯕ ꯁꯤꯗ ꯂꯥꯛꯑꯒꯅ ꯀꯔꯤꯃꯠꯇ ꯍꯥꯏꯕꯤꯔꯝꯗꯕ, ꯃꯥꯒꯤ BJPꯒꯤ MLA ꯐꯥꯎꯕ ꯑꯃꯗ ꯈꯨꯠ ꯁꯣꯛꯃꯤꯟꯅꯗꯅꯀꯣ, ꯍꯥꯏ ꯍꯥꯏꯅ ꯍꯥꯏꯕ ꯋꯥꯔꯤ ꯁꯥꯗꯅ ꯆꯠꯈꯤꯕ꯫ ꯃꯥꯅ ꯉꯥꯡꯉꯝꯕ ꯋꯥꯗꯁꯨ ꯃꯅꯤꯄꯨꯔꯁꯤꯗ ꯑꯩꯈꯣꯏꯒꯤ ꯊꯣꯛꯏꯕ ꯂꯥꯟꯁꯦ ꯂꯣꯏꯁꯤꯟꯅꯕ ꯄꯥꯏꯈꯠꯀꯅꯤ ꯍꯥꯏꯕ ꯍꯥꯏꯕꯤꯔꯝꯗꯕ꯫ ꯑꯗꯨꯗꯒꯤ ꯌꯥꯝ ꯅꯨꯡꯉꯥꯏꯇꯕ ꯑꯃꯗꯤ, IDP ꯈꯔ ꯈꯟꯒꯠꯂꯀꯥꯟꯗ ꯅꯨꯡꯁꯤꯅ ꯃꯥꯒ ꯋꯥꯔꯤ ꯁꯥꯟꯅꯩ꯫ ꯂꯩꯕꯥꯛꯀꯤ ꯃꯄꯨꯅꯤ, ꯃꯉꯣꯟꯗꯗꯤ ꯑꯋꯥ ꯑꯅꯥ ꯄꯨꯝꯅꯃꯛꯇꯣ ꯇꯝꯖꯔꯒ ꯇꯥꯕꯤꯒꯅꯤ, ꯑꯗꯨꯒ ꯊꯕꯛ ꯑꯣꯏꯅ ꯄꯥꯡꯊꯣꯛꯄꯤꯔꯛꯀꯅꯤ ꯍꯥꯏꯅ ꯈꯟꯒꯠꯂꯒ ꯋꯥꯔꯤ ꯁꯥꯟꯅꯩ꯫ ꯊꯥꯗꯛꯀꯤ ꯑꯣꯏꯅ ꯆꯍꯤ ꯅꯧꯔꯤꯕ ꯅꯨꯄꯤ ꯃꯆꯥ ꯑꯃꯅ ꯃꯉꯣꯟꯗ ꯋꯥꯔꯤ ꯁꯥꯏ, ꯀꯞꯇꯅ ꯍꯥꯏ꯫ ꯑꯗꯨꯕꯨ ꯁꯥꯟꯅꯔꯤꯕ ꯋꯥꯗꯨꯗꯤ ꯑꯣꯐꯇ ꯊꯝꯈꯤꯕꯅ ꯃꯤꯌꯥꯝ ꯇꯥꯍꯟꯕ ꯉꯝꯗꯦ꯫ ꯀꯔꯤꯒꯤꯅꯣ ꯑꯗꯨꯛ ꯌꯥꯝꯅ ꯃꯅꯤꯄꯨꯔ ꯃꯤꯌꯥꯝꯕꯨ ꯕꯤꯇ꯭ꯔꯦ ꯇꯧꯕꯁꯤ ꯀꯔꯤꯒꯤꯅꯣ? ꯑꯩ ꯍꯥꯏꯗꯤ ꯑꯉꯥꯡ ꯅꯨꯄꯤ ꯃꯆꯥꯗꯨꯅ ꯃꯉꯣꯟꯗ ꯏꯙꯧ ꯀꯧꯔꯀꯣ, ꯑꯦꯖꯦꯟ ꯁꯤꯅꯤ ꯁꯤꯅꯤ ꯍꯥꯏꯕ ꯋꯥꯍꯩꯗꯨꯕꯨ ꯑꯩꯈꯣꯏꯅ ꯇꯥꯕ ꯐꯪꯗꯦꯕ꯫ ꯑꯩꯈꯣꯏ ꯑꯗꯨ ꯀꯅꯥꯝꯇ ꯍꯥꯏꯗꯦ꯫ ꯗꯤꯁꯀꯁꯟꯗ ꯑꯩꯈꯣꯏꯒꯤ ꯀꯩꯅꯣꯅ, ꯑꯩꯈꯣꯏ ꯀꯩꯅꯣꯅꯀꯣ, ꯃꯥꯅ, ꯑꯗꯒꯤ ꯑꯩꯈꯣꯏ ꯀꯩꯅꯣꯗ ꯁꯤ ꯑꯩꯈꯣꯏ ꯀꯩꯗꯤ ꯃꯥꯅ ꯍꯥꯏꯕ ꯅꯠꯇꯅ ꯃꯅꯤꯄꯨꯔ ꯃꯤꯌꯥꯝꯁꯤ ꯀꯅꯥꯅ ꯍꯥꯏꯒꯦ ꯂꯥꯎꯒꯦꯕ? ꯃꯅꯤꯄꯨꯔ ꯁꯤꯚꯤꯜ ꯁꯣꯁꯥꯏꯇꯤ ꯑꯣꯔꯒꯅꯥꯏꯖꯦꯁꯟ ꯚꯣꯠ ꯊꯥꯗꯗꯅ ꯄꯤꯔꯤꯕ ꯚꯣꯇꯔ ꯃꯌꯥꯝ ꯄꯨꯝꯅꯃꯛꯇꯣ ꯁꯨꯃꯥꯏꯅ ꯕꯤꯇ꯭ꯔꯦ ꯇꯧꯈꯤꯔ ꯐꯥꯎꯗ ꯀꯅꯥꯅ ꯍꯥꯏꯕ ꯉꯝꯒꯦꯕ? ꯄꯕ꯭ꯂꯤꯛ ꯗꯣꯃꯦꯟꯗ ꯇꯧꯕ ꯍꯥꯏꯁꯦ ꯂꯣꯏꯔꯦ꯫ ꯑꯩꯈꯣꯏꯒꯤ ꯈꯣꯡ ꯈꯨꯠ ꯄꯨꯟꯁꯤꯜꯂꯒ ꯂꯣꯏꯔꯒ ꯑꯩꯈꯣꯏ ꯂꯩ ꯀꯛꯊꯠꯂ ꯊꯝꯕꯤꯔꯕ ꯂꯩꯔꯦꯕ꯫ ꯀꯔꯤꯅꯣ ꯑꯗꯨꯛ ꯌꯥꯝꯅ ꯑꯩꯈꯣꯏ ꯍꯤꯞꯅꯣꯇꯥꯏꯖ ꯇꯧꯕꯗ ꯊꯝꯕꯤꯔꯤꯕꯁꯤꯕꯨ ꯑꯩꯈꯣꯏ ꯌꯥꯔꯤꯁꯤ ꯀꯔꯤꯒꯤꯅꯣ ꯍꯥꯏꯕ ꯑꯃ ꯂꯩꯔꯦꯕ꯫ ꯀꯔꯤꯒꯤꯗꯃꯛꯇꯅꯣ ꯑꯩꯈꯣꯏꯅ ꯑꯥꯗ ꯄ꯭ꯔꯥꯏꯝ ꯃꯤꯅꯤꯁꯇꯔ ꯎꯅꯕ ꯆꯠꯀꯅꯤ, ꯑꯗꯒꯤ ꯑꯁ꯭ꯋꯥ ꯆꯠꯀꯅꯤ, ꯚꯣꯠ ꯑꯩꯈꯣꯏꯒꯤ ꯁꯔꯀꯥꯔ ꯁꯦꯝꯅꯤ ꯍꯥꯏꯔꯒꯅ ꯍꯟꯅ ꯑꯩꯈꯣꯏꯅ ꯅꯩꯅꯔꯤꯁꯤ ꯀꯩꯅꯣ ꯍꯥꯏꯕ ꯑꯩꯈꯣꯏꯅ ꯅꯩꯅꯅꯤꯡꯉꯛꯇ꯭ꯔꯦꯕ꯫ ꯑꯩꯈꯣꯏ ꯁꯨꯔꯇꯥꯅ ꯍꯥꯏꯔꯤꯗꯨꯅꯤ ꯍꯥꯏꯁꯦ꯫ ꯑꯩꯈꯣꯏꯒꯤ ꯅꯩꯅꯅꯤꯡꯉꯛꯇ꯭ꯔꯦꯕ꯫ ꯆꯨꯝꯃꯦ, ꯑꯦꯁꯦꯝꯕ꯭ꯂꯤꯁꯦ ꯏꯟꯗꯤꯄꯦꯟꯗꯦꯟ ꯁꯁꯄꯦꯟꯁꯇ ꯊꯝꯕꯅꯦꯕ꯫ ꯑꯗꯣ ꯃꯥ ꯍꯥꯏꯕꯤꯈꯤꯕꯗꯣ, ꯑꯩꯈꯣꯏ ꯀꯔꯤꯉꯥꯏꯁꯨ ꯑꯩꯈꯣꯏ ꯀꯞ ꯈꯪꯗ꯭ꯔꯕ꯭ꯔꯥ ꯍꯥꯏꯗꯤ? ꯃꯌꯥꯝ ꯂꯩꯔꯤꯕ ꯃꯌꯥꯝ ꯈꯪꯗ꯭ꯔꯕ꯭ꯔꯥ ꯍꯥꯏꯕ ꯄꯨꯋꯥꯔꯤ ꯃꯌꯥꯝꯁꯦ? ꯑꯣ ꯖꯣꯏꯅ ꯑꯣꯄꯣꯖꯤꯁꯟꯒꯤ ꯋꯥ ꯅꯠꯇꯦ, ꯑꯇꯩꯗꯤ ꯃꯌꯥꯝꯅ ꯐꯖꯅ ꯍꯥꯏꯈ꯭ꯔꯦꯀꯣ꯫ ꯅꯣꯡꯉꯥꯜꯂꯒ ꯃꯣꯏ ꯔꯤꯌꯦꯛ ꯇꯧꯁꯨ ꯉꯝꯗꯦꯕ꯫ ꯑꯗꯩ ꯁꯔꯀꯥꯔ ꯁꯦꯝꯒꯦ ꯍꯥꯏꯇꯥꯔꯒꯗꯤ ꯃꯣꯏ ꯃꯁꯦꯟ ꯑꯃꯠꯇ ꯑꯣꯏꯅ ꯄꯨꯟꯁꯤꯟꯅꯒꯗꯕꯅꯤ꯫ ꯁꯤꯒꯤ ꯃꯊꯛꯇ ꯑꯩꯈꯣꯏꯒꯤ ꯍꯧꯖꯤꯛ ꯀꯨꯀꯤꯒꯤ MLA ꯀꯌꯥꯅꯣ, ꯃꯣꯏ 10ꯅ ꯅꯠꯇ꯭ꯔꯥ? Manipur separate administration form of Union Territory ꯄꯤꯒꯗꯕꯅꯤ ꯍꯥꯏꯗꯅ ꯃꯣꯏꯅ ꯐꯣꯡꯅ ꯗꯤꯜꯂꯤꯗ ꯇꯧꯗ ꯀꯦꯝ ꯇꯧꯏ, ꯆꯪꯁꯤꯜꯂꯤ꯫ ꯑꯗꯨꯒ ꯃꯣꯏꯒꯤ ꯊꯕꯛꯇꯨ ꯃꯥꯏ ꯄꯥꯛꯅꯕ ꯄꯥꯛꯇꯕ ꯌꯥꯔꯣꯏ ꯍꯥꯏꯅ ꯃꯣꯏ ꯃꯈꯥ ꯂꯩꯔꯤꯕ ꯀꯨꯀꯤꯒꯤ ꯑꯥꯎꯠꯐꯤꯠ ꯃꯌꯥꯝ ꯄꯨꯝꯅꯃꯛꯇꯨꯅ ꯁꯨꯡꯌꯥ ꯌꯥꯔꯣꯏ ꯍꯥꯏ, ꯑꯗꯨ ꯇꯧꯒꯗꯕꯅꯤ ꯍꯥꯏꯅ ꯂꯩꯔꯤꯕ꯫ ꯄꯨꯝꯅꯃꯛꯁꯦ ꯑꯩꯈꯣꯏꯒꯤ ꯄ꯭ꯔꯥꯏꯝ ꯃꯤꯅꯤꯁꯇꯔ ꯂꯣꯏꯅꯃꯛ ꯇꯥꯔꯤꯕꯅꯦꯕ꯫ ꯑꯗꯨ ꯀꯔꯤꯒꯤꯗꯃꯛꯇꯅꯣ ꯑꯗꯨꯗꯤ? BJP ꯍꯥꯏꯁꯤ ꯅꯦꯁꯅꯦꯜ ꯄꯥꯔꯇꯤ, ꯑꯆꯧꯕ ꯄꯥꯔꯇꯤ, ꯃꯔꯤ ꯂꯤꯡꯕꯅꯤ, JP ꯅꯗꯥ ꯀꯣ, ꯃꯣꯏ ꯂꯩꯔꯤ꯫ ꯄꯥꯔꯇꯤꯒꯤ ꯑꯣꯏꯕ ꯊꯕꯛꯁꯦ ꯀꯩꯗꯧ ꯂꯧꯈ꯭ꯔꯒꯦꯕ ꯃꯣꯏ? ꯏꯕꯦꯝꯃ ꯀꯩꯅꯣ, ꯀꯔꯤ, ꯁꯨꯔꯇꯥ, ꯁꯨꯔꯇꯥ, ꯏꯀꯥꯏ ꯈꯨꯝꯅꯖꯔꯤꯕꯤ ꯁꯨꯔꯇꯥ꯫ ꯍꯥ, ꯀꯔꯤ? ꯁꯔꯗꯥ ꯁꯣꯏ ꯉꯥꯛꯄꯤꯒꯅꯤ꯫ ꯑꯩꯅ ꯁꯨꯝ ꯑꯩꯈꯣꯏꯒꯤ ꯏꯕꯦꯝꯃ ꯁꯔꯗꯥꯅꯦ ꯍꯥꯏꯁꯦ꯫ ꯕꯦꯇꯤ ꯕꯆꯥꯎ, ꯕꯦꯇꯤ ꯄꯔꯥꯎ ꯀꯥꯏꯗꯨ ꯃꯥ ꯐꯥꯔꯤꯕꯅꯤꯗꯅꯀꯣ꯫ ꯑꯗ ꯏꯕꯦꯝꯃ ꯁꯔꯗꯥꯅ ꯃꯣꯏ ꯄꯥꯔꯇꯤꯒꯤ ꯑꯣꯏꯕ ꯄꯣꯠꯇ ꯑꯣꯏꯗ BJP ꯃꯌꯥꯝ, ꯃꯣꯏꯒꯤ ꯃꯅꯨꯡꯗ ꯃꯥꯟꯅꯗꯕ ꯃꯌꯥꯝ ꯄꯨꯝꯅꯃꯛꯇꯣ ꯅꯣꯏ ꯄꯨꯟꯁꯤꯟꯅꯒꯗꯕꯅꯤ, ꯄꯥꯔꯇꯤꯒꯤ ꯁꯤꯅꯤ, ꯄꯥꯔꯇꯤꯒꯤ ꯆꯠꯅ ꯄꯊꯥꯞ ꯈꯪꯗꯕ꯭ꯔꯥ BJPꯒꯤ ꯅꯣꯏ ꯍꯥꯏꯅ ꯀꯅꯥꯅ ꯉꯝꯒꯦꯕ? ꯃꯥꯏ ꯃꯋꯥ ꯀꯅꯥꯅ ꯃꯥ ꯂꯧꯒꯦꯕ? ꯑꯗꯨ ꯑꯩꯈꯣꯏ ꯃꯁꯦꯟꯁꯦ ꯁꯔꯀꯥꯔ ꯊꯨꯒꯥꯏꯅꯕ ꯐꯣꯡꯕꯗ ꯀꯨꯀꯤꯒꯤ MLA 10ꯅꯁꯨ ꯆꯣꯡꯊꯣꯛꯇꯨꯅ ꯂꯩꯔꯦ꯫ ꯀꯨꯀꯤꯒꯤ ꯂꯩꯔꯣ ꯑꯥꯎꯠꯐꯤꯠ ꯃꯌꯥꯝ ꯄꯨꯝꯅꯃꯛꯇꯁꯨ ꯇꯧꯒꯗꯕꯅꯦ, ꯅꯣꯡꯃꯩ ꯆꯤꯡꯗꯣꯟꯗ ꯂꯩꯈ꯭ꯔꯦ꯫ ꯃꯅꯤꯄꯨꯔꯁꯤ ꯑꯩꯈꯣꯏ ꯆꯠꯄ ꯉꯝꯗ꯭ꯔꯦ, ꯑꯃ ꯇꯧꯕ ꯉꯝꯗ꯭ꯔꯦ ꯈꯪꯉꯦ꯫ ꯑꯗꯨꯗꯤ ꯑꯩꯈꯣꯏ ꯄꯨꯟꯁꯤꯟꯁꯤ ꯍꯥꯏꯕꯁꯦ BJPꯒꯤ ꯁꯦꯟꯇꯔꯒꯤ ꯂꯤꯗꯔꯁꯤꯞ, ꯃꯣꯏꯒꯤ ꯀꯩꯅꯣ ꯄꯣꯂꯤꯇꯤꯀꯦꯜꯒꯤ ꯀꯩꯅꯣꯗ ꯄꯥꯔꯇꯤꯒꯤꯗ JP ꯅꯗꯥ ꯑꯩꯈꯣꯏ ꯀꯔꯤ ꯀꯔꯤ ꯂꯧꯕꯤꯒꯦ? ꯁꯝꯕꯤꯠ ꯄꯇ꯭ꯔ ꯀꯌꯥ ꯂꯥꯛꯑꯝꯃꯦ ꯍꯥꯏꯗꯨꯅꯦ ꯍꯥꯏꯕꯤꯈꯤꯕꯗꯣ꯫ ꯁꯝꯕꯤꯠ ꯄꯇ꯭ꯔꯗꯤ ꯑꯩꯁꯨ ꯎꯅꯕ ꯌꯥꯏ, ꯃꯥ ꯀꯅꯥꯅꯣ? ꯅꯣꯔꯠ ꯏꯁ ꯏꯟꯆꯥꯔꯖꯀꯤ ꯋꯥꯅꯤ, ꯑꯗꯨꯒꯤꯅꯦ ꯍꯥꯏꯕ ꯋꯥꯗꯨꯅꯤ BJPꯒꯤ꯫ ꯃꯥꯒꯤ ꯃꯊꯧ ꯃꯉꯝ ꯑꯩꯈꯣꯏꯅ ꯈꯪꯉꯦꯕ ꯑꯩꯁꯦ꯫ ꯀꯦꯖꯤ 1ꯅ ꯀꯌꯥꯝ ꯂꯨꯝꯃꯤ, ꯆꯦꯡ ꯀꯌꯥꯝ ꯆꯜꯂꯤ, ꯄꯋꯥꯅ ꯀꯌꯥꯝ ꯆꯜꯂꯤ ꯈꯪꯉꯦꯕ꯫ ꯁꯝꯕꯤꯠ ꯄꯇ꯭ꯔꯅ ꯃꯣꯏꯒꯤ ꯀꯩꯅꯣ ꯂꯧꯕ ꯉꯝꯕꯒꯤ ꯑꯩꯈꯣꯏꯒꯤ ꯀꯩꯅꯣꯗꯣ ꯑꯩꯈꯣꯏ ꯈꯪꯉꯦ, ꯃꯣꯏꯅ ꯏꯔꯒ ꯃꯣꯏꯅ ꯄꯤꯗ꯭ꯔꯒꯁꯨ ꯈꯪꯉꯦꯕꯀꯣ꯫ ꯑꯗꯨꯅ ꯁꯝꯕꯤꯠ ꯄꯇ꯭ꯔ ꯂꯥꯛꯑꯒ ꯁꯝ ꯎꯅꯔꯒ ꯇꯧꯅꯤꯅ ꯍꯥꯏꯕ ꯃꯇꯝꯗ ꯃꯣꯏꯅ ꯍꯧ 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 ꯆꯣꯡꯗꯅ, ꯍꯧ ꯆꯣꯡꯗꯅ ꯑꯩꯈꯣꯏꯒꯤ ꯉꯥꯈꯥꯅ ꯉꯥꯔꯦꯟ ꯍꯧꯕ ꯍꯥꯏꯕꯒꯤ ꯐꯤꯕꯝꯗ ꯂꯩꯕꯗꯨꯗꯤ ꯌꯥꯝꯅ ꯆꯨꯝꯗꯦ꯫ ꯏꯍꯥꯟ ꯍꯥꯟꯕꯗ ꯄ꯭ꯔꯥꯏꯝ ꯃꯤꯅꯤꯁꯇꯔꯅꯁꯨ, JP ꯅꯗꯥꯅꯁꯨ, ꯑꯃꯤꯠ ꯁꯥꯍꯅꯁꯨ ꯅꯈꯣꯏꯒꯤ BJPꯒꯤ ꯃꯔꯛꯇ ꯌꯥꯅꯗꯗꯅ ꯅꯣꯏꯅ ꯇꯣꯈꯥꯏ ꯇꯣꯈꯥꯏ ꯇꯥꯗꯅ ꯆꯤꯐ ꯃꯤꯅꯤꯁꯇꯔ ꯐꯝ ꯃꯨꯟꯅꯗꯅ ꯀꯦꯝ ꯇꯧꯅꯔꯤꯕ, ꯑꯃꯒ ꯑꯃꯒ ꯇꯧꯅꯗ꯭ꯔꯤꯕ, ꯑꯃ ꯇꯧꯅ ꯃꯌꯥꯝ ꯄꯨꯝꯅꯃꯛꯇꯣ ꯁꯨꯡꯌꯥ ꯌꯥꯔꯣꯏ꯫ ꯄꯥꯔꯇꯤꯒꯤ ꯑꯩꯈꯣꯏꯒꯤ ꯑꯗꯨ ꯑꯩꯈꯣꯏ ꯌꯥꯎꯗꯦ꯫ ꯅꯣꯏ ꯍꯥꯟꯅ ꯑꯁꯤ ꯇꯧꯒꯗꯕꯅꯤ, ꯑꯗꯨ ꯅꯠꯇ꯭ꯔꯗꯤ ꯌꯥꯔꯣꯏ ꯍꯥꯏꯕꯁꯦ ꯃꯁꯥ ꯃꯁꯨ ꯋꯥꯔꯛ ꯋꯥꯇꯦꯝ ꯑꯃ ꯂꯩꯒꯗꯕꯅꯦꯕ꯫ ꯑꯗꯨ ꯃꯣꯏꯅ ꯑꯗꯨ ꯉꯁꯤ ꯋꯥꯔꯛ ꯋꯥꯇꯦꯝ ꯑꯃꯒꯤ ꯃꯣꯏꯅ ꯇꯧꯕꯤꯈꯤꯔ ꯑꯩꯈꯣꯏ ꯄꯦꯟꯖꯒꯦꯕ ꯑꯩꯈꯣꯏ꯫ ꯑꯩꯈꯣꯏ ꯄꯦꯟꯖꯒꯦꯕ ꯑꯩꯈꯣꯏ꯫ ꯑꯗꯨ ꯃꯣꯏ ꯉꯁꯤ ꯐꯥꯎꯕ ꯃꯣꯏꯅ ꯑꯃꯠꯇ ꯇꯧꯗꯦ, ꯃꯅꯤꯄꯨꯔꯁꯨ ꯇꯧꯗꯦ꯫ ꯂꯥꯛꯑꯒꯗꯤ ꯑꯩꯈꯣꯏꯒꯤ ꯂꯨꯆꯤꯡꯕ ꯂꯥꯛꯀꯅꯤ ꯀꯥꯏ ꯂꯝꯕꯤꯗ ꯂꯩꯒꯁꯦ ꯆꯥꯏꯗꯅ꯫ ꯃꯣꯏꯅ ꯅꯨꯡꯁꯤꯕꯤꯅꯕ, ꯃꯣꯏꯅ ꯆꯥꯟꯕꯤꯅꯕꯅꯦꯅ ꯃꯣꯏꯅ ꯇꯧꯋꯦꯕ꯫ ꯑꯗꯨꯒ ꯃꯣꯏꯒꯤ ꯃꯔꯝꯗꯝꯒꯤ, ꯑꯗꯒꯤ ꯃꯥꯒꯤ ꯑꯦꯁꯦꯝꯕ꯭ꯂꯤ ꯀꯟꯁꯇꯤꯇ꯭ꯌꯨꯟꯁꯤꯒꯤ ꯃꯥꯒꯤ ꯃꯤꯌꯥꯝꯗꯤ ꯀꯔꯝꯕ ꯄꯨꯟꯁꯤꯗ ꯂꯦꯜꯂꯤ? ꯀꯔꯝꯕ ꯄꯨꯟꯁꯤꯗ ꯂꯦꯜꯂꯤꯒꯦꯕ ꯁꯦ? ꯁꯤ ꯌꯦꯡꯉꯣꯕ ꯁꯦ꯫ ꯑꯗꯨꯅ ꯃꯣꯏꯅ ꯑꯥꯗ ꯗꯤꯜꯂꯤꯗ ꯆꯠꯂꯒ ꯂꯩꯉꯥꯛ ꯁꯦꯝꯃꯤ, ꯂꯩꯉꯥꯛ ꯁꯦꯝꯃꯤ ꯍꯥꯏꯗꯣ ꯑꯦꯁꯦꯝꯕ꯭ꯂꯤ ꯑꯦꯅꯤꯃꯦꯇꯦꯠ ꯁꯦꯁꯟꯗ ꯊꯝꯃꯅꯤ, ꯑꯩꯈꯣꯏꯒꯤ ꯁ꯭ꯋꯥꯗ ꯉꯥꯏꯍꯥꯛ ꯇꯥꯛꯄꯤꯈ꯭ꯔꯦ ꯍꯥꯏꯕꯁꯤꯀꯣ꯫ ꯏꯍꯥꯟ ꯍꯥꯟꯕꯗ ꯃꯣꯏ ꯀꯃꯥꯏꯅ ꯇꯧꯕ ꯇꯥꯏ? ꯃꯣꯏ ꯃꯁꯦꯜ ꯑꯃꯠꯇ ꯆꯞ ꯃꯥꯟꯅꯔꯒ ꯁꯔꯀꯥꯔ ꯁꯦꯝꯕꯒꯤ ꯃꯣꯏ ꯃꯁꯤꯡ ꯁꯨꯅ ꯍꯦꯟꯅ ꯂꯩꯗꯅ, ꯃꯣꯏ ꯃꯁꯦꯜ ꯑꯃꯠꯇ ꯑꯣꯏꯅ ꯄꯨꯟꯁꯤꯟꯒꯅꯤ꯫ ꯑꯗꯨꯒ ꯑꯗꯨꯒꯤ ꯂꯤꯗꯔ ꯑꯣꯏꯒꯗ꯭ꯔꯕ, ꯆꯤꯐ ꯃꯤꯅꯤꯁꯇꯔ ꯑꯣꯏꯒꯗꯕ ꯃꯐꯝꯗꯣ ꯑꯃꯠꯇ ꯑꯩꯈꯣꯏꯅ ꯌꯦꯠꯅꯕ ꯂꯩꯇꯅꯅꯦ, ꯑꯃ ꯂꯩꯔꯦ ꯄꯨꯊꯣꯛꯄ ꯉꯝꯕ ꯇꯥꯏ꯫ ꯑꯗꯨ ꯑꯣꯏꯔꯒꯗꯤ ꯍꯧꯖꯤꯛ ꯃꯅꯤꯄꯨꯔꯒꯤ ꯒꯕꯔꯅꯔꯁꯦ ꯃꯐꯝꯗ ꯂꯩꯔꯤꯗꯅ, ꯃꯥꯒꯤ ꯃꯃꯥꯡꯗ ꯑꯩꯈꯣꯏꯅ ꯑꯩꯈꯣꯏꯒꯤ ꯑꯗꯨꯒꯤ ꯁꯔꯀꯥꯔ ꯁꯦꯝꯕ ꯀ꯭ꯂꯦꯝ ꯇꯧꯔꯒ ꯂꯣꯏꯔꯦ꯫ ꯆꯞ ꯆꯥꯔꯦ ꯂꯤꯗꯔ ꯈꯜꯂꯦꯅ꯫ ꯑꯗꯨ ꯃꯇꯝꯗꯨꯗ ꯅꯣꯏ ꯑꯥꯗ ꯇꯧꯗꯣꯏꯅꯦ꯫ ꯑꯗꯨ ꯑꯝꯇ PR ꯂꯧꯊꯣꯛꯑꯗꯤ ꯀꯣ꯫ ꯑꯦꯁꯦꯝꯕ꯭ꯂꯤꯁꯨ ꯑꯗꯨ ꯆꯥꯡꯌꯦꯡ ꯇꯧꯔ ꯌꯥꯔꯦ ꯍꯥꯏꯁꯦ ꯐ꯭ꯂꯣꯔꯗ꯫ ꯁꯤ ꯂꯣꯏꯅ ꯌꯥꯎꯗꯅ ꯂꯩꯔꯕ ꯑꯃꯅꯦꯕ꯫ ꯑꯗꯨꯅ ꯍꯟꯖꯤꯟ ꯍꯟꯖꯤꯟ ꯑꯗꯨꯅ ꯑꯩꯈꯣꯏꯗꯤ ꯅꯦꯁꯅꯦꯜ ꯄꯥꯔꯇꯤꯅꯤ, ꯅꯦꯁꯅꯦꯜꯒꯤ ꯂꯤꯗꯔꯁꯤꯡꯒꯤ ꯋꯥ ꯇꯥꯗꯅ ꯄꯥꯔꯇꯤ ꯑꯃ ꯁꯦꯝꯕ ꯇꯧꯕ ꯌꯥꯕ ꯅꯠꯇꯦ, ꯑꯗꯨ ꯎꯅꯕ ꯆꯠꯂꯨꯕꯅꯤ ꯍꯥꯏꯕ꯫ ꯑꯗꯩ ꯑꯩꯈꯣꯏ ꯗꯤꯜꯂꯤꯗ ꯑꯩꯈꯣꯏꯒꯤ ꯑꯣꯅꯔꯦꯕꯜ ꯁ꯭ꯌꯥꯝꯀꯨꯃꯥꯔꯒ ꯑꯩꯒ ꯕꯣꯛꯁꯤꯡ ꯊꯤꯅꯩ ꯀꯥꯏꯅ ꯍꯥꯏꯕꯗꯣ ꯑꯔꯥꯟꯕ ꯋꯥꯅꯤ, ꯀꯩ ꯇꯧꯅꯗꯦꯅ ꯁꯦꯡꯗꯣꯛꯄ꯫ ꯁꯦꯡꯗꯣꯛꯏꯁꯤ ꯐꯩꯀꯣ, ꯁꯦꯡꯗꯣꯛꯄ ꯉꯝꯃꯤꯕ ꯃꯤꯁꯨ, MLAꯁꯨ ꯐꯩ꯫ ꯑꯩ ꯍꯥꯏꯁꯤꯀꯣ, ꯁꯨꯃꯥꯏꯅ ꯃꯣꯏꯅ ꯇꯧꯕꯁꯤ ꯀꯔꯤꯒꯤꯅꯣ ꯍꯥꯏꯕ ꯑꯩ ꯍꯥꯏꯁꯦ꯫ ꯑꯩꯈꯣꯏꯁꯦ ꯀꯔꯤꯝꯇ ꯑꯩꯈꯣꯏꯅ ꯈꯟꯗꯕ꯭ꯔꯕ? ꯑꯗꯨꯅ ꯍꯧꯖꯤꯛꯇꯤ ꯌꯦꯡꯉꯣ, ꯃꯣꯏꯅ ꯌꯦꯡꯉꯨ, BJPꯅ, BJPꯒꯤ ꯃꯊꯪꯁꯨ ꯍꯧꯖꯤꯛꯀꯤ ꯉꯥꯏꯍꯥꯛ ꯇꯥꯛꯄꯤꯈ꯭ꯔꯦ, ꯕꯤꯍꯥꯔꯒꯤ ꯏꯂꯦꯛꯁꯟꯒ ꯑꯩꯈꯣꯏꯒꯤꯁꯦ ꯀꯩꯁꯨ ꯃꯔꯤ ꯂꯩꯅꯗꯦ꯫ ꯇꯧꯒꯦ ꯍꯥꯏꯔꯗꯤ ꯌꯥꯝ ꯌꯥꯕ ꯋꯥꯅꯤ꯫ ꯑꯩ ꯍꯥꯏꯖꯕꯗꯤ ꯀꯩꯁꯨ ꯂꯩꯕ ꯅꯠꯇꯦ, ꯀꯩꯁꯨ ꯅꯠꯇꯦꯕ꯫ ꯑꯗꯨꯅꯗꯤ ꯈ꯭ꯋꯥꯏꯗꯒꯤ ꯃꯔꯨ ꯌꯦꯡꯒꯗꯕꯁꯦ ꯑꯋꯥꯕ, ꯃꯩ ꯆꯥꯛꯑꯕ, ꯃꯤꯀꯦꯞ ꯃꯔꯈꯣꯟ ꯅꯤꯜꯂꯕ ꯑꯩꯈꯣꯏꯒꯤ ꯁ꯭ꯇꯦꯠ ꯑꯃꯁꯦ ꯀꯃꯥꯏꯅ ꯇꯧꯗꯅ ꯃꯣꯏꯁꯤ ꯑꯩꯈꯣꯏꯒꯤ ꯁꯥꯟꯇꯤ ꯑꯣꯏꯅ ꯄꯨꯔꯛꯁꯤꯒꯦ? ꯀꯃꯥꯏꯅ ꯇꯧꯅ ꯑꯩꯈꯣꯏꯒꯤ ꯃꯤꯈꯜ ꯄꯥꯡꯊꯣꯛꯇꯅ ꯃꯣꯏꯒꯤ ꯄꯣꯄꯨꯂꯔ ꯒꯚꯔꯟꯃꯦꯟ ꯑꯃ ꯂꯩꯍꯜꯂꯒ ꯃꯤꯌꯥꯝꯒꯤ ꯂꯩꯁꯤꯒꯦ? ꯍꯟꯗꯛꯁꯤꯗꯒꯤ ꯑꯩꯈꯣꯏ ꯄꯣꯄꯨꯂꯔ ꯒꯚꯔꯟꯃꯦꯟ ꯑꯃ ꯁꯦꯝꯍꯧꯗꯕ ꯇꯥꯔꯒꯗꯤ BJPꯁꯦ ꯃꯊꯪꯗꯗꯤ ꯑꯩꯈꯣꯏꯒꯤ ꯑꯃꯨꯛꯁꯨ ꯑꯩꯈꯣꯏꯒꯤ ꯃꯔꯨ ꯍꯨꯟꯕ ꯉꯝꯃꯔꯣꯏꯀꯣ, ꯃꯣꯏ ꯈꯪꯉꯝꯒꯅꯦꯕ꯫ ꯑꯗꯨ ꯁꯨꯡꯅꯠ ꯅꯠꯇꯕꯤꯗ ꯃꯣꯏꯅ ꯈꯜꯂꯤꯕꯗꯤ ꯃꯅꯤꯄꯨꯔꯁꯤꯗꯤ ꯑꯩꯈꯣꯏꯒꯤ ꯅꯤꯡꯇꯝꯕꯒꯤ ꯂꯥꯜꯍꯧ ꯌꯥꯝꯅ ꯀꯟꯕ, ꯑꯩꯈꯣꯏꯒꯤ ꯌꯥꯝ ꯀꯟꯕ ꯃꯅꯤꯄꯨꯔꯁꯤꯗꯤ꯫ ꯑꯗꯨ ꯈ꯭ꯋꯥꯏꯗꯒꯤ ꯃꯅꯤꯄꯨꯔꯒꯤ ꯇꯥꯔꯤꯕ ꯂꯩꯔꯕ ꯃꯌꯥꯝꯁꯤ ꯃꯦꯖꯣꯔꯤꯇꯤ ꯀꯝꯃꯨꯅꯤꯇꯤꯁꯦ ꯃꯩꯇꯩꯅ ꯑꯣꯏ꯫ ꯃꯩꯇꯩꯒꯤ ꯑꯣꯏꯔꯕ ꯂꯥꯜꯍꯧꯕ ꯃꯌꯥꯝ ꯄꯨꯝꯅꯃꯛꯁꯤꯅ ꯉꯁꯤ ꯐꯥꯎꯗ ꯑꯩꯈꯣꯏ 15 ꯑꯣꯛꯇꯣꯕꯔ ꯅꯠꯇ꯭ꯔꯥ? ꯚꯥꯔꯠꯅ ꯑꯗ ꯑꯩꯈꯣꯏ ꯇꯤꯟꯈꯤꯕ ꯑꯗꯨꯝꯕꯗꯨꯅ ꯑꯩꯈꯣꯏ ꯇꯧꯔꯤꯗꯅ, ꯁꯠꯗꯥꯎꯟ ꯇꯧ ꯂꯣꯏ ꯇꯧꯔꯤꯗꯅꯀꯣ꯫ ꯑꯗꯨꯒꯤ ꯁꯥꯏꯃꯜꯇꯦꯅꯤꯌꯁꯂꯤ ꯑꯗꯨꯒꯤ ꯃꯃꯥꯡ ꯑꯣꯏꯅ ꯑꯩꯈꯣꯏꯒꯤ ꯁꯤꯂꯣꯡꯒꯤ ꯔꯥꯖꯕꯥꯔꯤ ꯐꯥꯎ ꯊꯨꯒꯥꯏꯈꯤꯗꯅ꯫ ꯑꯗꯨꯅ ꯃꯣꯏꯅ ꯌꯥꯜꯂꯤꯕ ꯊꯥꯡꯒꯤ ꯁꯤꯅ ꯑꯩꯈꯣꯏꯒꯤ ꯎꯖꯥꯎ ꯑꯃ ꯊꯥꯡꯅ ꯅꯨꯡꯇꯤꯒꯤ ꯁꯨꯝ ꯂꯦꯞꯇꯅ ꯁꯨꯝ ꯌꯥꯟꯕ ꯇꯥꯔꯒꯗꯤ ꯎꯖꯥꯎꯗꯨ ꯁꯣꯏ ꯇꯨꯗꯣꯔꯤꯕꯅꯦꯕ꯫ ꯇꯨꯗꯣꯔꯤꯅꯦꯕ꯫ ꯑꯗꯨꯅ ꯃꯣꯏꯅ ꯍꯧꯖꯤꯛ ꯌꯥꯝ ꯀꯟꯅ ꯑꯩꯈꯣꯏ ꯀꯤꯔꯤꯕ ꯇꯧꯔꯤꯕ ꯍꯥꯏꯕꯁꯤ ꯀꯩꯅꯣ ꯍꯥꯏꯕꯗꯤ ꯃꯅꯤꯄꯨꯔꯒꯤꯅꯦ, ꯑꯩꯈꯣꯏꯒꯤ ꯃꯅꯤꯄꯨꯔꯒꯤ ꯃꯦꯖꯣꯔꯤꯇꯤ ꯀꯝꯃꯨꯅꯤꯇꯤ ꯑꯣꯏꯔꯤꯕ ꯃꯩꯇꯩ ꯍꯥꯏꯕꯁꯦ ꯃꯣꯏꯁꯦ ꯑꯃꯒ ꯑꯃꯒ ꯃꯣꯏꯒꯤ MLAꯁꯤꯡ ꯃꯔꯛꯇ ꯂꯤꯡꯖꯦꯜ ꯃꯥꯟꯅꯗꯕ, ꯃꯣꯏ ꯈꯠꯅꯍꯟꯕ, ꯃꯣꯏ ꯇꯨꯍꯠꯅꯕ ꯃꯣꯏ ꯇꯧꯕ꯫ ꯑꯗꯨ ꯃꯣꯏꯒꯤ ꯋꯥꯔꯤꯗꯒꯤ ꯌꯦꯡꯉꯨꯔꯒꯗꯤ ꯄꯨ ꯋꯥꯔꯤꯗꯗꯤꯀꯣ ꯂꯣꯏꯔꯦꯍꯦ꯫ ꯌꯦꯡꯉꯨ, ꯍꯟꯗꯛ ꯍꯧꯖꯤꯛ ꯑꯣꯛꯇꯣꯕꯔ 18ꯗ ꯅꯠꯇ꯭ꯔꯣ ꯑꯩꯈꯣꯏꯒꯤ ꯂꯩꯉꯥꯛ ꯇꯧꯕꯒꯤ, ꯂꯩꯉꯥꯛ ꯂꯤꯡꯉꯤ? ꯃꯣꯏꯗꯤ ꯍꯥꯟꯅ ꯑꯩꯈꯣꯏ ꯂꯤꯡꯉꯤꯗꯣ 51, ꯑꯩꯈꯣꯏ ꯂꯤꯡꯗ꯭ꯔꯣ? ꯑꯗꯨꯒ ꯁꯤꯒꯤ ꯑꯉꯥꯡꯁꯤꯡꯒꯤ ꯄꯔꯥꯗ ꯀꯩ ꯑꯉꯥꯡ ꯃꯣꯏ ꯇꯝꯕꯤꯕ꯭ꯔꯣ? ꯀꯞꯄꯤꯅꯦ ꯑꯩꯈꯣꯏ ꯅꯨꯃꯤꯠꯇꯣ꯫ ꯀꯞꯄꯤꯕ ꯍꯥꯏꯗꯤ ꯑꯗꯨ ꯀꯅꯥꯅ ꯈꯪꯉꯤꯒꯦꯕꯀꯣ? ꯑꯗꯨꯅ ꯌꯥꯝ ꯁꯥꯊꯤꯅ ꯑꯩꯈꯣꯏꯒꯤ ꯄꯨꯋꯥꯔꯤꯗ ꯂꯩꯕ ꯑꯩꯈꯣꯏꯒꯤ ꯃꯅꯤꯡ ꯇꯝꯕ ꯂꯩꯕꯥꯛ ꯑꯃꯒꯤ ꯃꯆꯟ ꯁꯨꯅ ꯂꯩꯕ, ꯐꯖꯅ ꯅꯤꯡꯇꯝꯕ ꯂꯥꯟ ꯍꯧꯕ ꯇꯧꯕ ꯃꯇꯝꯗ ꯊꯥ ꯃꯈꯥꯏ ꯑꯃꯗ UN ꯑꯩꯈꯣꯏꯒꯤ ꯃꯌꯥꯝꯅ ꯅꯤꯡꯇꯝꯕ ꯄꯤꯒꯅꯤ ꯍꯥꯏꯕꯁꯦ ꯃꯣꯏ ꯈꯪꯉꯦꯕ꯫ ꯑꯗꯨꯅ ꯃꯤꯅꯤ ꯍꯥꯎ ꯑꯅꯤ ꯍꯥꯎ ꯇꯧꯗꯅ ꯀꯃꯥꯏꯅ ꯇꯧꯗꯅ ꯑꯩꯈꯣꯏ ꯃꯦꯖꯣꯔꯤꯇꯤ ꯀꯝꯃꯨꯅꯤꯇꯤ ꯑꯣꯏꯔꯤꯕꯁꯤꯒ ꯑꯇꯩ ꯐꯨꯔꯨꯞ 34-5 ꯂꯩꯔꯤꯒ ꯉꯥꯏꯍꯥꯛꯇ ꯉꯥꯏꯍꯥꯛꯇ ꯑꯩꯈꯣꯏ ꯆꯠꯄ ꯌꯥꯍꯟꯗꯕ, ꯆꯤꯟꯖꯥꯛꯁꯤ ꯐꯪꯍꯟꯗꯕꯤ, ꯑꯃ ꯇꯧꯕꯤ, ꯑꯃ ꯇꯧ, ꯑꯃ ꯃꯣꯏ ꯑꯃꯒ ꯃꯥꯟꯅꯍꯟꯗꯕꯤ ꯍꯥꯏꯕꯁꯦ BJPꯒꯤ ꯃꯔꯛꯇꯒꯤ ꯃꯌꯥꯝꯅ ꯃꯨꯟꯅꯕꯗꯨꯕꯨ ꯑꯗꯨꯕꯨ ꯀꯔꯤꯒꯤꯗꯃꯛꯇ JP ꯅꯗꯥꯅ ꯄ꯭ꯔꯥꯏꯝ ꯃꯤꯅꯤꯁꯇꯔꯅ ꯑꯗꯒꯤ ꯃꯣꯏꯅ ꯋꯥꯔꯛꯄ ꯉꯝꯗꯕꯅꯣꯕ? ꯑꯇꯩ NPP ꯍꯥꯏꯕꯗꯨ ꯇꯣꯛꯑꯣꯕ꯫ ꯃꯣꯏꯒꯤ ꯃꯆꯥ ꯃꯅꯥꯎꯗꯤ ꯃꯣꯏꯅ ꯋꯥꯔꯛꯄ ꯉꯝꯃꯤꯗꯅ꯫ ꯑꯩ ꯍꯥꯏꯖꯔꯤꯁꯦ ꯀꯟꯅ ꯍꯥꯏꯕ ꯅꯠꯇꯦ, ꯋꯥꯔꯛꯄꯤꯌꯣꯕ, ꯃꯆꯥ ꯃꯅꯥꯎꯕ꯫ ꯑꯗꯨ ꯃꯣꯏ BJPꯒꯤ ꯃꯌꯥꯝꯗꯨꯅ ꯐꯖꯅ ꯋꯥꯔꯛꯄꯤꯌꯣꯕ꯫ ꯑꯗꯣ ꯃꯣꯏ ꯃꯁꯦꯟꯅ ꯈꯥꯏꯗꯣꯛꯅꯔ ꯑꯃꯒ ꯍꯨꯟꯅ, ꯑꯃꯒ ꯇꯧ, ꯑꯃꯒ ꯍꯨꯟꯅ, ꯑꯃꯒ ꯇꯧ, ꯑꯃꯒ ꯇꯧ, ꯃꯇꯝꯅ ꯃꯣꯏ ꯇꯨꯃꯤꯟꯅ ꯂꯩꯔꯒꯅ ꯁꯤꯐꯥꯎ ꯆꯍꯤ 2 ꯃꯈꯥꯏꯁꯤ ꯂꯩꯕ ꯅꯠꯇ꯭ꯔꯣ? PRꯗꯨꯁꯨ ꯄꯣꯄꯨꯂꯔ ꯒꯚꯔꯟꯃꯦꯟꯠꯇ ꯂꯩꯕ ꯃꯇꯝ ꯅꯠꯇ꯭ꯔꯣ? ꯑꯗꯨ ꯃꯇꯝꯗꯨ ꯅꯠꯇ꯭ꯔꯥ ꯑꯩꯈꯣꯏꯒꯤ ꯃꯣꯏꯅ PR ꯒꯚꯔꯟꯃꯦꯟꯠꯇꯨꯅ ꯑꯩꯈꯣꯏ ꯃꯅꯤꯄꯨꯔꯁꯤ ꯉꯥꯛꯄ ꯉꯝꯗꯅ ꯈꯨꯟ ꯉꯥꯛꯄ ꯊꯣꯛꯈꯤꯕ ꯅꯠꯇ꯭ꯔꯣ? ꯃꯣꯏ ꯚꯥꯔꯠ ꯂꯩꯉꯥꯛ ꯆꯥꯎ ꯆꯥꯎ ꯂꯩꯅ ꯈꯨꯟ ꯉꯥꯛꯄꯗ ꯈꯨꯟ ꯉꯥꯛꯄ ꯃꯌꯥꯝ ꯁꯤꯕꯅ ꯅꯠꯇ꯭ꯔꯣ? ꯁꯤ ꯌꯦꯡꯉꯨꯅꯦ꯫ ꯑꯗꯨꯁꯨ ꯄ꯭ꯔꯥꯏꯝ ꯃꯤꯅꯤꯁꯇꯔ ꯈꯪꯉꯤꯅꯦꯕ꯫ ꯑꯗꯨꯒꯤ ꯃꯇꯝꯗꯨꯗ ꯅꯠꯇ꯭ꯔꯣ, ꯑꯗꯨ ꯅꯠꯇ꯭ꯔꯣ ꯑꯩꯈꯣꯏꯒꯤ ꯃꯇꯝꯗꯨꯒꯤ ꯑꯣꯅꯔꯦꯕꯜ ꯆꯤꯐ ꯃꯤꯅꯤꯁꯇꯔꯗꯨꯅ ꯑꯥꯗ ꯀꯧꯔꯀꯥꯟꯗ ꯍꯥꯏꯕꯤꯈꯤꯕꯗꯣ, ꯒꯪꯒꯥ ꯖꯃꯨꯅꯥ ꯑꯩꯈꯣꯏꯒꯤ ꯇ꯭ꯔꯤꯕꯦꯅꯤ ꯁꯪꯒꯝ ꯂꯨꯞꯇꯅ ꯈꯣꯠꯇꯅ ꯍꯔꯥꯎꯗꯅ ꯇꯧꯗꯅ ꯇꯥꯏꯕꯪ ꯃꯄꯨ ꯃꯣꯏ ꯈꯣꯏꯔꯝꯅ ꯂꯣꯏꯔꯀꯥꯟꯗ ꯃꯥ ꯀꯧꯔꯒ ꯅꯠꯇ꯭ꯔꯣ ꯑꯩꯈꯣꯏꯒꯤ ꯔꯤꯖꯥꯏꯟ ꯇꯧꯍꯟꯈꯤꯕꯗꯨꯕꯣ? ꯑꯗꯨ ꯌꯦꯡꯉꯨꯅꯦ, ꯁꯤ ꯌꯦꯡꯉꯣꯕ꯫ ꯑꯗꯣ ꯔꯤꯖꯥꯏꯟ ꯇꯧꯔꯒ ꯑꯩꯈꯣꯏ PR ꯊꯝꯕꯒꯤ ꯀꯥꯟꯅꯕꯁꯨ ꯄꯨꯕꯤꯔꯛꯑꯣꯕ꯫ ꯍꯧꯖꯤꯛ ꯅꯣꯡꯃꯩ ꯃꯈꯣꯟ ꯇꯥꯈꯤꯗ꯭ꯔꯦ, ꯏꯪꯅ ꯇꯞꯅ ꯁꯥꯟꯇꯤ ꯍꯟꯖꯤꯜꯂꯛꯄ ꯍꯧꯔꯛꯑꯦ꯫ ꯉꯔꯥꯡꯁꯨ ꯑꯣꯅꯔꯦꯕꯜ ꯒꯕꯔꯅꯔꯅ ꯉꯔꯥꯡꯒꯤ ꯃꯅꯤꯄꯨꯔ ꯄꯨꯂꯤꯁꯀꯤ ꯔꯥꯏꯖꯤꯡ ꯗꯦꯗ ꯍꯥꯏꯔꯤꯅꯦ, ꯃꯅꯤꯄꯨꯔ ꯄꯨꯂꯤꯁꯅ ꯂꯧꯈꯤꯕ ꯔꯣꯜ, ꯃꯌꯥꯝꯒꯤ ꯄꯨꯟꯁꯤ ꯂꯟ ꯊꯨꯝ ꯂꯣꯏꯅ ꯇꯧꯔꯒ ꯉꯥꯛꯄꯗ ꯀꯠꯊꯣꯛꯄ ꯃꯌꯥꯝꯗꯨ ꯊꯥꯒꯠꯅꯤꯡꯉꯥꯏꯅꯦ ꯍꯥꯏꯔꯤꯑꯕ꯫ ꯃꯥ ꯌꯥꯝ ꯐꯖꯅ ꯍꯥꯏꯔꯤꯑꯕꯀꯣ꯫ ꯑꯗꯨ ꯄꯨꯝꯅꯃꯛꯁꯤꯒꯤ ꯃꯌꯦꯛ ꯁꯦꯡꯕ ꯃꯌꯥꯝ ꯄꯨꯝꯅꯃꯛꯁꯤ ꯃꯣꯏꯅ ꯈꯪꯕ ꯑꯣꯏꯔꯒꯗꯤ ꯀꯔꯤꯗꯧꯗ ꯑꯩꯈꯣꯏ ꯁꯨꯃꯥꯏꯅ ꯇꯧꯕꯤꯔꯤꯅꯣꯕ? ꯑꯗꯨꯅ ꯑꯩ ꯍꯥꯏꯖꯒꯦ, ꯍꯧꯖꯤꯛ ꯐꯥꯎꯗꯤ ꯑꯩꯈꯣꯏꯒꯤ ꯃꯤꯌꯥꯝꯒꯤ ꯃꯤꯍꯨꯠ ꯑꯣꯏꯅ ꯂꯩꯕꯤꯔꯤꯕ ꯑꯩꯈꯣꯏ ꯃꯌꯥꯝ ꯄꯨꯝꯅꯃꯛꯁꯦ ꯅꯣꯏ ꯇꯨꯝꯕ ꯌꯥꯝ ꯍꯥꯡꯃꯜꯂꯦ ꯅꯣꯏ꯫ ꯌꯥꯝ ꯍꯥꯡꯃꯜꯂꯦ ꯅꯣꯏ꯫ ꯌꯥꯝ ꯁꯥꯊꯤꯅ ꯍꯥꯡꯃꯜꯂꯦꯕ ꯅꯣꯏꯅ꯫ ꯂꯩꯉꯥꯛ ꯑꯃ ꯁꯦꯝꯕ ꯀꯃꯥꯏꯅ ꯁꯦꯝꯒꯗꯒꯦꯅ ꯑꯩꯈꯣꯏ ꯁꯨꯖꯥꯇꯥꯁꯨ ꯇꯥꯛꯄꯤꯈ꯭ꯔꯦ, ꯃꯌꯥꯝ ꯑꯈꯪ ꯃꯌꯥꯝ ꯇꯥꯛꯄꯤꯈ꯭ꯔꯦ, ꯃꯌꯥꯝꯅ ꯁꯦꯝꯒꯗꯒꯦ ꯍꯥꯏꯕꯗꯣ ꯃꯣꯏꯅ ꯈꯪꯉꯕꯅꯦꯕ꯫ ꯅꯣꯏ ꯃꯁꯦꯟ ꯑꯃꯨꯛꯇ ꯄꯨꯟꯁꯤꯟꯅꯧ, ꯅꯣꯏ ꯃꯁꯦꯟ ꯑꯃꯨꯛꯇ ꯄꯨꯟꯁꯤꯟꯅꯧ ꯍꯥꯏꯅ ꯍꯥꯏꯔꯤ꯫ ꯄꯨꯜꯂꯦ ꯍꯥꯏꯔꯒꯅꯤꯗ꯫ ꯃꯣꯏ ꯄꯨꯜꯂꯦ ꯍꯥꯏꯌꯦꯕ ꯃꯣꯏꯗ꯫ ꯃꯣꯏ ꯑꯥꯗ ꯄꯨꯜꯂꯦ ꯍꯥꯏꯔꯦ, ꯑꯗꯨꯒ ꯑꯩꯈꯣꯏꯒꯤ, ꯑꯗꯨꯒꯤ ꯍꯟꯗꯛ ꯑꯥꯗ ꯆꯠꯄꯗꯨꯗꯁꯨ ꯃꯣꯏ ꯃꯔꯤ ꯃꯉꯥꯗꯤ ꯃꯅꯤꯄꯨꯔ ꯂꯩꯍꯧꯔꯤꯅꯦ꯫ ꯑꯩ ꯑꯉꯥꯡ ꯅꯥꯏ, ꯏꯆꯥ ꯅꯥꯏ, ꯏꯃꯨꯡ ꯊꯕꯛ ꯂꯩ ꯍꯥꯏꯔꯒꯁꯨ꯫ ꯑꯁꯤ ꯃꯇꯝꯁꯤꯗ ꯑꯗꯨ ꯑꯄꯨꯟꯕꯅ ꯑꯣꯏꯕ ꯃꯣꯏꯅ ꯎꯠꯄ ꯉꯝꯕ꯭ꯔꯕ? ꯁꯤ ꯉꯝꯕ꯭ꯔꯕ? ꯑꯗꯣ ꯃꯣꯏꯅ ꯇꯧꯔꯤꯁꯤꯗꯤ ꯌꯥꯝ ꯁꯥꯊꯤꯅ ꯂꯥꯟꯕꯅꯤ꯫ ꯑꯗꯨꯒ ꯁꯤꯗ ꯑꯃꯨꯛ ꯍꯦꯟꯅ ꯉꯛꯏꯅ ꯃꯤꯌꯥꯝ ꯀꯩꯗꯧꯔꯤꯕ? ꯃꯥꯏ ꯃꯥꯒꯤ ꯀꯦꯟꯗ꯭ꯔꯒꯤ ꯑꯣꯏꯔꯕ ꯚꯣꯠ ꯄꯤꯔꯕ ꯃꯤꯌꯥꯝꯗꯨꯗꯤ ꯃꯣꯏꯅ ꯇꯧꯔꯤꯕ ꯈꯨꯗꯤꯡꯒꯤ ꯖꯒꯣꯏ ꯁꯥꯕ ꯑꯩꯈꯣꯏꯅ ꯁꯦꯟ ꯊꯥꯈꯤꯗ꯭ꯔꯥ? ꯐꯖꯩ, ꯐꯖꯩ, ꯄꯨꯡꯗꯣꯟ ꯆꯥꯗ꯭ꯔꯒꯁꯨ, ꯈꯨꯊꯦꯛ ꯂꯥꯜꯂꯒꯁꯨ ꯐꯖꯕ ꯖꯒꯣꯏꯅꯦꯅ ꯑꯩꯈꯣꯏ ꯍꯥꯏꯈꯤꯗ꯭ꯔꯥ? ꯑꯩꯈꯣꯏ ꯀꯔꯤꯒꯤꯅꯣꯕ? ꯑꯩꯈꯣꯏꯁꯨ ꯀꯔꯤꯅꯣ ꯍꯤꯡꯕ ꯊꯥꯏ? ꯑꯩꯈꯣꯏ ꯀꯔꯤ ꯁꯨꯡꯈ꯭ꯔꯒꯦꯕ? ꯃꯁꯥꯒꯤ ꯂꯝꯕꯤ ꯆꯠꯄ ꯐꯪꯉꯛꯇ꯭ꯔꯕ, ꯀꯣ? ꯃꯁꯥꯒꯤ ꯑꯅꯥ ꯂꯥꯏꯌꯦꯡ ꯁꯪ ꯐꯖꯅ ꯂꯥꯏꯌꯦꯡꯕꯗ, ꯃꯍꯩ ꯇꯝꯕꯗ ꯑꯩꯈꯣꯏ ꯏꯊꯤꯡ ꯃꯁꯥꯒꯤ ꯃꯌꯨꯝꯗ ꯂꯩ ꯉꯝꯃꯛꯇ꯭ꯔꯕ꯫ ꯉꯝꯗ꯭ꯔꯕ, ꯑꯗꯒꯤ ꯃꯆꯟ ꯁꯨꯕ ꯆꯤꯟꯖꯥꯛ ꯆꯥꯕ ꯉꯝꯃꯛꯇ꯭ꯔꯕ, ꯚꯥꯔꯠꯀꯤ ꯑꯣꯏꯔꯕ ꯀꯦꯞꯇꯤꯚ ꯃꯥꯔꯀꯦꯠ ꯂꯂꯣꯟꯕ ꯀꯩꯊꯦꯜ ꯑꯣꯏꯔꯕ, ꯃꯣꯏꯗꯤ ꯄꯨꯁꯤꯜꯂꯛꯇ꯭ꯔꯒꯗꯤ ꯀꯩꯅꯣ ꯍꯌꯦꯡ ꯄꯟꯕꯤꯈꯤꯗꯣꯏꯅꯤ꯫ ꯍꯌꯦꯡ ꯅꯤꯉꯣꯜ ꯆꯥꯛꯀꯧꯕꯃꯛꯁꯤꯗ ꯑꯩꯈꯣꯏꯒꯤ ꯃꯅꯤꯄꯨꯔꯗ ꯐꯪꯗꯕ ꯌꯨꯕꯤ, ꯁꯦꯝ, ꯍꯥ, ꯒꯨꯂꯥ, ꯔꯣꯁꯒꯨꯂꯥ ꯃꯌꯥꯝ ꯑꯃ ꯄꯨꯗꯅ ꯈꯣꯠꯇꯅ ꯑꯩꯈꯣꯏ ꯆꯠꯇꯣꯔꯤ꯫ ꯅꯤꯉꯣꯜ ꯃꯃꯜ ꯀꯌꯥꯝ ꯄꯨꯗꯣꯔꯤꯅꯣ? ꯃꯗꯨꯒꯤ ꯄꯩꯁꯥꯅ ꯄꯥꯊꯣꯛꯄꯗ ꯑꯁꯣꯝ ꯅꯥꯀꯟꯗ ꯑꯩꯈꯣꯏ ꯆꯠꯈꯤꯗꯣꯏꯅꯦꯕ꯫ ꯑꯩꯈꯣꯏ ꯁꯦꯝꯐꯨꯗ ꯂꯩꯍꯧꯔꯣꯏꯕ꯫ ꯁꯤ ꯀꯅꯥꯅꯣ? ꯃꯕꯨꯡꯗ, "ꯍꯌꯦꯡꯗꯤ ꯑꯩ ꯑꯣꯛꯁꯥ ꯊꯣꯡꯉꯝꯃꯨ, ꯌꯦꯟ ꯊꯣꯡꯉꯝꯃꯨ" ꯍꯥꯏꯕꯗ, ꯑꯩ ꯉꯁꯤ ꯏꯗꯤꯇꯣꯔꯤꯌꯦꯜꯗꯨ ꯏꯔꯝꯃꯦꯕ꯫ ꯃꯆꯟ ꯃꯅꯤꯡꯅ ꯚꯥꯏ ꯍꯥꯏꯔꯛꯄ ꯇꯧꯕ ꯅꯠꯇꯦ, ꯑꯩꯈꯣꯏ ꯆꯠꯅꯕ ꯅꯨꯡꯁꯤꯕ ꯃꯆꯟ ꯃꯅꯤꯡꯒꯤ ꯂꯩꯅꯕ ꯃꯔꯤ꯫ ꯑꯩꯈꯣꯏ ꯐꯤꯁꯥꯀꯣꯟꯒꯤ ꯂꯦꯞꯈ꯭ꯔꯦ, ꯏꯌꯣꯡ ꯐꯤ ꯍꯥꯏ ꯄꯟꯕꯤꯔꯦ ꯑꯩꯈꯣꯏ ꯁꯨꯖꯥꯇꯥꯅ꯫ ꯌꯦꯡꯉꯨ, ꯏꯌꯣꯡ ꯐꯤ, ꯂꯩꯕꯥꯛ ꯁꯥꯖꯕ ꯏꯌꯣꯡ ꯐꯤ꯫ ꯂꯣꯛꯇꯥꯛ ꯈꯨꯅꯧ ꯁ꯭ꯄꯥꯏꯅꯤꯡ ꯃꯤꯜ ꯀꯩꯗꯧꯈ꯭ꯔꯦ? ꯂꯪ ꯁꯨꯡꯕ ꯅꯠꯇ꯭ꯔꯣ? ꯃꯨꯊꯠꯄꯤꯈ꯭ꯔꯤꯁꯤꯗꯤ ꯑꯩꯈꯣꯏꯗ꯫ ꯐꯤꯁꯥꯀꯣꯟꯒꯤ ꯃꯈꯣꯟ ꯇꯥꯈ꯭ꯔꯕ꯭ꯔꯣ? ꯑꯩꯈꯣꯏ ꯂꯩꯈ꯭ꯔꯕ꯭ꯔꯣ? ꯄꯨꯝꯅꯃꯛ ꯑꯁꯦ ꯑꯩꯈꯣꯏ ꯂꯩꯉꯥꯛ ꯄꯥꯏꯔꯤꯕ ꯃꯌꯥꯝ ꯄꯨꯝꯅꯃꯛꯀꯤ ꯃꯇꯝ ꯃꯇꯝꯒꯤ ꯑꯣꯏꯔꯤꯕꯗꯨꯅ ꯎꯕꯤꯗꯦꯕ꯫ ꯑꯗꯣ ꯁꯨꯝꯕꯒꯤ ꯐꯤꯕꯝ ꯂꯩꯕꯁꯤꯗ ꯑꯩꯈꯣꯏꯅ ꯅꯕꯦꯝꯕꯔꯒꯤ 15ꯗꯨꯗꯤ ꯃꯤꯌꯥꯝꯒꯤ ꯑꯗꯨꯒꯤ ꯂꯩꯉꯥꯛ ꯁꯦꯝꯕꯒꯤ ꯊꯥꯖꯕ ꯌꯥꯝꯅ ꯂꯩꯔꯒ ꯅꯣꯛꯑ ꯅꯣꯛꯑ ꯊꯣꯛꯂꯛꯄ꯫ ꯑꯦꯌꯥꯔꯄꯣꯔꯠꯇ ꯃꯣꯏꯕꯨ ꯂꯩ ꯄꯔꯦꯡ ꯈꯨꯛꯀꯗꯣꯏꯅꯦ ꯍꯥꯏꯕ ꯉꯥꯏꯗꯒꯤ ꯂꯩꯔꯝꯕ꯫ ꯄꯥꯎꯃꯤꯅ ꯐꯖꯅ ꯋꯥꯍꯪ ꯑꯃ ꯐꯖꯅ ꯍꯪꯕ ꯈꯨꯝꯕꯤꯔꯕꯨꯗꯤ, "ꯑꯗꯨꯗꯤ ꯑꯩ ꯑꯗꯨꯒꯤꯗꯤ ꯈꯨꯝꯕ ꯉꯝꯖꯔꯣꯏ" ꯍꯥꯏꯔꯒ ꯑꯗꯨꯝ ꯅꯥꯟꯊꯣꯛꯑꯒ ꯆꯠꯈꯤꯕ ꯉꯥꯛꯇꯅꯤ꯫ ꯁꯤ ꯀꯔꯤꯅꯣꯕ? ꯑꯗꯨꯅ ꯑꯩꯅ ꯈ꯭ꯋꯥꯏꯗꯒꯤ ꯑꯩꯅ ꯅꯨꯡꯉꯥꯏꯇ꯭ꯔꯤꯕꯗꯤ ꯑꯩꯈꯣꯏꯒꯤ ꯃꯤꯌꯥꯝꯁꯤꯅꯤ꯫ ꯚꯣꯠ ꯄꯤꯔꯤꯕ ꯃꯤꯌꯥꯝ, ꯃꯣꯏꯅ ꯄꯤꯔꯤꯕ ꯃꯤꯌꯥꯝꯗꯣ, ꯑꯗꯨꯅ ꯃꯣꯏꯅ ꯃꯤꯌꯥꯝꯁꯨ ꯃꯣꯏꯅ ꯑꯩꯈꯣꯏꯒꯤ ꯂꯂꯣꯟ ꯄꯣꯠ ꯑꯣꯏꯅ ꯈꯣꯠꯂꯕ, ꯃꯤꯌꯥꯝꯕꯨ ꯂꯥꯛꯅꯕꯤꯔꯕ, ꯈꯥꯡ ꯈꯔ ꯉꯧꯔꯕ ꯂꯩꯌꯦꯕ꯫ ꯍꯧꯖꯤꯛꯅꯦ, MLA ꯑꯃꯅꯅꯦ, ꯍꯧꯖꯤꯛꯁꯦ ꯃꯥꯁꯤ ꯐꯩ ꯐꯠꯇꯦ ꯍꯥꯏꯅ ꯃꯥꯒꯤ ꯁꯨꯃꯥꯡꯗ ꯑꯗꯒꯤ ꯃꯥꯒꯤ ꯀꯩꯅꯣꯗ ꯍꯦꯛꯇ ꯑꯩꯈꯣꯏꯒꯤ ꯃꯤꯐꯝ ꯄꯥꯡꯊꯣꯛꯄꯗꯅꯦ, ꯚꯣꯠꯇꯨ ꯃꯌꯥꯝ ꯂꯥꯛꯄ ꯃꯇꯝꯗꯅꯦ, MLA ꯐꯩ ꯍꯥꯏꯅ ꯈꯨꯠ ꯊꯥꯡꯒꯠꯄꯅ ꯍꯦꯟꯈ꯭ꯔꯅꯤ꯫ ꯍꯦꯟꯈꯤꯅꯦꯕ꯫ ꯀꯩꯅꯣ ꯍꯥꯏꯕꯗꯤ ꯑꯩꯈꯣꯏꯁꯦ ꯂꯩꯕ ꯌꯥꯔꯤ, ꯑꯥꯏꯗꯦꯜ ꯚꯣꯇꯔ ꯑꯣꯏꯗꯦ꯫ ꯁꯦꯟꯅ ꯊꯨꯝꯅ ꯂꯩꯕ ꯌꯥꯔꯤ ꯍꯥꯏꯕꯁꯦ꯫ ꯚꯣꯠ ꯂꯦꯞꯄꯝꯗꯥꯏꯗ ꯁꯦꯟ ꯀꯌꯥꯝ ꯄꯥꯏꯔꯒꯦ ꯍꯥꯏꯅ ꯌꯦꯡꯉꯤ꯫ ꯂꯨꯍꯣꯡꯕ ꯀꯌꯥꯝ ꯆꯠꯂꯦ, ꯑꯅꯥ ꯑꯌꯦꯛ ꯀꯌꯥꯝ ꯍꯪꯕ ꯆꯠꯂꯦ, ꯑꯗꯨ ꯇꯧꯔꯦ ꯍꯥꯏꯕ ꯔꯣꯝꯗ ꯑꯩꯈꯣꯏꯅ ꯂꯣꯏꯅꯃꯛ ꯆꯠꯈꯤꯕꯒꯤ ꯇ꯭ꯔꯦꯗꯤꯁꯟ ꯑꯗꯨꯝꯕꯒꯤ ꯑꯃ ꯂꯩꯈꯤꯕ ꯑꯃ ꯑꯩꯈꯣꯏꯒꯤ ꯂꯩꯔꯦꯕ꯫ ꯑꯗꯨꯅ ꯑꯩꯈꯣꯏ ꯃꯤꯌꯥꯝꯅꯅꯦ ꯋꯥꯈꯜ ꯇꯥꯕ ꯇꯥꯔꯒꯗꯤ ꯑꯩꯈꯣꯏ ꯅꯦꯄꯥꯜꯗ ꯍꯟꯗꯛ ꯇꯧꯈꯤꯗꯅ, ꯏꯟꯖꯤꯟꯕ ꯅꯠꯇꯦꯀꯣ, ꯅꯦꯄꯥꯜꯗ ꯇꯧꯈꯤꯗꯅꯀꯣ꯫ ꯑꯩꯈꯣꯏ ꯌꯦꯡꯉꯨꯕ꯫ ꯑꯗꯨꯅ ꯃꯤꯌꯥꯝꯒꯤ ꯑꯩꯈꯣꯏꯒꯤ ꯑꯄꯨꯟꯕꯒꯤ ꯊꯧꯅꯥ ꯂꯤꯡꯖꯦꯜ ꯑꯩꯈꯣꯏ ꯇꯧꯁꯤꯅ ꯑꯁꯣꯏꯕ ꯆꯨꯝꯊꯣꯛꯄ ꯍꯥꯏꯕ ꯑꯩꯈꯣꯏ ꯃꯤꯌꯥꯝꯅꯁꯨ ꯆꯨꯝꯊꯣꯛꯀꯗꯕꯅꯦꯕ꯫ ꯑꯗꯣ ꯃꯤꯌꯥꯝꯒꯤ ꯃꯔꯛꯇꯗꯤ ꯀꯩꯗꯧꯈ꯭ꯔꯦ? ꯇꯣꯉꯥꯟ ꯇꯣꯉꯥꯟ ꯇꯣꯉꯥꯟꯕ CSO ꯃꯌꯥꯝ ꯇꯣꯉꯥꯟ ꯇꯣꯉꯥꯟ ꯂꯩꯔꯦ꯫ ꯑꯗꯨꯗꯤ Aꯅ ꯄꯥꯏꯌꯦ, Bꯅ, Cꯅ ꯄꯥꯏꯌꯦ, Dꯅ ꯄꯥꯏꯌꯦ, ꯑꯗꯨꯒꯤꯅꯤ ꯑꯗꯥꯒꯤꯅꯤ ꯍꯥꯏꯕ ꯑꯃ ꯂꯩꯅꯕ꯭ꯔꯥ ꯍꯥꯏꯕꯒꯤ ꯋꯥꯗ ꯂꯩꯔꯦ꯫ ꯑꯩ ꯂꯩ ꯍꯥꯏꯕꯒꯤ ꯅꯠꯇ꯭ꯔꯦꯕ꯫ ꯑꯗꯨꯅꯤ ꯑꯩꯈꯣꯏꯅ ꯍꯥꯏꯖꯔꯤꯗꯤ꯫ ꯑꯗꯨꯅ ꯑꯩꯗꯤ ꯌꯥꯝꯅ ꯅꯨꯡꯉꯥꯏꯇꯦ꯫ ꯑꯦꯌꯥꯔꯄꯣꯔꯠꯇ ꯊꯣꯛꯂꯒꯁꯨ ꯋꯥ ꯉꯥꯡꯕ, ꯉꯥꯡꯒꯅꯤ ꯍꯥꯏ, ꯑꯩꯈꯣꯏꯒꯤ ꯅꯦꯁꯅꯦꯜ ꯄꯥꯔꯇꯤꯅꯤ, ꯑꯩꯈꯣꯏꯗꯤ ꯔꯤꯖꯅꯦꯜ ꯄꯥꯔꯇꯤ, ꯂꯣꯀꯦꯜ ꯄꯥꯔꯇꯤ ꯑꯗꯨꯅ ꯄꯪꯇꯧ ꯇꯧ ꯌꯥꯕ ꯅꯠꯇꯦ꯫ ꯁꯦꯟꯇꯔꯒꯤ ꯑꯌꯥꯕ ꯌꯥꯎꯗ꯭ꯔꯒꯗꯤ ꯑꯩꯈꯣꯏꯗꯤ ꯂꯩꯉꯥꯛ ꯁꯦꯝꯕ ꯌꯥꯕ ꯅꯠꯇꯦ꯫ ꯑꯗꯨ ꯁꯦꯟꯇꯔꯒꯤ ꯑꯌꯥꯕ ꯂꯧꯔꯨꯕꯅꯦ ꯍꯦꯛ ꯍꯥꯏꯕꯤꯕ꯫ ꯁꯨꯝꯕꯒꯤ ꯋꯥ ꯉꯥꯡ ꯂꯩꯕ꯫ ꯑꯗꯨꯅꯗꯤ ꯑꯩꯈꯣꯏꯅ ꯍꯧꯖꯤꯛ ꯁꯦꯝꯅꯤꯡꯉꯤ, ꯁꯔꯀꯥꯔ ꯀꯃꯥꯏꯅ ꯁꯦꯝꯒꯗꯒꯦ ꯍꯥꯏꯕꯁꯨ ꯑꯩꯈꯣꯏ ꯃꯣꯏ ꯑꯗꯨꯝ ꯈꯪꯉꯝꯒꯅꯤ꯫ ꯚꯥꯔꯠ ꯁꯪꯕꯤꯙꯥꯟꯗ ꯄꯤꯔꯤꯕ ꯃꯊꯧ ꯃꯉꯝ ꯂꯩꯉꯥꯛ ꯁꯦꯝꯕꯒꯤ ꯃꯌꯥꯝ ꯈꯪꯉꯝꯒꯅꯤ꯫ ꯁ꯭ꯄꯤꯀꯔꯁꯨ ꯍꯧꯖꯤꯛ ꯃꯥꯗꯤ ꯂꯩꯔꯤꯗꯅ, ꯃꯥꯁꯨ ꯈꯪꯉꯝꯒꯅꯤ꯫ ꯂꯣꯏ ꯂꯩꯔꯝꯒꯅꯦꯕ ꯃꯣꯏ ꯃꯌꯥꯝꯁꯦ꯫ ꯑꯗꯨ ꯅꯠꯇꯅ ꯃꯤꯌꯥꯝꯗ ꯑꯩꯈꯣꯏꯅ ꯁꯨꯝ ꯗꯁꯕꯤꯟꯗꯧꯅ ꯐꯠꯇ ꯍꯥꯎꯗꯤ ꯍꯩꯖꯤꯟꯕꯅ ꯍꯩꯖꯤꯟꯕ, ꯃꯤꯌꯥꯝꯅꯁꯨ ꯀꯩꯝ ꯍꯥꯏꯗ꯭ꯔꯅ ꯂꯩꯕ꯫ ꯑꯗꯨꯅ ꯁꯤ ꯌꯥꯝ IAS ꯑꯣꯏꯒꯦꯔꯥ, MCS officer ꯑꯣꯏꯒꯦꯔꯥ, IPS ꯑꯣꯏꯒꯦꯔꯥ, ꯇꯣꯉꯥꯟ ꯇꯣꯉꯥꯟꯕ ꯗꯤꯒ꯭ꯔꯤ ꯍꯣꯜꯗꯔ ꯑꯣꯏꯒꯦ ꯃꯌꯥꯝ ꯄꯨꯝꯅꯃꯛ ꯑꯣꯏꯔꯒꯅ ꯀꯔꯤꯒꯤꯅꯣ ꯃꯔꯩꯕꯥꯛꯀꯤ ꯉꯥꯡꯕ ꯌꯥꯎꯔꯕ? ꯅꯍꯥꯟ 18 ꯑꯣꯛꯇꯣꯕꯔꯗꯣ, 18 ꯑꯣꯛꯇꯣꯕꯔꯒꯤ ꯃꯇꯝꯗ ꯉꯥꯡꯕꯗꯨꯁꯨ ꯏꯄꯣꯝ ꯀꯥꯏꯅ ꯈꯔ ꯇꯧꯋꯤꯗꯅ, ꯑꯇꯩ ꯀꯩꯁꯨ ꯀꯌꯥ ꯉꯥꯡꯗꯕꯅꯤ꯫ ꯂꯣꯏꯅ ꯁꯨꯡꯈ꯭ꯔꯕꯅꯦ꯫ ꯏꯟꯗꯤꯌꯥ ꯒꯚꯔꯟꯃꯦꯟꯠꯀꯤ ꯑꯩꯈꯣꯏ ꯁꯣꯔꯥꯔꯨ ꯍꯥꯏꯅ ꯑꯃ ꯂꯩꯕꯗꯣ, ꯑꯗꯨ ꯂꯣꯏ ꯆꯪꯈ꯭ꯔꯕꯅꯦꯕ꯫ ꯑꯗꯨꯅꯗꯤ ꯑꯩꯈꯣꯏ ꯂꯥꯜꯍꯧꯕꯒꯤ ꯂꯨꯆꯤꯡꯕ ꯑꯣꯏꯔꯝꯕ ꯐꯥꯎꯔ ꯐꯥꯎꯔ ꯃꯌꯥꯝ ꯄꯨꯝꯅꯃꯛ ꯀꯩꯗꯧꯋꯤ? ꯚꯣꯠ ꯂꯦꯞꯄꯤ꯫ ꯚꯣꯠ ꯂꯦꯞꯄꯤ, ꯚꯣꯠ ꯂꯦꯞꯄ, ꯚꯣꯠ ꯂꯦꯞꯄ ꯂꯣꯏ ꯆꯪꯈ꯭ꯔꯦꯅꯦ꯫ ꯑꯗꯨꯅ ꯒꯣꯟꯅꯦꯌꯦ꯫ ꯅꯤꯡꯇꯝꯕ ꯂꯩꯕꯥꯛ ꯄꯤꯒꯅꯤ, ꯅꯤꯡꯈꯥ ꯇꯝꯒꯅꯤ ꯍꯥꯏꯅ ꯂꯥꯎꯔ ꯃꯌꯥꯝ ꯄꯨꯝꯅꯃꯛꯇꯨꯅꯅꯦ, ꯏꯟꯗꯤꯌꯥ ꯒꯚꯔꯟꯃꯦꯟꯠꯀꯤ ꯁꯣꯔꯥꯔꯨ ꯆꯪꯈ꯭ꯔꯦ, ꯚꯣꯠ ꯂꯦꯞꯄꯦ꯫ ꯑꯗꯨꯒ ꯆꯪꯈ꯭ꯔꯦ ꯂꯣꯏꯅꯃꯛ꯫ ꯂꯣꯏꯔꯦꯅꯦ ꯑꯗꯣ꯫ ꯁꯤ ꯀꯅꯥꯅ ꯑꯩꯈꯣꯏꯒꯤ ꯊꯥꯖꯗꯣꯏꯅꯦꯕ? ꯑꯗꯨꯁꯨ ꯃꯣꯏ ꯊꯥꯛꯄ ꯂꯥꯡꯗ ꯂꯣꯏ ꯊꯨꯔꯤꯑꯕ꯫ ꯑꯗꯨꯅ ꯑꯩꯗꯤ ꯗꯤꯁꯀꯁꯟꯁꯨ ꯑꯩ ꯌꯥꯎꯅꯤꯡꯗ꯭ꯔꯕꯅꯦ꯫ ꯑꯗ ꯉꯁꯤꯁꯦ ꯑꯃꯨꯛꯇ ꯅꯍꯥꯟ ꯇꯧꯒꯗꯕꯅꯤ ꯍꯥꯏꯕꯗꯨꯗ ꯑꯩꯅ ꯑꯦꯖꯦꯟꯗꯥ ꯑꯩꯈꯣꯏꯒꯤ ꯄꯨꯊꯣꯛꯏꯕ ꯇꯣꯄꯤꯛꯀꯥꯗꯨꯗꯀꯣ, ꯐꯖꯗꯦ ꯍꯥꯏꯕ ꯅꯠꯇꯕ, ꯅꯩꯅꯐꯝ ꯊꯣꯛꯄ꯫ ꯁꯨꯡꯇꯥ ꯇꯥꯔꯣꯏ꯫ ꯎꯠꯇ ꯏꯁꯤꯡ, ꯅꯨꯡꯗ ꯏꯁꯤꯡ ꯆꯥꯏꯕꯒ ꯆꯞ ꯃꯥꯟꯅꯩ꯫ ꯇꯥꯕꯤꯔꯕ ꯇꯧꯕꯤꯔꯕ ꯃꯤꯑꯣꯏꯕꯁꯤ ꯏꯀꯥꯏꯕꯁꯦ ꯈꯔ ꯈꯪꯕꯗꯤ ꯐꯕꯅꯤ꯫ ꯏꯀꯥꯏꯕ ꯃꯤꯌꯥꯝꯅ, ꯃꯤꯌꯥꯝ ꯄꯨꯛꯅꯤꯡ ꯑꯁꯤ ꯌꯥꯝ ꯋꯥꯔꯧꯈ꯭ꯔ ꯃꯥꯜꯂꯦ꯫ ꯃꯤꯌꯥꯝ ꯄꯨꯛꯅꯤꯡ ꯀꯩꯗꯧꯕ ꯇꯧꯕ ꯍꯥꯏ, ꯑꯩꯈꯣꯏ ꯍꯥꯏꯕꯁꯦ ꯈꯔ ꯈꯟꯕꯤꯌꯨ ꯍꯥꯏꯕꯒꯤ ꯋꯥꯅꯦꯕ ꯑꯩꯅ ꯍꯥꯏꯖꯔꯤꯁꯦ꯫ ꯑꯗꯨꯅ ꯍꯧꯖꯤꯛꯁꯨ ꯃꯇꯝ ꯂꯩꯔꯤ꯫ ꯑꯩꯈꯣꯏꯅ ꯍꯥꯏꯖꯔꯤꯕꯁꯦ, ꯁꯨꯖꯥꯇꯥꯅ ꯉꯥꯡꯕꯨ, ꯁꯝꯖꯥꯏꯅ ꯉꯥꯡꯕꯕꯨ, ꯀꯔꯅꯦꯅ ꯉꯥꯡꯕꯨ ꯀꯩꯗꯧꯋꯦꯒꯦ ꯈꯔ ꯉꯥꯡꯖꯁꯅꯨ ꯍꯥꯏꯕꯒꯤ ꯋꯥꯗ ꯆꯠꯂꯒꯗꯤ ꯌꯥꯔꯔꯣꯏ꯫ ꯑꯩꯈꯣꯏꯁꯦ ꯏꯟꯗꯤꯌꯥꯟ ꯁꯤꯇꯤꯖꯟ ꯑꯃ ꯑꯣꯏꯅ ꯑꯩꯈꯣꯏꯅ ꯉꯥꯡꯐꯝ ꯊꯣꯛꯄꯗꯤ ꯑꯩꯈꯣꯏꯒꯤ ꯃꯤꯅꯦꯅ ꯉꯥꯡꯉꯤꯅꯤ꯫ ꯅꯪ ꯁꯣꯝꯗ ꯂꯥꯛꯄ ꯁꯣꯏꯔꯦꯍꯦ, ꯑꯃꯣꯠꯄ ꯂꯩꯔꯦ, ꯑꯁꯣꯝ ꯆꯠꯂꯨ, ꯆꯨꯝ ꯆꯠꯂꯨ, ꯇꯥꯔꯅꯤ ꯍꯥꯏꯕꯒꯤ ꯔꯣꯝꯗ ꯑꯩꯈꯣꯏꯅ ꯍꯥꯏꯖꯕꯅꯦꯕ꯫ ꯑꯗꯨꯅ ꯅꯪꯅ ꯍꯥꯏꯕꯨ ꯑꯩꯅ ꯍꯥꯏꯕꯨꯅ ꯂꯩꯔꯒꯗꯤ ꯑꯄꯨꯟꯕ ꯀꯩꯁꯨ ꯑꯣꯏꯔꯔꯣꯏ꯫ ꯁꯦꯛꯔꯦꯇꯦꯔꯤꯌꯦꯠ ꯊꯨꯒꯥꯏꯕ ꯑꯣꯏꯒꯅꯤ꯫ ꯑꯗꯨꯅ ꯂꯩꯉꯥꯛ ꯁꯦꯝꯕꯤꯌꯨ, BJPꯁꯨ ꯃꯊꯪ ꯃꯔꯨ ꯃꯔꯥꯡ ꯇꯥꯅ ꯄꯥꯟꯕꯤꯌꯨ꯫ BJPꯒꯤ ꯑꯐꯕ ꯃꯣꯏꯒꯤ ꯉꯁꯥꯏꯒꯤ ꯍꯥꯏꯖꯕ ꯑꯥꯏꯗꯤꯌꯥ ꯑꯣꯐ ꯃꯅꯤꯄꯨꯔ ꯀꯥꯏꯗꯣ, ꯃꯣꯏꯒꯤ ꯋꯥꯟ ꯅꯦꯁꯟ ꯋꯥꯟ ꯔꯤꯂꯤꯖꯟ ꯀꯥꯏꯗꯣ, ꯃꯥꯒꯤ ꯍꯥꯏꯕꯗꯣ, ꯑꯗꯨꯒꯤ ꯐꯤꯕꯝꯗꯣ ꯄꯨꯔꯛꯅꯕ ꯇꯧꯕꯤꯌꯣꯕ꯫ ꯑꯗꯨ ꯀꯔꯤꯝꯇ ꯑꯩꯈꯣꯏꯒꯤ ꯍꯧꯖꯤꯛ ꯂꯩꯇꯦꯕ꯫ ꯑꯗꯨꯅ ꯄꯉꯥꯡ ꯉꯥꯡꯕꯤꯒꯅꯨ꯫ ꯑꯗꯨꯅ ꯉꯁꯥꯏꯒꯤ ꯑꯩꯈꯣꯏꯒꯤ ꯁꯥꯝ, ꯑꯩꯈꯣꯏ ꯏꯅꯥꯎ ꯏꯕꯨꯡꯉꯣ ꯑꯣꯅꯔꯦꯕꯜ ꯑꯩꯈꯣꯏꯒꯤ ꯁꯥꯝ ꯀꯨꯃꯥꯔꯅ ꯍꯥꯏꯕꯗꯣ, ꯃꯥꯗꯤ ꯉꯍꯥꯟꯁꯨ ꯐꯖꯅ ꯐꯣꯡꯗꯣꯔꯛꯏꯅꯦꯍꯦ꯫ ꯀꯣꯟꯅꯕꯗꯤ ꯑꯩ ꯉꯍꯥꯟꯁꯨ ꯍꯥꯏꯈ꯭ꯔꯦ, ꯑꯩ ꯅꯨꯡꯁꯤꯅ ꯃꯥꯗꯤ ꯅꯨꯡꯁꯤꯌꯦꯕ꯫ ꯂꯝꯕꯤ ꯁꯦꯝꯕꯒꯤ ꯄꯩꯁꯥ ꯀꯥꯏꯊꯣꯔꯛꯄ ꯃꯌꯥꯝ ꯃꯇꯝ ꯆꯥꯅ ꯑꯩꯈꯣꯏ ꯄꯩꯁꯥꯗꯣ ꯊꯥꯗꯣꯛꯇꯕ, ꯑꯗꯒꯤ ꯑꯩꯈꯣꯏ ꯃꯇꯝ ꯍꯦꯜꯂꯕ ꯏꯟꯖꯤꯅꯤꯌꯥꯔꯗꯣ ꯑꯩꯈꯣꯏꯒꯤ ꯃꯣꯏꯒꯤ BJP government ꯂꯩꯔꯤꯉꯩꯗ ꯑꯦꯛꯁꯇꯦꯟ ꯇꯧꯔ ꯄꯥꯏꯍꯟꯕꯅ ꯂꯩꯕ꯫ ꯐꯖꯅ ꯍꯥꯏꯔꯦ ꯑꯩꯅ, ꯑꯗꯣ ꯐꯣꯡꯗꯣꯔꯛꯑꯦꯕ꯫ ꯑꯩꯅ ꯌꯥꯝ ꯑꯣꯅꯔꯦꯕꯜ, ꯅꯪ ꯌꯥꯝ ꯊꯥꯒꯠꯅꯤꯡꯉꯥꯏꯅꯤ ꯏꯅꯥꯎ ꯏꯕꯨꯡꯉꯣ, ꯑꯗꯨꯕꯨ ꯅꯪ ꯈꯤꯇꯪ ꯉꯟꯅ ꯍꯥꯏꯔꯝꯃꯒꯗꯤꯀꯣ ꯑꯃꯨꯛꯀ ꯍꯦꯟꯅ ꯅꯪ ꯊꯥꯒꯠꯀꯗꯕꯅꯤꯀꯣ꯫ ꯊꯦꯡꯉꯁꯨ ꯊꯦꯡꯅ ꯍꯥꯏꯔꯛꯑꯣꯍꯦ, ꯄꯨꯊꯣꯔꯛꯑꯣꯍꯦ, ꯊꯦꯡꯉꯁꯨ ꯊꯦꯡꯅ ꯍꯥꯏꯅ ꯑꯩꯈꯣꯏꯅ, ꯑꯩꯕꯨ ꯃꯣꯏꯅ ꯍꯥꯏꯖꯔꯤꯕ ꯑꯩ ꯍꯥꯏꯁꯦ꯫ ꯑꯗꯨꯅ ꯂꯣꯏꯅ ꯄꯨꯊꯣꯛꯄꯤꯔꯛꯑꯣ ꯃꯌꯥꯝ ꯄꯨꯝꯅꯃꯛꯇꯣ꯫ ꯑꯗꯨꯅ ꯄꯨꯟꯁꯤꯟꯕꯤꯌꯨ꯫ ꯆꯍꯤ ꯑꯃ ꯂꯩꯔꯤ꯫ ꯆꯍꯤ ꯑꯃꯒꯤ ꯃꯅꯨꯡꯁꯤꯗ ꯄꯣꯄꯨꯂꯔ ꯒꯣꯔꯃꯦꯟ ꯍꯥꯏꯗꯨ ꯂꯩꯔꯒꯗꯤ, ꯄꯣꯄꯨꯂꯔ ꯌꯥꯝ ꯁꯥꯎꯅꯤꯡꯕꯅꯤ ꯃꯌꯥꯝꯅꯁꯨ꯫ ꯑꯗꯨ ꯑꯣꯏꯔꯒꯁꯨ ꯂꯩꯔꯒꯗꯤ ꯑꯩ ꯁꯦꯝꯕꯤꯔꯀꯥꯟꯗ ꯅꯣꯏꯒꯤ ꯃꯈꯥꯗ ꯀꯔꯝꯕ ꯋꯥꯌꯦꯜ ꯄꯊꯥꯞ ꯆꯠꯊꯔꯛꯀꯦ, ꯃꯔꯩꯕꯥꯛ ꯃꯅꯤꯄꯨꯔ ꯀꯌꯥꯝ ꯅꯨꯡꯁꯤꯔꯛꯀꯦꯗ ꯑꯃꯨꯛ ꯌꯦꯡꯅꯤꯡꯉꯥꯏ ꯑꯣꯏꯕ ꯂꯩꯌꯦꯕ꯫ ꯑꯗꯨꯗꯨꯅ ꯃꯤꯅꯝꯕ ꯉꯥꯡꯕꯤꯔꯒꯅꯨ, ꯇꯧꯁꯤꯟꯅꯕꯤꯔꯒꯅꯨ, ꯃꯤꯌꯥꯝꯕ ꯂꯂꯣꯟꯄ ꯑꯣꯏꯅ ꯈꯟꯕꯤꯒꯅꯨ, ꯀꯩꯁꯨ ꯈꯟꯕꯤꯒꯅꯨ꯫ ꯑꯗꯨ ꯑꯣꯏꯔꯒꯗꯤ ꯅꯣꯏ ꯃꯄꯨꯟꯁꯤꯒꯤ ꯑꯣꯏꯅꯁꯨ ꯑꯃꯨꯛ ꯍꯟꯅ ꯃꯤꯌꯥꯝꯒꯤ ꯃꯤꯍꯨꯠ ꯑꯣꯏꯅ ꯍꯜꯂꯛꯑꯣꯏ ꯍꯥꯏꯕꯁꯤꯁꯨ ꯈꯪꯕꯤꯌꯨ꯫ ꯑꯗꯨꯅ ꯑꯆꯨꯝꯕ ꯇꯧꯁꯤ꯫ ꯑꯃꯨꯛ ꯍꯟꯅ ꯍꯥꯏꯖꯕꯗ, ꯃꯤꯌꯥꯝꯒꯤ ꯂꯝꯂꯥꯟꯕ ꯑꯩꯈꯣꯏꯒꯤ ꯍꯤꯖꯝ ꯏꯔꯥꯕꯣꯠꯅ ꯍꯥꯏꯕꯗꯣ, "ꯁꯛꯎ ꯁꯛꯎ ꯖꯣꯏ, ꯑꯄꯨꯟꯕꯅ ꯖꯣꯏ, ꯃꯥꯏꯀꯩ ꯃꯔꯤ ꯀꯣꯏꯅ ꯌꯦꯡꯉꯨ, ꯑꯄꯨꯟꯕꯅ ꯖꯣꯏ ꯑꯣꯏꯅꯤ ꯖꯣꯏ" ꯍꯥꯏꯅ ꯍꯥꯏꯕꯗꯣ, ꯑꯗꯣ ꯑꯩꯈꯣꯏ ꯑꯃꯨꯛꯇ ꯄꯨꯟꯁꯤꯟꯁꯤ꯫ ꯑꯗꯨꯒ ꯅꯦꯁꯅꯦꯜ ꯄꯥꯔꯇꯤꯒꯤꯁꯨ ꯋꯥ ꯂꯧꯕꯤꯌꯨ꯫ ꯑꯗꯨꯒ ꯎꯅꯕꯗꯁꯨ ꯑꯩ ꯂꯩꯔꯦ ꯑꯅ ꯎꯅꯅꯕꯗꯣ ꯄ꯭ꯔꯥꯏꯝ ꯃꯤꯅꯤꯁꯇꯔꯅ ꯎꯅꯍꯟꯕꯤꯌꯣꯕ, ꯊꯣꯛꯄꯤꯔꯛꯑꯣꯕ꯫ ꯆꯠꯂꯤ ꯆꯠꯂꯤ, ꯑꯗꯨ ꯁꯨꯡꯁꯨ ꯎꯅꯍꯟꯗꯦ, ꯁꯨꯡꯁꯨ ꯎꯅꯍꯟꯗꯦ꯫ ꯑꯗꯨ ꯇꯜꯂꯦ, ꯑꯩꯈꯣꯏ ꯑꯉꯥꯡ ꯑꯣꯏꯔꯤꯉꯩꯗ, ꯑꯩꯈꯣꯏ ꯄꯥꯈꯪ ꯑꯣꯏꯔꯤꯉꯩꯗ ꯆꯤꯊꯤ ꯄꯤꯈꯤꯕ ꯂꯩꯁꯥꯕꯤꯗ ꯁꯨꯡꯍꯟ ꯍꯟꯕꯤꯔꯛꯇꯕꯗꯣ꯫ ꯑꯗꯨꯅ ꯅꯣꯡꯃꯗꯤ ꯆꯤꯊꯤ ꯍꯜꯂꯛꯑꯦꯅ ꯐꯥꯛꯇꯣꯛ ꯌꯦꯡꯉꯨꯔꯀꯥꯟꯗ, ꯀꯩꯅꯣ ꯑꯣꯏ ꯂꯩꯔꯝꯃꯦ, ꯍꯥꯟꯅꯒꯤ ꯑꯩ ꯄꯤꯈꯤ ꯑꯣꯏ ꯂꯩꯔꯝꯃꯦꯅ ꯑꯩꯈꯣꯏ ꯏꯃꯥꯟꯅꯕ ꯑꯃꯅ꯫ ꯑꯗꯩ ꯏꯆꯦ ꯃꯦꯔꯦ ꯄꯤ ꯃꯄꯥ ꯇꯥꯔꯦ ꯁꯦꯒꯥꯏꯔꯒ ꯑꯩꯈꯣꯏ ꯋꯥ ꯅꯣꯛꯑꯦꯕ꯫ ꯑꯗꯨ ꯐꯤꯕꯝ ꯇꯥꯔꯦꯕ꯫ ꯑꯩꯗꯤ ꯑꯗꯨꯒꯤ ꯐꯤꯕꯝꯗꯨ ꯇꯥꯔꯦꯕ꯫ ꯑꯩꯗꯤ ꯇꯧꯕꯤꯒꯅꯣꯕ ꯑꯩꯗꯨ ꯑꯗꯨꯗꯤ꯫ ꯑꯗꯨꯅ ꯑꯃꯨꯛꯇꯪ ꯈꯟꯊꯕꯤꯌꯨ꯫ ꯑꯩꯈꯣꯏ ꯍꯧꯖꯤꯛꯐꯥꯎ ꯑꯩꯈꯣꯏꯅ ꯑꯣꯅꯔꯦꯕꯜꯅ ꯍꯥꯏꯖꯔꯤꯁꯤꯅꯤ, ꯑꯣꯅꯔꯦꯕꯜꯅ ꯍꯥꯏꯖꯔꯤꯕ ꯑꯗꯨꯒꯤ ꯑꯩ ꯁꯨꯃꯥꯏꯅ ꯊꯝꯖꯒꯦ ꯑꯩ ꯑꯃ꯫ ꯌꯥꯝ ꯊꯥꯒꯠꯆꯔꯤ ꯄꯥꯕꯨꯡ, ꯐꯖꯕ ꯋꯥꯐꯝ ꯀꯌꯥ ꯊꯝꯕꯤꯔꯤ꯫ ꯑꯩꯈꯣꯏꯒꯤ ꯑꯅꯤꯁꯨꯕ ꯔꯥꯎꯟꯁꯤꯒꯤ ꯑꯩꯈꯣꯏ ꯀꯣꯏꯁꯟꯁꯤ ꯑꯩꯈꯣꯏ ꯄꯥꯕꯨꯡꯗ ꯂꯥꯛꯆꯒꯦ꯫ ꯑꯩꯈꯣꯏꯒꯤ ꯅꯕꯦꯝꯕꯔ 15ꯒꯤ ꯃꯇꯨꯡꯗ ꯁꯦꯝꯒꯅꯤ ꯍꯥꯏꯕꯁꯤꯒꯤ ꯃꯃꯥꯡꯗ ꯑꯩꯈꯣꯏꯒꯤ ꯊꯣꯛꯂꯛꯈꯤꯕ MLAꯁꯤꯡꯒꯤ ꯃꯔꯛꯇꯒꯤ ꯊꯣꯛꯂꯛꯈꯤꯕ ꯋꯥꯐꯝꯗ ꯑꯩꯈꯣꯏꯒꯤ ꯀꯝꯃ꯭ꯌꯨꯅꯤꯇꯤ ꯈꯨꯗꯤꯡꯃꯛꯀꯤ ꯂꯩꯔꯤꯕ ꯂꯤꯗꯔꯁꯤꯡ, MLA, ꯃꯔꯨꯑꯣꯏꯅ MLAꯁꯤꯡ ꯌꯥꯁꯤꯟꯅꯔ ꯃꯇꯨꯡꯗ ꯃꯅꯤꯄꯨꯔꯗ ꯑꯁꯤꯒꯨꯝꯕ ꯒꯣꯔꯃꯦꯟꯁꯤ ꯑꯣꯏꯊꯣꯛꯀꯅꯤ, ꯂꯥꯛꯄ ꯌꯥꯕꯒꯤ ꯑꯣꯏꯊꯣꯛꯄ ꯂꯩꯒꯅꯤ ꯍꯥꯏꯕ ꯁꯦꯟꯇꯔꯗꯒꯤ ꯄꯤꯔꯛꯄ ꯊꯥꯖꯕ ꯑꯃꯁꯨ ꯂꯩꯒꯦ ꯍꯥꯏꯕ ꯇꯥꯔꯦ꯫ ꯍꯥꯏꯔꯤꯕ ꯋꯥꯐꯝꯁꯤꯒ ꯑꯩꯈꯣꯏꯒꯤ MLA ꯁ꯭ꯌꯥꯝꯀꯨꯃꯥꯔ ꯐꯣꯡꯗꯣꯛꯄ ꯋꯥꯐꯝꯁꯤꯒ ꯄꯨꯟꯁꯤꯜꯂꯒ ꯀꯃꯥꯏꯅ ꯌꯦꯡꯉꯤ? ꯑꯩꯒꯤ ꯋꯥꯈꯜꯗꯗꯤ ꯃꯁꯤ ꯆꯥꯟꯅꯗꯕ ꯋꯥꯈꯜꯅꯤ꯫ ꯑꯇꯣꯞꯄ ꯏꯆꯦ ꯄꯦꯅꯦꯂꯤꯁ ꯑꯅꯤꯅꯁꯨ ꯃꯅꯤꯄꯨꯔ ꯃꯔꯝꯗ ꯌꯥꯝ ꯉꯥꯡꯈ꯭ꯔꯦ꯫ ꯑꯩꯅ ꯑꯇꯣꯞꯄ ꯋꯥꯐꯝ ꯈꯔ ꯊꯝꯖꯒꯦ꯫ ꯑꯩꯈꯣꯏ ꯃꯅꯤꯄꯨꯔꯗ ꯂꯩꯔꯤꯕ ꯑꯩꯈꯣꯏ ꯈꯨꯗꯤꯡꯃꯛꯁꯦ, ꯄ꯭ꯔꯖꯥꯁꯨ ꯑꯩꯈꯣꯏꯁꯨ ꯃꯉꯥꯏ, ꯖꯦꯂꯤ ꯐꯤꯁ ꯍꯥꯏꯕꯁꯤ ꯇꯥꯕꯤꯔꯝꯃꯅꯤ꯫ ꯖꯦꯂꯤ ꯐꯤꯁ ꯍꯥꯏꯁꯦ 650 ꯃꯤꯂꯤꯌꯟ ꯏꯌꯔꯁ ꯇꯧꯏ꯫ ꯃꯣꯏꯗꯤ ꯕ꯭ꯔꯦꯟ ꯌꯥꯎꯗꯦ꯫ 650 ꯃꯤꯂꯤꯌꯟ ꯏꯌꯔ ꯂꯩꯔꯒ ꯃꯈꯣꯏ ꯕ꯭ꯔꯦꯟ ꯌꯥꯎꯗꯕ, ꯃꯅꯤꯄꯨꯔ ꯄ꯭ꯔꯖꯥꯁꯦ ꯕ꯭ꯔꯦꯟ ꯌꯥꯎꯗꯦ ꯍꯥꯏꯔꯗꯤ ꯁꯥꯎꯔꯛꯀꯅꯤ꯫ ꯕ꯭ꯔꯦꯟ ꯌꯥꯎꯗꯕ ꯖꯤꯕ ꯑꯃꯒꯨꯝꯅ ꯂꯩꯔꯤ꯫ ꯑꯗꯨꯒ ꯑꯇꯣꯞꯄ ꯑꯃꯅ ꯖꯨꯀꯣ ꯚꯦꯂꯤꯁꯦ, ꯖꯨꯀꯣ ꯚꯦꯂꯤꯁꯤ ꯃꯅꯤꯄꯨꯔꯒꯤ ꯄꯥꯔꯠꯅꯤ꯫ ꯑꯗꯨ ꯑꯩꯈꯣꯏꯅ ꯑꯣꯏꯗ꯭ꯔꯦꯗꯅ ꯉꯁꯤ꯫ ꯑꯩꯈꯣꯏꯅ ꯅꯦꯒ꯭ꯂꯦꯛ ꯑꯣꯏꯕꯗꯒꯤ ꯊꯧꯁꯥꯗꯕꯒꯤ ꯃꯤ ꯑꯣꯏꯈ꯭ꯔꯕꯅꯤ꯫ ꯑꯩ ꯌꯥꯝ ꯄꯣꯏꯟ ꯄꯣꯏꯟꯗ ꯍꯥꯏꯖꯔꯛꯀꯦ, ꯌꯥꯝ ꯆꯥꯎꯅ꯫ ꯁ꯭ꯃꯣꯜ ꯁ꯭ꯀꯦꯜ ꯏꯟꯗꯁꯇ꯭ꯔꯤꯗ ꯁꯤꯃꯦꯟ ꯐꯦꯛꯇꯔꯤ ꯂꯩꯔꯝꯃꯤ, ꯁꯨꯒꯔ ꯐꯦꯛꯇꯔꯤ ꯂꯩꯔꯝꯃꯤ, ꯁ꯭ꯄꯥꯏꯅꯤꯡ ꯃꯤꯜ ꯂꯩꯔꯝꯃꯤ, ꯇꯤ ꯐꯦꯛꯇꯔꯤ ꯂꯩꯔꯝꯃꯤ, ꯕꯦꯝꯕꯨ ꯏꯟꯗꯁꯇ꯭ꯔꯤ ꯂꯩꯔꯝꯃꯤ, ꯂꯣꯏꯅ ꯂꯣꯏꯈ꯭ꯔꯦ ꯀꯣ꯫ ꯉꯁꯤ ꯃꯅꯤꯄꯨꯔꯗ ꯂꯩꯔꯤꯕ ꯆꯤꯐ ꯃꯤꯅꯤꯁꯇꯔ 14 ꯁꯨꯔꯦꯕ꯫ 14ꯒꯤ ꯃꯅꯨꯡꯁꯤꯗ ꯑꯩꯈꯣꯏꯅ ꯀꯅꯥꯕꯨ ꯅꯤꯡꯁꯤꯡꯗꯣꯏꯅꯣ? ꯀꯅꯥꯁꯨ ꯅꯤꯡꯁꯤꯡꯉꯣꯏ꯫ ꯃꯔꯝꯗꯤ ꯑꯩꯈꯣꯏ ꯃꯤꯑꯣꯏꯕꯁꯦ ꯑꯩꯈꯣꯏꯅ ꯇꯧꯔꯨꯕ ꯊꯕꯛꯇꯨꯒꯤ ꯑꯐꯕ ꯇꯧꯔꯝꯃ ꯑꯐꯕꯗꯣ ꯅꯤꯡꯁꯤꯡꯕ, ꯐꯠꯇꯕꯗꯨꯗꯤ ꯀꯅꯥꯅꯁꯨ ꯅꯤꯡꯁꯤꯡꯉꯣꯏ꯫ ꯃꯁꯤ ꯃꯇꯥꯡꯗ ꯋꯥ ꯑꯝꯇ ꯍꯥꯏꯖꯒꯦ꯫ ꯁꯦꯅꯦꯒꯜꯒꯤ ꯄ꯭ꯔꯁꯤꯗꯦꯟ ꯗꯤꯌꯥꯃꯣ ꯐꯦ ꯑꯁꯤꯅ ꯃꯥꯅ ꯀꯔꯤ ꯍꯥꯏꯒꯦꯕꯨ, ꯃꯥꯅ ꯍꯟꯗꯛ ꯋꯥꯔꯜ ꯋꯥꯏꯗ ꯑꯣꯏꯕ ꯅ꯭ꯌꯨꯁ ꯑꯣꯏꯈ꯭ꯔꯕꯅꯤ꯫ "ꯑꯣꯐꯤꯁꯇ ꯑꯩꯒꯤ ꯐꯣꯇꯣ ꯊꯦꯠꯀꯅꯨ", ꯃꯥꯅ ꯍꯥꯏꯌꯦꯕ꯫ "ꯑꯩꯒꯤ ꯐꯣꯇꯣ ꯊꯦꯠꯀꯅꯨ, ꯑꯩ ꯏꯁꯣꯔ ꯅꯠꯇꯦ, ꯑꯩ ꯑꯐꯥꯎꯕ ꯃꯤ ꯑꯃꯁꯨ ꯅꯠꯇꯦ꯫ ꯑꯩꯒꯤ ꯐꯣꯇꯣꯒꯤ ꯃꯍꯨꯠꯇ ꯅꯪꯒꯤ ꯐꯦꯃꯤꯂꯤꯒꯤ ꯐꯣꯇꯣꯗꯣ ꯊꯦꯠꯂꯨ" ꯍꯥꯏꯕ꯫ ꯅꯪꯒꯤ ꯅꯆꯥ ꯅꯁꯨ ꯀꯔꯤꯒꯤ? ꯅꯪꯅ ꯀꯔꯤꯒꯨꯝꯕ ꯑꯔꯥꯟꯕ ꯊꯕꯛ ꯑꯃ, ꯍꯨꯔꯥꯟꯕ ꯊꯕꯛ ꯇꯧꯔꯗꯤ ꯅꯪꯒꯤ ꯐꯦꯃꯤꯂꯤꯗꯣ ꯃꯌꯥꯝꯅ ꯍꯨꯔꯥꯟꯕ ꯐꯦꯃꯤꯂꯤꯅꯤ ꯍꯥꯏꯅ ꯅꯤꯡꯁꯤꯡꯒꯅꯦꯅ ꯍꯥꯏꯌꯦꯕ꯫ ꯑꯗꯨꯅ ꯃꯅꯤꯄꯨꯔꯗ ꯂꯩꯔꯤꯕ MLA ꯃꯌꯥꯝꯁꯤ, ꯃꯤꯅꯤꯁꯇꯔ ꯃꯌꯥꯝꯁꯤꯗꯤ ꯃꯈꯣꯏ ꯐꯦꯃꯤꯂꯤ ꯍꯨꯔꯥꯟꯕ ꯉꯥꯛꯇ ꯅꯠꯇ꯭ꯔꯣ? ꯑꯗꯨꯅ ꯑꯩꯈꯣꯏꯅ ꯍꯨꯔꯥꯟꯕꯗꯨꯕꯨ ꯑꯣꯅꯔ ꯇꯧꯒꯗꯕ ꯂꯩꯄꯥꯛ ꯑꯃꯗꯣ ꯑꯣꯅꯔ ꯇꯧꯕ, ꯍꯨꯔꯥꯟꯕꯕꯨ ꯑꯣꯅꯔ ꯇꯧꯕ ꯂꯩꯄꯥꯛ ꯑꯗꯨ ꯉꯁꯤ ꯃꯅꯤꯄꯨꯔꯗ ꯑꯣꯏꯔꯤꯑꯕꯀꯣ꯫ ꯑꯗꯨ ꯁꯦꯗꯤꯑꯣ ꯃꯦꯅꯦ ꯍꯥꯏꯕꯁꯤ ꯁꯦꯅꯦꯒꯜꯒꯤ ꯐꯨꯠꯕꯣꯜ ꯄ꯭ꯂꯦꯌꯔꯅꯤ꯫ ꯃꯥꯅ ꯍꯞꯇꯥ ꯑꯃꯗ ꯐꯪꯉꯤꯁꯤ 1 ꯀꯔꯣꯔ 40 ꯂꯥꯛꯁꯅꯦꯕ꯫ ꯍꯞꯇꯥ ꯑꯃꯗ 1 ꯀꯔꯣꯔ 40 ꯂꯥꯛꯁꯤ ꯐꯪꯉꯦꯕ꯫ ꯃꯁꯤ ꯃꯥꯅ ꯑꯗꯨꯛꯀꯤ ꯃꯇꯤꯛ ꯂꯥꯏꯔꯕ, ꯐꯨꯠꯕꯣꯜꯁꯤ ꯂꯩꯕ ꯉꯝꯗꯕ, ꯃꯁꯥꯒꯤ ꯗ꯭ꯔꯦꯁ ꯁꯦꯠꯄ ꯉꯝꯗꯕ, ꯂꯥꯏꯔꯤꯛꯁꯨ ꯇꯝꯕ ꯐꯪꯗꯕ, ꯃꯥꯒꯤ 1 ꯀꯔꯣꯔ 40 ꯂꯥꯛꯁꯦ ꯃꯥꯅ ꯂꯩꯄꯥꯛ ꯁꯦꯅꯦꯒꯜꯁꯤꯗ, ꯋꯦꯁ ꯑꯥꯐ꯭ꯔꯤꯀꯥꯗ ꯂꯩꯕꯁꯤꯗ ꯃꯥ ꯗꯣꯅꯦꯠ ꯇꯧꯋꯦꯕ꯫ ꯑꯗꯨꯒꯨꯝꯕ ꯃꯤ ꯃꯅꯤꯄꯨꯔꯗ ꯀꯅꯥ ꯂꯩꯒꯦꯅꯦ? ꯉꯁꯤ ꯃꯅꯤꯄꯨꯔꯗ ꯏꯅꯥꯛ ꯈꯨꯟꯕꯁꯤꯅ ꯂꯥꯏꯔꯕ ꯑꯃꯗ ꯂꯨꯄꯥ 10,000ꯗ ꯑꯣꯏꯔꯁꯨ, 50,000ꯗ ꯑꯣꯏꯔꯁꯨ, ꯂꯥꯈ 1ꯗ ꯑꯣꯏꯔꯁꯨ ꯄꯤꯕ ꯀꯅꯥ ꯂꯩꯔꯒꯦ? ꯑꯩꯅ ꯋꯥꯐꯝ ꯑꯃ ꯍꯥꯏꯖꯅꯤꯡꯉꯤ꯫ ꯗꯤꯋꯥꯂꯤꯁꯤꯗ, ꯅꯤꯉꯣꯜ ꯆꯥꯛꯀꯧꯕꯁꯤꯗ ꯃꯅꯤꯄꯨꯔꯗ MLAꯁꯤꯡꯁꯤꯅꯅꯦ, ꯔꯤꯂꯤꯐ ꯀꯦꯝꯞꯇ ꯂꯩꯔꯤꯕ ꯁꯤꯗꯩꯗ ꯃꯈꯣꯏꯅ ꯆꯥꯛ ꯀꯧꯕꯒꯤ ꯑꯃꯁꯨꯡ ꯗꯤꯋꯥꯂꯤꯒꯤ ꯄꯩꯁꯥ ꯅꯣꯏ ꯃꯤ ꯑꯃ MLA ꯑꯃ ꯑꯣꯏꯅ ꯈꯜꯂꯒꯗꯤ ꯃꯣꯏꯗ ꯆꯠꯂꯒ ꯗꯣꯅꯦꯠ ꯇꯧꯕꯤꯔꯨꯁꯣ, ꯃꯣꯏ ꯒꯤꯐ ꯄꯤꯕꯤꯔꯨꯁꯣ꯫ ꯃꯗꯨꯗꯤ ꯅꯈꯣꯏ ꯄꯥꯞꯁꯤꯡꯗꯣ ꯈꯔꯗꯤ ꯀꯣꯛꯀꯗ꯭ꯔꯅ ꯈꯜꯂꯤ꯫ ꯑꯗꯨꯒ ꯑꯇꯣꯞꯄ ꯋꯥꯐꯝ ꯑꯃꯅ ꯖꯤꯔꯤꯁꯦ꯫ ꯖꯤꯔꯤ ꯍꯥꯏꯕꯁꯤ ꯑꯩꯈꯣꯏꯒꯤ, ꯑꯩ ꯑꯣꯗꯤꯌꯦꯟꯁꯇ ꯍꯥꯏꯅꯤꯡꯗꯕꯅꯤ, ꯆꯨꯔꯥꯆꯥꯟꯄꯨꯔ, ꯃꯣꯔꯦ, ꯀꯥꯡꯄꯣꯛꯄꯤ ꯒꯦꯠ ꯑꯍꯨꯝꯁꯤꯗꯤ ꯃꯣꯏ ꯑꯗꯨꯝ ꯕꯟ ꯂꯣꯏ ꯂꯩꯈ꯭ꯔꯦ꯫ ꯍꯧꯖꯤꯛ ꯖꯤꯔꯤꯁꯦ ꯈꯔ ꯑꯣꯄꯟ ꯑꯣꯏꯔꯤ꯫ ꯑꯩꯅ ꯍꯥꯏꯖꯅꯤꯡꯕ, ꯖꯤꯔꯤ ꯍꯥꯏꯕꯁꯤ ꯌꯥꯝ ꯏꯁꯇ꯭ꯔꯦꯇꯦꯖꯤꯛ ꯑꯣꯏꯕ ꯄꯣꯏꯟ, ꯑꯩꯈꯣꯏꯒꯤ ꯑꯣꯄꯟ ꯒꯦꯠꯅꯤ꯫ ꯕꯤꯖꯤꯅꯦꯁꯀꯤꯁꯨ ꯍꯕ ꯑꯃ ꯑꯣꯏꯗꯣꯔꯤꯕꯅꯤ꯫ ꯃꯁꯤ ꯑꯩꯈꯣꯏꯅ ꯐꯖꯅ ꯉꯥꯛꯍꯧꯗꯕ ꯌꯥꯗꯦ, ꯐꯖꯅ ꯁꯦꯝꯗꯕ ꯌꯥꯗꯦ꯫ ꯔꯣꯗꯁꯤ ꯑꯣꯜ ꯋꯦꯗꯔ ꯄ꯭ꯔꯨꯐ ꯑꯣꯏꯔꯒ ꯄꯨꯂꯤꯁ ꯄꯦꯀꯦꯖꯤꯡ ꯊꯝꯃꯕ, ꯑꯗꯨ ꯁꯖꯥꯜꯁꯤꯐꯥꯎꯗ ꯃꯣꯏ ꯑꯗꯨꯝ ꯁꯤꯖꯤꯟꯅꯔꯒ ꯄ꯭ꯔꯖꯥꯁꯤꯡꯅ ꯇꯥꯔꯒ ꯖꯤꯔꯤ ꯂꯝꯕꯤꯁꯤꯃ ꯌꯥꯝꯅ ꯐꯖꯅ ꯁꯦꯝꯍꯧꯗꯕ ꯌꯥꯗꯕꯅꯤ ꯍꯥꯏꯕꯁꯤ ꯑꯩ ꯋꯥꯈꯜ ꯊꯝꯖꯒꯦ꯫ ꯉꯁꯤ ꯂꯣꯛꯇꯥꯛ ꯄ꯭ꯔꯣꯖꯦꯛꯁꯤ ꯑꯩꯈꯣꯏꯒꯤ ꯃꯇꯝꯗꯨꯒꯤ ꯚꯤꯖꯟ ꯂꯩꯍꯧꯗꯕ, ꯃꯇꯨꯡꯒꯤꯁꯨ ꯈꯟꯗꯕ, ꯉꯁꯤ ꯏꯁꯤꯡꯗ ꯊꯨꯝꯈꯤꯕꯁꯦ, ꯂꯧ ꯄꯔꯤꯁꯤ 83,000ꯅꯦ, 83,000꯫ ꯑꯗꯒꯤ ꯃꯣꯏꯅ ꯀꯦꯅꯦꯜꯁꯦ ꯍꯥꯏ ꯀꯦꯅꯥꯜ, ꯂꯣ ꯀꯦꯅꯥꯜ ꯍꯥꯏꯅ ꯁꯦꯝꯒꯅꯤ ꯍꯥꯏꯗꯅ ꯂꯧ ꯄꯔꯤ ꯃꯥꯡꯈꯤꯕꯁꯤꯅ 20,000ꯅꯦꯕ꯫ 20,000, 20,000ꯅꯦꯕ꯫ ꯃꯣꯏ ꯑꯗꯨ ꯀꯦꯅꯥꯜꯁꯦ ꯁꯦꯝꯅ, ꯀꯦꯅꯥꯜꯗꯨꯗ ꯏꯁꯤꯡ ꯆꯦꯟꯗꯦ, ꯅꯨꯡꯁꯤꯠ ꯑꯣꯏꯅ ꯄꯥꯏꯔ ꯆꯠꯂꯦ ꯍꯧꯖꯤꯛ ꯀꯦꯅꯥꯜꯁꯦ꯫ ꯏꯁꯤꯡ ꯆꯦꯟꯗꯦꯕ ꯃꯅꯤꯄꯨꯔꯒꯤ ꯀꯩꯅꯣꯁꯦ, ꯑꯩꯈꯣꯏꯒꯤ ꯐꯝꯅꯥꯏꯕꯁꯤꯡꯁꯦ, ꯃꯣꯏꯁꯤ ꯀꯔꯤꯅꯣ ꯍꯥꯏꯕ? ꯁꯦꯝꯃꯤꯕ ꯀꯦꯅꯦꯜꯗꯨꯕꯨ ꯏꯁꯤꯡ ꯆꯦꯟꯗ꯭ꯔꯗꯤ ꯅꯨꯡꯁꯤꯠ ꯑꯣꯏꯅ ꯆꯠꯂꯤꯗꯨꯕꯨ ꯅꯣꯏ ꯅꯨꯡꯁꯤꯠꯇꯨꯗꯤ ꯅꯣꯏ ꯅꯌꯨꯝꯗ ꯑꯗꯨꯝ ꯌꯧꯍꯜꯂꯣꯅ ꯑꯩ ꯍꯥꯏꯖꯅꯤꯡꯉꯦꯕꯀꯣ꯫ ꯄ꯭ꯔꯖꯥꯒꯤꯗꯤ ꯀꯩꯁꯨ ꯀꯥꯟꯅ꯫ ꯃꯁꯤ ꯂꯣꯛꯇꯥꯛ ꯄ꯭ꯔꯣꯖꯦꯛꯅ ꯃꯥꯡꯍꯟꯈꯤꯕꯁꯤ ꯑꯩꯈꯣꯏꯒꯤꯗ ꯏꯀꯣꯂꯣꯖꯤꯀꯦꯜ ꯏꯝꯕꯦꯂꯦꯟꯁ ꯑꯃ ꯂꯩꯔꯕꯅꯤ꯫ ꯑꯩꯈꯣꯏ ꯏꯀꯣꯅꯣꯃꯤꯛꯇ ꯌꯥꯝ ꯆꯥꯎꯕ ꯆꯩꯊꯦꯡ ꯑꯃꯅ ꯄꯤꯔꯤꯕꯁꯦ꯫ ꯏꯔꯥꯕꯇꯤ ꯔꯤꯚꯔꯗꯒꯤ ꯂꯥꯛꯀꯗꯕ ꯉꯥꯁꯤꯡꯗꯣ ꯑꯃꯨꯛ ꯃꯣꯏ ꯐꯨꯝꯗꯤ ꯃꯣꯏꯅ ꯀꯩꯅꯣꯁꯦ ꯁꯥꯖꯤꯟꯒꯤ, ꯗꯥꯝ ꯃꯆꯥ ꯑꯃ ꯁꯥꯖꯤꯟ, ꯉꯥꯁꯤ ꯑꯃꯨꯛ ꯂꯥꯛꯇꯦ꯫ ꯉꯥꯁꯤꯗꯤ ꯑꯦꯒꯦꯟꯁ ꯗ ꯀꯔꯦꯟꯗ ꯀꯥꯈꯠꯂꯛꯄꯅꯦ꯫ ꯃꯣꯏ ꯑꯁꯤꯕꯨ ꯃꯣꯏꯅ ꯑꯟꯏꯗꯨꯀꯦꯇꯦꯗ ꯑꯣꯏꯕꯁꯤ, ꯐꯝꯅꯥꯏꯕꯁꯤꯡꯁꯤ IAS ꯑꯣꯏꯔꯣ ꯀꯔꯤ ꯑꯣꯏꯔꯣ, ꯃꯅꯤꯄꯨꯔꯗ ꯂꯩꯕ IASꯁꯤꯡꯗꯤ ꯁꯦꯗꯨꯜ ꯀꯥꯁ, ꯁꯦꯗꯨꯜ ꯇ꯭ꯔꯥꯏꯕ ꯉꯥꯛꯇꯅꯤꯅ ꯃꯣꯏ ꯃꯦꯔꯤꯠ ꯌꯧꯗꯕꯅꯦꯕꯀꯣ꯫ ꯃꯣꯏ ꯈꯪꯗꯕꯅꯦꯕ, ꯃꯁꯤ ꯋꯥꯈꯜ ꯈꯟꯊꯕ ꯉꯝꯗꯕꯅꯦ꯫ ꯃꯣꯏꯒꯤ ꯊꯥꯒꯤ ꯇꯣꯂꯣꯞ ꯐꯪꯉꯒ ꯀꯔꯞꯁꯟꯒꯤ ꯃꯍꯤꯛ ꯑꯣꯏꯅ ꯑꯗꯨꯝ ꯂꯩꯈꯤꯕꯅꯦꯕ꯫ ꯑꯇꯣꯞꯄ ꯋꯥꯐꯝ ꯑꯃ ꯍꯥꯏꯖꯒꯦ꯫ ꯑꯕꯗꯨꯜ ꯀꯂꯥꯝꯁꯦ, ꯃꯥꯅ ꯁꯤꯈꯤꯕ ꯃꯇꯝꯗ ꯐꯨꯔꯤꯠ ꯃꯔꯤꯈꯛ, ꯁꯨꯠ ꯑꯍꯨꯝꯈꯛ, ꯑꯗꯨꯒ ꯈꯣꯡꯒ꯭ꯔꯥꯎ ꯇꯔꯨꯛ, ꯑꯗꯨ ꯂꯥꯏꯔꯤꯛꯅ 2500, ꯗꯣꯛꯇꯔꯦꯠ ꯗꯤꯒ꯭ꯔꯤꯁꯤꯅ 46, ꯏꯟꯗꯤꯌꯥꯗ ꯉꯁꯤꯐꯥꯎꯗꯤ ꯄꯗꯃ ꯁ꯭ꯔꯤ ꯐꯪꯕ, ꯄꯗꯃ ꯚꯨꯁꯟ ꯐꯪꯕ, ꯚꯥꯔꯠ ꯔꯠꯅ ꯐꯪꯕꯗꯤ ꯑꯕꯗꯨꯜ ꯀꯂꯥꯝꯗꯅꯤ꯫ ꯃꯅꯤꯄꯨꯔꯗ ꯑꯕꯗꯨꯜ ꯀꯂꯥꯝꯒꯨꯝꯕ ꯃꯤꯗꯤ ꯆꯍꯤ ꯁꯦꯟꯆꯨꯔꯤꯗ ꯑꯁꯨꯝꯕ ꯃꯤꯗꯤ ꯄꯣꯛꯂꯛꯑꯣꯏꯕꯀꯣ꯫ ꯑꯩꯈꯣꯏ ꯁꯤꯗ ꯂꯩꯔꯤꯕ ꯂꯥꯏꯔꯤꯛ ꯍꯩꯔꯦ ꯈꯪꯉꯦꯅ ꯂꯩꯔꯤꯕ ꯃꯅꯤꯄꯨꯔ ꯌꯨꯅꯤꯚꯔꯁꯤꯇꯤ ꯍꯥꯏꯖꯒꯦ, ꯃꯈꯣꯏꯁꯤ ꯀꯔꯤ ꯇꯧꯒꯦꯕ? ꯃꯅꯤꯄꯨꯔꯒꯤ ꯄ꯭ꯔꯣꯕ꯭ꯂꯦꯝꯁꯦ ꯃꯅꯤꯄꯨꯔ ꯌꯨꯅꯤꯚꯔꯁꯤꯇꯤꯅ ꯊꯤꯡꯛ ꯇꯦꯡꯛ ꯑꯣꯏꯔꯒ ꯃꯈꯣꯏꯅ ꯁꯣꯜꯕ ꯇꯧꯒꯗꯕꯅꯦꯕ꯫ ꯑꯃꯦꯔꯤꯀꯥꯗ ꯍꯥꯔꯕꯥꯔꯗ ꯌꯨꯅꯤꯚꯔꯁꯤꯇꯤꯁꯤꯅ ꯑꯃꯦꯔꯤꯀꯥꯒꯤ ꯄ꯭ꯔꯣꯕ꯭ꯂꯦꯝ ꯁꯣꯜꯕ ꯇꯧꯋꯦꯕ꯫ ꯃꯅꯤꯄꯨꯔꯒꯤ ꯑꯣꯖꯥꯁꯤꯡ, ꯄ꯭ꯔꯣꯐꯦꯁꯔꯁꯤꯕꯨ ꯃꯣꯏ ꯀꯔꯤ ꯇꯧꯒꯦꯅꯦ? ꯅꯈꯣꯏꯕꯨ ꯈꯔ ꯏꯀꯥꯏꯕ ꯈꯔ ꯈꯪꯕꯤꯌꯣ꯫ ꯏꯀꯣꯅꯣꯃꯤꯛꯁ ꯂꯩꯔꯤꯕ ꯃꯌꯥꯝꯗꯨꯅ ꯃꯅꯤꯄꯨꯔꯒꯤ ꯁꯣꯠꯊꯔꯤꯕ ꯏꯀꯣꯅꯣꯃꯤꯛꯁꯁꯦ ꯐꯍꯜꯂꯣꯕ꯫ ꯃꯗꯨꯗ ꯑꯩꯈꯣꯏꯅ ꯑꯦꯄ꯭ꯔꯤꯁꯤꯌꯦꯠ ꯇꯧꯒꯦꯕ, ꯅꯈꯣꯏꯁꯦ ꯃꯅꯤꯄꯨꯔꯒꯤ ꯑꯆꯪꯕ ꯃꯆꯥꯅꯦꯅ꯫ ꯋꯥꯊꯤ ꯋꯥꯔꯦꯝ ꯈꯔ ꯉꯥꯡꯉꯒ ꯀꯔꯤ ꯇꯧꯔꯒ ꯃꯗꯨꯅ ꯃꯇꯝ ꯂꯦꯟꯒꯅꯨ꯫ ꯅꯈꯣꯏ ꯅꯃꯤꯡ ꯑꯐꯕ ꯍꯥꯏꯕꯗꯤ ꯅꯃꯤꯡ ꯊꯝꯕꯗꯨꯅꯤꯀꯣ, ꯑꯐꯕ ꯊꯕꯛ ꯇꯧꯔꯒ ꯑꯐꯕ ꯅꯃꯤꯡ ꯂꯩꯍꯧꯗꯣꯏꯅꯤ꯫ ꯃꯅꯤꯄꯨꯔ ꯌꯨꯅꯤꯚꯔꯁꯤꯇꯤꯒꯤ what is their contribution for the development of Manipur, for the solution of Manipur? I am questioning to all professor of Manipur University. ꯃꯈꯣꯏꯅ ꯂꯥꯏꯔꯤꯛ ꯍꯩꯔꯦꯕꯁꯤ ꯀꯔꯤꯗ ꯍꯩꯔꯤꯅꯣ ꯍꯥꯏꯕ? ꯐꯠꯇꯕ ꯂꯧꯁꯤꯡ ꯇꯥꯟꯕꯗꯣ ꯑꯩꯈꯣꯏꯅ ꯂꯥꯏꯔꯤꯛ ꯇꯝꯃꯤꯕꯁꯤ, ꯑꯩꯈꯣꯏꯅ ꯂꯥꯏꯔꯤꯛ ꯄꯥꯔꯤꯕꯁꯦ ꯋꯥꯈꯜꯁꯦ ꯐꯒꯠꯅꯕ, ꯆꯥꯎꯈꯠꯄ ꯂꯝꯕꯦꯟ ꯊꯤꯅꯕ, ꯗꯤꯕꯂꯞꯃꯦꯟꯒꯤꯅꯦꯕ, ꯍ꯭ꯌꯨꯃꯦꯟ ꯔꯦꯁꯀꯤ ꯑꯣꯏꯅ, ꯗꯤꯕꯂꯞꯃꯦꯟꯗꯨ ꯑꯣꯏꯅ ꯈꯟꯒꯗꯕꯅꯦꯕ꯫ ꯃꯣꯏꯒꯤ ꯃꯅꯤꯄꯨꯔ ꯌꯨꯅꯤꯚꯔꯁꯤꯇꯤꯗꯤ ꯑꯩ ꯐꯅꯌꯥꯝ ꯆꯠꯆꯔꯦꯀꯣ, ꯍꯟꯗꯛꯀꯤꯗꯁꯨ ꯑꯦꯀꯥꯗꯃꯤꯛ ꯑꯦꯠꯃꯣꯁꯐꯤꯌꯔ ꯁꯨꯡꯂꯩ ꯂꯩꯇꯦ, ꯁꯨꯡꯂꯩ ꯂꯩꯇꯦ꯫ ꯃꯁꯤꯅ ꯑꯩꯈꯣꯏꯒꯤ ꯁꯣꯏꯔꯤꯕꯁꯦ꯫ ꯑꯗꯨꯒ ꯑꯩꯅ ꯋꯥꯐꯝ ꯑꯝꯇ ꯍꯥꯏꯒꯦ, ꯉꯁꯤ ꯃꯅꯤꯄꯨꯔꯗ ꯑꯑꯣꯟꯕ ꯑꯃ ꯄꯨꯔꯛꯇꯣꯏꯁꯤ ꯌꯨꯠꯁꯤꯅꯦ꯫ ꯏꯆꯥꯁꯤꯡꯁꯤꯅ ꯑꯑꯣꯟꯕ, ꯍꯟꯗꯛꯀꯤ ꯂꯥꯟꯁꯨ ꯏꯆꯥꯁꯤꯡꯅ ꯀꯟꯕꯅꯤ, ꯀꯅꯥꯅꯁꯨ ꯀꯟꯕ ꯅꯠꯇꯦ꯫ ꯉꯁꯤ ꯃꯅꯤꯄꯨꯔꯗ ꯑꯑꯣꯟꯕ ꯄꯨꯔꯛꯀꯁꯤꯗꯤ ꯏꯆꯥꯁꯤꯡ ꯐꯖꯅ ꯇꯥꯕꯤꯌꯨ, ꯅꯈꯣꯏꯅ ꯄꯨꯔꯛꯀꯗꯕꯅꯤ꯫ ꯅꯈꯣꯏꯁꯤ ꯐꯖꯅ ꯋꯥꯈꯜ ꯈꯜꯂꯨ, ꯅꯈꯣꯏ ꯐ꯭ꯌꯨꯆꯔꯁꯤ ꯅꯈꯣꯏꯅ ꯈꯜꯂꯨ꯫ ꯑꯍꯟꯁꯤꯡ ꯁꯤꯗꯩꯗ ꯑꯄꯨꯝꯕ ꯑꯁꯥ ꯃꯍꯤꯛ ꯃꯔꯥꯡꯁꯤꯅꯗꯤ ꯅꯈꯣꯏꯒꯤ ꯁꯣꯂꯨꯁꯟ ꯄꯨꯊꯣꯛꯄ ꯉꯝꯗ꯭ꯔꯦ꯫ ꯅꯈꯣꯏ ꯑꯉꯥꯡꯁꯤꯡ ꯄꯨꯂꯞ ꯄꯨꯟꯁꯤꯜꯂꯨ, ꯌꯨꯅꯤꯇꯤ, ꯑꯩꯈꯣꯏ ꯃꯇꯝꯗꯗꯤ ꯌꯨꯅꯤꯇꯤ ꯂꯩꯕ ꯉꯝꯗ꯭ꯔꯦ꯫ ꯅꯈꯣꯏ ꯄꯨꯂꯞ ꯄꯨꯟꯁꯤꯜꯂꯨ ꯏꯆꯥꯁꯤꯡ꯫ ꯃꯅꯤꯄꯨꯔ ꯀꯟꯕꯁꯤ ꯅꯈꯣꯏꯅ ꯀꯟꯒꯗꯧꯔꯤꯕꯅꯤꯀꯣ꯫ ꯑꯩꯅ ꯅꯈꯣꯏꯗ ꯏꯟꯁꯇꯤꯒꯦꯠ ꯇꯧꯕ ꯂꯩ꯫ ꯃꯅꯤꯄꯨꯔ ꯁꯣꯁꯥꯏꯇꯤꯁꯤꯗ ꯏꯊꯤꯛꯁ ꯂꯩꯇ꯭ꯔꯕ, ꯆꯠꯅ ꯀꯥꯡꯂꯣꯟ ꯂꯣꯏꯅ ꯃꯥꯡꯈ꯭ꯔꯕ ꯀꯣ꯫ ꯑꯩꯅ ꯊꯋꯥꯏ ꯆꯥꯛꯅ ꯍꯥꯏꯔꯤꯕꯁꯦ ꯃꯅꯤꯄꯨꯔ ꯐꯅꯕ ꯍꯥꯏꯕꯅꯤ꯫ ꯑꯗꯨꯒ ꯋꯥꯐꯝ ꯑꯃꯅꯤꯁꯨ ꯂꯩꯔꯤ꯫ ꯏꯀꯥꯏ ꯈꯨꯝꯅꯗ꯭ꯔꯤꯕꯁꯦ, ꯃꯅꯤꯄꯨꯔ MLAꯁꯤꯡꯅ ꯏꯀꯥꯏꯕ ꯈꯪꯗꯅ ꯗꯤꯜꯂꯤ ꯆꯠꯂꯤꯕꯁꯦ, ꯅꯈꯣꯏꯅ ꯏꯪꯂꯤꯁꯀꯤ ꯈꯕꯔ ꯄꯥꯕꯤꯌꯨ꯫ ꯆꯟꯗ꯭ꯔꯕꯥꯕꯨ ꯅꯥꯏꯗꯨ ꯍꯥꯏꯕ ꯆꯤꯐ ꯃꯤꯅꯤꯁꯇꯔ ꯑꯟꯙ꯭ꯔ ꯄ꯭ꯔꯗꯦꯁꯁꯤꯅ ꯃꯥꯅ ꯗꯤꯜꯂꯤ ꯂꯥꯛꯄꯗ ꯑꯦꯄꯣꯏꯟꯃꯦꯟꯁꯤꯡ ꯍꯥꯟꯅ ꯂꯣꯏꯅ ꯂꯧꯒꯅꯦꯕ꯫ ꯃꯥꯅ ꯗꯤꯜꯂꯤ ꯂꯥꯛꯄꯗ, ꯅꯨꯃꯤꯠ ꯅꯤꯅꯤ ꯂꯥꯛꯄꯗ ꯁꯦꯟꯇ꯭ꯔꯦꯜ ꯃꯤꯅꯤꯁꯇꯔ ꯂꯣꯏꯅ ꯎꯅꯅꯤ, ꯄ꯭ꯔꯥꯏꯝ ꯃꯤꯅꯤꯁꯇꯔ ꯎꯅꯅꯤ, ꯍꯣꯝ ꯃꯤꯅꯤꯁꯇꯔ ꯎꯅꯅꯤ, ꯑꯦꯄꯣꯏꯟꯃꯦꯟꯁꯦ ꯍꯥꯟꯅ ꯂꯧꯔ ꯆꯠꯂꯦ꯫ ꯍꯟꯗꯛ ꯅꯈꯣꯏꯅ ꯃꯅꯤꯄꯨꯔꯒꯤ ꯆꯤꯐ ꯃꯤꯅꯤꯁꯇꯔ ꯑꯃ ꯑꯣꯏꯔꯒ ꯄ꯭ꯔꯥꯏꯝ ꯃꯤꯅꯤꯁꯇꯔ ꯎꯅꯕ ꯉꯝꯗꯕ ꯍꯣꯝ ꯃꯤꯅꯤꯁꯇꯔ ꯑꯣꯏꯕꯗꯤ ꯅꯈꯣꯏꯗꯤ ꯃꯅꯤꯄꯨꯔꯗ ꯍꯜꯂꯛꯑꯣꯏꯗꯕꯅꯦ꯫ ꯅꯈꯣꯏ ꯑꯗꯨ ꯈꯪꯉꯣꯕ꯫ ꯅꯈꯣꯏꯒꯨꯝꯕ ꯃꯤ ꯂꯩꯕꯅꯤꯅ ꯑꯩꯈꯣꯏꯁꯨ ꯏꯀꯥꯏꯕ ꯐꯪꯉꯦ꯫ ꯄ꯭ꯔꯖꯥ ꯏꯀꯥꯏꯕꯁꯦ ꯅꯈꯣꯏꯒꯨꯝꯕ ꯃꯤꯁꯦ, ꯅꯈꯣꯏꯅ ꯆꯤꯐ ꯃꯤꯅꯤꯁꯇꯔꯒꯨꯝꯕ MLA ꯑꯣꯏꯕꯗꯅꯤ꯫ ꯑꯣꯅꯔꯦꯕꯜ MLA ꯅꯠꯇ꯭ꯔ MP ꯍꯥꯏꯕꯅ ꯅꯈꯣꯏꯁꯤꯕꯨ ꯃꯤꯡꯊꯣꯟ ꯐꯪꯈꯤꯗ꯭ꯔꯕ? ꯑꯣꯅꯔꯦꯕꯜ ꯍꯥꯏꯕꯁꯦ ꯏꯀꯥꯏ ꯈꯨꯝꯅꯕ ꯍꯥꯏꯕꯅꯤꯀꯣ꯫ ꯏꯪꯂꯤꯁꯀꯤ ꯋꯥꯍꯩꯁꯦ ꯈꯪꯗꯕꯗꯤ ꯅꯣꯏ ꯈꯪꯍꯧꯔꯣ ꯀꯣ꯫ ꯏꯪꯂꯤꯁꯇ ꯑꯣꯅꯔꯦꯕꯜ ꯍꯥꯏꯕꯁꯤ ꯏꯀꯥꯏꯕ ꯈꯨꯝꯅꯕ ꯍꯥꯏꯕꯅꯤ꯫ ꯅꯈꯣꯏ ꯏꯀꯥꯏ ꯈꯨꯝꯅꯕ ꯌꯥꯕ ꯃꯤꯔꯥ ꯅꯠꯇꯕꯔꯥꯗꯣ, ꯅꯈꯣꯏ ꯂꯝꯆꯠ ꯁꯥꯖꯠ, ꯀꯦꯔꯦꯛꯇꯔ, ꯀꯔꯞꯁꯟꯒꯤ ꯃꯍꯤꯛꯇ ꯀꯅꯥꯅ ꯏꯀꯥꯏ ꯈꯨꯝꯅꯗꯣꯏꯅꯣ? ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯑꯩꯅ ꯍꯥꯏꯕꯗ ꯇꯥꯔꯦꯅꯤ, "सब चोर है, मणिपुर का MLA तो सब चोर है"ꯅ꯫ ꯑꯗꯨꯅ ꯅꯈꯣꯏꯗ ꯈꯨꯠꯄꯨ ꯁꯣꯛꯅꯗ꯭ꯔꯤꯗꯣ, ꯅꯈꯣꯏ ꯏꯀꯥꯏ ꯈꯨꯝꯅꯗ꯭ꯔꯤꯗꯣ, ꯅꯈꯣꯏ ꯂꯝꯆꯠ ꯁꯥꯖꯠ, ꯅꯈꯣꯏ ꯊꯕꯛꯇꯨꯅꯅꯦ꯫ ꯅꯁꯥꯅ ꯏꯀꯥꯏꯕ ꯈꯪꯖꯧ ꯀꯣ꯫ ꯑꯩꯈꯣꯏ ꯄꯨꯂꯞꯅ, ꯄ꯭ꯔꯖꯥ ꯄꯨꯝꯅꯃꯛ ꯑꯩꯈꯣꯏ ꯋꯥꯈꯜ ꯈꯟꯊꯃꯤꯟꯅꯁꯤ꯫ ꯑꯩꯈꯣꯏ ꯗꯤꯜꯂꯤ ꯆꯠꯄꯒꯤ ꯗꯔꯀꯥꯔ ꯂꯩꯇꯦ꯫ ꯗꯤꯜꯂꯤ ꯆꯠꯂꯒ ꯃꯈꯣꯏ ꯗꯤꯁꯤꯖꯟꯒꯤꯗꯤ ꯃꯣꯏ ꯗꯌꯥꯗ ꯑꯩꯈꯣꯏ ꯍꯤꯡꯒꯗꯕ ꯅꯠꯇꯦ꯫ ꯑꯩꯈꯣꯏ ꯃꯅꯤꯄꯨꯔ ꯄ꯭ꯔꯖꯥꯁꯦ ꯗꯤꯜꯂꯤꯒꯤ ꯗꯌꯥꯗ ꯍꯤꯡꯗꯦ, ꯃꯣꯏ ꯊꯧꯖꯥꯜꯗ ꯍꯤꯡꯗꯦꯀꯣ꯫ ꯃꯅꯤꯄꯨꯔ ꯄ꯭ꯔꯖꯥ ꯁꯤꯗꯩꯗ ꯃꯁꯤꯗ ꯁꯤꯕ ꯀꯤꯕ ꯉꯝꯗꯕ ꯃꯁꯤꯡ ꯈꯪꯗꯅ ꯂꯩꯔꯕꯅꯤꯅ ꯑꯩꯈꯣꯏ ꯅꯤꯡꯁꯤꯡꯉꯨ꯫ ꯃꯗꯨ ꯅꯣꯏ ꯃꯁꯤ ꯅꯣꯡꯃꯗꯤ ꯁꯣꯏꯗꯅꯅꯦ ꯑꯩꯈꯣꯏ ꯇꯥꯏꯝ ꯕꯣꯝ ꯑꯣꯏꯅ ꯍ꯭ꯌꯨꯃꯦꯟ ꯕꯣꯝ ꯃꯌꯥꯝ ꯑꯃ ꯊꯣꯛꯂꯛꯈꯤꯅꯦꯕ, ꯅꯈꯣꯏ ꯈꯪꯒꯗꯕꯅꯤ꯫ ꯅꯈꯣꯏꯅ ꯑꯩꯈꯣꯏ ꯄ꯭ꯔꯖꯥꯁꯤꯕꯨ ꯐꯥꯒꯤ ꯐꯔꯥꯡꯗꯧꯅ ꯑꯩꯈꯣꯏ ꯇꯨꯃꯤꯠ ꯀꯥꯡꯗꯧꯅ ꯎꯕꯗꯣ ꯇꯧꯒꯅꯨ꯫ ꯅꯈꯣꯏ ꯌꯥꯝꯅ ꯑꯩꯈꯣꯏꯅ ꯁꯤꯡꯅꯕꯒꯤ ꯋꯥ ꯅꯠꯇꯦ, ꯈꯤꯠ ꯍꯦꯟꯃꯟꯈ꯭ꯔꯦ꯫ ꯑꯗꯨꯅ ꯅꯈꯣꯏꯁꯤ ꯈꯤꯇꯪ ꯚꯥꯞ ꯇꯥꯕꯤꯌꯨ꯫ ꯅꯈꯣꯏꯅ ꯉꯥꯡꯉꯤꯕꯗꯨꯕꯨ ꯋꯥꯈꯜ ꯈꯜꯂꯒ ꯉꯥꯡꯉꯣꯕ, ꯋꯥꯈꯜ ꯈꯜꯂꯒ꯫ ꯑꯩꯈꯣꯏ ꯄ꯭ꯔꯖꯥꯁꯦ ꯑꯄꯪꯕ ꯅꯠꯇꯦꯀꯣ꯫ ꯅꯈꯣꯏꯗꯒꯤ ꯁꯔꯨꯛ 100 100 ꯃꯄꯣꯛ ꯈꯨꯗꯤꯡ ꯀꯌꯥꯗ ꯐꯪꯉꯔꯣꯏꯗꯕ ꯃꯇꯤꯛ ꯃꯒꯨꯟ ꯂꯩꯕ ꯄ꯭ꯔꯖꯥ ꯌꯥꯝ ꯂꯩꯔꯤꯕꯅꯤ꯫ ꯅꯈꯣꯏꯅ ꯃꯅꯤꯄꯨꯔ ꯄ꯭ꯔꯖꯥ, ꯃꯅꯤꯄꯨꯔ ꯌꯣꯟꯕꯗꯤ ꯌꯣꯟꯒꯅꯨ ꯀꯣ, ꯅꯦꯁꯅꯦꯜ ꯂꯦꯚꯦꯜꯗ ꯌꯣꯟꯗꯤ ꯌꯣꯟꯒꯅꯨ꯫ ꯑꯗꯨꯒ ꯅꯈꯣꯏꯅ ꯃꯅꯤꯄꯨꯔꯗ ꯑꯗꯨꯝ ꯂꯩꯌꯨ ꯀꯣ, ꯗꯤꯜꯂꯤ ꯆꯠꯂꯒ ꯑꯩꯈꯣꯏ ꯃꯅꯤꯄꯨꯔ ꯄ꯭ꯔꯖꯥ ꯌꯣꯟꯕꯤꯒꯅꯨ꯫ ꯃꯁꯤ ꯋꯥꯐꯝꯁꯦ ꯍꯥꯏꯖꯔ ꯂꯣꯏꯁꯤꯟꯖꯒꯦ꯫ ꯌꯥꯝ ꯅꯨꯡꯉꯥꯏꯖꯩ ꯄꯥꯕꯨꯡ꯫ ꯑꯩꯈꯣꯏꯒꯤ ꯁꯦꯀꯦꯟ ꯔꯥꯎꯟꯁꯤꯒꯤ ꯀꯣꯏꯁꯟꯁꯤ ꯑꯩꯈꯣꯏ ꯏꯃꯥ ꯁꯨꯖꯥꯇꯥꯗ ꯂꯥꯛꯆꯒꯦ꯫ ꯑꯩꯈꯣꯏꯒꯤ ꯄꯥꯕꯨꯡ ꯑꯅꯤꯅꯁꯨ, ꯄꯥꯕꯨꯡ ꯑꯃꯗꯤ ꯑꯣꯖꯥꯅꯁꯨ ꯌꯥꯝ ꯐꯖꯕ ꯋꯥꯐꯝꯅꯤ ꯊꯝꯕꯤꯔꯤ, ꯏꯃꯥꯅꯁꯨ ꯌꯥꯝ ꯐꯖꯅ ꯋꯥꯐꯝ ꯀꯌꯥ ꯑꯃ ꯊꯝꯕꯤꯈ꯭ꯔꯦ꯫ ꯍꯧꯖꯤꯛ ꯍꯧꯖꯤꯛ ꯑꯩꯈꯣꯏꯒꯤ ꯁꯦꯟꯇꯔ ꯂꯤꯗꯔꯁꯤꯡꯗ ꯑꯩꯈꯣꯏ ꯊꯥꯖꯕ ꯊꯝꯂꯤꯕ ꯑꯩꯈꯣꯏꯒꯤ MLAꯁꯤꯡꯅ ꯐꯣꯡꯗꯣꯛꯂꯤꯕ ꯋꯥꯐꯝꯁꯤꯡ, ꯑꯗꯨꯒ ꯁꯦꯟꯇꯔ ꯂꯤꯗꯔꯁꯤꯡꯁꯤꯅ ꯀꯌꯥꯝ ꯌꯥꯝꯅ ꯃꯅꯤꯄꯨꯔ ꯄ꯭ꯔꯖꯥꯒꯤ ꯊꯕꯛ ꯈꯜꯂꯒ ꯊꯕꯛ ꯇꯧꯕꯤꯔꯛꯀꯅꯤ ꯍꯥꯏꯅ ꯑꯥꯁꯥ ꯇꯧꯕꯤꯔꯤ, ꯏꯃꯥ? ꯏꯆꯥ, ꯅꯪꯒꯤ ꯋꯥꯍꯪꯁꯦ ꯀꯔꯤꯕꯨ ꯍꯥꯏꯗꯣꯏꯅꯣꯗ? ꯀꯔꯤ ꯈꯜꯂꯤꯒꯦ ꯁꯤꯅꯤꯗ? ꯁꯦꯟꯇꯔꯅ ꯑꯩꯈꯣꯏ ꯁ꯭ꯇꯦꯠꯁꯤꯒꯤ ꯀꯔꯤꯗ ꯑꯐꯕ, ꯀꯔꯤꯗ ꯇꯧꯕ, ꯁꯦꯡꯅ ꯍꯥꯏꯔꯕꯗ ꯃꯁꯥꯅ ꯃꯈꯣꯏꯅ ꯂꯥꯎꯊꯣꯛꯆꯕ ꯅꯦꯁꯅꯦꯜ ꯍꯥꯏꯋꯦꯁꯤꯐꯥꯎꯗꯀꯣ ꯆꯠꯍꯟꯕ ꯉꯝꯕꯒꯤ ꯄꯥꯡꯒꯜ ꯂꯩꯇꯦ ꯀꯣ꯫ ꯑꯗꯨꯏꯗꯨꯗ ꯀꯔꯝꯕ ꯒ꯭ꯔꯥꯎꯟꯗꯅꯣꯕ ꯑꯩꯈꯣꯏꯅ ꯊꯥꯖꯗꯣꯏꯁꯦ? ꯑꯩꯈꯣꯏꯅ ꯊꯥꯖꯗꯣꯏꯁꯦ ꯁꯦꯟꯇꯔꯅ ꯇꯧꯔꯛꯏꯕ ꯄꯣꯠꯁꯦ ꯃꯣꯏꯅ ꯉꯁꯤ ꯍꯔꯥꯎ ꯍꯔꯥꯎ ꯃꯣꯏꯅ ꯆꯠꯂꯨꯔꯦ, ꯆꯠꯂꯝꯗꯥꯏꯗꯗꯤ ꯑꯁ ꯃꯣꯏꯅ ꯃꯦꯗꯤꯌꯥꯗꯒ ꯍꯥꯏꯔꯝꯕ ꯃꯌꯥꯝꯗꯣ, ꯑꯁ ꯅꯦꯁꯅꯦꯜ ꯍꯥꯏꯋꯦꯒꯤ, ꯑꯗꯨꯗꯒꯤ ꯔꯤꯂꯤꯐ ꯀꯦꯝꯒꯤ ꯃꯇꯥꯡ, ꯑꯗꯩ ꯁꯔꯀꯥꯔꯒꯤ ꯀꯌꯥ ꯂꯣꯏ ꯈꯨꯝꯃꯝꯃ ꯆꯠꯈꯤꯕ ꯅꯠꯇ꯭ꯔꯣ? ꯍꯜꯂꯛꯄ ꯃꯇꯝꯗꯅ ꯕꯤꯍꯥꯔꯒꯤ ꯚꯣꯠ ꯂꯣꯏꯔꯒ ꯁꯔꯀꯥꯔ ꯇꯧꯅꯤ ꯍꯥꯏꯌꯦꯅ ꯍꯧꯖꯤꯛꯀꯤ ꯁꯃꯤꯠ ꯄꯥꯇ꯭ꯔꯒ ꯑꯃ ꯃꯣꯏ BJPꯒꯤ ꯀꯩꯅꯣꯗꯨ ꯎꯅꯔ ꯂꯥꯛꯄꯗ, ꯁꯟꯇꯣꯁꯀ ꯎꯅꯔ ꯂꯥꯛꯄꯗ ꯍꯔꯥꯎꯔꯤꯅꯦꯕ꯫ ꯑꯗꯨꯗꯩꯗꯨꯗ ꯅꯣꯛꯑꯒ ꯂꯥꯛꯆꯕ ꯉꯝꯃꯕ ꯃꯤꯁꯤꯡꯁꯤꯗ ꯀꯔꯝꯕ ꯃꯤꯠꯌꯦꯡꯗ ꯃꯈꯣꯏꯗꯤ ꯑꯗꯨꯝ ꯁꯥꯟꯅꯄꯣꯠ ꯑꯣꯏꯅ ꯎꯔꯦ ꯃꯤ꯫ ꯁꯦꯟꯇꯔꯅꯅꯦ, ꯑꯩꯈꯣꯏꯒꯤꯗꯤ ꯃꯅꯤꯄꯨꯔꯗꯗꯤ ꯑꯩꯈꯣꯏꯅ ꯃꯤꯍꯨꯠꯅꯤ, MLAꯅꯦꯅ ꯍꯜꯂ ꯊꯝꯃꯤꯕꯁꯦ, ꯃꯈꯣꯏꯒꯤ ꯋꯥꯈꯜꯗ ꯃꯣꯏ ꯁꯥꯟꯅꯄꯣꯠ ꯑꯣꯏꯅ ꯎꯔꯦꯕ꯫ ꯃꯔꯝꯗꯤ ꯃꯁꯥꯅ ꯂꯧꯒꯗꯕ MLAꯒꯤ ꯊꯧꯗꯥꯡ ꯈꯪꯗ꯭ꯔꯦ, ꯑꯗꯨꯗꯒꯤ ꯑꯦꯁꯦꯝꯕ꯭ꯂꯤ ꯀꯃꯥꯏꯅ ꯇꯧꯗꯅ ꯐꯪꯁꯟ ꯇꯧꯍꯟꯅꯤ ꯈꯪꯗ꯭ꯔꯦ, ꯀꯃꯥꯏꯅ ꯇꯧꯗꯅ ꯑꯩꯈꯣꯏꯒꯤ ꯉꯁꯤ ꯂꯩꯔꯤꯕ ꯃꯌꯥꯝꯁꯤꯒꯤ ꯑꯃꯠꯇ ꯑꯣꯏꯕ ꯌꯨꯅꯤꯇꯤ ꯑꯣꯏꯕ ꯁꯦꯝꯒꯠꯀꯅꯤꯁꯨ ꯈꯪꯗ꯭ꯔꯦ꯫ ꯃꯥꯏ ꯃꯥꯏꯒꯤ ꯇꯣꯉꯥꯟꯕ ꯌꯦꯡꯉꯨꯗꯅ ꯍꯟꯗꯛꯀꯤ ꯇꯧꯔꯤꯁꯦ BJP versus BJPꯒꯁꯨ ꯂꯩꯔꯕꯅꯦ ꯀꯣ, ꯈꯪꯕ꯭ꯔꯥ? ꯑꯗꯨꯅ ꯁꯤ ꯃꯌꯥꯝꯁꯦ ꯃꯤꯅ ꯂꯣꯏ ꯎꯔꯦꯕ꯫ ꯑꯗꯨꯕꯨ ꯃꯈꯣꯏꯗꯤ ꯑꯩꯈꯣꯏꯅ ꯃꯃꯥꯡ ꯃꯃꯥꯡꯗꯒꯤ ꯂꯥꯟꯁꯦ ꯍꯦꯛ ꯍꯧꯔꯛꯄꯗ ꯁꯦꯟꯇꯔꯒꯤ ꯄ꯭ꯂꯥꯟꯗꯤ ꯑꯇꯣꯞꯄ ꯑꯃꯅꯤ ꯍꯥꯏꯗꯅ ꯑꯩꯈꯣꯏꯅ ꯍꯥꯏꯕ ꯂꯥꯛꯄꯗꯣ, ꯑꯗꯨꯅ ꯃꯇꯨꯡ ꯏꯟꯅ ꯉꯁꯤꯐꯥꯎꯗ ꯃꯈꯣꯏꯅ ꯇꯧꯔꯣꯏꯅ ꯇꯧꯗꯕꯅꯦꯕ꯫ ꯃꯣꯏꯅ ꯇꯧꯔꯣꯏꯅ ꯇꯧꯗ꯭ꯔꯒꯁꯨ ꯑꯩꯈꯣꯏꯅ ꯑꯃꯨꯛ ꯍꯥꯏꯖꯔꯤꯅ, ꯄ꯭ꯔꯖꯥ ꯑꯩꯈꯣꯏꯅ ꯍꯥꯏꯅ ꯑꯩꯈꯣꯏꯒꯤ ꯃꯤꯍꯨꯠꯅꯦꯅ ꯑꯩꯈꯣꯏꯅ ꯊꯥꯡꯒꯠꯈꯤꯕ ꯑꯩꯈꯣꯏ ꯃꯅꯤꯄꯨꯔꯁꯤꯕꯨ ꯀꯟꯒꯗꯕꯅꯤ, ꯑꯩꯈꯣꯏꯒꯤ ꯂꯩꯔꯤꯕ ꯄ꯭ꯔꯖꯥ ꯃꯌꯥꯝꯁꯤꯒꯤ ꯄ꯭ꯔꯣꯇꯦꯛꯁꯟ ꯑꯣꯏꯒꯗꯕꯅꯤ ꯍꯥꯏꯗꯅ ꯑꯩꯈꯣꯏꯒꯤ ꯂꯟ ꯊꯨꯝ ꯀꯟꯕꯤꯒꯗꯕꯅꯤ ꯍꯥꯏꯕ ꯃꯣꯏꯅ ꯀꯔꯤꯒꯨꯝꯕ ꯑꯝꯇ ꯄꯥꯎꯈꯨꯝ ꯄꯤꯕ ꯉꯝꯗ꯭ꯔꯤꯁꯦ ꯀꯔꯤꯒꯤꯅꯣ ꯍꯥꯏꯕꯅꯦꯕ꯫ ꯑꯃꯔꯣꯝꯗꯗꯤ ꯃꯣꯏꯁꯨ ꯗꯕꯜ ꯏꯟꯖꯤꯟ ꯁꯔꯀꯥꯔꯅꯦꯕ꯫ ꯁꯤ ꯑꯇꯣꯞꯄ ꯁ꯭ꯇꯦꯠ ꯑꯝꯗ ꯇꯧꯔꯝꯃꯣꯅꯦ, ꯑꯁꯥꯝꯗ ꯇꯧ ꯉꯝꯒꯗ꯭ꯔꯣ? ꯂꯣꯏ ꯑꯇꯩ ꯅꯣꯔꯠ ꯏꯁꯇꯨꯗ ꯑꯣꯏꯅ ꯍꯥꯏꯔꯁꯦꯕ, ꯑꯇꯣꯞꯄꯗꯤ ꯇꯣꯛꯈ꯭ꯔꯁꯦꯕ꯫ ꯑꯁꯥꯝꯗ ꯉꯝꯒꯗ꯭ꯔꯕ ꯁꯤ ꯇꯧꯔꯛꯄ ꯃꯇꯝꯗ? ꯃꯥꯒꯤ ꯆꯤꯐ ꯃꯤꯅꯤꯁꯇꯔꯗꯨꯅ ꯂꯧꯔꯣꯏꯗ꯭ꯔꯣ? ꯃꯤꯒꯤꯗꯤ ꯑꯁꯥꯝꯒꯤ ꯃꯤꯅꯤꯁꯇꯔꯅ ꯑꯩꯈꯣꯏꯒꯤ ꯃꯦ 3ꯔꯗꯒꯤ, 2020ꯗꯒꯤ ꯃꯩ ꯆꯥꯛꯄꯗ ꯉꯁꯤꯐꯥꯎꯗ ꯄ꯭ꯔꯥꯏꯝ ꯃꯤꯅꯤꯁꯇꯔ ꯎꯅꯕ ꯉꯝꯗꯦꯀꯣ꯫ ꯅꯍꯥꯟ ꯂꯥꯛꯑꯝꯃꯤꯗꯨꯁꯨ ꯃꯥꯒꯤ ꯄꯨꯡ 2ꯒꯤ ꯑꯇꯣꯞꯄ ꯄ꯭ꯔꯣꯒ꯭ꯔꯥꯝ ꯃꯌꯥꯝꯗꯨꯒꯤ ꯆꯪꯉꯛꯇ ꯌꯥꯗꯕꯒꯤ ꯊꯪꯅꯕ ꯌꯨꯝꯗ ꯉꯥꯛꯇ ꯆꯪꯕꯤꯔꯝꯒꯦꯅ ꯆꯪꯉꯛꯄꯅꯤꯀꯣ꯫ ꯇꯁꯦꯡꯅ ꯂꯩꯕꯥꯛꯁꯤꯒꯤ ꯂꯣꯏꯁꯤꯟꯒꯦꯅ ꯂꯥꯛꯄꯁꯨ ꯅꯠꯇꯦꯀꯣ꯫ ꯆꯨꯔꯆꯥꯟꯄꯨꯔ ꯍꯥꯟꯅ ꯆꯠꯂꯨꯔꯦ, ꯑꯗꯨꯗꯅꯦ ꯑꯩꯅ ꯍꯥꯏꯗꯣ, ꯑꯩꯈꯣꯏꯒꯤ ꯀꯩꯅꯣꯁꯤꯁꯨ ꯑꯅꯤ ꯊꯣꯛꯑꯕ꯭ꯔꯥ ꯍꯥꯏꯗꯅ ꯍꯥꯏꯗꯣ꯫ ꯃꯔꯝꯗꯤ ꯄ꯭ꯔꯥꯏꯝ ꯃꯤꯅꯤꯁꯇꯔ ꯑꯃ ꯂꯥꯛꯑꯒꯗꯤ ꯏꯝꯐꯥꯜꯁꯤꯗ ꯂꯩꯔꯤꯅꯤ, ꯁꯤꯗ ꯒꯣꯕꯔꯅꯔ ꯐꯝꯃꯤꯅꯤ, ꯅꯠꯇ꯭ꯔꯥ? CM ꯕꯪꯒ꯭ꯂꯣꯁꯤ ꯂꯩꯔꯤꯅꯤ, ꯂꯣꯏꯅꯃꯛꯀꯤ ꯁꯤꯗ ꯂꯩꯔꯤꯅꯦꯕ꯫ ꯁꯤꯗꯩꯁꯤꯗ ꯇꯧꯗꯒꯤ ꯑꯁꯣꯝ ꯅꯥꯀꯟ ꯆꯠꯂꯨꯔꯦ, ꯀ꯭ꯔꯥꯏꯁꯤꯁꯇꯨꯅꯗꯤ ꯍꯥꯏꯒꯅꯤꯀꯣ꯫ ꯑꯗꯣ ꯃꯥꯗꯤ ꯑꯗꯨꯒꯤ ꯑꯗꯨꯃꯥꯏꯅ ꯌꯦꯡꯒꯗꯕ ꯅꯠꯇꯦꯕ꯫ ꯅꯣ, ꯑꯩꯒꯤꯗꯤ ꯑꯩꯅ ꯂꯥꯛꯄ ꯃꯇꯝꯗ ꯍꯥꯏꯔꯤꯕ ꯄꯣꯠꯁꯦ, ꯁꯤꯒꯤ ꯀꯩꯅꯣꯁꯦ, ꯁꯤꯆꯨꯋꯦꯁꯟꯁꯦ ꯍꯥꯟꯅ ꯀꯟꯇ꯭ꯔꯣꯜ ꯇꯧꯅꯕ ꯅꯣꯏ ꯍꯥꯟꯅ ꯂꯣꯏꯅꯃꯛ ꯁꯦꯝ ꯁꯥꯒꯗꯕ, ꯄ꯭ꯔꯁꯤꯗꯦꯟ ꯔꯨꯜꯅꯤꯗꯅ ꯂꯩꯔꯤꯗꯣ, ꯑꯗꯨ ꯇꯧꯗꯦꯕ꯫ ꯑꯗꯨꯅ ꯃꯤꯒꯤ ꯇꯧꯔꯛꯏꯕ ꯑꯦꯖꯦꯟꯗꯥ ꯑꯩꯈꯣꯏꯅ ꯁꯣꯝꯗ ꯉꯝꯗꯕꯒꯤꯅꯦꯕ ꯑꯩꯈꯣꯏꯅ ꯁꯥꯎꯔꯤꯅ꯫ ꯃꯤꯅ ꯁꯨꯝ ꯈꯣꯡꯀꯥꯞꯇꯣ ꯁꯨꯝ ꯍꯦꯟꯖꯜꯂꯛꯑꯦ꯫ ꯑꯩꯅ ꯉꯁꯤ ꯍꯥꯏꯁꯤ ꯃꯖꯥ, ꯁꯨꯁꯤ ꯌꯦꯡꯉꯣꯕ, ꯁꯨꯒꯤ ꯃꯇꯥꯡꯗ ꯅꯠꯇ꯭ꯔꯣ ꯁꯔꯀꯥꯔ ꯄꯥꯜꯂꯤꯉꯩꯗ ꯃꯣꯏ ꯃꯁꯦꯟ ꯌꯦꯠꯅꯔꯤꯕ ꯇꯧꯅꯔꯤꯕ ꯃꯌꯥꯝ ꯁꯨ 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 ꯁꯨꯅ ꯑꯗꯨꯝ ꯇꯧ ꯂꯩꯇ꯭ꯔꯣ? ꯍꯥ? ꯃꯣꯏꯅꯁꯨ ꯃꯦꯗꯤꯌꯥꯗ ꯊꯣꯛꯄꯗ ꯀꯩꯗ ꯉꯥꯡꯗ꯭ꯔꯣ? ꯑꯗꯨꯕꯨ ꯉꯁꯤ ꯃꯣꯏꯅ ꯌꯥꯅꯗꯦ, ꯑꯩꯈꯣꯏꯗꯤ ꯁꯨ ꯌꯥꯗꯦ ꯍꯥꯏꯕ BJPꯗꯨꯅ ꯉꯁꯤ ꯁꯨ ꯁꯥꯡꯗꯣꯔꯛꯄ ꯃꯇꯝꯗꯗꯤ ꯑꯩꯈꯣꯏꯒꯤ MLA BJPꯗ ꯂꯩꯕꯁꯤꯡꯁꯦ, "ꯑꯦ, ꯀꯩꯅꯣꯅꯦ ꯁꯤꯗꯤ, ꯑꯩꯈꯣꯏꯅ ꯀꯦꯕꯤꯅꯦꯠꯅ ꯗꯤꯁꯤꯖꯟ ꯂꯧꯈ꯭ꯔꯕꯅꯤ, ꯑꯩꯈꯣꯏ ꯁꯁꯄꯦꯟꯗ ꯂꯩꯖꯕ ꯋꯥꯅꯤ, ꯑꯩꯈꯣꯏ MLA ꯑꯃꯗꯤ ꯑꯣꯏꯔꯤꯅ, ꯑꯩꯈꯣꯏꯒꯤ ꯍꯛꯅꯤ, ꯃꯁꯤ ꯌꯥꯔꯣꯏ" ꯀꯥꯏꯅ ꯃꯣꯏ ꯀꯔꯤ ꯐꯣꯡꯗꯣꯛꯄ ꯉꯝꯒꯦ? ꯅꯣ, ꯀꯩꯝ ꯉꯝꯗꯦꯀꯣ꯫ ꯑꯗꯨꯅ ꯁꯤꯒꯨꯝꯕ ꯃꯌꯥꯝꯁꯦ ꯂꯩꯕꯅꯤꯅ ꯀꯩꯁꯨ ꯇꯧꯔꯣꯏ꯫ ꯍꯧꯖꯤꯛꯁꯨ ꯃꯣꯏꯒꯤ ꯑꯦꯖꯦꯟꯗꯥ, ꯇꯁꯦꯡꯅ ꯄ꯭ꯔꯁꯤꯗꯦꯟ ꯔꯨꯜ ꯀꯥꯏꯁꯦ ꯂꯩꯍꯟꯕ ꯑꯩꯈꯣꯏꯅꯅꯤ, ꯑꯗꯨꯝ ꯑꯩꯅ ꯍꯥꯏꯁꯤꯅꯤ꯫ ꯑꯩꯈꯣꯏꯅ ꯈꯣꯡ ꯊꯥꯡꯗꯣꯛꯇ꯭ꯔꯤꯉꯩꯗꯤ ꯃꯤꯗꯤ ꯑꯗꯨꯝ ꯂꯧ ꯂꯩꯅꯦꯕ꯫ ꯅꯪꯅ ꯍꯧꯖꯤꯛ ꯌꯦꯡꯉꯛꯀꯗ꯭ꯔꯥ ꯍꯥꯏꯕꯗꯣ, ꯌꯦꯡꯍꯟꯅꯕꯒꯤ ꯋꯥꯍꯩꯁꯦ ꯑꯩꯅ ꯍꯥꯏꯕꯕꯨꯗꯤ, ꯅꯪꯅ ꯍꯥꯏꯕꯕꯨꯗꯤ, ꯃꯣꯏꯅ ꯍꯥꯏꯕꯅ ꯂꯨꯝꯗꯣꯏꯅꯦꯕ꯫ ꯑꯩꯈꯣꯏꯒꯤ ꯄꯥꯔꯇꯤ ꯄ꯭ꯔꯁꯤꯗꯦꯟ ꯀꯥꯏꯅ ꯂꯩꯅꯔꯤꯗꯅ, ꯃꯣꯏꯒꯤ, ꯑꯩꯈꯣꯏꯒꯤ ꯍꯧꯖꯤꯛꯁꯨ ꯌꯥꯝ ꯀꯟꯅ ꯇꯧꯔꯤꯕꯅꯦ ꯃꯣꯏ꯫ ꯑꯗꯣ ꯍꯥꯏꯗꯤ ꯌꯥꯝ ꯍꯥꯏꯅꯤꯡꯗ꯭ꯔꯦ ꯃꯥꯁꯦ, ꯑꯩꯅ ꯁꯨꯝ ꯆꯩꯃꯟꯗꯅꯁꯨ, ꯆꯩꯕꯗꯤ ꯅꯠꯆꯗꯕ ꯑꯩꯗꯤ꯫ ꯑꯩꯗꯤ ꯃꯤꯗꯨꯗ ꯆꯩꯕ ꯅꯠꯇꯦ, ꯄꯥꯔꯇꯤ ꯄ꯭ꯔꯁꯤꯗꯦꯟꯗ ꯍꯥꯏꯖꯕꯅꯦꯕ, ꯃꯥꯅ ꯄꯥꯏꯕꯅꯤꯅ꯫ ꯁꯤꯗꯩꯁꯤꯗ ꯑꯇꯣꯞꯄ ꯄꯥꯔꯇꯤ ꯑꯃꯅ ꯄꯥꯏꯔꯝꯃꯣ, NPPꯅ ꯄꯥꯏꯔꯝꯃꯣꯀꯣ, ꯑꯩ ꯑꯗꯨꯝ ꯍꯥꯏꯒꯅꯤ, ꯀꯣꯡꯒ꯭ꯔꯦꯁꯅ ꯄꯥꯏꯔꯝꯃꯣ, ꯑꯗꯨꯝ ꯍꯥꯏꯒꯅꯤ꯫ ꯃꯥꯏ ꯃꯥꯏꯒꯤ ꯄꯨꯔꯤꯕ ꯂꯩꯔꯤꯕ ꯁꯤꯆꯨꯋꯦꯁꯟꯗꯨꯒꯤ ꯃꯇꯨꯡ ꯏꯟꯅ ꯂꯤꯗꯔ ꯑꯣꯏꯕꯁꯤꯡꯗꯨꯗ ꯍꯥꯏꯖꯕꯩ ꯋꯥꯅꯦꯕ꯫ ꯑꯗꯣ ꯃꯣꯏꯅꯗꯤ ꯋꯥꯔꯧꯋꯦꯕꯀꯣ꯫ ꯑꯗꯨꯅ ꯑꯩꯅ ꯍꯥꯏꯖꯒꯗꯕꯗꯤ ꯃꯥꯒꯤ ꯁꯥꯏꯠꯇꯒꯤꯁꯨ ꯑꯉꯝꯕ, ꯃꯣꯏ ꯁꯦꯟꯇꯔꯁꯦ ꯑꯩꯈꯣꯏꯁꯦ ꯌꯥꯝ ꯎꯁꯤꯠꯇꯔꯦ, ꯄꯥꯔꯇꯤ ꯄ꯭ꯔꯁꯤꯗꯦꯟ ꯃꯥꯐꯥꯎꯗ ꯑꯃꯤꯠ ꯁꯥꯍꯅ ꯅꯠꯇ꯭ꯔꯣ ꯃꯅꯤꯄꯨꯔꯗ ꯂꯥꯛꯑꯒ ꯃꯥ ꯎꯅꯁꯤ ꯍꯥꯏꯕꯗ ꯃꯥꯒꯤ ꯃꯇꯝ ꯄꯤꯗꯦꯅ ꯅꯣꯏ ꯈꯕꯔꯗ ꯃꯦꯗꯤꯌꯥꯗ ꯍꯥꯞꯈꯤꯗꯨꯗꯤ? ꯍꯥ? ꯑꯗꯨ ꯂꯩꯔꯦ꯫ ꯍꯧꯖꯤꯛ MLA ꯃꯌꯥꯝꯒꯤ ꯑꯗꯨꯒꯤ ꯄꯣꯖꯤꯁꯟꯗ ꯊꯝꯃꯛꯑꯦ꯫ ꯕꯤꯍꯥꯔ ꯚꯣꯠ ꯂꯩꯇ꯭ꯔꯒꯗꯤ ꯁꯔꯀꯥꯔ ꯁꯦꯝꯕ ꯐꯔꯛ ꯇꯥꯈꯤꯅꯤ꯫ ꯐꯔꯦꯅꯦ, ꯇꯥꯡ 20ꯗꯣ ꯉꯥꯏꯔꯦ꯫ ꯑꯗꯨ ꯀꯩꯒꯨꯝꯕ ꯇꯥꯡ 20ꯁꯦ ꯇꯧꯗ꯭ꯔ ꯇꯥꯔꯗꯤ ꯃꯣꯏ ꯀꯩꯗꯧꯗꯣꯔꯤꯒꯦꯕ? ꯑꯗꯨ ꯍꯥꯟꯅ ꯑꯟꯁꯔ ꯄꯤꯔꯣꯕ ꯑꯩꯈꯣꯏꯗ꯫ ꯐꯔꯦꯕ, ꯑꯩ ꯉꯁꯥꯏꯁꯨ ꯍꯥꯏꯗꯣ ꯐꯥꯔꯁ ꯔꯥꯎꯟꯗ꯫ ꯉꯥꯏꯔꯒꯦꯕ ꯑꯩꯈꯣꯏ ꯇꯥꯡ 20ꯗꯣ꯫ ꯃꯗꯨꯏꯗꯨꯗ ꯀꯩꯒꯨꯝꯕ ꯁꯄꯣꯁ ꯁꯦꯝꯃꯛꯇ꯭ꯔꯦ ꯍꯥꯏꯔꯗꯤ ꯑꯩꯈꯣꯏꯗꯤ ꯗꯤꯁꯤꯖꯟ ꯀꯩ ꯂꯧꯗꯣꯔꯤꯒꯦꯕ? ꯑꯗꯨ ꯄꯥꯎꯈꯨꯝ ꯄꯤꯕꯤꯔꯣꯕ ꯂꯩꯔꯤꯕ MLA ꯃꯣꯏ BJPꯗ ꯐꯝꯃꯤꯕꯁꯤꯡꯗꯣ꯫ ꯉꯥꯏꯍꯥꯛ ꯂꯩꯔꯒ ꯑꯃꯨꯛ ꯄꯨꯜꯂꯤ ꯄꯨꯜꯂꯤ ꯑꯃꯨꯛ ꯍꯥꯏꯅꯤ, ꯉꯥꯏꯍꯥꯛ ꯂꯩꯔꯒ ꯑꯩꯈꯣꯏꯗꯤ ꯑꯃꯨꯛ ꯌꯥꯅꯩ ꯌꯥꯅꯗꯦ ꯑꯃꯨꯛ ꯍꯥꯏꯅꯤ, ꯑꯗꯒꯤ ꯃꯤꯅꯤꯁꯇꯔ ꯀꯩꯅꯣ ꯑꯣꯏꯅꯤꯡꯕꯒꯤ ꯑꯃꯨꯛ ꯊꯣꯛꯅꯔꯦ ꯑꯃꯨꯛ ꯍꯥꯏꯅꯤ꯫ ꯃꯣꯏꯗꯅ ꯅꯠꯇ꯭ꯔꯣ ꯃꯦꯗꯤꯌꯥꯗ ꯑꯩꯈꯣꯏ ꯃꯌꯥꯝ ꯄ꯭ꯔꯖꯥꯗ ꯁꯥꯎꯍꯜꯂꯤꯁꯦ? ꯁꯤ ꯇꯧꯒꯦꯅ ꯇꯧꯔꯤꯕ꯭ꯔꯥꯕ ꯃꯣꯏ ꯃꯁꯦꯟ ꯃꯥꯟꯅꯔꯒ? ꯃꯣꯏ ꯃꯁꯦꯟ ꯃꯥꯟꯅꯔꯒ ꯇꯧꯒꯦꯅ ꯇꯧꯔꯤꯕ꯭ꯔꯥ? ꯃꯣꯏꯁꯨ ꯁꯦꯡꯅ ꯍꯥꯏꯕꯗ ꯁꯦꯟꯇꯔꯅ ꯇꯧꯔꯛꯏꯕ ꯄꯣꯠꯁꯦ ꯃꯣꯏ ꯀꯩꯝ ꯗꯤꯐꯦꯟꯁ ꯇꯧꯗ꯭ꯔ ꯇꯥꯔꯒꯗꯤ ꯃꯣꯏꯁꯨ ꯑꯩꯈꯣꯏ ꯄ꯭ꯔꯖꯥ ꯃꯌꯥꯝꯒꯤ ꯂꯩꯔꯤꯕ ꯀꯟꯗꯤꯁꯟꯁꯦ ꯂꯩꯍꯟꯕꯗ ꯃꯣꯏ ꯑꯌꯥꯕ ꯄꯤꯔꯦꯕ꯫ ꯃꯣꯏꯅ ꯇꯁꯦꯡꯅ ꯅꯨꯡꯁꯤꯕ ꯅꯨꯡꯉꯥꯏꯇꯕ ꯑꯣꯏꯔꯦ꯫ ꯉꯁꯤ ꯁꯣꯁꯥꯏꯇꯤꯗ ꯂꯩꯔꯤꯗꯅ ꯃꯤ ꯃꯁꯥꯒꯤ ꯃꯌꯨꯝ ꯃꯔꯝꯗꯝ ꯂꯩ ꯂꯩꯅ ꯉꯁꯤ ꯁꯨꯃꯥꯏꯅ ꯆꯍꯤ 2.5 ꯍꯦꯟꯒꯠꯂꯛꯄ, ꯅꯍꯥꯟ ꯗꯤꯁꯀꯁꯟ ꯀꯩꯅꯣꯒꯤꯗ, ꯔꯤꯂꯤꯐ ꯀꯦꯝꯒꯤ ꯑꯃ ꯐꯝꯕꯗ ꯏꯆꯥꯅꯨꯄꯥꯗꯨꯅ ꯀꯞꯄꯤꯗꯨꯅꯤ꯫ ꯍꯥ? ꯃꯆꯥꯗꯣ ꯆꯍꯤ 2.5ꯗꯣ ꯆꯥꯛ ꯅꯤꯕꯗꯧ ꯇꯧꯏ꯫ ꯃꯣꯏꯅ ꯑꯣꯐꯤꯁ ꯍꯜꯂꯛꯄꯗ, ꯑꯣꯐꯤꯁ ꯍꯥꯏꯕ ꯃꯤꯟꯁ ꯊꯕꯛ ꯁꯨꯕ ꯆꯠꯂꯨꯕ ꯍꯜꯂꯛꯄ ꯃꯇꯝꯗ ꯆꯥꯛ ꯂꯩꯔꯝꯗꯕ, ꯑꯗꯨꯒꯨꯝꯕ ꯃꯌꯥꯝ ꯑꯃ ꯂꯤꯖꯔꯤꯗꯨꯅꯦꯕ꯫ ꯑꯗꯣ ꯃꯥꯒꯤ ꯂꯥꯏꯐꯇꯣ ꯃꯥꯅ ꯑꯣꯏꯅꯤꯡꯗꯅ ꯑꯣꯏꯈꯤꯕ꯭ꯔꯕ? ꯑꯗꯨꯒꯨꯝꯕ ꯃꯌꯥꯝꯗꯨꯅ ꯃꯣꯏꯗꯤ ꯚꯣꯠ ꯄꯤꯔꯒ ꯃꯣꯏ ꯀꯥꯍꯜꯂꯤꯕꯅꯤ, ꯅꯠꯇ꯭ꯔꯥ? ꯑꯗꯨ ꯑꯣꯏꯇꯥꯔꯗꯤ ꯑꯗꯨꯒꯨꯝꯕ ꯌꯥꯎꯔꯦ ꯍꯥꯏꯔꯒꯗꯤ ꯃꯣꯏꯅ ꯗꯤꯐꯦꯟꯁ ꯇꯧꯐꯝ ꯊꯣꯛꯇ꯭ꯔꯕ? ꯃꯃꯥ ꯍꯣꯏꯅ ꯉꯁꯤ ꯉꯥꯡꯉꯤꯕ ꯁꯛꯏꯕꯁꯦ ꯑꯩꯈꯣꯏꯗꯤ ꯍꯥꯏꯕꯒꯤ ꯋꯥꯅꯦꯕ, ꯇꯧꯒꯗꯕꯗꯤ ꯃꯈꯣꯏꯅꯦꯕ꯫ ꯑꯗꯣ ꯅꯪ ꯇꯧꯒꯗꯕ ꯃꯥꯟꯕ꯭ꯔꯥꯅꯦ? ꯃꯣꯏ ꯗꯦꯜꯂꯤꯗꯨ ꯌꯥꯔꯛꯇ꯭ꯔꯦ, ꯐꯔꯦ, ꯑꯗꯨꯗꯤ ꯑꯩꯈꯣꯏ, ꯑꯩꯗꯤ ꯅꯍꯥꯟꯃꯨꯛꯁꯨ ꯍꯥꯏꯗꯨꯗꯤ, ꯗꯦꯜꯂꯤꯅ ꯐꯔꯦ, ꯅꯣꯏ ꯑꯗꯨꯃꯥꯏꯅ ꯊꯥꯗꯣꯔꯦꯅ ꯈꯜꯂꯣ, ꯅꯣꯏ ꯄꯕ ꯂꯥꯛꯑꯒ ꯅꯣꯏ ꯃꯥꯟꯅꯔꯦ, ꯆꯨꯝꯅ ꯂꯩꯔꯦ ꯍꯥꯏꯔꯒꯗꯤ ꯒꯣꯕꯔꯅꯔ ꯆꯪꯉꯣ꯫ ꯁꯤꯗꯩꯁꯨ ꯑꯃꯨꯛꯇꯪ ꯇꯧꯕꯤꯌꯨ, ꯅꯣꯏ ꯃꯅꯤꯡꯗ ꯑꯩꯈꯣꯏ ꯂꯦꯞꯀꯦ ꯍꯥꯏꯗꯨꯅꯦꯕ꯫ ꯃꯣꯏ ꯊꯥꯖꯟꯕꯤꯌꯣꯕ ꯆꯦꯗꯣ, ꯄꯤꯁꯜꯂꯣꯕ꯫ ꯌꯥꯝꯅ ꯈꯨꯗꯣꯡꯆꯥꯕ ꯂꯧꯅ ꯂꯩꯔꯅꯣꯕ꯫ ꯗꯦꯜꯂꯤꯅ ꯃꯋꯥ ꯂꯧꯗ꯭ꯔꯦꯅ ꯊꯥꯗꯣꯛꯄꯤꯔꯕ ꯃꯣꯏꯒꯤ ꯂꯩꯔꯤꯕ ꯃꯌꯥꯝꯗꯨꯅ ꯉꯁꯤ ꯑꯃꯨꯛ ꯗꯦꯜꯂꯤ ꯑꯃꯨꯛ ꯌꯣꯛꯈꯠꯂꯤꯕ ꯃꯣꯏꯗꯤ꯫ ꯍꯥ? ꯀꯔꯝꯕ ꯒ꯭ꯔꯥꯎꯟꯗ ꯌꯣꯛꯂꯤꯅꯣꯕ ꯃꯣꯏ? ꯃꯣꯏ ꯀꯩ ꯀꯩ ꯀꯔꯤ ꯍꯨꯔꯥꯜꯂꯨꯔꯒꯦ ꯍꯥꯏꯗꯣ ꯑꯗꯨꯅꯅꯦꯕ ꯑꯩꯅ ꯑꯃꯨꯛ ꯍꯪꯉꯛꯏꯗꯣ꯫ ꯂꯩꯔꯤꯕ MLA ꯃꯌꯥꯝꯁꯦ ꯀꯔꯤ ꯀꯔꯤ ꯍꯨꯔꯥꯜꯂꯨꯔꯒꯦꯕ? ꯃꯁꯥꯒꯤ ꯁꯔꯀꯥꯔ ꯃꯁꯥꯅ ꯁꯦꯝꯒꯗꯕ, ꯃꯁꯥꯒꯤ ꯁ꯭ꯇꯦꯠꯀꯤ ꯇꯧꯖꯒꯗꯕ ꯊꯧꯗꯥꯡꯕꯨ ꯄꯥꯡꯊꯣꯛꯄ ꯉꯝꯃꯛꯇ꯭ꯔꯕ ꯃꯣꯏꯗꯤ ꯀꯔꯤ ꯍꯨꯔꯥꯜꯂꯨꯔꯒꯦꯕ? ꯀꯔꯤ ꯅꯠꯇꯕꯗꯤ ꯆꯠꯂꯨꯔꯒꯦꯕ ꯃꯈꯣꯏ ꯃꯌꯥꯝꯗꯣ? ꯄꯥꯡꯒꯜ ꯑꯗꯨꯛ ꯌꯥꯝ ꯊꯣꯛꯇ꯭ꯔꯤꯗꯣ ꯀꯔꯤꯒꯤꯅꯣꯕ? ꯃꯣꯏꯒꯤ ꯗꯦꯜꯂꯤꯗꯒꯤ, ꯍꯣꯏ, ꯐꯔꯦꯅꯦ, MLAꯁꯦ ꯁꯦꯝꯕꯗꯅꯦ ꯑꯩꯈꯣꯏꯒꯤ ꯃꯤ ꯁꯨꯗꯕꯗꯒꯤ ꯗꯦꯜꯂꯤꯗꯩ ꯑꯍꯨꯝ ꯊꯥꯔꯛꯑꯒ ꯁꯨꯗꯣꯏꯅꯦ ꯍꯥꯏꯔꯗꯤ ꯇꯥꯃꯣ ꯑꯃꯨꯛ ꯌꯥꯏꯑꯕ, ꯅꯠꯇ꯭ꯔꯥ? ꯉꯥꯏꯔꯁꯦꯕ꯫ ꯅꯠꯇ꯭ꯔꯒꯅ ꯕꯤꯍꯥꯔꯗꯒꯤ ꯑꯍꯨꯝ ꯑꯃ ꯂꯥꯛꯈꯤꯅꯦꯌꯦ ꯃꯅꯤꯄꯨꯔ ꯁꯔꯀꯥꯔꯗꯣ ꯁꯦꯝꯕꯗ ꯍꯥꯏꯔꯗꯤ ꯇꯥꯃꯣ ꯌꯥꯔꯁꯦꯕ꯫ ꯃꯁꯥꯒꯤ ꯅꯝꯕꯔ ꯂꯩꯔꯕ, ꯃꯁꯥꯅ ꯑꯗꯨꯝ ꯇꯧꯖꯕ ꯌꯥꯕꯗꯨꯗ ꯀꯔꯝꯕꯅꯣꯗ ꯑꯗꯨꯗ ꯂꯥꯛꯏꯕ ꯁꯨꯝꯕ ꯃꯤꯁꯦ ꯑꯩꯈꯣꯏꯅ ꯊꯥꯒꯠꯂꯣꯏꯅꯦꯕ꯫ ꯑꯩꯁꯤꯅꯦꯕ ꯅꯝꯕꯔ 1 ꯐꯠꯇ꯭ꯔꯤꯁꯦ꯫ ꯑꯩꯒꯤ ꯏꯔꯥꯟ ꯉꯥꯛꯇ ꯑꯣꯏꯔꯝꯃꯦꯕ ꯄꯨꯝꯅꯃꯛꯁꯦ꯫ ꯉꯥꯡꯉꯦ ꯇꯥꯗ꯭ꯔꯦ, ꯍꯥꯏꯔꯦ ꯇꯥꯗ꯭ꯔꯦ, ꯐꯖꯅ ꯍꯥꯏꯔꯦ ꯇꯥꯗ꯭ꯔꯦ, ꯁꯥꯎꯅ ꯍꯥꯏꯔꯦ ꯇꯥꯗ꯭ꯔꯦ꯫ ꯁꯤꯗꯤ ꯑꯩꯒꯤ ꯏꯔꯥꯜ ꯑꯣꯏꯔꯝꯗ꯭ꯔꯣ? ꯑꯩꯒꯤ ꯏꯔꯥꯜ ꯂꯣꯏ ꯑꯣꯏꯔꯝꯃꯦꯕ꯫ ꯃꯔꯝꯗꯤ ꯌꯥꯔꯣꯏꯗꯕ ꯃꯌꯥꯝꯁꯦ ꯊꯥꯒꯠ ꯑꯗꯨꯅꯦꯕ ꯉꯥꯏꯔꯁꯦꯕ, ꯗꯦꯜꯂꯤꯗꯒꯤ ꯁꯔꯀꯥꯔꯁꯦ ꯁꯦꯝꯕꯗ ꯃꯤ ꯑꯍꯨꯝ ꯍꯥꯄꯛꯇꯣꯔꯤꯕ꯭ꯔꯥ, ꯅꯠꯇ꯭ꯔꯒ ꯕꯤꯍꯥꯔꯗꯩ ꯑꯍꯨꯝ ꯍꯥꯄꯛꯇꯣꯔꯤꯕ꯭ꯔꯥ, ꯑꯗꯨꯒ ꯑꯩꯈꯣꯏꯒꯤ ꯃꯅꯤꯄꯨꯔ ꯁ꯭ꯇꯦꯠꯀꯤ ꯁꯦꯝꯕ ꯁꯨꯗꯣꯔꯤꯕ꯭ꯔꯥ ꯃꯁꯤꯡ? ꯑꯩꯈꯣꯏ ꯋꯥꯈꯜꯗꯗꯤ ꯃꯅꯤꯄꯨꯔꯗ ꯂꯩꯖꯔꯤꯕꯁꯤꯅ ꯁꯨꯏꯌꯦꯅ ꯂꯩꯖꯩ꯫ ꯁꯤ ꯑꯩꯈꯣꯏꯅ ꯂꯥꯜꯂꯝꯕ ꯑꯣꯏꯔꯒꯗꯤ ꯑꯩꯈꯣꯏꯅ ꯇꯧꯒꯗꯕ ꯊꯧꯗꯥꯡ, ꯁꯦꯡꯅ ꯍꯥꯏꯔꯕꯗ ꯁꯦꯟꯇꯔꯗ ꯄ꯭ꯔꯥꯏꯝ ꯃꯤꯅꯤꯁꯇꯔ ꯈꯟꯕ ꯀꯥꯟꯗꯅ ꯄ꯭ꯔꯁꯤꯗꯦꯟꯗ ꯑꯃꯨꯛ ꯂꯥꯛꯇꯣꯏꯅꯦꯕ꯫ ꯑꯩꯈꯣꯏꯗꯤ ꯒꯣꯕꯔꯅꯔꯗꯅꯦꯕ ꯇꯧꯗꯣꯏꯁꯦ꯫ ꯁꯦꯡꯅ ꯄ꯭ꯔꯥꯏꯝ ꯃꯤꯅꯤꯁꯇꯔ ꯑꯃ ꯇꯧꯔꯛꯄ ꯃꯇꯝꯗ ꯄ꯭ꯔꯁꯤꯗꯦꯟꯗꯅꯦꯕ ꯂꯥꯛꯇꯣꯏꯁꯦ꯫ ꯄ꯭ꯔꯥꯏꯝ ꯃꯤꯅꯤꯁꯇꯔꯅ ꯁꯤ ꯑꯣꯏꯕ, ꯁꯤ ꯇꯧꯕ, ꯃꯣꯏꯅ ꯂꯣꯏ ꯁꯦꯝꯃꯛꯇꯣꯏꯅꯦꯕ꯫ ꯃꯥꯒꯤ ꯑꯗꯨꯃꯥꯏꯅ ꯄ꯭ꯔꯣꯇꯣꯀꯣꯜ, ꯁꯦꯟꯇꯔ ꯑꯃꯁꯨꯡ ꯁ꯭ꯇꯦꯠꯀꯤ ꯇꯣꯉꯥꯟ ꯇꯣꯉꯥꯟꯅ ꯂꯩꯖꯔꯤꯅꯦꯕ ꯃꯥꯒꯤ ꯁꯪꯕꯤꯙꯥꯟꯒꯤ ꯃꯇꯨꯡ ꯏꯟꯅ꯫ ꯑꯗꯣ ꯑꯩꯈꯣꯏꯒꯤ ꯇꯧꯖꯒꯗꯕꯗꯣ ꯇꯧꯔꯣ ꯍꯥꯏ꯫ ꯐꯔꯦꯅꯦ, ꯑꯩꯈꯣꯏ ꯃꯣꯏ ꯑꯥꯗ ꯍꯥꯏꯔꯛꯄꯗꯣ ꯑꯩꯈꯣꯏꯅ ꯍꯥꯏꯅ, ꯑꯩꯈꯣꯏ ꯅꯨꯡꯁꯤꯕ ꯑꯃꯨꯛꯇꯪꯗꯤ ꯆꯦ ꯑꯃ ꯄꯤꯖ, ꯂꯤꯗꯔꯁꯤꯞꯅꯤ ꯍꯥꯏꯔꯒ ꯆꯪꯕꯤꯌꯣꯕ꯫ ꯃꯣꯏꯅ ꯌꯥꯝ ꯌꯨꯅꯤꯇꯤ ꯑꯣꯏꯕ ꯑꯣꯏꯔꯒꯗꯤ꯫ ꯃꯣꯏ ꯑꯃꯠꯇꯅꯤ ꯍꯥꯏꯔꯦ, ꯃꯣꯏ ꯀꯅꯥꯝꯇ ꯀ꯭ꯔꯦꯛ ꯆꯠꯄ ꯂꯩꯅꯗꯦ, ꯃꯣꯏ ꯑꯃꯠꯇ ꯑꯣꯏꯅ ꯂꯩ ꯍꯥꯏꯔꯒꯗꯤ ꯑꯃꯨꯛꯇꯪ ꯑꯩꯈꯣꯏꯒꯤ ꯊꯥꯖꯅꯕ ꯆꯪꯉꯣꯕ ꯁꯤꯗ ꯑꯃꯨꯛꯇ꯫ ꯃꯣꯏ ꯆꯧꯀ꯭ꯔꯤ ꯃꯨꯟꯅꯕꯁꯨ ꯂꯩꯇꯦ ꯍꯥꯏꯔꯦ, CMꯒꯤ ꯃꯨꯟꯅꯕꯁꯨ ꯂꯩꯇꯦ ꯍꯥꯏꯀꯣ ꯇꯥꯃꯣ꯫ ꯑꯗꯨꯗꯗꯤ ꯀꯔꯤꯅꯣ ꯋꯥꯠꯂꯤꯁꯦ ꯑꯗꯨꯗꯤ ꯃꯣꯏ? ꯃꯣꯏꯗ ꯋꯥꯠꯂꯤꯁꯦ ꯀꯔꯤꯅꯣꯕ? CM ꯃꯨꯟꯅꯕ ꯂꯩꯇꯦ, ꯃꯌꯥꯝꯅ ꯄ꯭ꯔꯖꯥꯅ ꯄꯨꯊꯣꯛꯇ ꯊꯣꯛꯄꯅꯤ, ꯑꯩꯈꯣꯏꯒꯤꯗꯤ ꯂꯩꯖꯔꯦ ꯍꯥꯏꯔꯦ꯫ ꯑꯗꯨ ꯑꯣꯏꯇꯥꯔꯗꯤ ꯇꯣꯝꯕꯁꯤꯅ ꯑꯣꯏꯔꯅꯤ ꯍꯥꯏꯔꯒ ꯑꯃꯨꯛꯇꯪꯗꯤ ꯄꯤꯁꯟꯕꯤꯔꯨꯔꯣ꯫ ꯃꯗꯨꯗ ꯒꯣꯚꯔꯅꯔꯅ ꯀꯩ ꯈꯨꯝꯃꯛꯀꯦ ꯌꯦꯡꯉꯁꯤ꯫ ꯃꯗꯨ ꯈꯨꯝꯃꯛꯄꯒꯤ ꯃꯇꯨꯡ ꯏꯟꯅ ꯑꯩꯈꯣꯏ ꯃꯌꯥꯝ ꯄ꯭ꯔꯖꯥꯁꯨ ꯅꯣꯏ ꯃꯇꯨꯡ ꯏꯜꯂꯛꯑꯒꯦ, ꯑꯗꯨꯒ ꯗꯤꯐꯦꯟꯁ ꯇꯧꯔꯁꯦꯕ꯫ ꯂꯣꯗꯅꯤ ꯈꯪꯗꯦ, ꯑꯃꯗꯅꯤ ꯈꯪꯗꯦ, ꯆꯠꯂꯁꯦꯕ ꯑꯩꯈꯣꯏ꯫ ꯑꯩꯒꯤ ꯍꯛꯇꯤ ꯑꯩꯅ ꯇꯥꯟꯒꯗꯕ ꯅꯠꯇ꯭ꯔꯣ? ꯍꯛ ꯁꯨꯝ ꯃꯥꯡꯊꯔꯕꯁꯤꯗ ꯃꯣꯏꯅ ꯁꯨꯝ ꯌꯥꯔ ꯂꯩꯁꯦ ꯀꯔꯤꯒꯤꯅꯣꯕ? ꯍꯧꯖꯤꯛ ꯔꯤꯂꯤꯐ ꯀꯦꯝꯒꯤ ꯐꯟ ꯀꯌꯥꯝ ꯄꯤꯊꯔꯛꯄ ꯉꯥꯏꯈꯤꯒꯦ ꯍꯥꯏꯅꯣ? ꯀꯌꯥꯝ ꯃꯠꯈꯤꯒꯦ ꯍꯥꯏꯅꯣ ꯃꯣꯏ ꯃꯌꯥꯝꯁꯦ? ꯀꯔꯤ ꯀꯔꯤ ꯂꯝ ꯂꯩꯗꯧ ꯋꯥꯠꯂꯤꯒꯦꯕ ꯃꯣꯏ? ꯇꯧꯔꯤꯕ ꯃꯌꯥꯝꯁꯦ ꯀꯔꯤꯅꯣꯕ ꯃꯣꯏꯅ ꯇꯧꯔꯤꯁꯤꯕꯣ? ꯑꯩꯈꯣꯏꯁꯨ ꯐꯥꯒꯤꯅꯦꯅ ꯈꯟꯕ꯭ꯔꯕ? ꯄꯥꯔꯇꯤꯅꯁꯨ ꯅꯣꯡꯃꯇ ꯃꯥꯏ ꯃꯁꯤꯡꯐꯥꯎ ꯁꯨꯅ ꯀꯧꯕ ꯉꯝꯗꯦ꯫ ꯍꯥꯏꯔꯨꯔꯒ ꯑꯅꯥꯕꯩ ꯆꯠꯈꯤ, ꯍꯥꯏꯔꯨ ꯃꯄꯥꯟ ꯂꯝ ꯆꯠꯈꯤ ꯍꯥꯏꯅꯤ꯫ ꯍꯥꯏꯕ ꯌꯥꯕ ꯑꯩꯈꯣꯏꯅ ꯑꯣꯏꯅ ꯏꯀꯥꯏꯔꯛꯑꯦꯕ꯫ ꯃꯣꯏ ꯉꯥꯡꯕꯗ ꯑꯩꯈꯣꯏ ꯏꯀꯥꯏꯔꯛꯑꯦ, ꯍꯩꯅꯔꯛꯇ꯭ꯔꯦꯕ ꯑꯩꯈꯣꯏ ꯑꯣꯏꯅ꯫ ꯑꯗꯨꯅ ꯏꯁꯥꯗ ꯑꯣꯏꯅ ꯂꯣꯏ ꯆꯩꯁꯟꯖꯔꯦꯕ꯫ ꯑꯩꯁꯦ ꯒꯙꯥꯅꯤꯀꯣ, ꯑꯩꯅ ꯄꯤꯔꯨꯕ ꯃꯤꯁꯦꯅ ꯑꯩꯉꯣꯟꯗ ꯑꯣꯏꯅ ꯁꯥꯎꯔꯛꯑꯦꯕ ꯑꯩ ꯍꯧꯖꯤꯛꯇꯤ ꯏꯁꯥꯗ꯫ ꯇꯧꯔꯛꯏ ꯃꯌꯥꯝꯁꯤ ꯌꯦꯡꯉꯣꯕ ꯍꯧꯖꯤꯛ꯫ ꯁꯤꯅ ꯀꯔꯝꯕ ꯃꯤꯅ? ꯑꯩꯈꯣꯏꯅ ꯉꯁꯤ ꯃꯣꯏ ꯉꯥꯡꯉꯤꯕꯁꯦ ꯑꯩ ꯃꯦꯗꯤꯌꯥꯗ ꯉꯥꯡꯅꯤꯡꯗꯦꯕ, ꯉꯥꯡꯍꯜꯂꯛꯄꯅꯦꯕ ꯃꯣꯏꯅ꯫ ꯑꯩꯗꯤ ꯍꯥꯏꯔꯦꯗꯅ, ꯅꯣꯏꯅ ꯉꯥꯏꯕꯗꯣ ꯇꯨꯃꯤꯟ ꯇꯨꯃꯤꯟꯅ ꯉꯥꯏꯔꯣ꯫ ꯑꯗꯨꯁꯨ ꯍꯦꯛꯇ ꯃꯣꯏ ꯑꯣꯄꯣꯖꯤꯁꯟ ꯔꯨꯂꯤꯡꯒꯤ ꯍꯦꯛꯇ ꯑꯃꯅ ꯊꯣꯛꯈ꯭ꯔꯗꯤ ꯑꯃ ꯊꯣꯛꯇ ꯌꯥꯗꯦ ꯍꯥꯏꯕꯒꯤ ꯇꯧꯅꯔꯛꯑꯅꯤ꯫ ꯑꯗꯨ ꯇꯧꯐꯝꯗꯨꯕꯨꯗꯤ ꯊꯣꯛꯏ꯫ ꯑꯗꯨꯕꯨ ꯃꯐꯝ ꯃꯇꯝ ꯃꯇꯥꯡ ꯂꯩ ꯍꯥꯏꯕ꯫ ꯍꯧꯖꯤꯛ ꯌꯥꯝ ꯋꯥꯅꯕ ꯃꯇꯝꯅꯦꯕ꯫ ꯍꯣꯏ, ꯍꯥꯟꯅꯒꯤ ꯅꯣꯔꯃꯦꯜ ꯂꯥꯏꯐꯇ ꯂꯩꯕꯗꯤ ꯃꯣꯏ ꯑꯣꯄꯣꯖꯤꯁꯟ ꯔꯨꯂꯤꯡ ꯉꯥꯡꯅꯕꯗꯣ, ꯇꯥꯃꯣ, ꯑꯩꯈꯣꯏ ꯇꯥꯅꯤꯡꯉꯝꯃꯤ, ꯀꯩꯁꯨ ꯀꯥꯏꯔꯝꯗꯦꯕ꯫ ꯍꯧꯖꯤꯛꯇꯤ ꯃꯤꯒꯤ ꯃꯌꯨꯝ ꯃꯀꯩ ꯂꯩ ꯂꯩꯅ ꯁꯤꯗ ꯆꯥꯛꯅꯤ ꯐꯤꯅꯤꯕ ꯇꯧꯅ ꯂꯩꯍꯜꯂꯕ, ꯃꯤꯒꯤ ꯃꯁꯥꯒꯤ ꯍꯤꯡꯖꯒꯗꯕ ꯃꯤꯑꯣꯏꯕꯗꯣ ꯁꯨꯁꯥꯏꯠ ꯇꯧꯔ ꯁꯤꯖꯜꯂꯛꯑꯕ, ꯁꯨꯁꯥꯏꯠ ꯇꯧꯔꯛꯑꯕ ꯑꯗꯨ ꯃꯌꯥꯝꯗꯨꯗ ꯑꯩꯈꯣꯏꯅ ꯀꯔꯝꯕ ꯒ꯭ꯔꯥꯎꯟꯗ ꯃꯣꯏꯗꯣ ꯇꯥꯗꯣꯏꯅꯣ ꯍꯥꯏꯕ? ꯃꯣꯏꯅ ꯑꯗꯨ ꯍꯥꯏꯔꯨꯔꯒꯁꯨ ꯃꯣꯏ ꯁꯥꯎꯋꯦꯕ꯫ ꯑꯗꯩ ꯃꯣꯏ ꯍꯟꯗꯛ ꯁ꯭ꯄꯤꯀꯔ ꯑꯣꯏꯅꯤ ꯑꯣꯏꯅꯤ ꯀꯥꯏ ꯇꯧꯕꯗꯣ, ꯃꯣꯏ ꯃꯁꯦꯟ ꯂꯧꯇꯨꯅꯔꯕ꯭ꯔꯥ ꯁꯤꯅꯦꯕ꯫ ꯗ꯭ꯔꯃꯥꯁꯦ ꯃꯣꯏ ꯃꯥꯟꯅ ꯂꯣꯏ ꯇꯧꯕ ꯃꯥꯜꯂꯦ꯫ ꯑꯣꯄꯣꯖꯤꯁꯟꯁꯨ ꯉꯥꯏꯔꯦꯕ꯫ ꯑꯣꯄꯣꯖꯤꯁꯟꯁꯨ ꯇꯁꯦꯡꯅ ꯑꯣꯄꯣꯖꯤꯁꯟ ꯑꯃꯒꯤ ꯑꯣꯏꯕꯒꯤ ꯆꯞ ꯆꯥꯕꯁꯦ ꯑꯩꯗꯤ ꯂꯧꯗꯦꯅ ꯍꯥꯏꯅꯦꯕ꯫ ꯃꯁꯥꯒꯤ ꯆꯞ ꯆꯥꯕ ꯈꯣꯡꯊꯥꯡꯁꯦ ꯊꯥꯡꯗꯦꯅ ꯍꯥꯏꯅꯦꯕ꯫ ꯃꯣꯏꯁꯨ ꯚꯣꯠ ꯆꯣꯔ, ꯑꯗꯨ ꯒꯥꯗꯤ ꯆꯣꯔ ꯇꯧ ꯂꯩꯔꯦꯕ ꯁꯤꯁꯨ꯫ ꯚꯣꯠ ꯆꯣꯔ ꯒꯥꯗꯤ ꯆꯣꯔꯒꯤ ꯃꯇꯝꯂꯣ ꯍꯧꯖꯤꯛ? ꯀꯦꯝꯄꯦꯟ ꯇꯧꯔꯤ, ꯀꯦꯝꯄꯦꯟ꯫ ꯃꯣꯏꯒꯤ ꯋꯥꯈꯜꯁꯤꯗ ꯑꯩꯈꯣꯏ ꯑꯝꯇ ꯅꯨꯡꯁꯤꯗꯤꯌꯦ ꯇꯥꯃꯣ꯫ ꯑꯩꯈꯣꯏꯒꯤ ꯂꯥꯏꯐꯁꯦ ꯑꯝꯇ ꯅꯨꯡꯁꯤꯗꯤꯌꯦꯕ꯫ ꯍꯥꯏꯔꯨꯔꯒ ꯑꯩꯈꯣꯏꯗꯤ ꯎꯄꯥꯏ ꯂꯩꯇꯕꯅꯤꯅ ꯍꯥꯏꯔꯛꯀꯅꯤ꯫ ꯀꯔꯤ ꯎꯄꯥꯏ ꯂꯩꯇꯕꯅꯣꯕ? ꯃꯣꯏꯁꯨ ꯑꯦꯖ ꯑꯦ MLA ꯑꯃꯗꯤ ꯑꯣꯏꯔꯤꯗꯅ, ꯎꯄꯥꯏ ꯂꯩꯇꯕ ꯃꯣꯏꯁꯨ MLA ꯑꯃꯗꯤ ꯑꯣꯏꯔꯤꯑꯕ꯫ ꯑꯗꯨꯗꯤ ꯃꯣꯏꯁꯨ ꯂꯧꯐꯝ ꯊꯣꯛꯄ ꯊꯧꯗꯥꯡ ꯈꯛꯇꯪꯗꯤ ꯂꯧꯕꯤꯌꯣꯕ꯫ ꯑꯁꯤ ꯑꯦꯁꯦꯝꯕ꯭ꯂꯤꯗꯒ ꯇꯧꯔꯤꯕ ꯅꯍꯥꯟꯉꯥꯏ ꯇꯧꯕꯗꯣ ꯈꯤꯇꯪ ꯈꯨꯝꯃꯝꯃꯦ, ꯇꯣꯛꯈ꯭ꯔꯦꯕ꯫ ꯃꯈꯥ ꯇꯥꯕ ꯃꯣꯏꯒꯤ ꯀꯃꯤꯇꯤ, ꯑꯦꯁꯦꯝꯕ꯭ꯂꯤꯗ ꯁꯄꯣꯁ ꯅꯪ ꯀꯩꯅꯣꯝ ꯍꯥꯏꯔꯒꯦꯅꯦ, ꯑꯦꯁꯦꯝꯕ꯭ꯂꯤꯗ ꯄꯣꯠꯁꯤ ꯃꯥꯡꯉꯦ ꯍꯥꯏꯔꯦ, ꯄꯣꯠꯁꯤ ꯄꯩꯁꯥ ꯁꯨꯃꯥꯏꯅ ꯇꯧꯔꯝꯃꯦ ꯍꯥꯏꯔꯦ, ꯃꯥ ꯀꯔꯞ ꯇꯧꯔꯝꯃꯦꯀꯣ, ꯑꯗꯨꯒꯤ ꯄꯣꯠ ꯏꯟꯀ꯭ꯋꯥꯔꯤꯗꯨꯕꯨ ꯑꯩꯒꯤ ꯑꯦꯁꯦꯝꯕ꯭ꯂꯤꯒꯤ ꯃꯤꯗꯨꯅ ꯑꯃꯨꯛ ꯏꯟꯀ꯭ꯋꯥꯔꯤ ꯇꯧꯕ ꯌꯥꯕ꯭ꯔꯥꯕ? ꯇꯥꯃꯣꯅ ꯄꯣꯠ ꯑꯃ ꯇꯧꯔꯒ ꯇꯥꯃꯣꯒꯤ ꯏꯃꯨꯡꯗꯨꯅ ꯑꯗꯨꯝ ꯏꯟꯀ꯭ꯋꯥꯔꯤ ꯇꯧꯗꯣꯔꯤꯕ꯭ꯔꯥꯕ? ꯍꯥ? ꯁꯨꯝꯕꯒꯁꯦ ꯑꯩꯈꯣꯏꯅ ꯍꯥꯏꯕꯕꯨꯗꯤ ꯇꯥꯃꯣ, ꯃꯣꯏꯅ ꯍꯥꯏꯕꯗ ꯂꯨꯝꯗꯣꯏꯅꯦ ꯍꯥꯏꯕ꯫ ꯈꯤꯇꯪ ꯗꯤꯐꯦꯟꯁ ꯇꯧꯔꯁꯨ ꯃꯐꯝ ꯃꯇꯝ ꯆꯥ ꯆꯥꯅ ꯇꯧꯕ꯫ ꯚꯣꯠ ꯆꯣꯔ ꯒꯥꯟꯙꯤ ꯆꯣꯔꯗꯣ ꯆꯤꯡꯗꯗꯤ ꯑꯝꯇ ꯇꯧꯔꯨꯗ꯭ꯔꯤꯅ ꯀꯔꯤꯒꯤ? ꯁ꯭ꯋꯥꯏꯗ ꯁꯨꯝ ꯇꯝꯄꯥꯛꯁꯦ ꯑꯩꯈꯣꯏ ꯃꯁꯦꯟ ꯀꯔꯤ ꯑꯣꯟꯁꯤꯟꯅ ꯂꯩꯔꯦꯕ꯫ ꯀꯩꯒꯤꯅꯣ ꯇꯥꯃꯣ, ꯃꯣꯏ ꯆꯤꯡꯗ ꯇꯧꯕ ꯌꯥꯗꯕ꯭ꯔꯣ? ꯑꯗꯨꯅ ꯂꯩꯇꯕ꯭ꯔꯣ ꯑꯗꯨ MLA ꯃꯣꯏ ꯀꯣꯡꯒ꯭ꯔꯦꯁꯀꯗꯤ? ꯈꯪꯗꯦꯕ꯫ ꯑꯗꯨꯅꯦꯕ ꯇꯧꯅꯔꯤꯕ ꯗ꯭ꯔꯃꯥꯁꯦ꯫ ꯑꯩꯈꯣꯏ ꯁ꯭ꯋꯥꯏꯗ ꯁꯨꯝ ꯇꯧ ꯂꯩꯔꯦ, ꯄ꯭ꯔꯖꯥꯅ ꯁꯨꯝꯕ ꯃꯌꯥꯝꯁꯨ ꯎꯠꯂꯕꯅꯤꯅ ꯑꯗꯨꯝ ꯅꯨꯡꯉꯥꯏ ꯂꯩꯔꯦ, ꯄ꯭ꯔꯖꯥꯁꯨ ꯃꯥ ꯃꯥ ꯊꯣꯛꯄ ꯂꯩ ꯂꯩꯔꯦ꯫ ꯑꯗꯨꯗꯅꯦ ꯑꯩꯅ ꯍꯥꯏꯗꯣ, ꯑꯃꯨꯛ ꯑꯃꯨꯛ ꯅꯤꯡꯁꯤꯡ ꯀꯨꯝꯃꯣ, ꯏꯄꯥ ꯏꯄꯨꯒꯤ ꯇꯧꯔꯛꯄ ꯃꯇꯝꯗ ꯇꯧꯒꯅꯨ, ꯌꯦꯡꯅꯤꯡꯗꯦ ꯍꯥꯏꯗꯣ꯫ ꯑꯩꯒꯤ ꯏꯃꯥ ꯏꯕꯦꯜꯅ ꯍꯌꯦꯡ ꯗꯤꯁꯦꯝꯕꯔ 12ꯇꯗꯤ ꯑꯃꯨꯛ ꯇꯧꯈꯠꯅꯔꯛꯑꯅꯤ꯫ ꯏꯃꯥꯁꯤꯡꯗꯨꯅ ꯂꯧꯈꯤꯕ ꯊꯧꯗꯥꯡꯗꯣ ꯀꯔꯤꯒꯤꯗꯃꯛꯇ ꯂꯧꯈꯤꯕꯅꯣꯕ? ꯑꯩꯈꯣꯏꯒꯤꯗꯃꯛꯇ ꯅꯠꯇ꯭ꯔꯣ? ꯑꯩꯈꯣꯏꯅ ꯉꯁꯤ ꯍꯤꯡꯉꯤꯕ, ꯑꯩꯈꯣꯏꯅ ꯉꯁꯤ ꯀꯦꯗꯅ ꯃꯧꯗꯅ ꯆꯠꯇꯅ ꯇꯧꯔꯤꯕ ꯃꯌꯥꯝꯁꯦ ꯑꯩꯈꯣꯏꯁꯦ ꯍꯤꯡꯅꯕꯒꯤꯗꯃꯛꯇ ꯃꯊ꯭ꯋꯥꯏ ꯄꯣꯟꯊꯥ ꯄꯤꯕ ꯌꯥꯎꯔꯤ ꯅꯠꯇ꯭ꯔꯣ? ꯑꯗꯨꯒ ꯑꯩꯈꯣꯏꯅ ꯀꯔꯤ? ꯑꯩꯈꯣꯏꯒꯤ ꯏꯃꯥꯁꯤꯡꯅ ꯂꯧꯈꯤꯕ ꯊꯧꯗꯥꯡꯗꯣ ꯁꯤꯗꯒꯤ ꯍꯦꯟꯅ ꯁꯥꯊꯤꯕꯁꯨ ꯑꯣꯏꯔꯝꯃꯣꯏꯕ꯫ ꯑꯩꯈꯣꯏꯅ ꯍꯦꯟꯅ ꯁꯥꯊꯤꯔꯤꯅꯦꯕ꯫ ꯍꯧꯖꯤꯛꯇꯤ ꯌꯦꯡꯉꯨ, ꯃꯥꯏꯀꯩ ꯃꯔꯤ ꯆꯠ ꯌꯥꯗꯕꯅꯤ, ꯃꯤ ꯃꯥꯡꯈꯠꯂꯛꯑꯕꯅꯤ, ꯑꯃ ꯇꯧꯔꯕꯅꯤ, ꯀꯩꯝꯇ ꯔꯤꯖꯅꯦꯕꯜ ꯑꯣꯏꯕ, ꯁꯤꯃꯗꯤ ꯑꯩꯅ ꯆꯠꯄꯗ ꯏꯁꯥꯁꯦ ꯅꯤꯡꯀꯣꯛ ꯂꯥꯎꯔꯔꯣꯏꯀꯣ ꯍꯥꯏꯕ ꯑꯩꯒꯤ ꯁ꯭ꯇꯦꯠꯁꯤꯗ ꯆꯠꯄ ꯉꯝꯃꯛꯇ꯭ꯔꯕꯅꯦꯕ ꯑꯩꯈꯣꯏ ꯄꯨꯟꯁꯤꯁꯦ꯫ ꯑꯁ꯭ꯋꯥꯏꯗ ꯂꯧꯕꯨꯛ ꯂꯝꯍꯥ ꯑꯃ ꯑꯣꯏꯕꯗ ꯋꯥꯈꯜꯁꯦ ꯑꯗꯨꯝ ꯇꯦꯟꯁꯟ ꯂꯩꯔꯕꯅꯦꯕ꯫ ꯁꯤꯒꯤ ꯂꯥꯏꯐꯁꯤꯗ ꯑꯩꯈꯣꯏꯅ ꯉꯁꯤ ꯅꯨꯡꯉꯥꯏꯊꯣꯛꯑ ꯂꯩꯔꯤꯕ, ꯑꯩꯈꯣꯏꯗꯤ ꯅꯨꯡꯉꯥꯏꯔꯕꯅꯦꯅ꯫ ꯀꯔꯤꯅꯣꯕ ꯏꯕꯨꯡꯉꯣ, ꯈꯜꯂꯣꯕ ꯏꯆꯥ, ꯑꯩꯅ ꯍꯥꯏꯁꯦ, ꯑꯩꯈꯣꯏꯒꯤ ꯂꯥꯏꯐꯁꯦ ꯀꯔꯤꯗꯅꯣꯕ ꯅꯨꯡꯉꯥꯏꯗꯣꯏꯁꯦ? ꯃꯤꯍꯨꯠ ꯅꯥꯇꯩ ꯆꯥꯗ꯭ꯔꯦ, ꯑꯣꯄꯣꯖꯤꯁꯟ ꯅꯥꯇꯩ ꯆꯥꯗ꯭ꯔꯦꯀꯣ, ꯂꯣꯏ ꯆꯥꯗꯦ ꯍꯥꯏꯅꯦꯕ ꯑꯩꯗꯤ꯫ ꯉꯁꯤ ꯑꯦꯁꯦꯝꯕ꯭ꯂꯤ, ꯑꯩꯗꯤ ꯑꯦꯁꯦꯝꯕ꯭ꯂꯤꯗ ꯑꯗꯨꯝ ꯍꯥꯏꯅꯦꯕ, ꯑꯦꯁꯦꯝꯕ꯭ꯂꯤꯁꯤꯅ ꯐꯖꯅ ꯔꯟ ꯇꯧꯍꯜꯂꯕ, ꯑꯦꯁꯦꯝꯕ꯭ꯂꯤꯗꯒꯤꯅꯤ 54 ꯃꯥꯏ ꯃꯥꯏꯒꯤ ꯗꯤꯄꯥꯔꯠꯃꯦꯟ, ꯑꯩꯈꯣꯏꯒꯤ ꯀꯩꯅꯣꯒꯤ ꯑꯣꯏꯔꯣ, ꯏꯗꯨꯀꯦꯁꯟꯒꯤ ꯑꯣꯏꯔꯣ ꯀꯣ, ꯍꯦꯜꯊꯀꯤ ꯑꯣꯏꯔꯣ, ꯂꯣꯏꯅꯃꯛ ꯑꯁꯤꯗꯒꯤ ꯀꯩꯅꯣꯒꯤ ꯊꯣꯛꯂꯛꯏꯁꯦ꯫ ꯑꯗꯨꯗꯒꯤ ꯑꯃꯨꯛꯅ ꯑꯃꯨꯛ ꯑꯗꯨ ꯁꯤꯒꯤ ꯋꯥꯔꯤꯁꯤꯅ ꯑꯃꯨꯛ ꯊꯝꯃꯒ ꯑꯃꯨꯛ ꯍꯥꯏꯔꯛꯀꯦꯕ꯫ ꯂꯣ ꯑꯦꯟ ꯀꯩꯅꯣꯁꯦ, ꯁꯤꯆꯨꯋꯦꯁꯟꯁꯦ ꯃꯇꯤꯛ ꯆꯥꯗ꯭ꯔꯤꯌꯦ꯫ ꯑꯗꯨꯅ ꯁꯔꯀꯥꯔ ꯁꯦꯝꯕ ꯌꯥꯗꯦ꯫ ꯃꯣꯏꯅ ꯁꯔꯀꯥꯔ ꯁꯦꯝꯗꯣꯏꯁꯤꯅ ꯀꯔꯝꯕ ꯀꯥꯟꯗꯅꯣꯕ? ꯁꯤꯒꯤ ꯁꯨꯃꯥꯏꯅ ꯂꯩꯔꯤꯕ ꯑꯩꯈꯣꯏꯒꯤ ꯀꯟꯗꯤꯁꯟꯁꯦ ꯁꯣꯜꯕ ꯇꯧꯅꯕꯒꯤꯗꯃꯛꯇ ꯁꯔꯀꯥꯔꯗꯣ ꯁꯦꯝꯃꯒ ꯑꯃꯨꯛ ꯇꯧꯒꯗꯕ ꯅꯠꯇ꯭ꯔꯕ? ꯃꯇꯤꯛꯇꯨ ꯆꯥꯔꯒꯗꯤ ꯇꯥꯃꯣ ꯃꯣꯏ ꯂꯩꯇ꯭ꯔꯁꯨ ꯌꯥꯔꯦ ꯀꯩꯅꯣ ꯑꯩꯈꯣꯏꯗꯤ, ꯍꯥ? ꯍꯧꯖꯤꯛꯀꯤ ꯑꯣꯏꯔꯛꯏꯕ ꯃꯌꯥꯝꯁꯦ ꯁꯔꯀꯥꯔꯗꯨꯃ ꯁꯦꯝꯃꯒ ꯗꯤꯐꯦꯟꯁ ꯇꯧꯔꯒ ꯍꯥꯏꯔꯤꯕ ꯁꯣꯏꯕ ꯉꯥꯡꯉꯤꯕ ꯃꯌꯥꯝꯗꯣ ꯊꯦꯡꯅꯧ ꯍꯥꯏꯕꯅꯦꯕ꯫ ꯑꯗꯨ ꯀꯟꯗꯤꯁꯟꯗꯣ ꯆꯞ ꯆꯥꯔꯒꯗꯤ ꯑꯩꯈꯣꯏꯁꯨ ꯅꯣꯔꯃꯦꯜ ꯂꯥꯏꯐ ꯍꯤꯡꯒꯅꯤꯅ, ꯃꯣꯏ ꯂꯩꯇ꯭ꯔꯁꯨ ꯗꯔꯀꯥꯔ ꯂꯩꯇ꯭ꯔꯦꯅ ꯃꯗꯨꯗꯤ꯫ ꯍꯥ? ꯃꯣꯏꯅ ꯉꯥꯡꯉꯤꯗꯨꯕꯨ ꯃꯣꯏ ꯃꯁꯥ ꯃꯇꯣꯟ ꯇꯥꯕꯗ ꯌꯥꯖꯔꯤꯕ꯭ꯔꯥꯕ? ꯀꯅꯥꯅ ꯊꯦꯡꯅꯗꯨ? ꯃꯤꯍꯨꯠ ꯃꯣꯏ ꯊꯥꯒꯠꯂꯤꯕꯗꯨꯅ ꯊꯦꯡꯅꯗꯣꯏ ꯅꯠꯇ꯭ꯔꯕ? ꯃꯣꯏ ꯀꯦꯕꯤꯅꯦꯠꯅꯦꯅ ꯍꯌꯦꯡ ꯃꯣꯏ 12ꯗꯨꯅ ꯊꯦꯡꯅꯔꯛꯇꯣꯏ ꯅꯠꯇ꯭ꯔꯕ ꯁꯔꯀꯥꯔꯗꯨ? ꯂꯣ ꯑꯦꯟ ꯀꯟꯗꯤꯁꯟ ꯃꯇꯤꯛ ꯆꯥꯔ, ꯃꯇꯤꯛ ꯆꯥꯔ ꯀꯔꯤꯅꯣꯕ? ꯀꯅꯥꯅ ꯆꯥꯍꯟꯗꯣꯔꯤꯒꯦꯕꯗꯣ? ꯃꯣꯏꯗꯣ ꯑꯗꯨ ꯆꯥꯅꯕ ꯊꯥꯒꯠꯂꯤ ꯅꯠꯇ꯭ꯔꯣ ꯑꯩꯈꯣꯏꯅ ꯊꯥꯒꯠꯈꯤꯗꯣ? ꯀꯅꯥ ꯂꯥꯛꯑ ꯇꯧꯕꯤꯗꯣꯏꯅꯣꯕ? ꯅꯪꯒꯤ ꯏꯃꯨꯡ ꯄ꯭ꯔꯣꯕ꯭ꯂꯦꯝ ꯊꯣꯛꯄ ꯃꯇꯝꯗꯅ ꯀꯅꯥ ꯂꯥꯛꯑꯒ ꯅꯪꯒꯤ ꯏꯃꯨꯡꯗꯣ ꯁꯣꯜꯕ ꯇꯧꯗꯣꯔꯤꯒꯦꯕ? ꯅꯪꯅ ꯊꯣꯛꯀꯗꯕ ꯅꯠꯇ꯭ꯔꯣ? ꯑꯗꯨꯅꯦꯕ ꯍꯥꯏꯔꯣꯒ ꯌꯦꯡꯉꯨ, ꯍꯧꯖꯤꯛ ꯌꯦꯡꯉꯨ, MLA ꯑꯝꯇ ꯑꯁ ꯁꯣꯏꯗꯅ ꯇꯧꯔꯛꯀꯅꯤ, ꯁꯣꯏꯗꯅ ꯁꯦꯝꯃꯛꯀꯅꯤ ꯍꯥꯏꯔꯤꯕ ꯅꯕꯦꯝꯕꯔ 20 ꯑꯗꯣ ꯂꯣ ꯑꯦꯟ ꯀꯟꯗꯤꯁꯟ ꯑꯅ ꯇꯧꯔꯛꯀꯅꯦꯕ꯫ ꯂꯣꯁꯤ ꯀꯅꯥꯅ ꯉꯥꯛꯇꯣꯏꯅꯣꯕ? ꯁ꯭ꯇꯦꯠꯅ ꯉꯥꯛꯇꯣꯏꯔꯥ, ꯁꯦꯟꯇꯔꯅ ꯉꯥꯛꯇꯣꯏꯔꯕ? ꯃꯅꯤꯄꯨꯔ ꯄꯨꯂꯤꯁ ꯑꯁꯤꯅ ꯀꯩꯗꯧꯕꯩ ꯊꯝꯃꯤꯕ ꯑꯗꯨ ꯑꯣꯏꯔꯒꯅ? ꯍꯥ? ꯃꯅꯤꯄꯨꯔ ꯄꯨꯂꯤꯁ ꯀꯥꯏ ꯂꯩꯍꯜꯂꯤꯁꯦ ꯀꯩꯒꯤ ꯂꯩꯍꯜꯂꯤꯅꯣ? ꯉꯔꯥꯡ ꯅꯠꯇ꯭ꯔꯣ ꯑꯩꯈꯣꯏ ꯐꯪꯁꯟ ꯇꯧꯈꯤꯕꯗꯣ, ꯇꯥꯃꯣ? ꯑꯗꯨ ꯀꯅꯥꯅ ꯉꯥꯛꯇꯣꯏꯅꯣꯕ? ꯁꯦꯟꯇꯔꯅ ꯇꯣꯂꯣꯞ ꯄꯤꯕ꯭ꯔꯕ ꯃꯅꯤꯄꯨꯔ ꯄꯨꯂꯤꯁꯁꯦ? ꯀꯔꯤꯅꯣ? ꯂꯣꯏꯔꯦ ꯃꯆꯥ, ꯑꯩꯅ ꯍꯥꯏꯁꯤꯅꯤ꯫ ꯑꯩꯁꯨ ꯌꯥꯝ ꯐꯠꯇ꯭ꯔꯦ ꯍꯥꯏꯗꯣ ꯑꯩꯅ ꯃꯤꯍꯨꯠ ꯈꯟꯕꯗ ꯁꯣꯏꯈ꯭ꯔꯦ꯫ ꯃꯤꯍꯨꯠꯁꯦ ꯇꯁꯦꯡꯅ ꯃꯥꯒꯤ MLA ꯀꯔꯦ, ꯅꯨꯄꯤꯁꯤꯡꯗꯨꯁꯨ ꯌꯦꯡꯉꯨ, ꯅꯨꯄꯤ ꯑꯅꯤꯗꯨꯁꯨ ꯉꯥꯏꯔꯦ, ꯃꯔꯣꯜ ꯑꯝꯇꯕꯨ ꯊꯣꯛꯄ ꯉꯝꯗꯦ꯫ ꯃꯥꯁꯨ ꯍꯧꯖꯤꯛ ꯂꯩꯃꯤꯟꯅꯔꯤꯕ MLA ꯃꯌꯥꯝꯁꯤꯒ ꯆꯞ ꯃꯥꯟꯅꯩ꯫ ꯀꯔꯤꯒꯤꯗꯃꯛꯇ? ꯀꯔꯤ ꯍꯥꯏꯗꯅ ꯃꯃꯥ, ꯑꯩꯈꯣꯏꯒꯤ ꯏꯃꯥꯁꯤꯡꯅ ꯗꯤꯁꯦꯝꯕꯔ 12ꯇ ꯇꯧꯈꯤꯕ ꯏꯃꯥꯁꯤꯡꯗꯨꯒꯤ ꯃꯊꯧꯅꯥꯗꯣ ꯂꯧꯊꯣꯛ꯫ ꯀꯔꯤ ꯑꯩꯈꯣꯏꯅ ꯑꯗꯨꯃꯥꯏꯅ ꯇꯧꯕ ꯌꯥꯕ꯭ꯔꯥ? ꯁꯦꯝꯒꯗꯕꯅꯤ, ꯎꯅꯒꯗꯕꯅꯤ, ꯑꯃꯤꯠ ꯁꯥꯍ ꯀꯗꯥꯏꯅꯣ, ꯃꯣꯗꯤ ꯀꯗꯥꯏꯅꯣ, ꯃꯣꯏꯁꯨ ꯍꯥꯏꯕ ꯌꯥꯏꯅ꯫ ꯌꯥꯎꯔꯤ ꯅꯠꯇ꯭ꯔꯣ ꯑꯗꯨꯗ ꯆꯠꯄꯗꯤ ꯑꯃ? ꯀꯔꯤꯒꯤ ꯃꯇꯧꯗ ꯃꯊꯧꯅꯥ ꯄꯨꯊꯣꯛ ꯉꯝꯗ꯭ꯔꯤꯅꯣ? ꯃꯥ MLA ꯅꯠꯇ꯭ꯔꯣ? ꯀꯔꯤꯅꯣ? ꯂꯣꯏꯔꯦ, ꯄꯨꯔꯥ ꯂꯣꯏꯔꯦ꯫ ꯑꯩꯅ ꯍꯥꯏꯁꯤꯅꯦ, ꯑꯩꯅ ꯁꯣꯏꯔꯨꯕꯗꯩꯅꯤ, ꯑꯩꯅ ꯃꯤꯍꯨꯠ ꯈꯟꯕꯗ ꯁꯣꯏꯕꯅꯤ꯫ ꯇꯁꯦꯡꯅ ꯑꯩꯈꯣꯏ ꯂꯣꯏ ꯁꯣꯏꯔꯦ꯫ ꯑꯗꯣ ꯁꯣꯏꯍꯟꯗꯅꯕ ꯑꯩꯈꯣꯏ ꯄꯥꯕꯨꯡꯅꯁꯨ ꯍꯥꯏꯈꯤꯕꯗꯣ, ꯑꯩꯈꯣꯏ ꯃꯌꯥꯝꯁꯦ ꯄ꯭ꯔꯖꯥꯗ ꯑꯗꯨꯝ ꯇꯥꯔꯛꯏ꯫ ꯄ꯭ꯔꯖꯥꯁꯦ ꯑꯩꯈꯣꯏ ꯑꯃꯨꯛꯇꯪꯗꯤ ꯑꯩꯅ ꯍꯥꯏꯖꯔꯤꯕꯗꯨꯅꯤ, ꯑꯩꯈꯣꯏ ꯐꯥꯎꯟꯗꯦꯁꯟꯗꯤ ꯅꯤꯡꯁꯤꯡ ꯅꯨꯃꯤꯠꯇꯤ ꯅꯤꯡꯁꯤꯡ ꯀꯨꯝꯑꯣꯟꯗꯤ ꯌꯥꯝ ꯇꯧꯏ꯫ ꯇꯧꯔꯤꯕ ꯅꯤꯡꯁꯤꯡ ꯀꯨꯝꯑꯣꯟꯗꯣ ꯇꯤꯀꯦꯟꯗ꯭ꯔꯗꯁꯨ ꯃꯇꯝꯗꯨꯗꯀꯣ ꯇꯥꯃꯣ, ꯀꯩꯅꯣ, ꯕ꯭ꯔꯤꯇꯤꯁ ꯃꯌꯥꯝꯗꯨꯒ ꯀꯝꯄ꯭ꯔꯣꯃꯥꯏꯁ ꯇꯧꯅꯗꯅ ꯅꯨꯡꯉꯥꯏꯅ ꯍꯤꯡꯕ ꯌꯥꯏ, ꯂꯝ ꯂꯝꯗ ꯂꯩꯗꯅ ꯈꯣꯠꯇꯅ, ꯍꯥ? ꯑꯗꯣ ꯀꯅꯥꯒꯤꯗꯃꯛ? ꯑꯩꯈꯣꯏꯒꯤꯗꯃꯛ꯫ ꯉꯁꯤ ꯑꯩꯈꯣꯏ ꯐꯝꯃꯤꯕ ꯃꯌꯥꯝꯁꯤꯒꯤ ꯈꯜꯂꯒ ꯇꯧꯈꯤꯅꯤ꯫ ꯑꯗꯣ ꯍꯌꯦꯡ ꯑꯩꯈꯣꯏꯒꯤ ꯏꯆꯥꯁꯤꯡꯒꯤꯅ ꯑꯩꯈꯣꯏꯅ ꯀꯩꯅꯣ ꯊꯝꯃꯝꯗꯣꯏꯁꯦ? ꯑꯗꯨ ꯈꯟꯕ ꯑꯃ ꯃꯊꯧ ꯇꯥꯏꯌꯦꯕ꯫ ꯑꯗꯨꯅ ꯔꯤꯀ꯭ꯋꯦꯁꯇꯤ ꯃꯤꯍꯨꯠꯇ ꯍꯦꯛꯇ ꯇꯥꯏ ꯍꯥꯏꯗꯣ ꯍꯥꯏꯕꯤꯒꯅꯨ꯫ ꯅꯣꯏ ꯆꯨꯝꯊꯣꯛꯄꯤꯌꯨ꯫ ꯑꯩꯈꯣꯏꯅ ꯉꯁꯤ ꯉꯥꯡꯉꯤꯁꯤ ꯅꯣꯏ ꯆꯨꯝꯊꯣꯛꯅꯕ ꯍꯥꯏꯕꯅꯤ꯫ ꯍꯩꯇ꯭ꯔꯒꯅ ꯑꯩꯅ ꯍꯥꯏꯕꯗꯨ ꯁꯦꯜꯂꯧ ꯍꯥꯏꯗꯣ ꯀꯥꯏꯗꯦꯕ꯫ ꯑꯩꯅ ꯇꯁꯦꯡꯅ ꯑꯩ ꯄꯣꯁꯇꯤ ꯄꯥꯏꯁꯜꯂꯨꯔꯦ ꯇꯥꯃꯣ, ꯈꯪꯗ꯭ꯔꯒꯗꯤ ꯇꯥꯟꯅꯕ ꯀꯥꯏꯗꯦ ꯍꯥꯏꯕ, ꯑꯈꯪ ꯑꯍꯩꯗ ꯍꯪꯕ ꯀꯥꯏꯗꯦꯕ, ꯀꯤꯅꯤꯡꯉꯥꯏ ꯀꯩꯝ ꯂꯩꯇꯦꯕ꯫ ꯊꯦꯡꯅꯁꯦ ꯍꯥꯏꯗꯤ ꯑꯆꯨꯝꯕ ꯈꯪꯉꯒ ꯊꯦꯡꯅꯕꯗꯣ ꯀꯩꯝ ꯀꯥꯏꯗꯦꯕ꯫ ꯃꯗꯨꯗ ꯑꯩ MLAꯅ ꯄꯨꯡꯃꯨꯛꯇ ꯃꯨꯛ ꯂꯩꯅꯣꯕ, ꯅꯨꯄꯤꯁꯤꯡꯗꯨꯁꯨꯅꯦ ꯑꯩꯅ ꯍꯥꯏꯁꯦ꯫ ꯃꯣꯏ ꯍꯧꯖꯤꯛ ꯍꯣꯠꯅꯕ ꯌꯥꯏꯌꯦꯕ꯫ ꯑꯩ MLA ꯑꯣꯏꯁꯦ, ꯑꯩ MLAꯁꯦ ꯀꯩ ꯑꯥꯔꯊꯅꯣꯗꯣ ꯃꯥ ꯊꯤꯒꯠꯂꯣꯕ꯫ ꯑꯩꯉꯣꯟꯗ ꯄꯤꯔꯤꯕ MLA ꯍꯥꯏꯕ ꯍꯛꯁꯦ ꯀꯩ ꯀꯩ ꯇꯧꯒꯗꯕꯅꯣ, ꯑꯩꯅ ꯇꯧꯒꯗꯕꯅꯣ ꯍꯥꯏꯕꯗꯣ ꯃꯥ ꯊꯤꯌꯨ, ꯂꯥꯏꯔꯤꯛ ꯄꯥꯎꯑꯣꯕ꯫ ꯊꯦꯡꯅꯔꯛꯀꯅꯦꯕ ꯂꯣꯏꯅꯃꯛ꯫ ꯃꯃꯥ ꯍꯣꯏꯁꯨ ꯍꯦꯛꯇ ꯈꯪꯉꯒ ꯂꯥꯛꯄ ꯅꯠꯇꯦ, ꯑꯩꯈꯣꯏꯁꯨ ꯍꯪꯉꯤꯅꯤ, ꯇꯥꯟꯅꯔꯤꯕꯅꯤ, ꯄꯥꯕꯨꯡ ꯍꯣꯏꯗ ꯍꯪꯉꯤꯕꯅꯤ, ꯇꯥꯃꯣ ꯍꯣꯏꯗ ꯍꯪꯉꯤꯕꯅꯤ, ꯂꯣꯏꯅꯃꯛ ꯇꯥꯟꯅꯔꯤ ꯉꯥꯛꯇꯅꯦꯕ꯫ ꯍꯩꯔ ꯀꯅꯥꯝꯇꯅꯁꯨ ꯂꯥꯛꯄ ꯅꯠꯇꯦ ꯇꯧꯔꯨꯔꯕꯅꯤꯅ꯫ ꯑꯗꯨꯅ ꯃꯆꯥ, ꯑꯩꯅ ꯍꯥꯏꯖꯒꯗꯕꯗꯤ MLAꯒꯤ ꯑꯥꯔꯊ ꯈꯪꯕꯤꯌꯨ, ꯗ꯭ꯔꯥꯃꯥ ꯇꯧꯕꯤꯒꯅꯨ꯫ ꯑꯗꯨꯅ ꯃꯊꯪ ꯊꯣꯛꯂꯛꯄꯗꯗꯤ ꯅꯣꯏꯒꯤ ꯅꯕꯦꯝꯕꯔꯗꯣ ꯃꯌꯥꯝꯅ ꯉꯥꯏꯅꯔꯦ, ꯍꯧꯖꯤꯛ ꯀꯩꯝ ꯍꯥꯏꯅꯗ꯭ꯔꯦ, ꯅꯤꯉꯣꯜ ꯆꯥꯛꯀꯧꯕ, ꯗꯤꯋꯥꯂꯤ ꯀꯩꯀꯩ ꯂꯩꯕꯅꯤꯅ ꯃꯌꯥꯝ ꯂꯣꯏꯅꯃꯛ ꯁꯣꯠꯊꯈ꯭ꯔꯦ꯫ ꯑꯗꯣ ꯅꯪ ꯑꯗꯨꯒꯤ ꯃꯇꯨꯡ ꯏꯟꯕ 20ꯒꯤ ꯃꯇꯨꯡꯗ ꯀꯩꯗꯧꯔꯛꯀꯗꯒꯦ, ꯃꯗꯨ ꯇꯧꯗ꯭ꯔꯒꯅ ꯅꯣꯏ ꯀꯩ ꯗꯤꯁꯤꯖꯟ ꯂꯧꯕ ꯑꯗꯣ ꯍꯧꯖꯤꯛ ꯍꯥꯟꯅ ꯂꯥꯎꯊꯣꯛꯄꯤꯔꯣꯕ ꯅꯣꯏꯁꯨ꯫ ꯆꯥꯛꯀꯧꯕ ꯂꯣꯏꯔ ꯂꯥꯎꯊꯣꯛꯀꯦꯔꯥ? ꯍꯧꯖꯤꯛꯄꯨꯗꯤ ꯅꯣꯏ ꯆꯥꯛꯀꯧꯕꯒꯤ ꯈꯔ ꯂꯥꯡꯅꯔꯝꯈꯤꯅꯤ꯫ ꯑꯗꯣ ꯑꯃꯨꯛꯇꯪꯗꯤ ꯅꯣꯏ ꯄꯨꯟꯅ BJP ꯑꯣꯐꯤꯁꯇꯒꯤ ꯑꯄꯨꯟꯕꯒꯤ ꯈꯣꯜꯂꯥꯎ ꯑꯃꯨꯛꯇꯪ ꯄꯤꯕꯤꯔꯛꯑꯣ, ꯄ꯭ꯔꯖꯥ ꯃꯤꯌꯥꯝ ꯇꯥꯅꯤꯡꯉꯦ ꯍꯥꯏꯕꯗꯣ꯫ ꯃꯁꯤ ꯍꯥꯏꯔ ꯂꯣꯏꯁꯤꯜꯂꯒꯦ꯫ ꯌꯥꯝ ꯅꯨꯡꯉꯥꯏꯖꯩ꯫ ꯑꯩꯈꯣꯏ ꯃꯇꯝꯁꯨ ꯊꯦꯡꯖꯤꯜꯂꯛꯄꯅꯤꯅ ꯑꯩꯈꯣꯏ ꯂꯣꯏꯁꯤꯜꯂꯛꯄꯒꯤ ꯇꯥꯟꯖꯥ ꯑꯣꯏꯅ ꯑꯩꯈꯣꯏ ꯑꯔꯣꯏꯕ ꯀꯣꯏꯁꯟꯁꯤ ꯑꯣꯖꯥ ꯁꯝꯖꯩꯗ ꯂꯥꯛꯆꯒꯦ꯫ ꯑꯣꯖꯥ, ꯑꯩꯈꯣꯏ ꯍꯧꯖꯤꯛꯀꯤ ꯑꯩꯈꯣꯏꯒꯤ ꯃꯅꯤꯄꯨꯔꯒꯤ ꯑꯁꯥ ꯇꯧꯔꯤꯕ ꯏꯔꯝꯗꯝꯁꯤꯕꯨ ꯉꯥꯛꯄꯤꯒꯗꯧꯔꯤꯕ ꯑꯩꯈꯣꯏꯒꯤ ꯈꯨꯟꯅꯥꯏꯁꯤꯕꯨ ꯑꯐꯕ ꯇꯨꯡꯒꯤ ꯃꯤꯔꯣꯜꯁꯤꯡꯅ ꯃꯁꯤꯡ ꯊꯥꯕ ꯑꯗꯨꯒꯨꯝꯕ ꯂꯝꯗꯝ ꯑꯃ ꯑꯣꯏꯍꯟꯅꯕꯒꯤꯗꯃꯛꯇ ꯃꯤꯌꯥꯝꯅ ꯃꯤꯌꯥꯝꯒꯤ ꯍꯛ ꯄꯤꯗꯨꯅ ꯈꯟꯈꯤꯕ MLAꯁꯤꯡꯁꯤꯅ ꯑꯩꯈꯣꯏꯒꯤ ꯐꯣꯡꯗꯣꯛꯂꯤꯕ ꯋꯥꯐꯝ ꯑꯗꯨꯒ ꯃꯈꯣꯏꯅ ꯇꯧꯊꯣꯔꯛꯂꯤꯕ ꯊꯕꯛ ꯃꯑꯣꯡ ꯃꯇꯧ ꯑꯁꯤꯒ ꯌꯦꯡꯉꯨꯔꯀꯥꯟꯗ ꯃꯈꯣꯏꯅ ꯍꯥꯏꯔꯤꯕ ꯁꯨꯡꯁꯣꯏ ꯁꯣꯏꯗꯅ ꯒꯣꯔꯃꯦꯟ ꯑꯃ ꯁꯦꯝꯂꯛꯀꯅꯤ, ꯅꯕꯦꯝꯕꯔꯒꯤ 15 ꯃꯇꯨꯡꯗ ꯍꯥꯏꯔꯤꯕ ꯋꯥꯐꯝꯁꯤ ꯀꯗꯥꯏ ꯐꯥꯎꯕ ꯊꯥꯖꯕ ꯌꯥꯕ, ꯑꯗꯨꯒ MLAꯁꯤꯡꯁꯤꯗ ꯀꯗꯥꯏ ꯐꯥꯎꯕ ꯑꯁꯥ ꯇꯧꯅꯤꯡꯉꯥꯏ ꯂꯩꯒꯦ? ꯑꯔꯣꯏꯕ ꯑꯣꯏꯅ ꯊꯝꯕꯤꯌꯨ꯫ ꯍꯣꯏ꯫ ꯑꯩꯈꯣꯏꯒꯤ ꯁꯨꯖꯥꯇꯥꯅꯁꯨ ꯐꯖꯅ ꯄꯟꯕꯤꯈ꯭ꯔꯦ, ꯑꯍꯜ ꯏꯕꯨꯡꯉꯣꯅꯁꯨ ꯐꯖꯅ ꯍꯥꯏꯕꯤꯈ꯭ꯔꯦ꯫ ꯀꯔꯤꯕꯨ ꯍꯥꯏꯅꯤꯡꯉꯥꯏꯁꯨ ꯀꯩꯁꯨ ꯂꯩꯇ꯭ꯔꯦ꯫ ꯍꯥꯏꯕꯗꯤ ꯑꯩꯈꯣꯏ ꯅꯩꯅꯕ ꯌꯥꯕ ꯅꯩꯅꯔꯦ, ꯈꯟꯅꯕ ꯌꯥꯕ ꯈꯟꯅꯔꯦ, ꯍꯥꯏꯕ ꯌꯥꯕ ꯍꯥꯏꯔꯦ꯫ ꯑꯩꯈꯣꯏꯅ ꯍꯥꯏꯐꯝ ꯊꯣꯛꯄꯅꯦꯅ ꯍꯥꯏ, ꯇꯥꯕꯤꯗ꯭ꯔꯦ꯫ ꯌꯥꯝꯅ ꯑꯩꯈꯣꯏꯒꯤ ꯍꯧꯈꯤꯕ ꯄꯥꯁꯀꯤ ꯃꯇꯝꯁꯨ ꯑꯩꯈꯣꯏ ꯅꯤꯡꯁꯤꯡꯖꯦꯕꯀꯣ꯫ ꯃꯅꯤꯄꯨꯔꯒꯤ ꯃꯤꯌꯥꯝꯒꯤ ꯃꯤꯍꯨꯠ ꯑꯣꯏꯔꯕ ꯗꯥꯏꯇꯔ, ꯃꯇꯝꯗꯨꯗ ꯂꯩꯉꯥꯛ ꯃꯄꯨ ꯑꯣꯏꯔꯤꯕꯁꯤꯅ ꯀꯔꯤ ꯍꯥꯏꯒꯦ ꯈꯣꯠꯀꯦ ꯑꯩꯈꯣꯏ ꯅꯤꯡꯁꯤꯡꯖꯦꯕꯀꯣ꯫ ꯃꯅꯤꯄꯨꯔꯗ ꯃꯤ ꯀꯟꯅ ꯑꯩꯈꯣꯏꯒꯤ ꯂꯥꯟ ꯊꯣꯛꯇꯅ, ꯗ꯭ꯔꯣꯟ ꯕꯣꯝꯕꯤꯡ ꯇꯧꯗꯅ, ꯃꯤꯁꯤ ꯃꯤꯅꯥ ꯊꯣꯛꯇꯅ ꯂꯩꯕ ꯃꯇꯝꯗꯨꯗ, ꯃꯇꯝꯗꯨꯒꯤ ꯂꯩꯉꯥꯛ ꯃꯄꯨꯅ ꯑꯗꯨꯒ ꯗꯤꯜꯂꯤ ꯆꯠꯂꯨꯔꯒ ꯑꯩꯈꯣꯏꯒꯤ ꯏꯝꯐꯥꯜꯗ ꯌꯥꯔꯛꯄꯗ ꯍꯜꯂꯛꯏ꯫ ꯃꯌꯥꯝꯗ ꯍꯥꯏ, "ꯑꯩ ꯆꯤꯡꯅ ꯑꯃꯤꯠ ꯁꯥꯍꯅ ꯉꯥꯛꯀꯦ" ꯍꯥꯏꯅ ꯍꯥꯏꯍꯧꯔꯦ, ꯇꯝꯄꯥꯛꯅ ꯑꯩꯉꯣꯟꯗ ꯉꯥꯛꯎ ꯍꯥꯏꯌꯦ ꯍꯥꯏꯌꯦ꯫ ꯑꯗꯨ ꯈꯛ ꯇꯥꯕꯗꯨꯗ ꯑꯩꯈꯣꯏ ꯂꯣꯏꯔꯦ꯫ ꯁ꯭ꯇꯦꯠ ꯂꯤꯁ ꯀꯣ, ꯍꯥ, ꯌꯨꯅꯤꯌꯟ ꯂꯤꯁ ꯀꯩꯅꯣ? AG ꯂꯩꯕꯥꯛ ꯃꯄꯨ ꯑꯃ ꯑꯣꯏꯕ ꯃꯇꯝꯗ ꯉꯥꯛꯏꯕꯁꯤ ꯑꯩꯈꯣꯏꯒꯤ ꯃꯉꯣꯟꯗ ꯄꯤꯔꯤꯕ ꯃꯊꯧ ꯊꯧꯅꯥ ꯀꯔꯤꯅꯣ ꯍꯥꯏꯒꯗꯕ? "ꯑꯦ, ꯆꯤꯡꯗꯤ ꯑꯃꯤꯠ ꯁꯥꯍꯅ ꯉꯥꯛꯀꯦꯅ ꯍꯥꯏꯍꯧꯔꯦ, ꯑꯗꯣ ꯇꯝꯄꯥꯛꯇꯤ ꯑꯩꯉꯣꯟꯗ ꯉꯥꯛꯑꯣꯅ ꯍꯥꯏꯍꯧꯔꯦ" ꯍꯥꯏ꯫ ꯑꯁ, ꯀꯔꯤꯅꯣ ꯑꯩꯈꯣꯏꯒꯤꯅꯤ ꯌꯦꯡꯉꯨ꯫ ꯑꯗꯨꯒꯤ ꯋꯥꯍꯩ ꯑꯗꯨꯃꯛꯅ ꯑꯩꯈꯣꯏꯒꯤ ꯉꯥꯛꯄꯤꯐꯝ ꯊꯣꯛꯇ꯭ꯔꯕ, ꯑꯗꯒꯤ ꯃꯥꯒꯤ ꯚꯥꯔꯠ ꯁꯪꯕꯤꯙꯥꯟꯗ ꯄꯤꯔꯤꯕ ꯃꯊꯧ ꯃꯉꯝ ꯀꯩꯅꯣ, AG ꯂꯩꯉꯥꯛ ꯃꯄꯨ ꯀꯩꯅꯣ ꯈꯪꯗ꯭ꯔꯕꯅꯦꯕ꯫ ꯑꯗꯣ ꯃꯅꯤꯄꯨꯔꯒꯤ ꯃꯤꯌꯥꯝꯅꯗꯤ ꯃꯥ ꯉꯥꯛꯑꯦꯕꯗꯣ꯫ ꯉꯥꯛꯄꯤꯈꯤꯕꯗꯣ꯫ ꯑꯣ, ꯈꯪꯗꯗꯅ ꯇꯧꯔꯤꯔꯥ? ꯑꯗ ꯀꯩꯗꯧꯔꯨꯅꯣ? ꯑꯗꯨꯃꯥꯏꯅ ꯑꯩꯈꯣꯏꯒꯤ ꯃꯤꯅꯤꯀꯣ ꯑꯣꯏꯅ ꯉꯥꯛꯑꯦꯕ꯫ ꯑꯗꯨ ꯑꯦꯁ ꯑꯦ ꯃꯤꯌꯥꯝꯒꯤ ꯃꯤꯍꯨꯠ ꯑꯃ ꯑꯣꯏꯅ ꯃꯤꯌꯥꯝꯒꯤ ꯑꯣꯏꯔꯤꯕ ꯑꯩꯈꯣꯏ ꯂꯧꯐꯝ ꯊꯣꯛꯄ ꯊꯧꯗꯥꯡꯗꯨꯗꯤ ꯃꯣꯏꯅ ꯂꯧꯗꯗꯅ ꯂꯩꯌꯦꯕ꯫ ꯑꯁꯤꯗ ꯌꯦꯡꯕꯤꯔꯣꯕ꯫ ꯑꯗꯨ ꯅꯠꯇꯦ, ꯃꯇꯝꯗꯨꯗ ꯑꯩ ꯀꯩꯗꯧ ꯍꯥꯏꯔꯤꯅꯣ? ꯈꯣꯡꯁꯨ ꯈꯨꯠꯁꯨ ꯂꯣꯏ ꯄꯨꯂꯞ ꯊꯝꯃꯦ, ꯑꯩ ꯀꯩꯗꯧ ꯍꯥꯏꯔꯤꯅꯣ ꯍꯥꯏ꯫ ꯌꯦꯡꯉꯨꯅꯦ꯫ ꯃꯁꯥꯃꯛꯅ ꯑꯩꯈꯣꯏꯒꯤ ꯍꯥꯏꯔꯒ ꯃꯄꯨꯗꯨꯅ ꯍꯥꯏꯔꯤꯅꯦꯕꯀꯣ, "ꯑꯩꯗꯤ ꯈꯣꯡ ꯈꯨꯠꯁꯨ ꯂꯣꯏ ꯄꯨꯟ ꯊꯝꯃꯦ, ꯑꯗꯨꯒ ꯑꯩꯗꯤ ꯀꯩꯗꯧ ꯍꯥꯏꯅꯣ?" ꯍꯥꯏꯌꯦꯕ꯫ ꯃꯈꯣꯡꯁꯨ ꯃꯈꯨꯠꯁꯨ ꯄꯨꯟ ꯊꯝꯃꯕ ꯂꯩꯉꯥꯛ ꯃꯄꯨ ꯑꯣꯏꯔꯒꯅ ꯃꯥꯒꯤ ꯀꯩꯝ ꯇꯧꯐꯝ ꯊꯣꯛ ꯉꯝꯗ꯭ꯔꯦꯅ ꯍꯥꯏꯔꯤꯅꯦꯕ꯫ ꯑꯗꯨꯝ ꯇꯣꯟꯅ ꯂꯩꯕꯥꯛ ꯉꯥꯛꯑꯀꯥꯟꯗ, ꯑꯗꯨꯝ ꯇꯣꯟꯅ ꯉꯥꯛꯑꯒ ꯂꯩꯔꯛꯄꯗꯨꯅꯦ ꯍꯧꯖꯤꯛ ꯑꯩꯈꯣꯏ ꯑꯣꯏꯔꯤꯕ ꯐꯤꯕꯝ ꯑꯁꯦ꯫ ꯑꯗꯣ ꯍꯥꯏꯗꯣꯛꯈꯤꯕ ꯃꯌꯥꯝ, ꯄꯕ꯭ꯂꯤꯛ ꯗꯣꯃꯦꯟꯗ ꯍꯥꯏꯗꯣꯛꯄ ꯃꯌꯥꯝ ꯄꯨꯝꯅꯃꯛꯇꯨꯗꯤ, ꯂꯩꯕꯥꯛ ꯃꯄꯨꯒꯤ ꯍꯥꯏꯈꯤꯕ ꯃꯌꯥꯝ ꯄꯨꯝꯅꯃꯛꯇꯨꯗꯤ ꯑꯩꯈꯣꯏꯒꯤ ꯃꯌꯥꯝꯒꯤ ꯑꯣꯏꯔꯤꯕ ꯃꯌꯥꯝꯒꯤ ꯑꯩꯈꯣꯏꯒꯤ ꯁꯦ ꯚꯣꯠ ꯊꯥꯗꯔꯤꯕ ꯑꯩꯈꯣꯏ ꯂꯣꯏ ꯈꯪꯉꯦꯕ ꯑꯗꯣ꯫ ꯑꯣ, ꯑꯁꯤꯕꯨꯗꯤ ꯑꯁꯤ ꯌꯥꯝ ꯁꯣꯜꯂꯕꯅꯦ꯫ ꯃꯥꯅ ꯑꯩꯈꯣꯏꯒꯤ ꯌꯨꯝ ꯑꯃ ꯁꯥꯕ ꯃꯇꯝꯗ ꯇꯤꯛ ꯇꯤꯛ ꯂꯥꯎꯕ ꯏꯁꯤꯡꯒ ꯇꯤꯡꯗꯅ ꯑꯩꯈꯣꯏꯒꯤ ꯌꯨꯝꯕꯤ ꯃꯌꯥꯝ ꯑꯃ ꯑꯣꯏꯔꯒ ꯂꯣꯏꯅꯃꯛ ꯑꯐꯥꯎ ꯑꯣꯏꯀꯣ꯫ ꯑꯗꯨ ꯅꯠꯇꯅ ꯑꯩꯈꯣꯏ ꯁꯨꯝ ꯆꯥꯕ ꯌꯨꯝ ꯑꯣꯏꯔꯒꯗꯤ ꯇꯤꯛꯊꯔꯒ ꯅꯟꯕꯅꯤ, ꯑꯩꯈꯣꯏ ꯅꯟꯅꯨꯏ꯫ ꯑꯗꯨꯅ ꯑꯩꯈꯣꯏꯅ ꯌꯨꯝ ꯁꯥꯕ ꯃꯇꯝꯗ ꯀꯔꯝꯕ ꯎꯈꯣꯡ ꯑꯣꯏ, ꯀꯔꯝꯕ ꯇꯧꯁꯤ ꯑꯣꯏꯁꯤꯒꯦ ꯍꯥꯏꯕꯁꯦ ꯑꯩꯈꯣꯏꯅ ꯈꯪꯍꯧꯗꯗꯅ ꯑꯩꯈꯣꯏꯅ ꯁꯨꯝ ꯆꯥꯕ ꯃꯌꯥꯝ ꯄꯨꯝꯅꯃꯛꯇꯣ ꯑꯐꯕꯅꯦꯅ ꯈꯜꯂꯨꯕꯗꯒꯤ ꯉꯁꯤ ꯑꯩꯈꯣꯏ ꯇꯤꯛꯊꯔꯒ ꯅꯜꯂꯒ ꯑꯩꯈꯣꯏ ꯋꯥꯗꯨ ꯂꯩꯔꯤꯕꯅꯦꯕ꯫ ꯁꯤ ꯄꯨꯝꯅꯃꯛꯁꯦ ꯑꯩꯈꯣꯏꯅ, ꯃꯣꯏꯅ, ꯑꯩꯈꯣꯏ ꯃꯁꯤ ꯌꯥꯝꯅ ꯈꯟ, ꯌꯥꯝ ꯌꯥꯝ ꯈꯟꯒꯗꯕꯅꯦꯕ꯫ ꯉꯁꯥꯏ ꯑꯩꯈꯣꯏ ꯑꯍꯜ ꯏꯕꯨꯡꯉꯣ ꯇꯥꯛꯄꯤꯈꯤꯕꯗꯣ, ꯆꯟꯗ꯭ꯔꯕꯥꯕꯨ ꯅꯥꯏꯗꯨꯗꯤ ꯗꯤꯜꯂꯤꯒꯤ ꯂꯨꯆꯤꯡꯕ ꯃꯌꯥꯝꯗꯨ ꯎꯅꯕ ꯃꯇꯝꯗ ꯑꯦꯄꯣꯏꯟꯃꯦꯟ ꯍꯥꯟꯅ ꯂꯧꯏ ꯍꯥꯏꯗꯣ꯫ ꯃꯇꯝ ꯃꯃꯜ ꯈꯪꯉꯤ꯫ ꯃꯇꯝ ꯃꯃꯤꯡ ꯈꯪꯉꯀꯥꯟꯗ ꯑꯩ ꯆꯠꯂꯤꯕꯁꯤ ꯄꯩꯁꯥꯅꯤꯀꯣ, ꯑꯗꯨꯒ ꯑꯃꯗꯨꯅꯤ, ꯑꯗꯒꯤ ꯂꯤꯗꯔꯗꯨꯅꯁꯨ ꯃꯥ ꯃꯈꯥꯗ ꯂꯥꯛꯏꯕ ꯃꯤꯗꯨꯁꯨ ꯃꯥꯒꯤ ꯃꯤꯅꯤ, ꯃꯇꯝ ꯃꯃꯜ ꯈꯪꯅ ꯃꯤꯒꯤ ꯃꯤ ꯑꯃ ꯊꯝꯒꯗꯕ ꯔꯦꯁꯄꯦꯛ ꯀꯩꯀꯣ, ꯂꯣꯏꯅꯃꯛ ꯗꯤꯒꯅꯤꯇꯤ ꯀꯩ ꯃꯌꯥꯝꯗꯨꯒ ꯇꯤꯟꯅꯩꯌꯦꯕ꯫ ꯑꯗꯨꯒ ꯆꯠꯂꯤ ꯍꯥꯏꯌꯦꯕ꯫ ꯑꯗ ꯑꯩꯈꯣꯏꯒꯤꯗꯤ ꯀꯔꯤꯒꯤꯗꯃꯛꯇ ꯑꯩꯈꯣꯏꯗꯤ ꯑꯩꯈꯣꯏꯒꯤ ꯑꯦꯔꯣꯄ꯭ꯂꯦꯟ ꯇꯤꯀꯦꯠ ꯀꯛꯇꯅ ꯑꯦꯔꯣꯄ꯭ꯂꯦꯟ ꯑꯦꯌꯥꯔꯄꯣꯔꯠꯇ ꯆꯠꯂꯒ ꯇꯣꯡ ꯌꯥꯗꯅ ꯍꯜꯂꯛꯄꯒꯤ ꯐꯤꯕꯝꯒꯤ ꯂꯩꯕ ꯇꯥꯔꯦ? ꯁꯤ ꯈꯪꯒꯗꯕꯅꯦꯕ꯫ ꯃꯤꯒꯤ ꯈꯪꯒꯗꯕꯅꯦ, ꯃꯤ ꯀꯔꯤꯅꯣ, ꯑꯩ ꯆꯠꯂꯤ ꯂꯝꯕꯤꯁꯤ ꯀꯔꯤꯅꯣ, ꯑꯁꯤ ꯀꯩꯅꯣ ꯈꯪꯒꯗꯕꯅꯦꯕ꯫ ꯑꯗꯨꯗꯤ ꯅꯔꯦꯟꯗ꯭ꯔ ꯃꯣꯗꯤꯅ ꯌꯦꯡꯉꯤꯕ ꯃꯤꯠꯌꯦꯡꯁꯤ ꯀꯔꯤꯅꯣ, ꯑꯃꯤꯠ ꯁꯥꯍꯅ ꯌꯦꯡꯉꯤ ꯀꯔꯤꯅꯣ ꯍꯥꯏꯕ ꯈꯪꯒꯗꯕꯅꯤ꯫ ꯃꯥꯅ ꯀꯔꯤꯅꯣ ꯑꯩꯈꯣꯏ ꯎꯅꯗ꯭ꯔꯤꯁꯤ ꯀꯔꯤꯅꯣ, ꯑꯩꯈꯣꯏꯗꯤ ꯈꯪꯉꯛꯑꯦꯅ, ꯂꯣꯏ ꯈꯪꯉꯛꯑꯦꯕ꯫ ꯑꯗꯨ ꯎꯅꯕ ꯉꯝꯅꯕ, ꯑꯗꯒꯤ ꯂꯩꯉꯥꯛ ꯁꯦꯝꯕ ꯉꯝꯅꯕꯗꯨ ꯃꯣꯏꯅ ꯂꯧꯒꯗꯕꯅꯦ, ꯃꯣꯏ ꯃꯌꯥꯝꯗꯣ꯫ ꯑꯗꯨ ꯅꯠꯇꯅ ꯆꯠꯊꯣꯛ ꯆꯠꯁꯤꯟ ꯇꯧꯔꯒ ꯃꯇꯝ ꯃꯥꯡꯍꯜꯂꯒ ꯑꯩꯈꯣꯏꯕꯨ ꯑꯗꯨꯛ ꯌꯥꯝꯅ ꯑꯩꯈꯣꯏꯕꯨ ꯁꯥꯟꯅꯔꯤꯕꯁꯤ ꯀꯔꯤꯒꯤꯅꯣ ꯍꯥꯏꯕꯁꯤ, ꯑꯁꯤꯅꯦꯕ ꯌꯥꯝꯅ ꯂꯨꯔꯤꯁꯦ꯫ ꯑꯗꯨ ꯃꯣꯏꯒꯤ ꯃꯔꯝꯗ ꯉꯥꯛꯇ ꯅꯠꯇ꯭ꯔꯣ ꯍꯧꯖꯤꯛ ꯂꯩꯔꯤꯁꯦ? ꯃꯣꯏꯒꯤ ꯂꯩꯉꯥꯛꯀꯤ ꯃꯇꯝꯗ ꯅꯠꯇ꯭ꯔꯣ ꯍꯧꯖꯤꯛ ꯀꯔꯤ ꯑꯣꯏꯔꯦ? ꯇꯨꯡꯒꯤ ꯐ꯭ꯌꯨꯆꯔ ꯖꯦꯅꯦꯔꯦꯁꯟ ꯑꯣꯏꯈ꯭ꯔꯕ ꯃꯌꯥꯝ ꯄꯨꯝꯅꯃꯛꯀꯤ ꯄꯨꯝꯅꯃꯛ ꯂꯣꯏꯅꯃꯛ ꯗ꯭ꯔꯒ ꯑꯦꯗꯤꯛ ꯑꯣꯏꯗꯅ ꯀꯣ, ꯌꯦꯡꯉꯨ ꯑꯉꯥꯡ ꯃꯌꯥꯝ ꯑꯃ꯫ ꯑꯗꯒꯤ ꯍꯧꯖꯤꯛ ꯏꯃꯥ ꯁꯦꯜꯐ ꯍꯦꯜꯞ ꯅꯨꯄꯤ ꯃꯌꯥꯝꯗ ꯀꯃꯔꯁꯤꯌꯦꯜ ꯁꯦꯛꯁ ꯋꯥꯔꯀꯔ ꯀꯌꯥꯝ ꯂꯩꯔꯦ? 2500 ꯃꯊꯛ ꯂꯩꯔꯦ ꯑꯃꯨꯛ ꯍꯥꯏꯒꯦ ꯂꯩꯈ꯭ꯔꯕꯅꯤ꯫ ꯏꯃꯥ ꯑꯣꯏꯕ ꯃꯌꯥꯝ ꯄꯨꯝꯅꯃꯛꯁꯤ ꯍꯧꯖꯤꯛꯀꯤ ꯁꯤ ꯋꯥꯡꯃ ꯗꯣꯂꯥꯟꯒꯤ ꯃꯈꯥ ꯅꯟ ꯃꯅꯤꯄꯨꯔꯒꯤ ꯃꯌꯨꯝꯁꯤꯗ ꯗꯣꯃꯦꯁꯇꯤꯛ ꯍꯦꯜꯄꯔ ꯑꯣꯏꯅ ꯂꯩꯔꯕ ꯃꯌꯥꯝ ꯑꯃ ꯆꯦꯛꯀꯣꯟꯗ ꯆꯦꯛ ꯍꯣꯜꯂ ꯆꯠꯂꯤꯕꯅꯤ꯫ ꯀꯣꯟꯆꯥꯛ ꯊꯤꯕ ꯆꯠꯂꯤ ꯇꯧꯔꯤ ꯌꯦꯡꯉꯨꯅꯨ꯫ ꯅꯦꯁꯅꯦꯜ ꯍꯥꯏꯋꯦ ꯑꯗꯒꯤ ꯃꯃꯥꯡꯁꯤꯗ ꯑꯩꯈꯣꯏꯒꯤ ꯐꯝꯃꯤꯕ ꯏꯁꯇ꯭ꯔꯤꯠ ꯚꯦꯟꯗꯔ ꯃꯌꯥꯝꯗꯣ ꯀꯩꯗꯧꯒꯦ ꯌꯦꯡꯉꯣꯕ꯫ ꯉꯁꯥꯏ ꯑꯩꯈꯣꯏ ꯁꯨꯖꯥꯇꯥꯅ ꯄꯟꯕꯤꯈꯤꯕꯗꯣ, ꯅꯨꯄꯤ ꯂꯥꯟ, ꯑꯍꯥꯟꯕ ꯅꯨꯄꯤ ꯂꯥꯟ, ꯑꯗꯒꯤ ꯑꯩꯈꯣꯏꯒꯤ ꯑꯅꯤꯁꯨꯕ ꯅꯨꯄꯤ ꯂꯥꯟ, ꯑꯗꯨ ꯂꯧꯈꯤꯕ ꯏꯃꯥꯁꯤꯡ ꯂꯧꯈꯤꯕ ꯂꯩꯔꯤꯕ ꯅꯨꯄꯤ ꯂꯥꯟ ꯃꯦꯃꯣꯔꯤꯌꯦꯜꯁꯤ ꯁꯥ ꯊꯝꯃꯤꯅꯦ꯫ ꯃꯩꯇꯩ ꯅꯨꯄꯤꯒꯤ ꯑꯩꯈꯣꯏ ꯊꯧꯗꯥꯡ ꯃꯌꯥꯝ ꯄꯨꯝꯅꯃꯛ, ꯂꯩꯔꯤꯕ ꯃꯌꯥꯝ ꯄꯨꯝꯅꯃꯛꯇꯣ ꯀꯔꯤꯒꯤ ꯑꯩꯈꯣꯏꯁꯨ ꯀꯩꯗꯧꯔꯒꯦꯕ ꯍꯧꯖꯤꯛꯁꯦ? ꯍꯥꯏꯕꯤꯗꯣ ꯉꯁꯥꯏ ꯃꯅꯤꯄꯨꯔꯗ ꯂꯩꯔꯤꯕ ꯏꯟꯗꯁꯇ꯭ꯔꯤ ꯃꯌꯥꯝ ꯄꯨꯝꯅꯃꯛ ꯂꯣꯏꯅꯃꯛ ꯇꯠꯇꯅ ꯃꯥꯡꯉꯤ꯫ ꯃꯇꯝꯗꯅ ꯑꯃꯠꯇ ꯃꯨꯊꯠꯄ ꯌꯥꯔꯣꯏ ꯍꯥꯏꯕꯗꯤ ꯂꯣꯛꯇꯥꯛ ꯈꯨꯅꯧ ꯁ꯭ꯄꯥꯏꯅꯤꯡ ꯃꯤꯜ ꯃꯌꯥꯝ ꯃꯨꯊꯠꯈ꯭ꯔꯤꯗꯨꯗꯤ ꯌꯦꯡꯉꯣ꯫ ꯍꯨꯟꯗꯨꯡ ꯁꯤꯃꯦꯟ ꯐꯦꯛꯇꯔꯤꯅ ꯍꯨꯟꯗꯨꯡꯗ ꯐꯪꯕ ꯂꯥꯏꯝꯁ꯭ꯇꯣꯟꯁꯦ ꯐꯥꯔꯁ ꯀ꯭ꯂꯥꯁꯅꯦ ꯍꯥꯏꯌꯦ꯫ ꯑꯗꯨ ꯍꯨꯟꯗꯨꯡꯗ ꯁꯤꯃꯦꯟ ꯐꯦꯛꯇꯔꯤ ꯇꯧ ꯁꯤꯃꯦꯟ ꯄꯨꯊꯣꯛꯑꯝꯃꯕꯅꯤ, ꯌꯣꯜꯂꯝꯃꯕꯅꯤ꯫ ꯑꯗꯨꯕꯨ ꯃꯣꯏ ꯃꯨꯊꯠꯈ꯭ꯔꯦ꯫ ꯃꯐꯝꯗꯨꯗ ꯁꯥꯕꯗ ꯑꯗꯨ ꯇꯧꯕꯗ ꯌꯦꯡꯍꯧꯗ꯭ꯔꯦ ꯈꯣꯠꯇ꯭ꯔꯦ ꯇꯧꯕꯅ ꯃꯣꯏ ꯑꯩꯈꯣꯏ ꯃꯤ ꯃꯉꯥ ꯆꯪꯉꯒ ꯊꯕꯛ ꯁꯨꯕ ꯀꯩ ꯂꯩꯒꯦ ꯑꯩꯈꯣꯏ ꯌꯦꯡꯉꯣꯕ꯫ ꯍꯥ? ꯖꯤꯔꯤꯕꯥꯝꯒꯤ ꯕꯦꯝꯕꯨ ꯆꯤꯞꯄꯤꯡ ꯐꯦꯛꯇꯔꯤ, ꯋꯥꯒꯤ ꯕꯦꯝꯕꯨ ꯕꯦꯜ ꯂꯣꯏ ꯍꯧꯔꯤ ꯃꯌꯥꯝꯅꯤ꯫ ꯕꯦꯝꯕꯨ ꯆꯤꯞꯄꯤꯡ ꯑꯩ ꯆꯠꯂꯤ ꯃꯔꯤ ꯃꯉꯥꯔꯛ ꯆꯠꯂ ꯑꯩꯈꯣꯏ ꯏ ꯂꯩ ꯂꯩꯔꯤ꯫ ꯃꯨꯊꯠꯈ꯭ꯔꯦ꯫ ꯖꯤꯔꯤꯕꯥꯝꯒꯤ ꯇꯤ ꯒꯥꯔꯗꯦꯟ ꯀꯩꯗꯧꯔꯦ ꯍꯧꯖꯤꯛꯇꯤ? ꯇꯤ ꯒꯥꯔꯗꯦꯟꯁꯨ ꯀꯩꯗꯧꯔꯒꯦꯕ ꯃꯣꯏ ꯍꯧꯖꯤꯛꯇꯤ? ꯃꯇꯝ ꯑꯗꯒꯤ ꯊꯣꯛꯏꯕ ꯃꯥꯒꯤ ꯀ꯭ꯋꯥꯂꯤꯇꯤ ꯐꯔꯤꯕ ꯃꯌꯥꯝ ꯄꯨꯝꯅꯃꯛꯇꯤ ꯃꯣꯏ ꯌꯨꯝꯊꯪꯅꯕ ꯀꯥꯏꯅꯕ ꯃꯌꯥꯝꯅ ꯁꯥꯖꯤꯜꯂ ꯂꯩꯈ꯭ꯔꯦꯕ꯫ ꯀꯅꯥꯅ ꯁꯤ ꯀꯩꯗꯧꯕꯤꯒꯦꯕ? ꯀꯕꯣ ꯋꯥꯛꯆꯤꯡꯒꯤ ꯁꯨꯒꯔ ꯃꯤꯜ, ꯆꯥ, ꯑꯩꯈꯣꯏ ꯀꯩꯅꯣꯗ ꯆꯨ ꯄꯥꯝꯕꯤ ꯌꯥꯝ ꯊꯥꯕ ꯃꯐꯝ ꯑꯃꯗ ꯑꯗꯨ ꯀꯩꯗꯧꯈ꯭ꯔꯦ ꯍꯧꯖꯤꯛ? ꯑꯗ ꯀꯟꯁꯥꯔꯤ ꯁꯨꯒꯔ ꯃꯤꯜ ꯂꯣꯏ ꯂꯣꯏꯔꯦꯕ꯫ ꯁꯤ ꯃꯅꯤꯄꯨꯔ ꯔꯥꯖ꯭ꯌꯒꯤ ꯁꯤꯁꯦ ꯁꯦꯀꯦꯟ ꯀꯣꯔꯄꯣꯔꯦꯁꯟ ꯇꯥꯛꯌꯦꯟꯗ ꯂꯩꯔꯝꯃꯤꯕꯅꯤ꯫ ꯁꯦꯀꯦꯟ ꯄꯨꯊꯣꯛꯏꯅꯤ, ꯑꯦꯁꯦꯝꯕꯜ ꯇꯧꯔ ꯈꯣꯠꯂꯀꯥꯟꯗ꯫ ꯑꯗꯨ ꯃꯇꯝꯗ ꯃꯌꯥꯝ ꯃꯥꯔꯒ ꯗꯤꯃꯥꯟꯅꯦꯕ ꯇꯧꯕ ꯃꯇꯝꯁꯦ꯫ ꯑꯃꯠꯇ ꯃꯤ ꯃꯉꯥ ꯆꯪꯉ ꯊꯕꯛ ꯁꯨꯅꯤꯡꯉꯥꯏ ꯑꯩꯈꯣꯏ ꯑꯃꯠꯇ ꯂꯩꯇꯦꯕ꯫ ꯀꯔꯤꯅꯣ ꯑꯩꯈꯣꯏꯅ ꯇꯧꯔꯤꯕ ꯐꯤꯕꯝ ꯑꯁꯤꯕꯣ? ꯑꯗꯩ ꯏꯟꯗꯁꯇ꯭ꯔꯤ ꯗꯤꯄꯥꯔꯠꯃꯦꯟ ꯍꯥꯏꯅꯤ, ꯃꯅꯤꯀꯣ ꯀꯥꯏꯅ ꯊꯝꯅꯤ꯫ ꯁꯣꯁꯤꯌꯦꯜ ꯋꯦꯜꯐꯤꯌꯥꯔ ꯗꯤꯄꯥꯔꯠꯃꯦꯟꯅ ꯁꯣꯁꯤꯌꯦꯜ ꯋꯦꯜꯐꯤꯌꯥꯔ ꯑꯣꯏꯔꯕ꯭ꯔꯥ? ꯄꯔꯃꯥꯅꯦꯟ ꯍꯥꯏ, ꯔꯨꯔꯦꯜ ꯗꯤꯕꯂꯞꯃꯦꯟ ꯀꯥꯏꯅ ꯍꯥꯏꯅꯤ, ꯄꯟꯆꯥꯌꯇꯤ ꯔꯥꯖ ꯍꯥꯏ, ꯀꯩꯗꯧꯔꯤꯒꯦ? ꯉꯁꯥꯏ ꯑꯩꯈꯣꯏ ꯁꯨꯖꯥꯇꯥꯅ ꯄꯟꯕꯤꯈꯤꯕꯗꯣ꯫ ꯃꯤꯒꯤ ꯁꯤꯗ ꯖꯣꯕ ꯀꯥꯔꯗ ꯁꯨꯑꯅ ꯇꯧꯔꯒ ꯆꯍꯤ ꯑꯃꯗ ꯃꯤ 100ꯗꯤ ꯊꯕꯛ ꯁꯨꯑꯅ, ꯍꯥ? ꯑꯗꯣ ꯖꯣꯕ ꯀꯥꯔꯗꯇꯨꯗꯤ ꯁꯨꯗ꯭ꯔꯦ, ꯑꯩꯈꯣꯏꯒꯤ ꯐꯣꯇꯣ ꯀꯥꯞꯄꯦꯅꯦ꯫ ꯍꯥ, MLAꯁꯤꯒꯤ ꯃꯃꯥꯡꯗ ꯃꯣꯏꯒꯤ ꯀꯦꯟꯗ꯭ꯔꯗꯅꯤ꯫ ꯑꯗꯨ ꯇꯥꯔꯗꯤ ꯃꯥ ꯂꯣ ꯃꯦꯀꯔ ꯅꯠꯇ꯭ꯔꯣ? ꯑꯥꯏꯟꯅ ꯌꯥꯗꯕ ꯊꯕꯛ ꯀꯔꯤꯒꯤꯗꯃꯛ ꯇꯧꯔꯤ? ꯍꯧꯖꯤꯛ ꯑꯩꯈꯣꯏ BDO ꯀꯅꯥꯅꯣ, ꯄꯟꯆꯥꯌꯠ ꯁꯦꯀ꯭ꯔꯦꯇꯔꯤ ꯀꯅꯥꯅꯣ, ꯑꯗꯨꯒꯤ ꯃꯦꯝꯕꯔ ꯀꯅꯥꯅꯣ, ꯁꯤ ꯀꯔꯤꯒꯤꯗꯃꯛꯇ ꯃꯌꯥꯝ ꯃꯃꯥꯡꯗ ꯊꯕꯛ ꯁꯨꯛꯁꯨ ꯁꯨꯗꯅ ꯃꯥꯅ ꯖꯣꯕ ꯀꯥꯔꯗ ꯊꯥꯒꯠꯂꯒ ꯅꯣꯏ ꯄꯤꯔꯤꯁꯤ ꯀꯔꯤꯒꯤꯅꯣ ꯍꯥꯏꯗꯣ ꯃꯣꯏꯅ ꯀꯟꯈꯠꯂꯦ, ꯍꯨꯔꯥꯟꯕꯗ ꯃꯣꯏꯅ ꯀꯟꯈꯠꯂꯦꯕ꯫ ꯁꯤ ꯑꯩꯈꯣꯏ ꯀꯃꯥꯏꯅ ꯈꯥꯡꯉꯨ ꯍꯥꯏꯔꯤꯅꯣꯕ? ꯑꯩ ꯍꯥꯏꯁꯦ ꯑꯔꯥꯟꯕ ꯇꯧꯕ ꯃꯌꯥꯝ ꯇꯧꯔꯀꯥꯟꯗꯕ ꯑꯃꯠꯇ ꯑꯩꯈꯣꯏꯒꯤ ꯃꯁꯤ ꯃꯣꯏꯅ ꯁꯨꯃꯥꯏꯅ ꯑꯔꯥꯟꯕ ꯆꯨꯝꯊꯣꯛꯅꯕ ꯍꯣꯠꯅꯗꯦ꯫ ꯂꯣ ꯃꯦꯀꯔꯅꯤ, ꯂꯦꯖꯤꯁꯂꯦꯇꯔꯅꯤ, ꯃꯣꯏꯅ ꯑꯥꯏꯟ ꯁꯦꯝꯗꯣꯔꯤꯅꯤ꯫ ꯑꯥꯏꯟ ꯁꯦꯝꯕ ꯃꯣꯏꯒꯤ ꯃꯥꯡꯗ ꯑꯥꯏꯟ ꯊꯨꯒꯥꯏꯔꯕ ꯐꯥꯎꯕꯗ ꯃꯣꯏꯅ ꯀꯩ ꯉꯥꯡꯕ ꯁꯨꯡꯉꯝ ꯉꯝꯗ ꯂꯩꯗꯤ ꯀꯩꯗꯧ ꯍꯥꯏꯅꯣ ꯍꯥꯏꯁꯦ? ꯈꯔ ꯆꯥꯔꯒ ꯈꯔ ꯄꯪꯂꯩ ꯂꯩꯕꯒꯤ ꯋꯥꯗꯨꯒꯤ ꯐꯤꯕꯝꯗ ꯑꯩꯈꯣꯏꯅ ꯊꯝꯕꯤꯔꯦꯕ꯫ ꯍꯧꯒꯠꯂꯔꯣꯏ ꯑꯩꯈꯣꯏ, ꯁꯨꯡꯍꯧ ꯍꯧꯒꯠꯂꯔꯣꯏ ꯑꯩꯈꯣꯏ꯫ ꯅꯣꯡꯄꯥꯛꯅ ꯅꯜꯂꯕ ꯇꯤꯟꯊꯧ ꯍꯥꯏꯕꯗꯣ ꯑꯣꯏꯗꯅ ꯑꯩꯈꯣꯏ ꯂꯩꯔ ꯑꯩꯈꯣꯏ ꯍꯧꯒꯠꯂꯔꯣꯏꯕ꯫ ꯑꯗꯨꯅꯤ ꯑꯩꯈꯣꯏ ꯁꯤ ꯌꯥꯔꯣꯏꯕ꯫ ꯑꯗꯨꯅ ꯃꯁꯤ ꯑꯩꯈꯣꯏꯅꯅꯦ, ꯑꯗꯨꯛ ꯋꯥꯅ ꯑꯩꯈꯣꯏꯅ ꯉꯁꯤ ꯗꯤꯛꯁꯟ ꯑꯋꯥꯔꯗ ꯑꯩꯈꯣꯏ ꯁꯨꯃꯥꯏꯅ ꯇꯧꯅ ꯑꯩꯈꯣꯏꯒꯤ ꯅꯩꯅꯖꯔꯤꯕ, ꯈꯔ ꯍꯥꯏꯖꯔꯤꯕ ꯃꯌꯥꯝ ꯄꯨꯝꯅꯃꯛꯁꯦ ꯍꯥꯏꯐꯝ ꯊꯣꯛꯏ, ꯇꯧꯐꯝ ꯊꯣꯛꯏ ꯍꯥꯏꯕꯗꯤ ꯑꯩꯈꯣꯏꯅ ꯍꯥꯏꯖꯔꯤꯅꯤ꯫ ꯂꯧꯕꯤꯌꯨ, ꯑꯩꯈꯣꯏ ꯈꯔ ꯇꯥꯕꯤꯌꯨ꯫ ꯇꯥꯕꯤꯔꯒꯅꯦ, ꯑꯁꯣꯏꯕꯗꯣ ꯆꯨꯝꯊꯣꯛꯅꯕ ꯍꯣꯠꯅꯕꯤꯌꯣꯕ꯫ ꯃꯣꯏꯒꯤ ꯃꯇꯝꯗ ꯑꯩꯈꯣꯏ ꯂꯩꯕꯥꯛ ꯃꯥꯡꯍꯟꯕꯗꯨꯗꯤ ꯀꯩꯗꯧꯒꯦꯕ? ꯁꯤ ꯀꯩꯅꯣꯁꯤ ꯌꯦꯡꯕ ꯂꯨꯔꯦ꯫ ꯆꯍꯤ 7 ꯈꯨꯟꯇꯥꯛꯄ ꯍꯥꯏꯅ ꯍꯥꯏꯕꯩꯗꯣ, ꯑꯗꯨ ꯍꯧꯖꯤꯛ ꯆꯍꯤ 3 ꯑꯩꯈꯣꯏ ꯈꯨꯟꯇꯥꯛꯇꯨꯅ ꯂꯩꯔꯦꯕ꯫ ꯄꯨꯡꯂꯣꯏ ꯑꯩꯈꯣꯏ ꯍꯧꯖꯤꯛ ꯑꯩꯈꯣꯏ ꯂꯣꯏꯔꯕꯅꯦꯕ꯫ ꯁꯤ ꯄꯨꯔꯥ ꯂꯣꯏꯔꯦꯕ꯫ ꯑꯗꯨꯅ ꯃꯁꯤ ꯌꯥꯝꯅ ꯅꯨꯡꯉꯥꯏꯇꯦ꯫ ꯑꯗꯣ ꯉꯁꯥꯏ ꯑꯩꯈꯣꯏ ꯁꯨꯖꯥꯇꯥꯅ ꯄꯟꯕꯤꯈꯤꯗꯨꯅꯤ, ꯅꯨꯄꯤꯒꯤ MLA ꯃꯔꯛꯇꯁꯨ ꯌꯥꯎꯔꯤ꯫ ꯍꯥ? ꯏꯇꯩꯃ ꯅꯂꯤꯅꯤ꯫ ꯑꯩꯒꯤ ꯏꯕꯦꯝꯃ, ꯏꯆꯥ ꯏꯕꯦꯝꯃ ꯀꯦꯕꯤ, ꯑꯩꯗꯤ ꯑꯩꯒꯤ ꯀꯦꯟꯗ꯭ꯔꯅꯤ꯫ ꯏꯕꯦꯝꯃ ꯑꯣꯂꯤꯁ, ꯍꯥ? ꯑꯗꯒꯤ ꯑꯁꯣꯝ ꯅꯥꯀꯟꯒꯤꯗꯨꯗꯤ ꯑꯩꯈꯣꯏꯒꯤ ꯅꯦꯝꯆꯥ ꯀꯤꯖꯟ ꯒꯥꯏꯗꯣ ꯂꯨꯅ ꯇꯤꯟꯅꯔꯝꯃꯦ ꯏꯆꯟꯅꯨꯄꯤ, ꯅꯨꯡꯁꯤꯔꯦꯀꯣ ꯎꯔꯤ ꯃꯇꯝꯗ꯫ ꯕꯦꯇꯤ ꯕꯆꯥꯎ, ꯕꯦꯇꯤ ꯄꯔꯥꯎ ꯃꯣꯏ ꯀꯩꯗꯧ ꯂꯩꯒꯦ ꯃꯣꯏꯅ? ꯀꯩꯗꯧꯕ ꯂꯩꯒꯦꯕ ꯃꯣꯏ ꯍꯧꯖꯤꯛꯐꯥꯎ? ꯃꯣꯏꯅ ꯀꯔꯤ ꯍꯥꯏꯒꯦꯕ? ꯃꯣꯏꯅ ꯂꯧꯐꯝ ꯊꯣꯛꯄ ꯀꯩ ꯂꯧꯒꯦꯕ? ꯃꯣꯏ ꯂꯤꯟꯊꯣꯏꯉꯝꯕꯤꯒꯤ, ꯄꯥꯟꯊꯣꯏꯕꯤꯒꯤ ꯃꯆꯥ ꯃꯁꯨꯅꯤ, ꯑꯗꯨꯅꯤ ꯍꯥꯏꯗꯥꯏꯅꯦ? ꯃꯣꯏ ꯏ ꯃꯔꯤꯛ ꯑꯝꯇ ꯆꯦꯜꯂꯤꯕ꯭ꯔꯥꯕ? ꯁꯤ ꯌꯥꯝ ꯅꯨꯡꯉꯥꯏꯇꯦ, ꯌꯥꯝ ꯊꯤꯅ ꯅꯨꯡꯉꯥꯏꯇꯦ꯫ ꯑꯗꯨꯅ ꯃꯁꯤ ꯑꯩꯈꯣꯏꯁꯨ ꯇꯜꯂꯦ꯫ ꯄꯥꯎꯆꯦꯒꯤ ꯅꯣꯡꯃꯒꯤ ꯏꯒꯗꯕ ꯄꯥꯎ, ꯈꯣꯝꯃꯨꯕ ꯄꯥꯎ, ꯏꯒꯗꯕ ꯏꯗꯤꯇꯣꯔꯤꯌꯦꯜ ꯀꯃꯦꯟ ꯑꯃ ꯄꯤꯒꯗꯕ ꯃꯇꯝ ꯇꯥꯕꯤꯅꯕ ꯂꯩꯇꯦ, ꯑꯩꯈꯣꯏ ꯀꯩꯁꯨ ꯂꯩꯇꯦ꯫ ꯃꯅꯤꯄꯨꯔꯒꯤ Director of Information and Public Relation ꯂꯣꯏꯔꯦ꯫ ꯆꯥꯟꯗꯦꯜꯗ, ꯑꯗꯒꯤ ꯀꯩꯅꯣꯗ, ꯑꯇꯩ ꯃꯌꯥꯝꯗ DIO office, district information ꯑꯣꯐꯤꯁꯀꯤ ꯐꯪꯁꯟ ꯇꯧꯕ ꯉꯝꯗꯦ꯫ ꯒꯚꯔꯟꯃꯦꯟꯒꯤ ꯄꯥꯎꯅꯤ ꯍꯥꯏꯕ ꯑꯝꯇ ꯑꯩꯈꯣꯏ ꯂꯩꯇꯦ꯫ ꯃꯦꯗꯤꯌꯥ ꯍꯥꯏꯕꯁꯤ ꯃꯤꯌꯥꯝ ꯑꯃꯁꯨꯡ ꯒꯚꯔꯟꯃꯦꯟ ꯑꯅꯤꯒꯤ ꯃꯔꯛꯇ ꯑꯩꯈꯣꯏꯒꯤ ꯁꯝꯅꯔꯤꯅꯤ ꯀꯣ꯫ ꯑꯗꯨꯒꯤ ꯇꯧꯔꯤꯅꯤ꯫ ꯑꯗꯨꯃꯛꯇ ꯑꯩꯈꯣꯏꯒꯤ ꯗꯦꯃꯣꯀ꯭ꯔꯦꯁꯤꯒꯤ ꯐꯣꯔ ꯁ꯭ꯇꯦꯠꯅꯤ ꯍꯥꯏꯔꯤꯕ ꯑꯩꯈꯣꯏꯒꯤ ꯐꯪꯉꯤꯕ꯭ꯔꯣ? ꯃꯦꯗꯤꯌꯥꯒꯤ ꯅꯤꯡꯇꯝ ꯐꯪꯉꯤꯕ꯭ꯔꯣ? ꯀꯌꯥꯝ ꯀꯥꯞꯄꯒꯦ? ꯅꯣꯡꯃꯩꯅ ꯕꯣꯝ ꯀꯌꯥ ꯂꯪꯁꯤꯜꯂꯝꯃꯒꯦ? ꯃꯤ ꯃꯉꯥ ꯇꯔꯨꯛ ꯀꯥꯞꯄ ꯀꯥꯞꯄ ꯍꯥꯠꯇꯣꯛꯈ꯭ꯔꯦ ꯄꯥꯎ ꯃꯤ ꯃꯌꯥꯝ ꯑꯃ꯫ ꯑꯗꯨꯒꯤ ꯖꯁꯃꯦꯟ, ꯑꯗꯨꯒꯤ ꯑꯆꯨꯝꯕ ꯐꯪꯉꯤꯕ꯭ꯔꯕ? ꯗꯦꯃꯣꯀ꯭ꯔꯦꯁꯤꯒꯤ ꯐꯣꯔ ꯁ꯭ꯇꯦꯠꯇ ꯀꯥꯡꯂꯣꯡ ꯆꯥꯔꯤ꯫ ꯉꯔꯥꯡ ꯅꯍꯥꯟ ꯅꯠꯇ꯭ꯔꯣ ꯑꯩꯈꯣꯏ ꯅꯨꯃꯤꯠ ꯍꯨꯝꯅꯤꯅꯤ ꯑꯩꯈꯣꯏ ꯂꯦꯞꯄꯤꯗꯣ꯫ ꯉꯁꯤꯗꯤ ꯐꯣꯡꯉꯛꯏꯁꯦ꯫ ꯅꯨꯃꯤꯠ ꯈꯨꯗꯤꯡꯒꯤ ꯑꯩꯈꯣꯏꯒꯤ ꯄ꯭ꯔꯦꯁ ꯀ꯭ꯂꯕꯇ ꯑꯩꯈꯣꯏ ꯃꯌꯥꯝ ꯄꯨꯜꯂꯒ ꯑꯩꯈꯣꯏ ꯃꯌꯥꯝꯁꯤꯗ ꯌꯦꯡꯉꯨꯕ꯫ ꯁꯤꯗ ꯀꯔꯤꯅ ꯍꯥꯏꯒꯦ? ꯃꯣꯏꯅ ꯒꯣꯔꯃꯦꯟꯅ ꯀꯔꯤ, ꯃꯣꯏ ꯀꯩꯗꯧꯕ, ꯀꯅꯥꯅ ꯍꯥꯏꯒꯦꯕ? ꯁꯤꯚꯤꯜ ꯁꯣꯁꯥꯏꯇꯤ ꯑꯣꯔꯒꯅꯥꯏꯖꯦꯁꯟ ꯑꯃꯠꯇꯅ ꯍꯥꯏꯕ꯭ꯔꯕ? ꯗꯦꯃꯣꯀ꯭ꯔꯦꯁꯤꯒꯤ ꯐꯣꯔ ꯁ꯭ꯇꯦꯠꯅꯤ, ꯃꯣꯏꯒꯤ ꯁꯤꯟꯐꯝꯗꯤ ꯅꯣ ꯑꯦꯅꯤꯃꯤ ꯅꯣ ꯐ꯭ꯔꯦꯟꯅꯤ, ꯌꯦꯛꯅꯕ ꯃꯔꯨꯞ ꯂꯩꯇꯦ ꯍꯥꯏꯕ ꯂꯩꯔꯤꯕꯅꯤ꯫ ꯃꯣꯏꯅ ꯇꯧꯔꯤꯁꯤ ꯀꯔꯤꯒꯤꯅꯣ? ꯑꯁꯨꯛ ꯋꯥꯔ ꯃꯇꯝꯁꯤꯗ ꯄꯥꯎ ꯐꯣꯡꯗꯨꯅ ꯂꯩꯕ ꯃꯇꯝꯗ ꯃꯣꯏ ꯑꯝꯇ ꯍꯥꯏꯕꯤꯔꯛꯄ꯭ꯔꯕ? ꯂꯩꯇꯕꯅꯤ꯫ ꯑꯩꯈꯣꯏꯒꯤ ꯁꯣꯏꯍꯩꯗꯕ ꯇꯧꯍꯩꯗꯕ ꯑꯃ ꯑꯩꯈꯣꯏ ꯑꯃꯠꯇ ꯂꯩꯇꯕꯅꯦꯕ꯫ ꯇꯣꯉꯥꯟ ꯇꯣꯉꯥꯟ ꯗꯤꯕꯤꯖꯟ ꯊꯨꯒꯥꯏ ꯊꯨꯒꯥꯏꯅ ꯑꯩꯈꯣꯏꯁꯦ ꯂꯣꯏ ꯊꯝꯈ꯭ꯔꯦꯕ꯫ ꯑꯩ ꯁꯣꯏꯗ ꯂꯣꯏꯔꯦ, ꯑꯩ ꯁꯣꯏꯗ ꯂꯣꯏꯔꯦ꯫ ꯑꯩꯅ ꯍꯥꯏ ꯌꯥꯝ ꯇꯣꯏꯅ ꯄꯟꯅꯤꯡꯗ꯭ꯔꯕꯗꯣ꯫ ꯑꯩꯁꯨ ꯑꯥꯏ ꯍꯥꯏꯕꯁꯤꯅ, ꯑꯩꯅ ꯍꯥꯏꯕ ꯍꯥꯏꯁꯤꯅ, ꯋꯤ ꯍꯥꯏꯕꯁꯦ ꯑꯩꯈꯣꯏ ꯃꯌꯥꯝꯁꯤꯡꯁꯦ ꯁꯨꯡꯌꯥꯎ ꯌꯥꯎꯗ꯭ꯔꯦꯕ꯫ ꯁꯨꯡꯌꯥꯎ ꯌꯥꯎꯗ꯭ꯔꯦꯕ꯫ ꯇꯧꯅꯤꯡꯕ ꯇꯧꯔꯦ, ꯃꯣꯏ ꯃꯃꯥꯡꯗ ꯇꯧꯅꯤꯡꯕ ꯇꯧꯔꯦ꯫ ꯌꯦꯡꯉꯨ, ꯌꯨ ꯌꯣꯟꯕꯁꯤ ꯑꯣꯄꯟ ꯑꯩꯈꯣꯏꯒꯤ ꯁꯦꯜ ꯌꯥꯍꯜꯂꯝꯃꯦꯗꯣ, ꯍꯥ? ꯌꯨꯒꯤꯗꯣ꯫ ꯌꯨ ꯑꯐꯕ ꯊꯛꯇꯕꯗꯒꯤ ꯆꯈꯥꯎ ꯁꯣꯛꯄ꯫ ꯍꯧꯖꯤꯛꯇꯤ ꯌꯨ ꯑꯐꯕ ꯄꯤꯊꯛꯑꯅꯤ ꯍꯥꯏꯕ ꯍꯥꯏ꯫ ꯂꯤꯒꯦꯂꯥꯏꯁ ꯇꯧꯔꯅꯤ ꯑꯗꯨ ꯍꯥꯏ ꯃꯌꯥꯝꯁꯦ꯫ ꯌꯨ ꯌꯦꯡꯉꯨꯅꯦ꯫ ꯍꯧꯖꯤꯛꯇꯤ ꯑꯣꯄꯟ ꯇꯧꯔꯦ, ꯇꯧꯔꯦ ꯍꯧꯖꯤꯛꯇꯤ ꯌꯦꯡꯉꯨ꯫ ꯂꯩꯀꯥꯏ ꯈꯨꯗꯤꯡꯒꯤ ꯌꯨ ꯌꯣꯟꯕ, ꯂꯩꯀꯥꯏ ꯈꯨꯗꯤꯡꯒꯤ ꯌꯨ ꯌꯣꯟꯕ ꯉꯥꯛꯇ ꯑꯩꯈꯣꯏꯒꯤ ꯄꯥꯏꯈꯠꯂꯛꯑꯦ꯫ ꯑꯉꯥꯡ ꯐ꯭ꯌꯨꯆꯔ ꯖꯦꯟ ꯑꯣꯏꯔꯤꯕ ꯑꯉꯥꯡ ꯄꯨꯝꯅꯃꯛ ꯑꯌꯨꯛ ꯅꯨꯡꯊꯤꯟ ꯈꯪꯗ ꯊꯛꯀꯠꯂꯦ, ꯃꯥꯡꯗꯣꯔꯦ ꯌꯦꯡꯉꯨ꯫ ꯀꯅꯥꯅꯅꯣꯕ ꯁꯤ? ꯃꯍꯧꯁꯥ ꯌꯦꯡꯉꯨ, ꯑꯥꯔꯝ ꯐꯣꯔꯁꯦꯁ ꯁ꯭ꯄꯦꯁꯦꯜ ꯄꯥꯋꯔ ꯑꯦꯛꯀꯤ ꯃꯇꯝꯗ ꯀꯥꯞꯇꯅ ꯃꯤ 1228ꯂ ꯀꯩꯅꯣ ꯀꯔꯦꯛꯁꯟ ꯌꯦꯡꯉꯨ꯫ ꯑꯗꯨꯒꯤ ꯍꯥꯠꯈꯤꯕ ꯃꯌꯥꯝꯗꯨꯅꯤ, ꯑꯗꯨꯒꯤ ꯍꯥꯠꯈꯤꯕ ꯑꯉꯥꯡ ꯄꯣꯄꯨꯂꯦꯁꯟ ꯒ꯭ꯔꯣꯠ ꯍꯟꯊꯔꯛꯇ꯭ꯔꯦ꯫ ꯃꯌꯨꯝ ꯄꯥꯟꯕꯅ ꯍꯧꯖꯤꯛ ꯍꯟꯊꯔꯛꯑꯦ, ꯑꯗꯒꯤ ꯂꯨꯈ꯭ꯔꯥꯕꯤ ꯃꯌꯥꯝ ꯂꯩꯍꯧꯔꯦ, ꯑꯉꯥꯡ ꯄꯣꯄꯨꯂꯦꯁꯟꯗꯣ ꯍꯧꯖꯤꯛ ꯍꯟꯊꯔꯛꯇꯣꯔꯦꯕ, ꯁꯤꯈꯤꯕ ꯃꯌꯥꯝ ꯄꯨꯝꯅꯃꯛꯇꯣ꯫ ꯁꯤ ꯑꯩꯈꯣꯏ ꯂꯣꯏꯅꯃꯛ ꯍꯤꯔꯝ ꯈꯨꯗꯤꯡꯃꯛꯇ ꯑꯃꯨꯛꯇ ꯌꯦꯡꯉꯣꯕ, ꯑꯃꯨꯛꯇ ꯌꯦꯡꯉꯣꯕ꯫ ꯏꯃꯨꯡ ꯑꯃꯗꯁꯨ ꯍꯥꯏ, ꯃꯆꯥꯅꯨꯄꯥ ꯑꯃ ꯄꯣꯛꯑꯦ, ꯇꯥꯆꯧꯁꯨ ꯃꯥꯅ, ꯇꯌꯥꯏꯁꯨ ꯃꯥꯅ, ꯏꯇꯣꯟꯁꯨ ꯃꯥꯅ ꯑꯣꯏꯔꯦ꯫ ꯃꯇꯤꯟ ꯃꯀꯨ ꯎꯗ ꯃꯀꯣꯛ ꯈꯨꯝꯅꯗꯅ ꯊꯕꯛ ꯁꯣꯛ ꯐꯝꯃꯦꯟ ꯅꯥꯏꯅ ꯆꯠꯅꯕ ꯐꯖꯔꯕꯅꯦ ꯑꯩꯈꯣꯏꯗꯤ, ꯀꯅꯥꯒꯤ ꯏꯇꯩꯒꯤ ꯀꯥꯏꯅꯒ꯫ ꯂꯩꯇ꯭ꯔꯦ꯫ ꯏꯆꯦ ꯏꯅꯦꯝꯕꯗ ꯃꯥꯡꯁꯣꯛ ꯐꯝꯃꯦꯟꯅ ꯂꯩꯈ꯭ꯔꯕ ꯃꯌꯥꯝꯗꯤ ꯀꯅꯥꯅ ꯇꯧꯔꯤꯒꯦ ꯃꯌꯥꯝ, ꯑꯗꯨꯒꯤ ꯃꯥꯡꯊꯔꯛꯏꯕ ꯃꯌꯥꯝ ꯄꯨꯝꯅꯃꯛꯁꯦ꯫ ꯌꯥꯝꯅ ꯅꯨꯡꯉꯥꯏꯇꯦ, ꯌꯥꯝꯅ ꯅꯨꯡꯉꯥꯏꯇꯦ꯫ ꯃꯨꯠꯂꯕꯅꯤꯀꯣ ꯑꯩꯈꯣꯏꯒꯤ ꯃꯩꯇꯩ ꯍꯨꯏ ꯑꯝꯇ ꯄꯨꯊꯣꯛꯑꯒ ꯎꯔ, ꯇꯥꯡꯈꯨꯜ ꯍꯨꯏ ꯎꯔꯔꯣꯏ꯫ ꯂꯝꯗꯝꯁꯤꯗ ꯍꯧꯕ ꯎ ꯄꯥꯝꯕꯤ, ꯏꯟꯗꯤꯖꯤꯅꯁ ꯄꯥꯝꯕꯤ ꯃꯃꯥꯡ ꯃꯉꯥꯗꯪ ꯍꯥꯏꯌꯨ, ꯅꯪ ꯍꯥꯏꯔꯣ, ꯅꯪꯒꯤꯗ ꯍꯥꯏꯌꯨ, ꯑꯉꯥꯡ ꯑꯃꯗ ꯍꯥꯏꯔꯔꯣꯏ, ꯉꯝꯃꯔꯣꯏ꯫ ꯉꯥ ꯃꯈꯜ ꯑꯃꯇꯪ ꯍꯥꯏꯔꯣꯕ, ꯃꯉꯥꯗꯪ ꯍꯥꯏꯌꯨ ꯍꯥꯏꯕ, ꯃꯥ ꯉꯝꯃꯔꯣꯏꯌꯦꯕ꯫ ꯂꯣꯏꯅ ꯏꯁꯥꯅ ꯏꯁꯥꯕꯨ ꯀꯥꯎꯔꯒ ꯂꯣꯏꯅ ꯆꯠꯈ꯭ꯔꯕꯅꯦꯕ꯫ ꯀꯩꯗꯧꯗꯣꯏꯅꯣ? ꯑꯩꯁꯦ ꯂꯨꯈꯝꯕꯨ ꯃꯥꯏꯊꯣꯛ ꯊꯣꯛꯈ꯭ꯔꯕꯅꯦꯕ꯫ ꯑꯩ ꯍꯥꯏꯁꯤꯅꯦꯃꯤ, ꯃꯣꯡꯕ ꯍꯟꯕꯕꯨ ꯃꯍꯥꯕꯂꯤꯅꯦ ꯀꯧꯕꯗ ꯍꯔꯥꯎꯔꯤꯅꯦ ꯑꯩꯈꯣꯏ ꯃꯌꯥꯝ ꯑꯃ꯫ ꯋꯥ ꯅꯠꯇꯦꯀꯣ ꯍꯥꯏꯁꯦ꯫ ꯅꯣꯡꯃꯥꯏꯖꯤꯡ ꯆꯤꯡꯕꯨ ꯕꯥꯔꯨꯅꯤ, ꯆꯤꯡꯒꯣꯏ ꯕꯥꯔꯨꯅꯤ ꯍꯥꯏꯕꯗ ꯍꯔꯥꯎꯔꯤ ꯑꯩꯈꯣꯏ ꯃꯌꯥꯝ ꯑꯃ꯫ ꯑꯩꯒꯤ ꯑꯁꯦꯡꯕ ꯄꯨꯋꯥꯔꯤꯗꯨ ꯅꯝꯐꯠꯂꯒ ꯑꯔꯥꯟꯕ ꯃꯌꯥꯝ ꯇꯧꯕ ꯁꯤ ꯂꯥꯛꯄꯗ ꯁꯨꯝ ꯂꯥꯛꯑꯦꯕꯀꯣ꯫ ꯑꯗꯨꯅ ꯍꯦꯟꯅ ꯍꯧꯖꯤꯛꯀꯤ ꯂꯩꯕꯤꯔꯤꯕ ꯑꯩꯈꯣꯏꯒꯤ ꯄꯨꯋꯥꯔꯤ ꯁꯨꯔꯤꯕ ꯂꯩꯉꯥꯛꯂꯣꯏꯁꯤꯡ ꯃꯌꯥꯝ ꯂꯩꯕ ꯃꯣꯏ ꯃꯈꯨꯠꯇ ꯂꯩꯔꯦꯗꯅ꯫ ꯍꯤꯡꯒꯠꯅꯕ ꯍꯣꯠꯅꯕꯤꯌꯨ, ꯑꯃ ꯇꯧꯅꯕ ꯍꯣꯠꯅꯕꯤꯌꯨ, ꯑꯃ ꯇꯧꯕ ꯍꯣꯠꯅꯕꯤꯌꯨ꯫ ꯀꯩꯁꯨ ꯅꯠꯇꯕ ꯃꯤꯒꯤ ꯑꯩꯈꯣꯏ ꯁꯨꯖꯥꯇꯥꯅ ꯏꯌꯥꯝꯕ ꯑꯍꯟꯅ ꯇꯥꯛꯄꯤꯔꯦꯕ꯫ ꯁꯦꯝꯐꯝ ꯊꯣꯛꯄ ꯁꯪꯕꯤꯙꯥꯟꯅ ꯄꯤꯕ ꯂꯩꯉꯥꯛ ꯁꯦꯝꯕꯒꯤ ꯆꯞ ꯆꯥꯅ ꯃꯣꯏ ꯃꯁꯤꯡ ꯁꯨꯗꯅ ꯂꯩꯔꯤꯕ꯫ ꯍꯥ? ꯃꯁꯤꯡꯗꯨ ꯁꯨꯔꯣ, ꯂꯤꯗꯔ ꯈꯜꯂꯣ, ꯒꯕꯔꯅꯔ ꯆꯠꯂꯣ, ꯍꯥ? ꯁꯤ ꯇꯧꯗꯅ ꯂꯩꯔꯤꯕꯁꯤꯕꯨ ꯀꯃꯥꯏꯅ ꯇꯧꯗꯣꯏꯅꯣ? ꯃꯤ ꯑꯅꯤꯒꯤ ꯑꯅꯤꯒꯤ, 2 ꯏꯁ ꯏꯀ꯭ꯋꯦꯜ ꯇꯨ 4 ꯍꯥꯏꯁꯤꯕꯨ ꯀꯅꯥꯅ ꯁꯤ ꯈꯪꯉꯤꯁꯦ? ꯃꯣꯏꯗꯤ ꯀꯔꯤꯒꯤꯅꯣꯕ ꯑꯗꯨꯕꯨ ꯇꯧꯔꯤꯁꯦ? ꯇꯜꯂꯤ, ꯃꯣꯏ ꯇꯥꯗ꯭ꯔꯦ, ꯃꯣꯏ ꯍꯥꯏꯔꯒ ꯁꯝꯖꯥꯏꯁꯨ ꯈꯔ ꯉꯥꯡꯈ꯭ꯔꯦ, ꯁꯨꯖꯥꯇꯥꯁꯨ ꯈꯔ ꯉꯥꯡꯈ꯭ꯔꯦ, ꯑꯩꯈꯣꯏ ꯀꯔꯅꯦꯜꯁꯨ ꯉꯥꯡꯈ꯭ꯔꯦ, ꯉꯥꯡꯅꯤꯡ ꯉꯥꯡꯖꯧ ꯀꯥꯏꯅ꯫ ꯑꯗꯩ ꯈꯔ ꯉꯥꯡꯉꯨꯔꯒ, "ꯑꯦ, ꯃꯥ ꯊꯥꯖꯤꯜꯂꯅꯤ, ꯃꯥ ꯀꯩꯅꯣ ꯐꯥꯖꯤꯜꯂꯅꯤ" ꯀꯥꯏꯅ꯫ ꯑꯩ ꯃꯛꯇ ꯑꯍꯨꯝꯂꯛ ꯑꯗꯨꯗꯤ ꯑꯩ ꯌꯥꯝ ꯅꯣꯛꯅꯤꯡꯕ ꯑꯃ ꯂꯩ꯫ ꯑꯩꯅ ꯄꯥꯎꯗꯨ ꯏꯕ, ꯄꯥꯎꯗꯨ ꯏꯕꯁꯤꯗ ꯑꯩꯈꯣꯏꯒꯤ ꯏꯒ ꯆꯞ ꯃꯥꯟꯅꯅ ꯑꯩꯅ ꯄꯥꯎꯗꯨ ꯃꯅꯤꯡꯗ ꯈꯤꯇꯪ ꯃꯆꯥ ꯈꯤꯇꯪ ꯍꯥꯞꯄ꯫ ꯑꯩꯒꯤ ꯄꯥꯎꯗꯨꯒ ꯆꯞ ꯃꯥꯟꯅꯅ ꯑꯩꯈꯣꯏꯒꯤ ꯄꯥꯎꯆꯦ ꯑꯃꯅ ꯃꯃꯥꯡꯗ ꯐ꯭ꯔꯟꯠ ꯂꯥꯏꯟꯗ ꯀꯥꯔ ꯏꯔꯛꯄ꯫ ꯑꯗꯨꯒ ꯑꯩꯗꯤ ꯐꯥꯔꯦ꯫ ꯑꯗꯨꯀꯥꯟꯗ ꯑꯩꯒꯤ ꯅꯨꯡꯁꯤꯕ ꯑꯩ ꯍꯧꯖꯤꯛ ꯀꯥꯎꯗ꯭ꯔꯤ꯫ ꯃꯇꯝꯗꯨꯗ ꯑꯩꯈꯣꯏꯒꯤ ꯄꯨꯂꯤꯁ ꯑꯣꯐꯤꯁꯥꯔ ꯕꯣꯕꯤꯆꯟ ꯁꯦꯡꯕ ꯍꯥꯏꯇꯥꯔꯦꯅꯦ꯫ ꯍꯦꯛ ꯈꯕꯔ ꯃꯌꯥꯝ ꯄꯥꯛ ꯌꯦꯡꯕꯗ ꯁꯤ ꯈꯕꯔꯁꯨ ꯌꯥꯎꯏꯅꯦ, ꯁꯤꯁꯨ ꯃꯃꯥꯡ ꯌꯥꯎꯏꯅꯦ, ꯑꯗꯨꯅ ꯃꯁꯤ ꯈꯕꯔꯒꯤꯁꯨ ꯏꯗꯤꯇꯔꯗꯨ ꯀꯧꯔꯦ ꯍꯥꯏꯅ ꯌꯥꯝ ꯅꯨꯡꯁꯤꯌꯦ꯫ ꯏꯗꯤꯇꯔꯗꯨ ꯀꯧꯔꯦ, ꯁ꯭ꯇꯦꯠꯃꯦꯟꯒ ꯂꯧꯔꯦ, ꯂꯧꯔꯀꯥꯟꯗ ꯉꯥꯏꯍꯥꯛ ꯂꯩꯔꯒ ꯇꯦꯂꯤꯐꯣꯟ ꯂꯥꯛꯑ ꯊꯥꯗꯣꯛꯈ꯭ꯔꯦ꯫ ꯑꯩꯅ ꯂꯩꯍꯧꯔꯤ ꯄꯣꯠꯅꯤꯀꯣ꯫ ꯅꯨꯃꯤꯠ 3ꯅꯤ ꯂꯣꯀꯞꯇꯒꯤ ꯂꯩꯌꯦꯕ꯫ ꯌꯦꯡꯉꯨꯅꯦ, ꯃꯤꯠꯌꯦꯡꯗꯨ ꯌꯦꯡꯉꯣꯕ꯫ ꯁꯤ ꯑꯩꯅ ꯆꯠꯂꯤꯕ꯭ꯔꯣ ꯁꯦ? ꯈꯪꯉꯦꯕ, ꯑꯣ, ꯅꯣꯏ ꯃꯇꯝ ꯂꯥꯛꯈꯤꯅꯤ ꯁꯤ ꯈꯪꯉꯦꯕ꯫ ꯁꯨꯃꯥꯏꯅ ꯑꯩꯈꯣꯏꯒꯤ, ꯑꯩ ꯍꯥꯏꯖꯅ ꯑꯩꯅ ꯄꯟꯖꯔꯛꯄꯗꯤ ꯏꯁꯥꯃꯛ ꯊꯣꯛꯈꯤꯕꯅꯤꯅ, ꯑꯩꯈꯣꯏ ꯆꯦꯂꯦꯟꯖꯤꯡ ꯑꯣꯏꯔꯤꯕ ꯁꯤꯟꯐꯝ ꯁꯤꯗꯁꯨ ꯐꯥꯎꯕ ꯑꯩꯈꯣꯏꯅ ꯁꯨꯃꯥꯏꯅ ꯇꯧꯏ, ꯊꯦꯡꯅꯖꯩ ꯍꯥꯏꯕꯅꯤ꯫ ꯗꯦꯃꯣꯀ꯭ꯔꯦꯁꯤ ꯐꯣꯔ ꯁ꯭ꯇꯦꯠꯅꯤ ꯍꯥꯏꯕ ꯃꯇꯝꯗ ꯑꯩꯅ ꯈꯕꯔ ꯉꯥꯡ ꯂꯦꯞꯄꯛꯏ ꯃꯌꯥꯝꯗꯣ, ꯂꯣꯏ ꯇꯧꯔꯤ ꯃꯌꯥꯝꯗꯣ, ꯁꯤꯗꯤ ꯑꯩꯈꯣꯏꯒꯤꯁꯤꯅꯦꯕ ꯑꯩꯁꯦ꯫ ꯑꯗ ꯑꯩꯈꯣꯏꯅ ꯈꯕꯔ ꯅꯨꯃꯤꯠ 3ꯅꯤ ꯂꯦꯞꯄ ꯃꯇꯝꯗ ꯍꯦꯛꯇ ꯑꯩꯈꯣꯏꯒꯤ ꯃꯅꯤꯄꯨꯔ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟ ꯀꯔꯤꯒꯤꯗꯃꯛꯇ ꯂꯦꯞꯄꯤꯕꯅꯣ? ꯑꯩꯈꯣꯏ ꯂꯩꯔꯤ ꯍꯥꯏꯅ ꯆꯣꯡꯊꯣꯛꯄꯤꯗꯅ ꯇꯧꯔ ꯑꯣꯏꯔꯒꯗꯤ ꯑꯩꯈꯣꯏ ꯌꯥꯗꯦꯍꯦ, ꯃꯌꯥꯝ ꯆꯞ ꯃꯥꯟꯅꯩ, ꯑꯆꯨꯝꯕꯒꯤꯗꯃꯛꯇ ꯑꯣꯏꯔꯒꯗꯤ ꯑꯔꯥꯟꯕꯒꯤꯗꯤ ꯑꯔꯥꯟꯕ ꯍꯥꯏꯇꯥꯔꯦ ꯍꯥꯏꯕꯗꯤ ꯂꯩꯇꯦꯕ꯫ ꯑꯗꯣ ꯄꯨꯝꯅꯃꯛꯇꯒꯤ ꯑꯣꯏꯔꯕ ꯑꯗꯨꯒꯤ ꯀꯅꯥꯅꯣ ꯍꯥꯏꯕꯗꯤ ꯃꯤꯌꯥꯝꯒꯤ ꯃꯤꯍꯨꯠ ꯑꯣꯏꯔꯕ ꯑꯣꯏꯁꯦ ꯑꯁꯦꯡꯕ ꯑꯣꯏꯕꯤꯔꯣ ꯍꯥꯏꯕ ꯑꯩꯗꯤ꯫ ꯍꯤꯟꯗꯨ ꯙꯔꯃꯒꯤ ꯇꯨꯂꯁꯤ ꯃꯅꯥ, ꯑꯩꯈꯣꯏꯗ ꯇꯔꯦꯟ ꯄꯨꯡꯐꯥꯏ ꯂꯥꯡꯊꯩ ꯀꯥꯏꯗꯣ ꯑꯩꯈꯣꯏꯅ ꯑꯗꯨ ꯑꯣꯏꯕꯤꯌꯨ ꯁꯤꯅꯦ ꯑꯩꯈꯣꯏ ꯍꯥꯏꯖꯔꯤꯗꯤ꯫ ꯃꯣꯏ ꯈꯨꯔꯨꯝꯖꯒꯦꯕ, ꯃꯈꯣꯡ ꯄꯥꯏꯔ ꯈꯨꯔꯨꯝꯒꯦꯕ꯫ ꯑꯗꯨ ꯑꯃꯠꯇ ꯑꯣꯏꯗ꯭ꯔꯤꯁꯤ ꯀꯔꯤꯒꯤꯅꯣꯕ? ꯂꯩꯉꯥꯛꯁꯦ ꯑꯃꯨꯛ ꯗꯤꯜꯂꯤꯗ ꯆꯠꯂꯒ ꯑꯃꯨꯛ ꯍꯟꯗꯛꯇꯤ ꯇꯥꯡ 20 ꯁꯦꯝꯅꯤ, 15 ꯁꯦꯝꯅꯤ, ꯑꯗꯨ ꯇꯧꯅꯤ ꯀꯥꯏꯅꯒ꯫ ꯑꯗꯒꯤ ꯑꯩꯈꯣꯏꯒꯤ MLA ꯑꯩꯈꯣꯏꯒꯤ ꯀꯩꯅꯣꯒꯤ KS ꯏꯕꯣꯝꯆꯥꯗꯨꯅ ꯃꯣꯏꯒꯤ ꯁ꯭ꯄꯣꯛꯁ ꯄꯔꯁꯟ ꯈꯜꯂꯦ ꯀꯥꯏꯅ ꯏꯕꯣꯝꯆꯥꯗꯨꯅ ꯄ꯭ꯔꯦꯁ ꯀꯧꯗ꯭ꯔꯒ ꯑꯁ ꯑꯗꯨ ꯇꯧꯔꯤ, ꯑꯗꯨ ꯇꯧꯔꯤ ꯀꯥꯏꯅ ꯂꯥꯎꯊꯣꯛꯏꯅꯦ꯫ ꯁꯥꯟꯅꯕꯤꯔꯅꯨ, ꯑꯗꯨꯃꯥꯏꯅ ꯁꯥꯟꯅꯕꯤꯔꯅꯨ꯫ ꯑꯈꯪꯕ ꯌꯥꯝ ꯂꯩꯌꯦꯕ ꯑꯩꯈꯣꯏꯒꯤ ꯏꯌꯥꯝꯕ ꯀꯔꯅꯦꯜ ꯍꯣꯏꯗꯧꯅ꯫ ꯃꯣꯏ ꯇꯥꯛꯄꯤꯕ ꯀꯌꯥ ꯉꯝꯕ ꯂꯩꯌꯦꯕ꯫ ꯑꯗꯨ ꯃꯌꯥꯝꯁꯨ ꯑꯍꯜ ꯂꯃꯟ ꯊꯛꯁꯤ ꯈꯥꯁꯤ ꯅꯥꯏꯅ ꯇꯧꯁꯤ꯫ ꯑꯗꯨꯅ ꯃꯌꯥꯝ ꯅꯣꯏ ꯂꯩ ꯂꯩꯅ ꯋꯥꯍꯟꯕꯤꯒꯅꯨ꯫ ꯑꯩꯅ ꯄꯟꯖꯕꯗꯣ ꯑꯄꯣꯛꯄ ꯄꯂꯦꯝ, ꯑꯗꯒꯤ ꯑꯄꯣꯛꯄ ꯄꯟꯊꯧ ꯑꯅꯤꯃꯛ ꯁꯨꯅ ꯇꯤꯛ ꯇꯤꯛ ꯂꯥꯎꯅ ꯂꯩꯔꯀꯥꯟꯗ ꯃꯆꯥ ꯃꯁꯨꯁꯤꯡꯅ ꯂꯝꯖꯥ ꯁꯔꯥ ꯑꯣꯏꯅ ꯂꯩꯕꯗꯣ ꯑꯗꯨꯗꯤ ꯇꯧꯕꯤꯒꯅꯨ ꯍꯥꯏꯕꯅꯦ ꯑꯩꯗꯤ꯫ ꯑꯩꯈꯣꯏꯁꯦ ꯑꯄꯣꯛꯄ ꯄꯂꯦꯝ ꯄꯟꯊꯧ ꯂꯩꯅ ꯂꯝꯖꯥ ꯁꯔꯥ ꯑꯣꯏꯕꯗꯣ ꯑꯁꯤ ꯑꯩꯈꯣꯏꯁꯨ ꯃꯅꯤꯄꯨꯔꯗ ꯍꯧꯖꯤꯛ ꯑꯣꯏꯔꯤꯕꯅꯦꯕ꯫ ꯃꯣꯏ ꯇꯤꯛ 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 ꯂꯥꯎꯅ ꯂꯩꯔꯦ, ꯑꯃꯠꯇꯅꯤ ꯁꯤꯒ ꯂꯩꯈꯤꯗꯕꯗꯣ꯫ ꯇꯥꯏꯕꯪꯒꯤ ꯆꯦꯡꯖꯦꯟ ꯄꯨꯟꯁꯤ ꯂꯣꯏꯗꯅ ꯑꯃ ꯁꯤ ꯇꯠꯇꯨ ꯑꯃꯗꯅꯦꯕ꯫ ꯃꯣꯏꯒꯤ 59 ꯂꯩꯍꯧꯔꯤꯕꯅꯦꯕ ꯁꯦ꯫ 59 ꯐꯥꯎꯗ ꯃꯣꯏꯗ ꯇꯥꯁꯤꯟ ꯈꯣꯝꯖꯤꯟ ꯉꯝꯗꯕ, ꯃꯣꯏ ꯑꯃꯒ ꯑꯃꯒ ꯑꯗꯨ ꯂꯩꯇꯕ꯫ Idea of Manipur, idea of Manipur, ꯑꯉꯥꯡ ꯑꯃꯁꯨ ꯍꯥꯏꯅꯤ, ꯑꯃꯁꯨ ꯍꯥꯏꯅꯤ꯫ ꯕꯥꯕꯥ ꯕꯤꯔꯛꯁꯤꯞꯇ ꯂꯩ, ꯑꯗꯨꯗ ꯇꯥꯗꯣꯔꯛꯑꯦꯕ꯫ ꯑꯗꯨ ꯇꯧꯕꯤꯒꯅꯨ, ꯑꯩꯅ ꯑꯣꯅꯔꯦꯕꯜꯁꯤꯡ ꯍꯥꯏꯅ, ꯑꯣꯅꯔꯦꯕꯜ ꯍꯥꯏꯕꯗꯣ, ꯏꯌꯥꯝꯕꯅ ꯍꯥꯏꯕꯗꯣ, ꯏꯀꯥꯏ ꯈꯨꯝꯅꯖꯕ ꯑꯣꯅꯔꯦꯕꯜ ꯍꯥꯏꯕꯅꯦꯕ꯫ ꯑꯗꯨꯅ ꯑꯗꯨꯗ ꯍꯣꯔꯤꯕꯜ ꯍꯥꯏꯅ ꯍꯥꯏꯔꯛꯑꯗꯤ ꯑꯩꯅ ꯍꯥꯏꯕꯗꯣ꯫ ꯑꯗꯨꯒ ꯑꯗꯨꯒꯤ ꯃꯤꯡꯒꯧꯗꯨ ꯑꯃꯨꯛ ꯂꯥꯛꯄ ꯇꯥꯔꯒꯗꯤ ꯌꯥꯔꯔꯣꯏ꯫ ꯑꯗ ꯑꯃꯨꯛ ꯍꯟꯅ ꯍꯥꯏꯖꯔꯤꯁꯤꯅꯤ, ꯑꯩꯈꯣꯏ ꯗꯤꯁꯀꯁꯟꯗꯁꯨ ꯑꯩꯈꯣꯏ ꯑꯗꯨꯝ ꯍꯥꯏꯖꯔꯤꯕꯁꯦ ꯀꯩꯅꯣ, ꯑꯄꯨꯟꯕ ꯃꯅꯤꯄꯨꯔ ꯑꯃ ꯀꯥꯏꯗꯅꯕꯀꯣ, ꯏꯃꯥ ꯑꯃꯠꯇꯒꯤ ꯃꯆꯥꯅꯤ ꯍꯥꯏꯕ ꯑꯃ, ꯑꯩꯅ ꯍꯥꯏꯗꯤ ꯆꯥꯛ ꯆꯐꯨ ꯑꯃꯗꯒꯤ ꯆꯥꯃꯤꯟꯅꯔꯤꯕ, ꯍꯤꯟꯖꯥꯡ ꯎꯌꯥꯟ ꯑꯃꯗꯒꯤ ꯆꯥꯃꯤꯟꯅꯔꯤꯕ, ꯖꯣꯏꯟ ꯐꯦꯃꯤꯂꯤ ꯀꯣ, ꯅꯨꯡꯁꯤꯕ ꯑꯗꯨꯃꯥꯏꯅ ꯑꯩꯈꯣꯏ ꯃꯌꯥꯝ ꯄꯨꯟꯁꯤꯟꯕꯤꯌꯨ꯫ ꯏꯃꯥ ꯂꯩꯕꯥꯛ ꯃꯅꯤꯄꯨꯔꯁꯦ ꯅꯣꯏꯒꯤ ꯃꯊꯛꯇ ꯀꯥꯡ ꯈꯣꯡ ꯆꯥꯏꯗꯅ ꯇꯪꯈꯥꯏ ꯇꯪꯈꯥꯏ ꯇꯥꯍꯟ ꯃꯥꯡꯍꯧꯕꯗꯣ ꯇꯧꯍꯟꯕꯤꯒꯅꯨ꯫ ꯍꯧꯖꯤꯛꯁꯨ ꯃꯇꯝ ꯂꯩꯔꯤ꯫ ꯑꯗꯨꯅ ꯍꯥꯟꯅꯒꯤ ꯗꯤꯜꯂꯤꯒꯤ ꯂꯨꯆꯤꯡꯕꯁꯤꯡꯗ ꯏꯌꯥꯝꯕꯅ ꯇꯥꯛꯄꯤꯈꯤꯕꯗꯣ, ꯆꯟꯗ꯭ꯔ ꯕꯥꯕꯨ ꯅꯥꯏꯗꯨꯒꯤꯁꯨ ꯈꯔ ꯇꯝꯕꯤꯔꯛꯑꯣꯕ꯫ ꯍꯥꯟꯅ ꯑꯩ ꯎꯅꯒꯦ ꯍꯥꯏꯔꯀꯥꯟꯗ ꯇ꯭ꯔꯦꯟ ꯇꯤꯀꯦꯠ ꯀꯛꯑꯒ ꯇ꯭ꯔꯦꯟ ꯇꯣꯡꯕꯤꯔꯣ꯫ ꯍꯥ, ꯇꯣꯡꯉꯤ ꯁꯨꯃꯥꯏꯅ ꯑꯦꯔꯣꯄ꯭ꯂꯦꯟ ꯇꯤꯀꯦꯠ ꯀꯛꯑꯒ ꯑꯦꯔꯣꯄ꯭ꯂꯦꯟ ꯇꯣꯡꯕꯤꯔꯣ꯫ ꯑꯗ ꯎꯅꯕ ꯐꯪꯗꯕ ꯑꯩꯈꯣꯏꯒꯤ ꯌꯥꯝꯅ ꯆꯤꯟꯕ ꯃꯊꯧ ꯆꯤꯟꯕ ꯑꯩꯈꯣꯏꯒꯤ ꯀꯩꯅꯣꯗꯣ, ꯅꯔꯦꯟꯗ꯭ꯔ ꯃꯣꯗꯤꯗꯣ, ꯑꯣꯅꯔꯦꯕꯜꯗꯣ, ꯃꯥ ꯎꯅꯗꯣ ꯍꯥꯟꯅ ꯑꯦꯄꯣꯏꯟꯃꯦꯟ ꯂꯧꯕꯤꯔꯣꯕ꯫ ꯑꯗꯨ ꯌꯥꯔꯦ ꯍꯥꯏꯔꯒ ꯆꯠꯂꯒ ꯎꯅꯕꯤꯔꯣꯕ꯫ ꯑꯗꯣ ꯃꯄꯥ ꯃꯆꯥ, ꯍꯥ, ꯎꯅꯕ, ꯅꯨꯡꯁꯤꯕ ꯎꯅꯔꯒ ꯋꯥꯔꯤ ꯁꯥꯟꯅꯔꯒ ꯑꯐꯕ ꯄꯨꯕꯤꯔꯛꯎ꯫ ꯑꯩꯈꯣꯏ ꯃꯅꯤꯄꯨꯔꯗ ꯂꯩꯔꯤꯕ ꯑꯩꯈꯣꯏ ꯃꯌꯥꯝꯁꯦ ꯏꯟꯗꯤꯌꯥ ꯁꯤꯇꯤꯖꯟꯅꯤ꯫ ꯚꯥꯔꯠ ꯁꯪꯕꯤꯙꯥꯟꯅ ꯄꯤꯔꯤꯕ ꯃꯌꯥꯝ ꯄꯨꯝꯅꯃꯛꯇ ꯃꯥꯏꯗꯨ ꯁꯔꯨꯛ ꯊꯨꯡꯉꯤ꯫ ꯑꯩꯈꯣꯏꯅ ꯅꯝꯈꯠꯄ ꯌꯥꯔꯣꯏ ꯍꯥꯏꯕꯗꯨ ꯊꯕꯛ ꯎꯠꯄꯤꯌꯣꯕ꯫ ꯑꯗꯨ ꯎꯠꯅꯕꯗꯣ ꯃꯣꯏꯅ ꯑꯩꯈꯣꯏ ꯎꯅꯔꯕꯅꯤ, ꯃꯈꯣꯏꯒꯤ ꯃꯤꯌꯥꯝ ꯅ꯭ꯌꯨꯁꯅ ꯇꯧꯕꯤꯌꯨ ꯁꯤꯅꯤ꯫ ꯑꯗꯨꯒ ꯑꯩꯈꯣꯏꯒꯤ ꯍꯌꯦꯡ ꯁꯦꯝꯅꯤ ꯁꯦꯝꯅꯤ ꯍꯥꯏꯔꯒ ꯍꯟꯅ ꯍꯟꯅ ꯑꯩꯈꯣꯏꯗ ꯐꯥꯒꯤ ꯁꯥꯟꯅꯗꯅ ꯑꯣꯏꯗꯕ ꯉꯥꯡꯕꯒꯤ ꯐꯤꯕꯝꯗ ꯍꯩꯅꯕꯤꯗꯣ ꯌꯥꯝ ꯐꯠꯇꯦ, ꯇꯧꯕꯤꯒꯅꯨ꯫ ꯃꯤꯌꯥꯝꯒꯤ ꯈꯣꯜꯂꯥꯎ, ꯏꯁꯣꯔꯒꯤ ꯈꯣꯜꯂꯥꯎꯅꯤ ꯍꯥꯏꯕꯗꯣ ꯈꯪꯕꯤꯔꯕ ꯃꯇꯝꯗꯨꯗ ꯃꯤꯌꯥꯝꯒꯤ ꯃꯤꯍꯨꯠ ꯑꯃ ꯑꯣꯏꯕꯒꯤ ꯑꯔꯊ ꯊꯣꯛꯇꯣꯔꯤꯕꯅꯤ ꯍꯥꯏꯕꯗꯨ ꯊꯝꯖꯒꯦ꯫ ꯑꯗꯨꯃꯥꯏꯅ ꯌꯥꯝ ꯅꯨꯡꯉꯥꯏꯖꯩ꯫ ꯑꯣꯖꯥꯅꯁꯨ ꯐꯖꯕ ꯋꯥꯐꯝ ꯈꯔ ꯊꯝꯕꯤꯔꯤ꯫ ꯃꯔꯨꯑꯣꯏꯅ ꯍꯧꯖꯤꯛ ꯍꯧꯖꯤꯛ ꯂꯩꯔꯤꯕ ꯃꯅꯤꯄꯨꯔꯒꯤ ꯁꯤꯆꯨꯋꯦꯁꯟꯁꯤꯗ ꯃꯇꯤꯡ ꯐꯨꯗꯣꯛꯄ ꯉꯝꯕ ꯑꯩꯈꯣꯏꯒꯤ ꯃꯅꯤꯄꯨꯔꯒꯤ ꯃꯤꯌꯥꯝꯅ ꯆꯍꯤ 5ꯒꯤ ꯍꯛ ꯄꯤꯗꯨꯅ ꯈꯟꯈ꯭ꯔꯕ ꯃꯅꯤꯄꯨꯔꯒꯤ ꯂꯨꯆꯤꯡꯕꯁꯤꯡꯅ ꯃꯁꯥꯒꯤ ꯇꯧꯐꯝ ꯊꯣꯛꯄ ꯃꯊꯧꯁꯤꯡ ꯆꯞ ꯆꯥꯅ ꯎꯠꯊꯣꯛꯄꯤꯗꯨꯅ ꯃꯨꯠꯈꯤꯒꯗꯧꯔꯕ ꯏꯔꯝꯗꯝ ꯃꯅꯤꯄꯨꯔ ꯑꯁꯤꯕꯨ ꯀꯟꯕꯗꯨ ꯇꯉꯥꯏ ꯐꯗꯦ ꯍꯥꯏꯕ ꯋꯥꯐꯝꯁꯤꯡꯗꯨꯅꯤ ꯌꯥꯝ ꯊꯝꯕꯤꯔꯤꯕꯁꯤꯡꯁꯤ꯫ ꯌꯥꯝ ꯅꯨꯡꯉꯥꯏꯖꯩ꯫ ꯉꯁꯤꯒꯤ ꯈꯟꯅꯖꯈ꯭ꯔꯤꯕ ꯇꯣꯄꯤꯛ ꯑꯩꯈꯣꯏꯒꯤ ꯅꯕꯦꯝꯕꯔꯒꯤ ꯇꯥꯡ 15ꯒꯤ ꯃꯇꯨꯡꯗ ꯃꯅꯤꯄꯨꯔꯗ ꯄꯣꯄꯨꯂꯔ ꯒꯚꯔꯟꯃꯦꯟ ꯑꯃ ꯂꯩꯒꯅꯤ ꯍꯥꯏꯅ ꯑꯣꯅꯔꯦꯕꯜ MLA ꯏꯁꯥꯝ ꯀꯨꯃꯥꯔꯅ ꯐꯣꯡꯗꯣꯛꯈꯤꯕ ꯋꯥꯐꯝꯗꯨꯒꯤ ꯉꯁꯤꯒꯤ ꯊꯝꯖꯔꯤꯕ ꯇꯣꯄꯤꯛꯁꯤꯗ ꯈꯟꯅ ꯅꯩꯅꯕꯗ ꯑꯩꯈꯣꯏꯒꯤ ꯃꯇꯝ ꯆꯥꯅ ꯌꯦꯡꯕꯤꯔꯛꯇꯨꯅ ꯉꯁꯤꯒꯤ ꯄ꯭ꯔꯣꯒ꯭ꯔꯥꯝꯁꯤꯕꯨ ꯌꯥꯎꯕꯤꯕ ꯑꯃꯗꯤ ꯃꯄꯨꯡ ꯐꯥꯍꯟꯕꯤꯕꯒꯤꯗꯃꯛꯇ ꯑꯩꯒꯤ ꯅꯥꯀꯟꯗ ꯂꯦꯡꯁꯤꯟꯕꯤꯔꯤꯕ ꯄꯥꯕꯨꯡ ꯔꯤꯇꯥꯌꯔ ꯀꯔꯅꯦꯜ ꯄꯥꯕꯨꯡ ꯁꯔꯠꯄꯨꯁꯨ ꯏꯀꯥꯏ ꯈꯨꯝꯅꯕ ꯎꯠꯆꯔꯤ꯫ ꯑꯗꯨꯒ ꯏꯃꯥ ꯁꯨꯖꯥꯇꯥ, ꯑꯗꯨꯒ ꯂꯣꯏꯅꯅ ꯑꯣꯖꯥ ꯁꯝꯖꯥꯏ ꯑꯍꯨꯝꯃꯛꯄꯨꯁꯨ ꯊꯥꯒꯠ ꯐꯣꯡꯗꯣꯛꯆꯔꯤ ꯄ꯭ꯔꯣꯒ꯭ꯔꯥꯝ ꯑꯁꯤ ꯁꯔꯨꯛ ꯌꯥꯕꯤꯕꯒꯤꯗꯃꯛ꯫ ꯑꯗꯨꯒ ꯃꯤꯠꯌꯦꯡ ꯇꯥꯕꯤꯔꯤꯕꯁꯤꯡꯕꯨ ꯑꯔꯣꯏꯕ ꯑꯣꯏꯅ ꯏꯀꯣꯛ ꯅꯣꯟꯅ ꯈꯨꯔꯨꯝꯖꯔꯤ꯫ ꯅꯔꯁꯁꯤꯡꯒꯤꯗꯃꯛ ꯑꯆꯧꯕ ꯑꯣꯄꯣꯔꯆꯨꯅꯤꯇꯤ ꯑꯃ ꯄꯨꯗꯨꯅ ꯂꯥꯛꯆꯔꯤ, ꯃꯗꯨꯗꯤ ꯍꯧꯖꯤꯛ ꯍꯧꯖꯤꯛ ꯃꯂꯦꯁꯤꯌꯥꯅ ꯏꯟꯗꯤꯌꯟ ꯅꯔꯁꯁꯤꯡꯒꯤ ꯑꯣꯏꯕ ꯈꯨꯗꯣꯡꯆꯥꯕ ꯄꯤꯅꯕꯒꯤꯗꯃꯛ ꯃꯤꯠꯌꯦꯡ ꯆꯪꯂꯛꯂꯤ꯫ BSc ꯅꯔꯁꯤꯡ ꯂꯣꯏꯔꯕ ꯆꯍꯤ 3ꯗꯒꯤ ꯇꯥꯗꯅ ꯑꯦꯛꯁꯄꯤꯔꯤꯌꯦꯟꯁ ꯂꯩꯔꯕ ꯃꯤꯑꯣꯏꯁꯤꯡꯅ ꯈꯨꯗꯣꯡꯆꯥꯕ ꯑꯁꯤ ꯂꯧꯕꯤꯍꯧ꯫ ꯈꯨꯗꯣꯡꯆꯥꯕ ꯑꯗꯨꯗꯤ ꯊꯥꯒꯤ ꯑꯣꯏꯕ salary 1 lakh, overtime incentive, free accommodation, ticketing ꯑꯃꯁꯨꯡ ꯂꯣꯡ ꯇꯥꯔꯝ ꯚꯤꯖꯥ ꯑꯁꯤꯅꯆꯤꯡꯕ ꯈꯨꯗꯣꯡꯆꯥꯕꯁꯤꯡ ꯑꯁꯤ ꯐꯪꯕꯤꯒꯅꯤ꯫ ꯑꯀꯨꯞꯄ ꯃꯔꯣꯜꯒꯤꯗꯃꯛ ꯃꯈꯥꯗ ꯄꯤꯖꯔꯤꯕ 7005273217 ꯅꯠꯇ꯭ꯔꯒ 7005063196ꯇ ꯀꯟꯇꯦꯛ ꯇꯧꯕꯤꯔꯛꯎ, ꯅꯠꯇ꯭ꯔꯒ ꯑꯩꯈꯣꯏꯒꯤ office, North East Window TV building, ꯍꯠꯇꯥ, ꯅ꯭ꯌꯨ ꯆꯦꯛꯀꯣꯟ ꯔꯣꯗꯇ ꯂꯦꯡꯁꯤꯟꯕꯤꯔꯛꯎ꯫ Step into a world of endless possibilities with 18 dynamic faculties and 180 plus courses. Unlock your potential with industrial ready training and placements. SGT University, empowering tomorrow's leaders. Class 12 ꯑꯃꯁꯨꯡ ꯒ꯭ꯔꯦꯖꯨꯋꯦꯠ ꯂꯣꯏꯔꯕ ꯃꯍꯩꯔꯣꯏꯁꯤꯡꯒꯤꯗꯃꯛꯇ ꯖꯔꯃꯅꯤꯗ ꯑꯣꯁꯕꯤꯜꯗꯨꯡ ꯄ꯭ꯔꯣꯒ꯭ꯔꯥꯝ ꯇꯝꯕ ꯌꯥꯕꯒꯤ ꯈꯨꯗꯣꯡꯆꯥꯕ ꯄꯤꯖꯔꯤ꯫ ꯍꯥꯏꯔꯤꯕ ꯄ꯭ꯔꯣꯒ꯭ꯔꯥꯝꯁꯤꯡ ꯑꯗꯨꯗꯤ, ꯑꯍꯥꯟꯕꯗ ꯑꯦꯀꯥꯎꯟꯇꯦꯟꯁꯤ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯀꯃꯔꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯑꯅꯤꯁꯨꯕꯗ ꯍꯣꯇꯦꯜ ꯃꯦꯅꯦꯖꯃꯦꯟꯠ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯑꯍꯨꯝꯁꯨꯕꯗ, ꯏꯂꯦꯛꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯔꯤꯁꯨꯕꯗ, ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯃꯉꯥꯁꯨꯕꯗ, ꯀꯟꯁꯇ꯭ꯔꯛꯁꯟ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯨꯛꯁꯨꯕꯗ, ꯑꯣꯇꯣꯃꯦꯇꯤꯛ ꯃꯦꯀꯥꯇ꯭ꯔꯣꯅꯤꯛ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯇꯔꯦꯠꯁꯨꯕꯗ, ꯏꯂꯦꯛꯇ꯭ꯔꯤꯀꯦꯜ ꯏꯟꯖꯤꯅꯤꯌꯔꯤꯡ꯫ ꯍꯥꯏꯔꯤꯕ ꯁ꯭ꯇ꯭ꯔꯤꯝ ꯑꯁꯤꯗ ꯇꯝꯅꯕꯒꯤꯗꯃꯛꯇ ꯐꯤꯖꯤꯛꯁ, ꯀꯦꯃꯤꯁꯇ꯭ꯔꯤ, ꯃꯦꯊꯁ ꯕꯦꯛꯒ꯭ꯔꯥꯎꯟ ꯂꯩꯕꯒ ꯂꯣꯏꯅꯅ 60% ꯐꯪꯕ ꯑꯣꯏꯒꯗꯕꯅꯤ꯫ ꯅꯤꯄꯥꯟꯁꯨꯕꯗ, ꯃꯦꯗꯤꯀꯦꯜ ꯇꯦꯛꯅꯤꯁꯤꯌꯟ ꯔꯦꯗꯤꯑꯣꯂꯣꯖꯤ ꯑꯦꯁꯤꯁꯇꯦꯟꯠ, MTRA, ꯇꯝꯅꯕꯒꯤꯗꯃꯛꯇ ꯑꯦꯅꯤ ꯁ꯭ꯇ꯭ꯔꯤꯝꯗ 50% ꯐꯪꯕ ꯑꯣꯏꯒꯗꯕꯅꯤ꯫ ꯃꯥꯄꯟꯁꯨꯕꯗ, ꯃꯦꯗꯤꯀꯦꯜ ꯑꯦꯁꯤꯁꯇꯦꯟꯠ ꯑꯃꯁꯨꯡ 10ꯁꯨꯕꯗ, ꯅꯔꯁꯤꯡ꯫ ꯍꯥꯏꯔꯤꯕꯁꯤꯡ ꯑꯁꯤ ꯇꯝꯅꯕꯒꯤꯗꯃꯛꯇ 12 ꯅꯠꯇ꯭ꯔꯒ ꯒ꯭ꯔꯦꯖꯨꯑꯦꯠ ꯂꯣꯏꯔꯕꯁꯤꯡꯅ ꯑꯦꯄ꯭ꯂꯥꯏ ꯇꯧꯕ ꯌꯥꯒꯅꯤ꯫ ꯂꯣꯏꯅꯅ ꯍꯥꯏꯔꯤꯕ ꯄ꯭ꯔꯣꯒ꯭ꯔꯥꯝꯁꯤꯡ ꯑꯁꯤ ꯇꯝꯕ ꯃꯍꯩꯔꯣꯏꯁꯤꯡꯅ ꯊꯥꯒꯤ ꯑꯣꯏꯕ ꯁ꯭ꯇꯥꯏꯄꯦꯟ 75,000ꯗꯒꯤꯅ 1 ꯂꯥꯈ ꯐꯥꯎꯕ ꯆꯍꯤ 3 ꯐꯪꯒꯅꯤ꯫ ꯂꯣꯏꯅꯅ 100% ꯖꯣꯕ ꯒꯥꯔꯦꯟꯇꯤ ꯏꯟ ꯖꯔꯃꯅꯤꯗ ꯑꯣꯏꯒꯅꯤ꯫ ꯂꯣꯏꯅ ꯂꯣꯏꯅꯅ 100% ꯑꯦꯖꯨꯀꯦꯁꯟ ꯂꯣꯟꯁꯨ ꯁꯄꯣꯔꯠ ꯇꯧꯖꯒꯅꯤ꯫ ꯑꯀꯨꯞꯄ ꯃꯔꯣꯜꯒꯤꯗꯃꯛ 7005063196ꯇ ꯀꯟꯇꯦꯛ ꯇꯧꯕꯤꯔꯛꯎ꯫